ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯣꯁ ꯁꯃꯨꯔꯥꯏ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯑꯃꯨꯔꯩ, ꯅꯪꯕꯨ ꯑꯩ ꯊꯥꯗꯣꯛꯂꯒ ꯆꯠꯂꯣꯏ ꯍꯥꯏꯕꯗꯥꯏꯅꯦ? ꯁꯦ, ꯁꯦ ꯍꯧꯒꯠꯂꯣ ꯑꯃꯨꯔꯩ, ꯍꯧꯒꯠꯂꯣ꯫ ꯑꯩꯒꯤ ꯅꯨꯡꯁꯤꯕ ꯃꯤ ꯑꯣꯏꯍꯧꯅꯕ ꯅꯪꯒꯤ ꯈꯨꯗꯥꯡ ꯑꯣꯏꯁꯤꯗ ꯌꯥꯁꯤꯅ ꯆꯤꯛꯂꯝꯂꯒꯦ꯫ ꯃꯁꯤꯅ ꯃꯄꯣꯛ ꯑꯃꯗꯨꯗ ꯏꯕꯥꯅꯤꯒꯤ ꯅꯤꯡꯁꯤꯡꯕ ꯃꯤ ꯑꯣꯏꯔꯁꯅꯨ꯫ ꯅꯪ ꯑꯩꯕꯨ ꯉꯥꯏꯔꯝꯃꯨꯀꯣ, ꯇꯥ ꯄꯥꯔꯤ꯫ ꯉꯥꯏꯔꯝꯒꯦ꯫ ꯑꯩ ꯅꯪꯕꯨ ꯉꯥꯏꯔꯝꯒꯦ꯫ ꯏꯃꯥ! ꯑꯗꯨꯛ ꯍꯩꯅꯗꯕ ꯃꯪꯂꯥꯟ ꯑꯗꯨꯗꯒꯤ ꯃꯤꯀꯞ ꯈꯪꯊꯣꯛ ꯊꯣꯔꯛꯏ꯫ ꯃꯁꯥ ꯄꯨꯝꯕ ꯍꯨꯃꯥꯡꯅ ꯄꯨꯡꯂꯨꯞ ꯂꯨꯞꯂꯝꯃꯤ꯫ ꯊꯪꯅꯕ ꯀꯥꯗꯒꯤ ꯃꯃꯥ ꯇꯃꯨꯕꯤꯅ, "ꯍꯩ, ꯑꯉꯧꯕꯤ, ꯀꯩꯗꯧꯔꯒꯦꯅꯦ ꯅꯪꯕꯣ? ꯑꯗꯨ ꯀꯟꯅ ꯂꯥꯎꯔꯛꯂꯤꯕꯗꯨꯕꯣ ꯑꯍꯤꯡꯁꯤꯗ?" ꯑꯉꯧꯕꯤ ꯊꯕꯥꯛ ꯋꯥꯏꯗꯨꯗ ꯃꯈꯨꯠ ꯊꯝꯗꯨꯅ ꯁꯣꯔꯗꯨ ꯅꯦꯅꯥ ꯇꯥꯅ ꯑꯃꯨꯛ ꯍꯣꯟꯗꯣꯛꯏ꯫ "ꯀꯩꯁꯨ ꯇꯧꯗꯦ, ꯏꯃꯥ꯫ ꯆꯪꯉꯒꯁꯨ ꯍꯪꯉꯛꯇꯦꯅꯦ꯫ ꯑꯩꯁꯦ ꯃꯉꯥꯡꯅꯗꯅ ꯁꯤꯔꯝꯃꯗꯤ ꯃꯥ ꯀꯞꯅꯤꯅꯦ, ꯐꯔꯣꯏꯗꯧꯔꯤ꯫ ꯑꯩꯒꯤ ꯃꯪꯗꯨꯗ ꯀꯩꯅꯣ ꯍꯥꯏꯕꯅꯤꯗ꯫ ꯑꯁ, ꯑꯃꯨꯛꯇꯁꯨ ꯎꯈꯤꯗ꯭ꯔꯤꯕ ꯉꯥꯛꯇꯅꯤ꯫" ꯅꯣꯡꯉꯥꯜꯂꯦ꯫ ꯑꯉꯧꯕꯤ ꯌꯥꯍꯧ ꯉꯟꯇꯥ ꯍꯧꯗꯨꯅ ꯅꯨꯄꯤ ꯑꯃ ꯑꯣꯏꯕꯒꯤ ꯊꯕꯛꯁꯤꯡꯗꯨ ꯐꯠ ꯐꯠ ꯂꯣꯏꯁꯤꯜꯂꯤ꯫ ꯑꯉꯧꯕꯤꯒꯤ ꯃꯄꯥ ꯀꯨꯃꯥꯔꯁꯨ ꯃꯥꯒꯤ ꯁꯤꯟꯊꯥ ꯑꯣꯏꯅ ꯊꯨꯝꯃꯣꯛꯁꯤꯡ ꯑꯗꯨ ꯌꯣꯟꯕ ꯆꯠꯈ꯭ꯔꯦ꯫ ꯇꯥꯃꯨꯕꯤꯅ ꯀꯩꯊꯦꯜꯗ ꯏꯟꯁꯥꯡ ꯅꯥꯄꯤ ꯌꯣꯟꯕ ꯀꯥꯈ꯭ꯔꯦ꯫ ꯑꯉꯧꯕꯤꯁꯨ ꯃꯥꯅ ꯁꯥꯈ꯭ꯔꯕ ꯐꯅꯦꯛ ꯈꯔꯗꯨ ꯐꯤ ꯂꯧꯕꯤꯗ ꯄꯤꯔꯨꯅꯕ ꯍꯥꯏꯗꯨꯅ ꯊꯣꯔꯛꯏ꯫ ꯃꯁꯛ ꯃꯇꯧ ꯋꯥꯠꯇꯦ ꯑꯉꯧꯕꯤ, ꯏꯆꯝ ꯆꯝꯖꯩ, ꯐꯤ ꯁꯥꯗꯨꯅ ꯃꯃꯥ ꯃꯄꯥꯒꯤ ꯃꯇꯦꯡꯁꯨ ꯑꯗꯨꯝ ꯄꯥꯡꯂꯤꯕꯅꯤ꯫ ꯃꯥꯒꯤ ꯍꯥꯏꯕꯕꯨ ꯃꯉꯣꯟꯗꯁꯨ ꯀꯥꯏꯕꯤꯔꯛꯀꯅꯨ, ꯃꯥꯅꯁꯨ ꯀꯥꯏꯖꯔꯣꯏ ꯍꯥꯏꯕ ꯃꯤꯅꯤ꯫ ꯃꯥꯅ ꯊꯣꯛꯄ ꯄ꯭ꯔꯞ ꯄ꯭ꯔꯞ ꯐꯅꯦꯛ ꯈꯔꯗꯨ ꯄꯥꯏꯔꯒ ꯀꯣꯟꯊꯣꯡ ꯑꯗꯣꯝꯗ ꯆꯪꯂꯛꯄꯅꯤ꯫ ꯑꯗꯨꯕꯨ ꯃꯅꯨꯡꯗꯒꯤ ꯍꯥꯊꯨ ꯍꯥꯊꯨ ꯊꯣꯔꯛꯂꯤꯕ ꯅꯨꯄꯥꯗꯨꯒ ꯈꯪꯊꯦꯡ ꯍꯦꯛ ꯊꯦꯡꯖꯤꯟꯅꯩ꯫ "ꯑꯁ, ꯑꯌꯣ ꯃꯥ, ꯈꯣꯡꯕꯤ ꯀꯥꯏꯔꯦ!" "ꯑꯩꯃꯥ, ꯁꯣꯛꯄ꯭ꯔꯣ? ꯑꯩ ꯎꯖꯍꯧꯗ꯭ꯔꯦ꯫" ꯑꯉꯧꯕꯤ ꯁꯨꯛꯇꯨꯅ ꯌꯦꯡꯂꯛꯏ, ꯑꯗꯨꯕꯨ ꯈꯪꯍꯧꯗꯦ ꯃꯆꯤꯟꯗꯒꯤ ꯈꯪꯁꯣꯟ ꯁꯣꯟꯈꯤꯕꯗꯨ꯫ "ꯇꯥ ꯄꯥꯔꯤ, ꯅꯨꯄꯥꯗꯨꯁꯨ ꯉꯛꯅ ꯌꯦꯡꯂꯛꯏ꯫ "ꯍꯥ, ꯑꯩꯒꯤ ꯃꯤꯡꯗꯤ ꯀꯃꯥꯏ ꯈꯪꯉꯤꯕ? ꯅꯪ ꯑꯩ ꯃꯁꯛ ꯈꯪꯕ꯭ꯔꯣ?" ꯑꯉꯧꯕꯤ ꯒ꯭ꯌꯥꯟ ꯑꯃꯨꯛ ꯂꯥꯛꯏ꯫ "ꯍꯥ, ꯈꯪꯗꯦꯗ꯫ ꯀꯩꯅꯣ? ꯑꯁ, ꯑꯩ ꯒ꯭ꯌꯥꯟ ꯇꯥꯗ꯭ꯔꯦ꯫" ꯍꯥꯏꯔꯝꯂꯒ ꯃꯅꯨꯡꯂꯣꯝꯗ ꯆꯪꯈ꯭ꯔꯦ꯫ "ꯃꯀꯣꯛ ꯆꯥꯛꯄꯤ ꯑꯣꯏꯔ ꯃꯥꯜꯂꯦꯅꯦ꯫ ꯃꯁꯛ ꯈꯨꯐꯖꯁꯤꯒ꯫ ꯃꯁꯦ ꯑꯃꯨꯛꯇ ꯎꯗ꯭ꯔꯤꯅꯦ ꯑꯩꯗꯤ꯫ ꯅꯍꯥꯟꯈꯩ ꯀꯗꯥꯏꯗ ꯂꯣꯠꯂꯨꯔꯤꯖꯥꯠꯅꯣ? ꯑꯩꯗꯤ ꯃꯥꯅ ꯑꯩꯒꯤ ꯃꯤꯡꯒ ꯀꯧꯔꯛꯄꯗꯨꯗ ꯍꯔꯥꯎꯒꯦ ꯇꯧꯔꯒ꯫ ꯃꯀꯣꯛꯁꯤ ꯆꯥꯛꯑꯝꯗ꯭ꯔꯗꯤ ꯈꯪꯒꯗꯧꯅꯤ꯫" ꯅꯨꯡꯊꯤꯜꯒꯤ ꯃꯇꯝꯅꯤ, ꯑꯉꯧꯕꯤ ꯐꯤ ꯁꯥꯗꯨꯅ ꯂꯩꯔꯤ꯫ ꯀꯨꯃꯥꯔꯁꯨ ꯉꯥꯏꯍꯥꯛ ꯄꯣꯊꯥꯔꯨꯔꯒ ꯃꯄꯥꯟꯗ ꯊꯣꯔꯛꯏ꯫ "ꯆꯥꯇꯣꯝꯕꯤ, ꯑꯩꯈꯣꯏꯒꯤ ꯆꯝꯄ꯭ꯔꯥꯒ ꯂꯩꯕ꯭ꯔꯣ? ꯃꯤꯠꯁꯤ ꯁꯤꯡꯅꯕ ꯑꯝꯇ ꯁꯥꯏꯒꯦꯅꯦ꯫" "ꯂꯩꯕꯅꯦ ꯄꯥꯕ, ꯑꯩꯅ ꯉꯁꯥꯏ ꯍꯦꯛꯂꯒ ꯊꯅꯝꯕꯅꯦ꯫" "ꯍꯥ? ꯍꯥ? ꯂꯩꯕꯥꯛ ꯃꯅꯨꯡꯗ? ꯆꯝꯄ꯭ꯔꯥꯗꯨ ꯅꯪꯗꯤ ꯀꯔꯤꯒꯤ ꯂꯩꯕꯥꯛ ꯃꯅꯨꯡꯗ ꯐꯨꯝꯂꯤꯕ? ꯆꯥꯅꯕꯗꯨꯕꯣ? ꯅꯠꯇꯦ, ꯉꯥꯏꯈꯣ, ꯅꯪꯒꯤꯁꯤ ꯄꯥꯕ ꯄꯤꯖꯅꯤꯡꯗꯕꯒꯤ ꯇꯧꯔꯤꯔꯥ ꯏꯕꯦꯝꯃ?" ꯑꯁ, ꯄꯦꯜꯂꯦ ꯑꯩꯗꯤ꯫ ꯑꯩꯅ ꯑꯃ ꯉꯥꯡꯉꯤ, ꯃꯥꯅ ꯑꯃ ꯈꯨꯝꯃꯛꯏꯁꯤ ꯌꯦꯡꯉꯨꯅꯦ꯫ "ꯍꯣ, ꯆꯝꯄ꯭ꯔꯥꯗꯣ ꯂꯩꯔꯤꯕꯅꯦ ꯍꯥꯏꯕ ꯄꯥꯕ꯫ ꯆꯥꯔꯨꯔꯣ ꯍꯥꯏꯕ, ꯏꯃꯨꯡꯗ ꯂꯩꯕꯅꯦ꯫" "ꯀꯔꯤ? ꯆꯔꯨ ꯀꯣꯝꯗ ꯊꯥꯗꯈ꯭ꯔꯦꯕ? ꯃꯗꯨꯗꯤ ꯍꯧꯔꯛꯂꯔꯣꯏꯅꯦ꯫ ꯑꯩ, ꯄꯥꯝꯕꯤ ꯑꯃꯅꯤ ꯍꯧꯔꯤꯁꯤꯅ ꯑꯗꯨꯝ ꯌꯥꯔꯕꯁꯤꯗ꯫ ꯊꯣꯏꯅꯁꯨ ꯆꯥꯕꯤꯕꯁꯨ ꯅꯠꯇꯦ, ꯂꯝ ꯀꯟꯁꯤꯟꯅꯕ ꯊꯕꯛꯅꯤ ꯅꯪꯅ ꯇꯧꯔꯤꯕꯗꯨ ꯀꯣ꯫" ꯑꯉꯧꯕꯤ ꯉꯥꯡꯂꯨꯗꯅ ꯀꯥꯟꯅꯔꯔꯣꯏ, ꯑꯣꯏꯔꯔꯣꯏ ꯈꯪꯂꯗꯨꯅ ꯐꯠ ꯀꯨꯝꯊꯔꯛꯂꯒ ꯏꯃꯨꯡꯗꯒꯤ ꯍꯩꯗꯨ ꯂꯧꯊꯣꯛꯂꯨꯔꯒ ꯃꯄꯥꯗ ꯄꯤꯁꯤꯜꯂꯤ꯫ "ꯁꯦ ꯄꯥꯕ, ꯃꯤꯠꯅ ꯎꯔꯒ ꯁꯥꯒꯠꯄ ꯕꯥꯀꯤ ꯆꯣꯏꯔꯣꯜꯁꯤꯡꯗꯣ ꯁꯤ ꯆꯥꯔꯒ ꯃꯌꯥꯝ ꯑꯃ ꯉꯥꯡꯉꯨꯁꯤ, ꯀꯩꯅꯣ ꯈꯪꯗꯦꯕ꯫" ꯀꯨꯃꯥꯔꯁꯨ ꯃꯥꯒꯤ ꯊꯣꯛꯄ ꯀꯔꯤ ꯀꯔꯤꯅꯣ ꯈꯔ ꯉꯥꯡꯂꯝꯂꯒ ꯍꯩꯗꯨ ꯄꯥꯏꯔꯒ ꯆꯪꯈ꯭ꯔꯦ꯫ ꯇꯥꯟꯖꯥꯗꯨꯗ ꯑꯃꯨꯕꯤꯁꯨ ꯃꯈꯨꯠꯇ ꯃꯌꯣꯝ ꯑꯃ ꯄꯥꯏꯗꯨꯅ ꯍꯦꯛ ꯆꯪꯂꯛꯏ꯫ "ꯑꯦ, ꯏꯇꯥ, ꯀꯥꯏ ꯆꯠꯂꯨꯏꯅꯣ? ꯑꯩ ꯐꯤꯗꯥ ꯂꯧꯊꯣꯔꯛꯀꯦꯀꯣ, ꯐꯝꯁꯦ꯫ ꯅꯪ ꯎꯗ ꯀꯨꯏꯔꯦꯅ ꯀꯣꯏꯔꯛꯏꯅꯤ꯫ ꯂꯧꯊꯣꯛꯎꯔꯣ꯫ ꯑꯩꯅ ꯁꯤꯡꯖꯨ ꯂꯩꯔꯛꯄꯅꯤ꯫ ꯁꯦ, ꯐꯛꯁꯤꯗ ꯑꯣꯏꯅ ꯐꯝꯂꯁꯦ꯫ ꯑꯗꯣ ꯃꯥꯝꯍꯣꯏꯗꯤ ꯂꯩꯇ꯭ꯔꯣ? ꯎꯗꯦꯅ꯫" "ꯏꯃꯥꯗꯤ ꯃꯔꯨꯞꯀꯤ ꯁꯦꯜ ꯊꯤꯟꯕ ꯆꯠꯈꯤ꯫ ꯄꯥꯕꯗꯤ ꯂꯩ꯫ ꯍꯧꯖꯤꯛꯇ ꯑꯩꯒ ꯂꯥꯎꯅꯔꯝꯕꯗ ꯉꯥꯏꯔꯤꯕꯅꯤ꯫ ꯍꯟꯗꯛꯅꯁꯨ ꯈꯤꯠ ꯍꯦꯟꯈ꯭ꯔꯦ ꯃꯅꯥ ꯇꯥꯊꯤꯕꯁꯦ꯫ ꯉꯥꯡꯅꯕ ꯑꯃ ꯏꯌꯥ ꯌꯥꯗ꯭ꯔꯕꯅꯤ ꯏꯕꯦꯝꯃ꯫ ꯑꯩꯈꯣꯏꯅ ꯑꯃ ꯍꯥꯏꯅꯤ, ꯃꯥꯅ ꯑꯃ ꯍꯦꯛꯇ ꯉꯥꯡꯉꯛꯀꯅꯤ꯫ ꯑꯗꯣ ꯑꯩ ꯏꯁꯤꯡ ꯂꯧꯊꯣꯛꯈꯤꯒꯦ꯫ ꯃꯣꯔꯣꯛꯁꯦ ꯁꯨꯝ ꯁꯥꯒꯠꯂꯛꯏ꯫ ꯑꯩꯅ ꯈꯔ ꯌꯥꯝ ꯍꯥꯞꯍꯜꯂꯛꯄꯅꯤ, ꯃꯣꯔꯣꯛ ꯁꯥꯗ꯭ꯔꯗꯤ ꯍꯥꯎꯐꯝ ꯈꯪꯗꯦꯅ꯫" ꯑꯉꯧꯕꯤ ꯏꯁꯤꯡꯗꯣ ꯑꯃꯨꯛ ꯄꯨꯊꯣꯔꯛꯏ꯫ ꯁꯤꯡꯖꯨ ꯆꯥꯕ ꯇꯪꯈꯥꯏ ꯆꯜꯂꯛꯄ ꯑꯗꯨꯋꯥꯏꯗꯨꯗ ꯑꯃꯨꯕꯤꯅ ꯍꯥꯏꯔꯛꯏ, ꯑꯗꯣ ꯏꯇꯥ, ꯑꯩꯒ ꯈꯪꯅꯕ ꯅꯨꯄꯥꯗꯣ, ꯑꯗꯨꯒꯤ ꯃꯃꯥꯟꯅꯕ ꯑꯐꯕ ꯑꯃ ꯂꯩꯔꯦ꯫ ꯑꯗꯣ ꯅꯪꯒ ꯈꯪꯅꯔꯒꯦꯔꯥ?" ꯑꯉꯧꯕꯤ ꯁꯛꯐꯝ ꯈꯖꯤꯛ ꯍꯟꯖꯤꯟꯅ ꯇꯞꯂꯞꯅ ꯈꯨꯝꯂꯛꯏ, "ꯏꯇꯥ, ꯑꯩ ꯃꯗꯨꯒꯤ ꯋꯥꯈꯜꯒ ꯆꯪꯗ꯭ꯔꯤꯗ꯫ ꯅꯨꯡꯁꯤꯅꯔꯨꯅꯤ, ꯑꯗꯨꯕꯨ ꯁꯣꯏꯗꯅ ꯃꯣꯏꯅ ꯂꯨꯍꯣꯡꯂꯁꯦ ꯍꯥꯏꯔꯛꯀꯅꯤ꯫ ꯑꯩꯗꯤ ꯅꯨꯄꯤ ꯑꯣꯏꯅ ꯄꯣꯛꯆꯔꯕꯁꯨ ꯅꯨꯄꯤ ꯑꯃꯒꯤ ꯌꯥꯎꯐꯝ ꯊꯣꯛꯄ ꯃꯒꯨꯟꯗꯨꯗꯤ ꯑꯩꯉꯣꯟꯗ ꯌꯥꯎꯗ꯭ꯔꯤꯕꯅꯤ꯫ ꯃꯁꯤꯗ ꯑꯩꯅ ꯂꯝꯂꯥꯟꯕ ꯀꯅꯥ ꯑꯃꯒ ꯅꯨꯡꯁꯤ ꯃꯔꯤ ꯊꯝꯂꯨꯔꯒ ꯏꯁꯥ ꯏꯊꯟꯗ ꯋꯥꯍꯧꯒꯅꯤ ꯏꯇꯥ꯫ ꯑꯗꯨꯅ ꯃꯗꯨꯒꯤ ꯋꯥꯐꯝꯗꯨꯃꯗꯤ ꯑꯩ ꯌꯥꯕ ꯉꯝꯂꯔꯣꯏ꯫" ꯑꯃꯨꯕꯤ ꯅꯨꯡꯉꯥꯏꯇ ꯑꯉꯧꯕꯤꯗ ꯌꯦꯡꯖꯩ꯫ "ꯌꯥꯔꯦꯁꯦ, ꯍꯦꯟꯅꯁꯨ ꯈꯟꯖꯤꯟꯒꯅꯨ, ꯏꯁꯣꯔ ꯂꯩꯔꯤ꯫ ꯃꯥꯒꯤ ꯂꯤꯂꯥꯅ ꯀꯔꯤ ꯇꯝꯂꯤꯕ ꯍꯥꯏꯕꯗꯣ ꯌꯦꯡꯂꯁꯤ꯫ ꯏꯃꯥꯒꯤ ꯃꯄꯥꯝꯗ ꯑꯃꯥꯏꯕꯤ ꯑꯍꯩꯕꯤ ꯑꯃ ꯂꯩ ꯍꯥꯏ꯫ ꯃꯗꯨꯗ ꯆꯠꯂꯒ ꯑꯃꯨꯛꯇꯪꯗꯤ ꯌꯦꯡꯂꯨꯁꯤ꯫" ꯑꯉꯧꯕꯤ ꯃꯄꯤꯗꯨ ꯇꯥꯔꯛꯇꯨꯅ, "ꯑꯩ ꯌꯦꯡꯂꯔꯣꯏ ꯏꯇꯥ꯫ ꯍꯟꯖꯤꯟ ꯍꯟꯖꯤꯟ ꯃꯁꯤꯒꯤ ꯃꯔꯝꯅ ꯏꯃꯥ ꯑꯃꯗꯤ ꯏꯄꯥꯕꯨ ꯃꯩꯁꯥ ꯂꯥꯡꯍꯟꯕ ꯑꯩ ꯄꯥꯝꯗ꯭ꯔꯦ꯫ ꯑꯩ ꯄꯥꯝꯗ꯭ꯔꯦ ꯏꯇꯥ꯫ ꯑꯩꯒꯤ ꯄꯨꯟꯁꯤꯁꯦ ꯑꯁꯨꯝꯅ ꯑꯁꯨꯝ ꯑꯗꯨꯃꯛ ꯂꯣꯏꯈ꯭ꯔꯁꯅꯨ꯫" ꯋꯥꯍꯩꯗꯣ ꯍꯥꯏꯔꯝꯂꯒ ꯑꯉꯧꯕꯤ ꯀꯞ ꯀꯞꯇꯨꯅ ꯏꯃꯨꯡꯗ ꯆꯦꯟꯁꯤꯟꯈꯤ꯫ ꯑꯃꯨꯕꯤꯁꯨ ꯐꯨꯛ ꯍꯧꯒꯠꯇꯨꯅ ꯅꯨꯡꯉꯥꯏꯇ ꯌꯦꯡꯗꯨꯅ ꯂꯩꯍꯧꯏ꯫ ꯅꯨꯃꯤꯗꯥꯡꯅꯤ꯫ ꯀꯨꯃꯥꯔꯁꯨ ꯀꯧꯅꯥ ꯐꯛ ꯑꯃ ꯊꯥꯗꯨꯅ ꯊꯨꯝꯃꯣꯛ ꯆꯥꯔꯤ꯫ ꯇꯃꯨꯕꯤꯅ ꯅꯥꯀꯜꯗ ꯐꯅꯦꯛ ꯃꯄꯥꯟ ꯂꯣꯟꯗꯨꯅ ꯐꯝꯂꯤ꯫ ꯇꯃꯨꯕꯤ ꯋꯥꯈꯜ ꯑꯃ ꯂꯥꯛꯄꯒꯨꯝ ꯃꯄꯨꯔꯣꯏꯕꯗ ꯌꯦꯡꯂꯛꯇꯨꯅ ꯀꯧꯔꯛꯏ꯫ "ꯃꯣꯏ ꯃꯄꯥ, ꯑꯋꯥꯡ ꯂꯩꯀꯥꯏꯒꯤ ꯇꯤꯀꯤ ꯌꯣꯟꯕꯤ ꯔꯥꯁꯤꯗꯣ ꯉꯁꯥꯏ ꯂꯥꯛꯇꯨꯅ ꯊꯨꯝꯃꯣꯛ ꯑꯃꯠꯇ ꯁꯥꯕꯤꯌꯨ ꯍꯥꯏꯔꯝꯕꯅꯤꯅꯦ꯫ ꯑꯩꯗꯤ ꯏꯀꯥꯎ ꯀꯥꯎꯊꯣꯛꯂꯨꯔꯦ ꯍꯥꯏꯕꯒ, ꯈꯔ ꯊꯨꯕꯤꯌꯨ, ꯁꯦꯜ ꯍꯥꯟꯅ ꯄꯤꯔꯁꯨ ꯄꯤꯒꯦ ꯍꯥꯏꯗꯅ ꯌꯥꯝ ꯀꯟꯅ ꯍꯥꯏꯔꯝꯕꯅꯤ꯫" ꯀꯨꯃꯥꯔ ꯈꯔꯗꯤ ꯑꯗꯨꯝ ꯇꯥꯔꯤꯕꯅꯤ, ꯑꯗꯨꯕꯨ ꯃꯌꯦꯛ ꯁꯦꯡꯅꯗꯤ ꯇꯥꯗꯕꯅ ꯃꯥꯒꯤ ꯊꯣꯛꯄ ꯑꯃ ꯐꯠ ꯈꯨꯝꯂꯛꯏ꯫ "ꯀꯔꯤ? ꯔꯥꯁꯤ ꯁꯤꯔꯦ ꯍꯥꯏꯔꯤꯕ꯭ꯔꯣ? ꯂꯧꯕꯨꯛꯇ ꯇꯥꯔꯝꯃꯦꯕ? ꯅꯍꯥ ꯑꯗꯨ ꯑꯣꯏꯅ ꯀꯔꯝ ꯇꯧꯔꯤꯅꯤ ꯍꯥꯏꯒꯦ? ꯑꯣ, ꯊꯣꯛꯅ ꯅꯨꯡꯉꯥꯏꯈꯤꯗ꯭ꯔꯦꯗ꯫ ꯅꯨꯡꯁꯤꯕꯅꯤꯅꯦ ꯔꯥꯁꯤꯗꯣ꯫ ꯃꯥꯅ ꯃꯔꯩ ꯀꯣꯟ ꯀꯣꯟꯗꯅ ꯇꯥꯗ ꯀꯥꯏꯅ ꯀꯧꯕꯗꯣ꯫ ꯑꯣ, ꯅꯨꯡꯉꯥꯏꯇꯦꯗ꯫ ꯔꯥꯁꯤ ꯁꯤꯔꯕꯀꯣ? ꯍꯩꯃꯥ, ꯍꯩꯃꯥ, ꯃꯤꯅ ꯇꯥꯔꯒ ꯁꯤꯕꯨ ꯌꯦꯡꯉꯨꯅꯦ꯫ ꯃꯁꯤꯕꯨ ꯑꯩꯕꯨ ꯀꯃꯥꯏ ꯉꯥꯡꯅꯅꯤ ꯇꯧꯔꯤꯁꯤꯗꯤ?" "ꯀꯔꯤꯅꯣꯅꯦ ꯃꯃꯥ? ꯃꯤꯠꯁꯦ ꯀꯣꯊꯣꯛꯂꯒꯦ ꯍꯥꯏꯔꯤꯕ꯭ꯔꯣ? ꯈꯨꯗꯣꯝꯕꯤꯗꯨꯅ ꯁꯨꯝ ꯃꯤꯠꯁꯤꯗ ꯊꯤꯜꯂꯛꯂꯤꯕꯗꯨꯕꯣ? ꯇꯧꯅꯨ, ꯇꯧꯅꯨ꯫ ꯅꯋꯥ ꯅꯄꯨꯔꯣꯏꯕꯗ ꯑꯗꯨꯒꯨꯝꯕ ꯇꯧꯅꯨꯀꯣ꯫ ꯑꯩꯅ ꯀꯔꯤ ꯁꯣꯏꯈ꯭ꯔꯒꯦ ꯍꯥꯏꯕꯅꯤꯗ꯫ ꯃꯤꯠꯇꯨꯁꯨ ꯇꯥꯡꯅꯕ ꯀꯣꯠꯇꯧꯔꯤꯕꯅꯤ, ꯀꯣꯠꯇꯧꯔꯤꯕ꯫ ꯋꯥ ꯑꯝꯇ ꯏꯔꯦꯟꯅ ꯍꯥꯏꯅꯕ ꯌꯥꯗꯕꯁꯤꯕꯨ ꯀꯔꯤꯅꯣ ꯍꯥꯏꯕꯅꯤ? ꯏꯃꯥ, ꯑꯃꯨꯛ ꯀꯩꯗꯧꯔꯒꯦ?" "ꯑꯣ, ꯅꯣꯏ ꯅꯄꯥꯒꯤ ꯃꯃꯤꯠꯁꯦ ꯀꯣꯊꯣꯛꯀꯦ ꯇꯧꯕꯅꯤ꯫ ꯃꯤꯠꯁꯤꯁꯨ ꯇꯥꯡꯗ ꯂꯩꯈ꯭ꯔꯗꯤ ꯑꯩ ꯐꯔꯗꯧꯅꯤ꯫" "ꯑꯩ, ꯃꯃꯥ, ꯋꯥꯆꯣꯏ ꯉꯥꯡꯗ ꯂꯩꯔꯅꯨ꯫ ꯆꯠꯂꯣ, ꯇꯨꯝꯃꯨꯔꯣ꯫ ꯍꯅꯨꯊꯪꯁꯤꯗ ꯏꯀꯥꯏꯈꯤꯗ꯭ꯔꯦꯗ ꯂꯥꯏꯃ꯫ ꯅꯆꯥꯒꯤ ꯃꯥꯡꯁꯤꯗ ꯑꯃꯨꯛ ꯀꯦꯁꯟꯅꯔꯛꯂꯤꯕ ꯑꯩꯉꯣꯟꯗ꯫ ꯆꯠꯂꯣ, ꯆꯠꯂꯣ꯫ ꯑꯩ ꯊꯕꯛ ꯂꯣꯏꯗꯧ ꯋꯥꯠꯂꯤꯕꯅꯤ꯫ ꯃꯇꯝ ꯊꯤꯟꯊꯈꯤꯅꯤꯀꯣ꯫" ꯏꯁ, ꯏꯃꯥ ꯏꯕꯦꯝꯃ, ꯏꯃꯥ ꯏꯕꯦꯝꯃ꯫ ꯑꯁ, ꯑꯩꯅꯦ, ꯑꯩ ꯈꯣꯏꯗꯧꯁꯦ ꯁꯨꯝ ꯁꯥꯎꯅꯤꯡꯉꯛꯇꯧꯔꯦꯗ ꯑꯩ꯫ ꯕꯦꯝꯃ, ꯂꯥꯎ, ꯇꯨꯝꯃꯨꯔꯁꯤ꯫ ꯃꯊꯟꯇꯅꯦ, ꯃꯥꯒꯤ ꯊꯣꯛꯄ ꯉꯥꯡꯗ ꯂꯩꯖꯍꯧꯔꯁꯅꯤ꯫ ꯂꯥꯎ, ꯂꯥꯎ꯫ ꯃꯁꯛꯁꯦ ꯑꯩ ꯌꯥꯝ ꯌꯦꯡꯅꯤꯡꯗ꯭ꯔꯦꯕ ꯑꯩ꯫ ꯑꯉꯧꯕꯤꯁꯨ ꯃꯃꯥ ꯃꯄꯥꯒꯤ ꯃꯇꯧꯗ ꯅꯣꯛꯂꯤ, ꯑꯗꯨꯒ ꯃꯃꯥꯒꯤ ꯃꯇꯨꯡꯗ ꯏꯟꯅꯈ꯭ꯔꯦ꯫ ꯑꯍꯤꯡꯒꯤ ꯃꯇꯝꯅꯤ꯫ ꯀꯨꯃꯥꯔꯁꯨ ꯇꯧꯔꯤꯕ ꯊꯕꯛ ꯑꯗꯨ ꯂꯣꯏꯁꯤꯟꯅꯕ ꯍꯥꯏꯗꯨꯅ ꯄꯨꯛꯅꯤꯡ ꯀꯟꯅ ꯆꯪꯂꯤ꯫ ꯑꯗꯨꯕꯨ ꯃꯇꯝ ꯑꯁꯤꯗꯅꯤ ꯌꯨꯝꯊꯛ ꯑꯗꯨꯗ ꯒ꯭ꯔꯣꯡ ꯒ꯭ꯔꯣꯡ ꯃꯈꯣꯜ ꯑꯃ ꯇꯥꯔꯛꯄꯗꯨ꯫ ꯀꯨꯃꯥꯔꯁꯨ ꯑꯍꯥꯟꯕꯗꯗꯤ ꯇꯥꯔꯝꯗꯦ, ꯑꯗꯨꯕꯨ ꯁꯨꯝ ꯂꯦꯞꯇꯅ ꯇꯧꯔꯛꯄꯗꯨꯗꯗꯤ ꯃꯥꯁꯨ ꯇꯥꯔꯦ꯫ "ꯀꯔꯤꯅꯣꯅꯦ ꯃꯈꯣꯜꯁꯤꯅ? ꯍꯧꯗꯣꯡ ꯑꯣꯏꯔꯖꯥꯠꯂꯥ? ꯍꯧꯗꯣꯡꯅꯗꯤ ꯑꯁꯨꯝꯅ ꯃꯈꯣꯜ ꯊꯣꯛꯍꯜꯂꯣꯏꯁꯦ꯫" ꯁꯣꯝꯗ ꯌꯨꯝꯊꯛꯇꯅꯤ꯫ "ꯏꯆꯦ ꯄꯤꯛꯄꯤ, ꯑꯩ ꯈꯣꯡꯁꯤ ꯁꯤꯊꯕꯅ ꯂꯣꯏꯔꯦ꯫ ꯆꯥꯛꯁꯨ ꯂꯥꯝꯃꯤ, ꯀꯩꯅꯣꯝꯃ ꯆꯥꯁꯤꯗꯅ꯫" "ꯑꯁ, ꯅꯪꯗ ꯅꯠꯇꯦꯀꯣ, ꯑꯩꯁꯨ ꯁꯤꯊꯔꯤꯕꯅꯤ꯫ ꯅꯪꯅ ꯆꯥꯕꯗ ꯑꯣꯏꯅ ꯇꯧ ꯂꯩꯔꯗꯅ꯫ ꯆꯨꯝ ꯃꯥꯟꯕꯤꯁꯤꯗꯤ꯫ ꯑꯩꯁꯨꯅꯦ, ꯂꯥꯝꯕꯗ ꯆꯔꯤ ꯇꯠꯂꯕꯅꯤꯀꯣ꯫ ꯇꯝꯅꯕꯒ ꯂꯥꯏꯔꯤ, ꯀꯔꯤ ꯀꯔꯤꯅꯣ ꯆꯥꯕ ꯌꯥꯕ ꯊꯤꯔꯒ ꯆꯥꯔꯨꯁꯤ ꯂꯥꯛꯑꯣ꯫ ꯑꯩꯁꯦ ꯃꯃꯥ ꯃꯄꯣꯛꯇꯁꯨ ꯚꯨꯠ ꯑꯗꯨꯝ ꯑꯣꯏ꯫ ꯍꯟꯗꯛꯀꯤ ꯃꯄꯣꯛꯁꯤꯗꯁꯨ ꯚꯨꯠ ꯑꯣꯏꯅ ꯑꯗꯨꯝ ꯑꯣꯏꯍꯟꯕꯤꯔꯦ꯫ ꯑꯩ ꯊꯋꯥꯏꯁꯦ ꯌꯥꯝ ꯅꯨꯡꯉꯥꯏꯇꯦ꯫ ꯏꯁꯣꯔ ꯃꯥꯁꯨ ꯉꯥꯎꯔ ꯃꯥꯜꯂꯦ ꯇꯧꯔꯤꯁꯦ꯫ ꯑꯄꯤꯛꯄꯤ ꯑꯩꯒꯤ ꯂꯥꯏꯕꯛꯁꯦ ꯊꯤꯈ꯭ꯔꯦꯗꯀꯣ꯫" "ꯑꯗꯣ ꯏꯆꯦ ꯄꯤꯛꯄꯤ, ꯅꯪꯅ ꯅꯣꯛꯂꯛꯄꯁꯦ ꯑꯩꯗꯤ ꯌꯥꯝ ꯀꯤꯖꯩꯀꯣ, ꯅꯃꯤꯠꯀ ꯂꯥꯎꯊꯣꯔꯛꯄꯗꯣ꯫ ꯃꯇꯝ ꯑꯃꯗꯗꯤ ꯑꯩꯒꯤ ꯃꯤꯅꯣꯛꯇꯅꯦ ꯃꯤꯄꯨꯝ ꯈꯨꯗꯤꯡꯅ ꯂꯣꯏꯅ ꯉꯥꯎꯅꯔꯝꯂꯤꯕꯅꯤ꯫ ꯑꯗꯨꯕꯨ ꯍꯧꯖꯤꯛꯇꯤ ꯑꯩꯒꯤ ꯃꯤꯅꯣꯛ ꯎꯕꯗ ꯀꯤꯔꯕ?" "ꯆꯦ ꯄꯤꯛꯄꯤ, ꯃꯤ ꯑꯃ ꯂꯩꯔꯦ꯫" "ꯍꯥ? ꯀꯗꯥꯏ?" "ꯇꯨ, ꯃꯈꯨꯠꯇ ꯊꯥꯡꯒ ꯄꯥꯏ꯫ ꯅꯣꯏꯗꯤ ꯑꯉꯥꯡꯅꯤꯅ ꯈꯪꯂꯝꯂꯔꯣꯏ꯫ ꯊꯨꯝꯃꯣꯛ ꯁꯥꯔꯤꯅꯦ ꯑꯁꯤ, ꯈꯪꯉꯕ? ꯑꯁꯤꯒꯤ ꯊꯥꯡꯁꯤꯅ ꯁꯪꯒꯥꯏ꯫ ꯑꯁꯤꯅꯅꯦ ꯄꯩꯌꯥ ꯁꯤꯗꯣꯏꯅꯤ꯫" "ꯍꯥ? ꯄꯩꯌꯥ ꯍꯥꯏꯅ ꯀꯩꯅꯣ?" "ꯑꯁ, ꯌꯥꯔꯦ꯫ ꯑꯗꯨꯃꯨꯛ ꯇꯥꯛꯄ ꯉꯝꯃꯔꯣꯏ ꯑꯩ꯫ ꯆꯥꯛꯅ ꯆꯥꯛ ꯂꯥꯝꯕꯒ ꯋꯥ ꯌꯥꯝ ꯍꯪꯂꯛꯀꯅꯨ꯫ ꯑꯩ ꯋꯥꯟꯊꯔꯛꯇꯧꯔꯦ꯫ ꯂꯥꯎ, ꯑꯁꯤ ꯇꯝꯅꯔꯨꯁꯤ꯫" "ꯑꯁ, ꯆꯥꯛ ꯂꯥꯝꯃꯦꯁꯨ ꯍꯥꯏ, ꯑꯗꯨꯒ ꯑꯃꯨꯛ ꯇꯝꯅꯈꯤꯁꯦ ꯍꯥꯏꯔꯣ?" "ꯍꯩ! ꯇꯝꯅꯕ ꯍꯥꯏꯁꯤꯗꯤ ꯚꯨꯠ ꯑꯩꯈꯣꯏꯒꯤ ꯏꯊꯧꯅꯤꯅꯦ꯫ ꯃꯁꯤꯗꯤꯕ, ꯅꯨꯡꯉꯥꯏꯔꯣꯏꯗꯧꯔꯤ ꯑꯣꯟꯊꯣꯛꯅ꯫ ꯂꯥꯎ, ꯂꯥꯎ꯫" ꯀꯨꯃꯥꯔꯅ, "ꯑꯩꯍꯥ, ꯑꯩ ꯈ꯭ꯋꯥꯡꯒꯁꯦ ꯇꯦꯛ ꯇꯧꯔꯕ꯭ꯔꯥ ꯀꯩꯅꯣꯝ ꯇꯧꯔꯦꯅꯦ꯫ ꯑꯍꯜ ꯑꯣꯏꯁꯤꯜꯂꯛꯄꯁꯦ ꯅꯨꯡꯉꯥꯏꯐꯝ ꯑꯃꯠꯇ ꯍꯦꯛ ꯈꯪꯗꯦꯗꯀꯣ꯫ ꯁꯤ ꯂꯣꯏꯔꯕꯅꯤꯅ ꯌꯥꯔꯦ, ꯇꯨꯝꯃꯨꯔꯒꯦ꯫" "ꯈꯨꯔꯥ, ꯍꯣ ꯈꯨꯔꯥ, ꯊꯨꯝꯃꯣꯛ ꯑꯝꯇ ꯂꯧꯒꯦ꯫" ꯍꯩꯃꯥ, ꯇꯥꯗꯦꯅꯦ꯫ "ꯈꯨꯔꯥ! ꯍꯦ! ꯊꯨꯝꯃꯣꯛꯁꯦ ꯂꯣꯏ ꯍꯨꯔꯥꯜꯂꯒꯦ? ꯃꯁꯤ, ꯇꯥꯗꯦꯅꯦ ꯃꯁꯦ꯫ ꯑꯁ, ꯆꯪꯈꯤꯗꯧꯔꯦꯗ ꯏꯆꯦ ꯄꯤꯛꯄꯤ꯫ ꯀꯩꯝꯇꯁꯨ ꯇꯥꯗ ꯃꯥꯜꯂꯦ, ꯃꯅꯥ ꯄꯪꯕ ꯑꯣꯏꯔꯝꯃꯅꯤ꯫ ꯃꯁꯤ ꯑꯩ ꯍꯧꯅꯕꯤꯗ ꯇꯧꯁꯤꯟꯒꯦꯀꯣ ꯃꯁꯦ꯫" ꯍꯥꯏꯔꯒ ꯀꯗꯥꯏꯗꯒꯤꯅꯣ ꯇꯥꯔꯝꯕ ꯂꯩꯇꯨꯝ ꯑꯃ ꯈꯨꯜꯂꯒ ꯀꯨꯃꯥꯔꯒꯤ ꯃꯅꯪꯒꯟ ꯑꯗꯨꯗ ꯙꯨꯞ ꯂꯥꯎꯅ ꯊꯣꯝꯃꯛꯏ꯫ "ꯏꯁ! ꯑꯌꯣ, ꯌꯣ, ꯌꯣ, ꯌꯣ! ꯍꯩ! ꯅꯄꯥ ꯌꯥꯏ ꯃꯆꯥ ꯀꯅꯥꯅꯣ? ꯍꯥ? ꯀꯅꯥꯅꯣ ꯍꯦ? ꯍꯩ! ꯃꯃꯥ, ꯅꯪ ꯇꯨꯝꯗ꯭ꯔꯤꯕ? ꯑꯍꯤꯡꯁꯤꯗ ꯑꯩꯉꯣꯟꯗ ꯑꯃꯨꯛ ꯂꯛꯅꯔꯤ ꯃꯥꯜꯂꯤꯅꯦ꯫ ꯏ! ꯂꯩꯇꯨꯝꯁꯤꯗꯤ ꯑꯣꯟꯊꯣꯛꯅ ꯆꯥꯎꯈ꯭ꯔꯦꯗ!" ꯍꯥꯏꯅ ꯍꯥꯏꯅ ꯃꯃꯥꯏꯗꯨ ꯅꯣꯟꯈꯠꯂꯛꯄꯗ ꯁꯨꯔꯤ ꯇꯥꯐꯝ ꯑꯗꯨꯗ ꯐꯤꯕꯝ ꯀꯥꯏꯅ ꯂꯦꯞꯂꯝꯂꯤꯕꯗꯨ ꯎꯕꯗ ꯈꯪꯄ꯭ꯔꯦꯛ ꯍꯦꯛ ꯈꯪꯗꯨꯅ ꯂꯩꯕꯥꯛ ꯃꯈꯥꯗꯨꯗ ꯉꯦꯛ ꯐꯝꯊꯩ꯫ "ꯎꯏꯃꯥ!" ꯑꯄꯤꯛꯄꯤ ꯃꯥꯕꯨ ꯀꯤꯔꯦ ꯈꯟꯗꯨꯅ ꯍꯔꯥꯎꯅ ꯐꯟ ꯐꯟ ꯆꯣꯡꯏ꯫ "ꯈꯪꯕ꯭ꯔꯥ ꯅꯪ? ꯍꯧꯖꯤꯛꯇꯤ ꯑꯄꯤꯛꯄꯤ ꯑꯩꯒꯤ ꯏꯒꯨꯜ ꯈꯪꯂꯕ꯭ꯔꯥ? ꯅꯨꯡꯉꯥꯏꯔꯦ, ꯅꯨꯡꯉꯥꯏꯔꯦ, ꯅꯨꯡꯉꯥꯏꯔꯦ!" "ꯀꯔꯥꯏ ꯆꯠꯈ꯭ꯔꯦ? ꯍꯧꯖꯤꯛꯇ ꯂꯦꯞꯂꯝꯕꯗꯨꯕꯣ? ꯏꯃꯥ ꯏꯕꯦꯝꯃ, ꯃꯤꯍꯨꯜꯒꯁꯤ ꯑꯥ ꯌꯧꯈ꯭ꯔꯦꯗꯅ꯫ ꯃꯃꯥ ꯃꯆꯥꯁꯤꯁꯨ ꯇꯨꯝꯈꯤꯕꯗꯒꯤ ꯑꯗꯨꯝ ꯁꯤꯔꯕ꯭ꯔꯥ ꯀꯔꯤꯅꯣ? ꯀꯔꯤꯝꯇ ꯍꯥꯏꯔꯛꯇꯦꯅꯦ꯫" "ꯈꯨꯔꯥ!" "ꯍꯩ, ꯀꯅꯥꯅꯣ? ꯀꯔꯤꯅꯣ? ꯑꯩꯒꯤ ꯅꯥꯀꯣꯡꯁꯤ ꯏꯍꯥꯡ ꯍꯥꯡꯕꯒꯨꯝ ꯇꯧꯈ꯭ꯔꯦꯅꯦ꯫ ꯍꯥꯟꯅꯗꯤ ꯏꯄꯨꯟ ꯄꯨꯟꯕꯅꯤꯅꯦ꯫ ꯍꯩ, ꯑꯥꯏ, ꯃꯑꯣꯡ ꯑꯃꯅꯤ ꯁꯤꯗꯤ꯫ ꯑꯩ ꯊꯨꯅ ꯏꯃꯨꯡꯗ ꯆꯪꯍꯧꯕꯅ ꯐꯔꯅꯤ ꯁꯤꯗꯤ꯫ ꯉꯁꯤꯒꯤ ꯃꯇꯧꯁꯤꯕꯨ ꯑꯩ ꯑꯃꯨꯛꯇ ꯊꯦꯡꯅꯔꯛꯇ꯭ꯔꯤꯅꯦ꯫" ꯊꯪꯅꯕ ꯅꯨꯃꯤꯠꯇꯨꯅꯤ ꯑꯃꯨꯕꯤꯅ ꯇꯛꯃꯟꯕꯗꯒꯤ ꯑꯉꯧꯕꯤꯁꯨ ꯇꯟꯅ ꯇꯟꯅ ꯅꯨꯄꯥꯗꯨꯒ ꯁꯛꯈꯪ ꯃꯥꯏꯈꯪꯅꯅꯕ ꯊꯣꯔꯛꯂꯦ꯫ "ꯑꯗꯣ ꯑꯩꯕꯨ ꯀꯔꯤ ꯍꯥꯏꯌꯨ ꯍꯥꯏꯕꯅꯣ ꯃꯤ ꯄꯥꯈꯪꯗꯨꯗ? ꯄꯥꯈꯪ ꯑꯃꯠꯇꯒꯁꯨ ꯑꯣꯟꯁꯤꯟꯅꯗꯨꯅ ꯋꯥꯔꯤ ꯁꯥꯔꯛꯇ꯭ꯔꯤ꯫ ꯑꯁ, ꯅꯪꯅ ꯇꯧꯔꯤꯁꯦ ꯑꯩ ꯌꯥꯝ ꯇꯜꯂꯤꯀꯣ ꯏꯇꯥ꯫" "ꯍꯣ, ꯁꯤꯗꯩꯗꯤ ꯇꯞꯅ ꯇꯞꯅ ꯍꯥꯏꯅꯔꯛꯂꯗꯕꯅꯤ꯫ ꯁꯦ, ꯀꯩꯝ ꯈꯜꯂꯨꯅꯨ꯫ ꯇꯨ, ꯃꯣꯏ ꯑꯥꯗ ꯉꯥꯏꯔꯦ ꯂꯩꯔꯦ꯫ ꯂꯥꯛꯑꯣ꯫" "ꯀꯌꯥꯝ ꯀꯨꯏꯔꯒꯦ ꯉꯥꯏꯕ?" ꯑꯆꯧꯕꯅ, "ꯂꯥꯛꯄꯗ ꯉꯥꯏꯔꯤꯗ ꯑꯩꯈꯣꯏꯁꯨ꯫ ꯃꯥꯔꯣ ꯅꯪꯅ ꯍꯥꯏꯕꯗꯣ?" "ꯃꯥꯅꯦ꯫ ꯑꯗꯨꯗꯤ ꯏꯇꯥ, ꯑꯩꯈꯣꯏꯁꯨ ꯋꯥꯔꯤ ꯉꯥꯏꯍꯥꯛ ꯁꯥꯟꯅꯔꯨꯈꯤꯒꯦꯀꯣ꯫" ꯑꯉꯧꯕꯤ ꯇꯜꯂꯁꯨ ꯇꯟꯅ ꯑꯗꯨꯝ ꯂꯩꯍꯧꯔꯦ꯫ ꯇꯧꯐꯝ ꯑꯃ ꯈꯪꯖꯗ ꯃꯥ ꯂꯦꯞꯄꯛꯏ꯫ "ꯃꯤꯡ ꯀꯩ ꯀꯧꯒꯦ ꯏꯆꯜꯒꯤꯕꯣ?" ꯑꯉꯧꯕꯤ ꯅꯨꯄꯥꯗꯨꯒꯤ ꯁꯛꯇꯝꯗꯨꯗꯤ ꯌꯦꯡꯂꯨꯕ ꯅꯠꯇꯦ, ꯑꯗꯨꯕꯨ ꯊꯣꯔꯛꯂꯤꯕ ꯈꯣꯟꯖꯦꯜꯗꯨꯗ ꯇꯥꯕꯗ ꯃꯃꯥꯏ ꯅꯣꯟꯈꯠꯇꯨꯅ ꯌꯦꯡꯂꯛꯏ꯫ ꯃꯤꯍꯨꯜꯗꯨ ꯃꯊꯣꯡ ꯃꯔꯝ ꯍꯦꯛ ꯈꯪꯗ ꯆꯣꯡ ꯐꯥꯎꯔꯛꯂꯦ꯫ ꯉꯁꯤꯁꯨ ꯃꯥꯒꯤ ꯆꯤꯟꯕꯥꯜꯗꯒꯤ ꯊꯣꯛꯈ꯭ꯔꯦ ꯋꯥꯍꯩꯗꯣ꯫ "ꯇꯥ ꯄꯥꯔꯤ꯫" "ꯍꯥꯎ, ꯀꯩ ꯍꯥꯏꯒꯦ? ꯅꯪꯁꯦ ꯑꯩ ꯍꯥꯟꯅ ꯈꯪꯕ ꯃꯥꯜꯂꯦ꯫ ꯅꯍꯥꯟ ꯊꯦꯡꯅꯕꯗꯁꯨ ꯑꯩꯒꯤ ꯃꯤꯡ ꯀꯧꯔꯛꯄꯗꯣ꯫" ꯑꯉꯧꯕꯤ ꯑꯃꯨꯛ ꯒ꯭ꯌꯥꯟ ꯇꯥꯔꯛꯏ, ꯃꯀꯣꯛꯇꯨꯗ ꯇꯞꯂꯞ ꯊꯥꯖꯤꯟꯖꯔꯒ, "ꯑꯁ, ꯀꯩꯅꯣ ꯑꯩꯅ ꯃꯥꯕꯨ ꯎꯕꯗ ꯍꯥꯟꯅ ꯈꯪꯅꯈ꯭ꯔꯕ, ꯊꯦꯡꯅꯈ꯭ꯔꯕ ꯃꯤ ꯑꯃꯒꯨꯝꯅ ꯋꯥꯈꯜꯁꯤꯗ ꯐꯥꯎꯔꯤꯁꯤꯕꯣ? ꯃꯥꯕꯨ ꯀꯅꯥ ꯑꯣꯏꯕꯖꯥꯠꯅꯣ? ꯑꯗꯨꯒ ꯑꯩꯒꯤ ꯃꯤꯍꯨꯜꯁꯤꯅ ꯑꯃꯨꯛ ꯀꯟꯅ ꯀꯟꯅ ꯆꯣꯡꯂꯤꯕꯁꯤꯅ ꯀꯔꯤꯒꯤ?" "ꯏꯆꯜ, ꯀꯩꯗꯧꯔꯒꯦ?" "ꯍꯥ? ꯀꯩꯁꯨ ꯇꯧꯗꯤꯌꯦ꯫ ꯑꯩꯒꯤ ꯃꯤꯡ ꯑꯉꯧꯕꯤ ꯀꯧꯏ꯫" "ꯑꯣ, ꯑꯉꯧꯕꯤ, ꯌꯥꯏ꯫ ꯃꯤꯡꯒ ꯁꯛꯀ ꯑꯗꯨꯝ ꯆꯥꯟꯅꯩꯗ꯫ ꯑꯗꯣ ꯑꯩꯒꯤ ꯃꯤꯡꯅ ꯄꯥꯔꯤ꯫ ꯅꯪꯅꯁꯨ ꯍꯥꯟꯅ ꯈꯪꯕꯤꯔꯒ ꯂꯩꯔꯝꯃꯤ꯫" ꯄꯥꯔꯤꯒꯤ ꯋꯥꯉꯥꯡ ꯑꯃꯗꯤ ꯃꯇꯧꯁꯤꯡꯗ ꯑꯉꯧꯕꯤ ꯃꯤꯠꯀꯨꯞꯇ ꯌꯦꯡꯖꯩ꯫ ꯃꯁꯥꯗꯤ ꯈꯪꯖꯗ ꯅꯣꯡꯃꯇ ꯑꯗꯨꯝꯅꯒ ꯅꯨꯄꯥ ꯑꯝꯇꯗ ꯌꯦꯡꯕ ꯉꯝꯖꯕ ꯅꯠꯇꯦ꯫ ꯑꯗꯨꯕꯨ ꯄꯥꯔꯤꯒꯤ ꯏꯆꯝ ꯆꯝꯕ ꯃꯇꯧ, ꯋꯥꯍꯩ ꯀꯌꯥ ꯑꯁꯤꯗ ꯇꯞꯅ ꯇꯞꯅ ꯃꯥꯕꯨ ꯆꯤꯡꯁꯤꯟꯈꯤꯕꯒꯨꯝ ꯇꯧꯈ꯭ꯔꯦ꯫ ꯊꯃꯣꯏꯗꯨꯗꯁꯨ ꯂꯣꯟꯅ ꯄꯥꯔꯤ ꯃꯥꯒꯤ ꯃꯐꯝ ꯑꯃ ꯆꯥꯎꯅ ꯀꯟꯁꯤꯜꯂꯛꯄꯒꯨꯝ ꯇꯧꯔꯛꯂꯦ꯫ ꯇꯨꯡꯗꯅ ꯀꯔꯤ ꯑꯣꯏꯔꯛꯄ ꯍꯥꯏꯕꯗꯨꯗꯤ ꯀꯅꯥꯅꯁꯨ ꯈꯪꯕ ꯉꯝꯕ ꯅꯠꯇ꯭ꯔꯦ꯫ ꯑꯁꯨꯝꯅ ꯃꯈꯣꯏꯁꯨ ꯃꯌꯨꯝ ꯃꯌꯨꯝꯗ ꯑꯃꯨꯛ ꯍꯟꯅꯈ꯭ꯔꯦ꯫ ꯄꯥꯔꯤ ꯋꯥꯈꯜ ꯃꯋꯣꯟ ꯃꯋꯣꯟ ꯈꯜꯂꯤ꯫ ꯑꯉꯧꯕꯤꯒꯤ ꯀꯦꯗꯅ ꯏꯪꯅ ꯅꯤꯡꯊꯤꯖꯕꯤ ꯃꯥꯏꯊꯣꯡ ꯑꯃꯗꯤ ꯊꯣꯠꯅ ꯃꯦꯡꯖꯕꯤ ꯅꯨꯄꯤꯗꯨꯒꯤ ꯈꯣꯟꯖꯦꯜꯗꯨ ꯇꯥꯔꯨꯕꯗ ꯃꯁꯥꯗꯨ ꯏꯄꯪ ꯄꯪꯊꯕꯒꯨꯝ ꯇꯧꯈ꯭ꯔꯕꯅꯤ꯫ ꯑꯆꯧꯅ, "ꯕꯗꯥꯎ, ꯅꯨꯄꯤꯗꯨꯕꯨ ꯀꯃꯥꯏꯅ ꯇꯧꯒꯦ? ꯃꯁꯛꯄꯨꯗꯤ ꯑꯗꯨꯝ ꯐꯖꯕ ꯃꯥꯜꯂꯤꯅꯦ꯫" "ꯑꯗꯨꯝ ꯅꯠꯇꯦ, ꯑꯁꯦꯡꯀꯤ ꯌꯥꯝ ꯐꯖꯩ꯫ ꯁꯥꯊꯤꯅ ꯅꯨꯡꯁꯤ ꯃꯁꯛꯇꯣ꯫" "ꯏ, ꯊꯃꯣꯏ ꯃꯔꯣꯜ ꯂꯣꯟꯕꯁꯦ ꯉꯟꯇꯥꯅ ꯍꯦꯛꯇ ꯍꯧꯔꯛꯏꯗ꯫ ꯌꯥꯏ, ꯌꯥꯏ, ꯃꯗꯨ ꯑꯩꯅ ꯌꯥꯏ꯫ ꯑꯗꯣ ꯀꯔꯤꯒꯤꯅꯣ ꯍꯥꯏꯕꯗꯤ ꯈꯪꯗꯦ꯫ ꯃꯥꯕꯨ ꯑꯍꯥꯟꯕ ꯎꯕ ꯃꯤꯀꯨꯞꯇꯨꯗ ꯑꯩꯒꯤ ꯊꯃꯣꯏꯁꯤꯒꯤ ꯃꯄꯨꯁꯦ ꯃꯥꯅꯤ ꯍꯥꯏꯅ ꯆꯞ ꯌꯨꯡꯅ ꯈꯟꯈ꯭ꯔꯦ ꯃꯇꯥꯎ꯫ ꯃꯥꯒꯤ ꯏꯪ ꯏꯪ ꯂꯥꯎꯕꯤ ꯁꯛꯇꯝꯗꯣ ꯃꯤꯠꯁꯤꯗ ꯑꯗꯨꯝ ꯎꯗꯨꯅ ꯂꯩꯔꯦ꯫ ꯑꯩꯁꯦ ꯉꯥꯎꯗꯧꯔꯕ ꯀꯩꯅꯣꯝ ꯇꯧꯔꯦꯗ꯫ ꯅꯨꯡꯁꯤ ꯌꯦꯅꯤꯡ ꯆꯣꯡꯂꯛꯄꯒꯤ ꯍꯧꯔꯛꯄꯒꯤ ꯆꯣꯏꯔꯣꯜꯅꯤ ꯅꯪꯅ ꯂꯣꯜꯂꯤꯕꯗꯣ꯫ ꯇꯨꯝꯕ ꯆꯥꯕ ꯃꯥꯒꯤ ꯃꯥ ꯉꯥꯛꯇ ꯎꯔꯗꯧꯅꯤ ꯁꯤꯗꯩꯗꯤ ꯌꯦꯡꯉꯣ꯫" ꯅꯨꯃꯤꯗꯥꯡꯗꯨ ꯑꯉꯧꯕꯤꯍꯣꯏꯒꯤ ꯂꯩꯀꯥꯏ ꯀꯨꯂꯨꯞꯇꯨꯃ ꯆꯦꯡ ꯆꯥꯛ ꯄꯨꯊꯣꯛꯅꯗꯨꯅ ꯆꯥꯛ ꯄꯨꯟꯅ ꯊꯣꯡꯗꯨꯅ ꯆꯥꯅꯔꯝꯃꯤ꯫ ꯀꯔꯤꯒꯨꯝꯕ ꯂꯩꯀꯥꯏꯗꯨꯗ ꯂꯨꯍꯣꯡ ꯈꯣꯡꯗꯣꯡꯕ ꯌꯥꯎꯒꯗꯕ ꯑꯣꯏꯔꯕꯁꯨ ꯏꯃꯨꯡ ꯑꯗꯨꯅ ꯍꯧ ꯍꯧ ꯇꯧꯗꯨꯅ ꯆꯥꯛ ꯑꯗꯨꯝ ꯁꯤꯜꯂꯤꯕꯅꯤ꯫ ꯃꯁꯤ ꯃꯣꯏꯒꯤ ꯈꯨꯜꯒꯤ ꯑꯣꯏꯅ ꯆꯠꯅꯕꯤ ꯑꯃ ꯑꯣꯏꯗꯨꯅ ꯂꯥꯛꯂꯕꯅꯤ꯫ ꯂꯩꯁꯥꯕꯤ ꯃꯆꯥꯁꯤꯡꯗꯨꯅ ꯏꯟꯁꯥꯡꯁꯤꯡꯗꯨ ꯁꯦꯝꯂꯤ꯫ ꯅꯨꯄꯥ ꯅꯍꯥꯁꯤꯡꯅ ꯏꯁꯤꯡ ꯍꯣꯟꯖꯤꯟꯕ, ꯁꯤꯡ ꯈꯥꯏꯕ ꯇꯧꯔꯤ꯫ ꯑꯉꯧꯕꯤ ꯑꯃꯗꯤ ꯑꯃꯨꯕꯤꯁꯨ ꯏꯟꯁꯥꯡ ꯁꯦꯝꯂꯤꯕꯗꯨ ꯌꯥꯎꯔꯤ꯫ ꯏꯕꯦꯝꯆꯥꯅ, "ꯑꯉꯧꯕꯤ, ꯅꯪꯕꯨ ꯅꯨꯄꯥꯒ ꯑꯝꯇ ꯀꯣꯏꯗ꯭ꯔꯣ?" ꯏꯕꯦꯝꯆꯥꯒꯤ ꯋꯥꯗꯨꯗ ꯃꯕꯨꯛ ꯐꯠꯇꯕꯤ, ꯃꯤꯅ ꯑꯐꯕ ꯇꯧꯕ ꯎꯔꯒ ꯀꯂꯛꯄꯤ ꯊꯥꯖꯅ ꯐꯠ ꯑꯣꯛꯇꯨꯅ ꯈꯨꯝꯂꯛꯏ꯫ "ꯍꯣꯏꯅꯦ, ꯁꯛꯁꯨ ꯋꯥꯠꯄ ꯅꯠꯇꯦ꯫ ꯍꯣꯏ, ꯑꯗꯨꯕꯨꯗꯤ ꯃꯤꯗꯥ ꯃꯤꯗꯥꯅ ꯄꯨꯔꯦꯗꯨꯅꯤ꯫ ꯅꯨꯄꯥꯅ ꯄꯥꯝꯕ ꯁꯛꯇꯣ ꯑꯣꯏꯗ ꯇꯧꯔꯤꯅꯤ꯫ ꯀꯩꯝ ꯈꯜꯂꯨꯅꯨꯁꯦ꯫ ꯅꯨꯄꯥꯒꯤ ꯋꯥꯕꯨ ꯐꯪꯗ ꯐꯪꯗ꯭ꯔꯒꯅ ꯑꯩꯉꯣꯟꯗꯒꯤ ꯊꯣꯛ ꯑꯃ ꯈꯥꯏꯕꯤꯔ ꯂꯣꯏꯔꯦ, ꯅꯠꯇ꯭ꯔꯅꯦ?" ꯊꯥꯖꯒ ꯋꯥꯈꯜ ꯃꯥꯟꯅꯖꯕꯤ ꯑꯇꯩꯗꯨꯁꯨ ꯋꯥ ꯋꯥ ꯀꯔꯦꯝꯅꯗꯨꯅ ꯅꯣꯛꯂꯤ꯫ ꯑꯉꯧꯕꯤꯗꯤ ꯀꯔꯤꯁꯨ ꯍꯥꯏꯗꯦ꯫ ꯃꯥꯒꯤ ꯇꯧꯐꯝ ꯊꯣꯛꯄꯗꯨ ꯑꯗꯨꯝ ꯇꯧꯔꯤ꯫ ꯑꯗꯨꯕꯨ ꯑꯃꯨꯕꯤꯗꯤ ꯃꯃꯤꯠꯇꯨ ꯈꯥꯅ ꯊꯥꯖꯗ ꯌꯦꯡꯂꯤ꯫ "ꯃꯁꯤꯒꯤ ꯍꯩꯖꯥꯡꯁꯦ ꯃꯊꯧ ꯈꯪꯇꯧ ꯇꯧꯅꯤꯡꯈꯠꯂꯛꯏꯗ, ꯃꯔꯦꯡ ꯃꯔꯦꯡ ꯆꯠꯂꯤꯗꯀꯣ꯫ ꯃꯁꯛꯁꯤꯒ ꯍꯧꯗꯣꯡ ꯂꯝꯕꯣꯏꯕꯤ ꯍꯦꯛ ꯃꯥꯜꯂꯗꯅ, ꯅꯨꯄꯥꯒ ꯌꯥꯝ ꯀꯣꯏꯕꯒꯤ ꯃꯑꯣꯡꯗ ꯃꯥꯅ ꯍꯧꯖꯤꯟ ꯍꯧꯖꯤꯟꯗꯅ ꯐꯥꯔꯒ꯫ ꯇꯧꯉꯝꯕꯤ ꯅꯨꯄꯥ ꯐꯥꯕꯤꯁꯦ, ꯉꯁꯤ ꯁꯣꯏꯔꯣꯏꯁꯦ ꯃꯁꯤ ꯑꯩ ꯈꯨꯠꯇ꯫" ꯑꯉꯧꯕꯤꯅ ꯐꯥꯖꯤꯟꯗꯨꯅ ꯍꯥꯏꯔꯛꯏ, "ꯑꯁ, ꯌꯥꯔꯦ, ꯑꯁ꯭ꯋꯥꯏ ꯁꯨꯝ ꯉꯥꯡꯖꯔ ꯂꯩꯔꯁꯤꯕꯨ, ꯃꯥꯟꯅꯧꯔꯅꯨ꯫ ꯃꯤꯌꯥꯝ ꯇꯤꯟꯐꯝꯅꯤ, ꯑꯃꯨꯛ ꯋꯥꯊꯣꯛ ꯊꯣꯛꯂꯕꯗꯤ ꯑꯩ ꯇꯜꯂꯦꯕ ꯏꯇꯥ꯫ ꯃꯁꯛꯁꯦ ꯅꯨꯡꯁꯤꯔꯤꯕ꯭ꯔꯥ ꯌꯦꯡꯉꯨꯅꯦ ꯃꯥꯅ ꯇꯧꯔꯤꯁꯦ꯫ ꯁꯦꯜ ꯈꯔ ꯄꯥꯏꯔꯦ ꯍꯥꯏꯗꯅ ꯇꯧꯔꯤꯅꯦ ꯃꯥꯏꯁꯦ꯫" ꯊꯥꯖꯅ, "ꯑꯉꯧꯕꯤ, ꯅꯪ ꯁꯥꯎꯔꯕꯣ? ꯋꯥꯒ ꯑꯝꯇ ꯈꯨꯝꯗꯦꯅ꯫" "ꯑꯩꯗꯤ ꯆꯨꯝꯅ ꯁꯨꯝ ꯑꯆꯨꯝꯕ ꯑꯁꯦꯡꯕ ꯍꯥꯏꯕꯅꯤꯀꯣ꯫" ꯏꯕꯦꯝꯆꯥꯁꯨ ꯃꯇꯦꯡ ꯄꯥꯡꯁꯤꯜꯂꯛꯇꯨꯅ ꯍꯥꯏꯔꯛꯏ, "ꯁꯥꯎꯕ ꯍꯩꯇꯕꯅꯤꯍꯦ ꯑꯩꯈꯣꯏ ꯑꯉꯧꯕꯤꯗꯤ꯫ ꯑꯩꯈꯣꯏꯅ ꯉꯥꯡꯂꯁꯨ ꯇꯥꯔꯒ ꯑꯗꯨꯝ ꯂꯩꯕꯅꯦ꯫ ꯊꯥꯖ, ꯅꯪꯁꯨ ꯚꯥꯞ ꯇꯥꯈꯤꯗ꯭ꯔꯦ ꯑꯣꯏꯕ꯫ ꯑꯆꯨꯝꯕꯒꯤꯅꯦ ꯃꯥꯅ ꯇꯨꯃꯤꯟ ꯂꯩꯔꯤꯁꯦ, ꯅꯠꯇ꯭ꯔꯥ ꯑꯉꯧꯕꯤ?" ꯑꯉꯧꯕꯤꯅ ꯈꯨꯝꯗ꯭ꯔꯤꯉꯩ ꯑꯃꯨꯕꯤꯅ ꯐꯠ ꯍꯦꯛꯇ ꯈꯨꯝꯂꯛꯏ꯫ "ꯍꯣꯏ, ꯍꯣꯏ, ꯋꯥ ꯉꯥꯡꯒꯟꯗꯕ, ꯁꯥꯎꯒꯟꯗꯕ ꯃꯤꯅ ꯑꯃꯨꯛ ꯑꯃꯨꯛ ꯈꯪꯍꯧꯗꯅ ꯁꯥꯎꯔꯛꯄꯁꯦ ꯌꯥꯝ ꯇꯝꯊꯤꯕꯅꯤꯀꯣ꯫ ꯃꯦꯟꯃꯥꯟ ꯑꯝꯇ ꯇꯥꯔꯣꯏ꯫ ꯑꯗꯨꯅ ꯋꯥꯀꯥꯏ ꯌꯥꯎꯔꯛꯇ꯭ꯔꯤꯉꯩ ꯋꯥꯁꯦ ꯁ꯭ꯋꯥꯏꯗ ꯇꯦꯟꯁꯤꯜꯂꯁꯤꯅꯤꯀꯣ꯫ ꯑꯍꯜ ꯂꯃꯟꯁꯨ ꯂꯩꯔꯤꯕ꯫ ꯑꯗꯨꯅ ꯏꯀꯥꯏꯕꯁꯨ ꯈꯔ ꯈꯔ ꯈꯪꯅꯁꯦꯕ꯫ ꯑꯩꯅ ꯍꯥꯏꯔꯤꯁꯤꯁꯨ ꯑꯆꯨꯝꯕꯅꯤꯀꯣ, ꯅꯠꯇ꯭ꯔ ꯇꯔꯨꯕꯤ?" "ꯃꯥꯅꯦ, ꯃꯥꯅꯦ, ꯆꯨꯝꯃꯤ, ꯆꯨꯝꯃꯤ꯫ ꯑꯗꯨꯅ ꯏꯟꯁꯥꯡ ꯁꯦꯝꯕꯁꯦ ꯐꯠ ꯐꯠ ꯂꯣꯏꯁꯤꯟꯅꯕ ꯑꯣꯏꯅ ꯇꯧꯁꯤꯁꯦ꯫" ꯊꯥꯖ ꯈꯨꯝꯗꯤ ꯌꯥꯝ ꯈꯨꯝꯅꯤꯡꯂꯕꯅꯤ, ꯑꯗꯨꯕꯨ ꯃꯤ ꯇꯤꯟꯕ ꯃꯇꯥꯡꯗꯨ ꯍꯦꯛ ꯑꯣꯏꯕꯗꯨꯗꯤ ꯌꯥꯗ꯭ꯔꯦ꯫ ꯃꯃꯤꯠꯇꯨ ꯐꯩꯅ ꯑꯃꯨꯕꯤꯗ ꯌꯦꯡꯂꯛꯏ, ꯑꯃꯨꯕꯤꯁꯨ ꯎꯁꯤꯟꯅꯗ ꯂꯩ꯫ ꯃꯤꯀꯨꯞꯇꯨꯗ ꯑꯍꯜ ꯅꯨꯄꯤ ꯑꯃ ꯆꯪꯉꯛꯇꯨꯅ ꯍꯥꯏꯔꯛꯏ, "ꯀꯔꯤ ꯀꯔꯤ ꯋꯥꯠꯂꯤꯒꯦ ꯅꯈꯣꯏꯒꯤꯗꯨꯕꯣ? ꯋꯥꯠꯄꯁꯤꯡꯗꯣ ꯏꯅꯦꯗ ꯂꯣꯏꯅ ꯍꯥꯏꯔꯛꯎꯀꯣ꯫ ꯅꯕꯨꯡꯒꯤ ꯂꯨꯍꯣꯡꯕꯗꯁꯨ ꯅꯣꯏ ꯂꯣꯏꯅ ꯂꯥꯛꯀꯗꯕꯅꯤꯀꯣ꯫ ꯐꯔꯦ, ꯐꯔꯦ, ꯅꯈꯣꯏ ꯄꯨꯟꯅ ꯇꯧꯃꯤꯟꯅꯍꯧꯔꯣꯀꯣ, ꯋꯥꯠꯂꯁꯨ ꯍꯦꯛ ꯍꯥꯏꯔꯛꯎ꯫" ꯑꯁꯨꯝꯅ ꯃꯌꯥꯝꯗꯨ ꯌꯥ ꯌꯥ ꯂꯥꯡꯗꯨꯅ ꯆꯥꯛ ꯆꯥꯕꯗꯨ ꯂꯣꯏꯁꯤꯟꯈ꯭ꯔꯦ꯫ ꯑꯉꯧꯕꯤ ꯍꯨꯏꯁꯨ ꯃꯌꯨꯝꯗ ꯑꯃꯨꯛ ꯍꯜꯂꯛꯂꯦ꯫ ꯑꯃꯨꯕꯤꯅ, "ꯑꯗꯨ ꯏꯇꯥ, ꯑꯩꯅ ꯍꯥꯏꯕꯗꯣ꯫" "ꯀꯔꯤꯅꯣ?" "ꯍꯧꯖꯤꯛꯁꯤ ꯂꯝꯇꯥꯅꯤ, ꯍꯌꯦꯡꯗꯤ ꯂꯩꯁꯥ ꯄꯥꯈꯪ ꯃꯌꯥꯝ ꯕꯥꯔꯨꯅꯤ ꯆꯤꯡꯗ ꯂꯥꯏ ꯈꯨꯔꯨꯝꯕ ꯆꯠꯀꯅꯤ꯫ ꯑꯗꯨꯅ ꯑꯩꯈꯣꯏꯁꯨ ꯆꯠꯂꯨꯁꯦꯕ ꯀꯣ, ꯁꯤ ꯆꯠꯂꯨꯁꯦꯕ꯫ ꯅꯪ ꯌꯥꯗꯦꯒ ꯍꯥꯏꯔꯛꯀꯅꯨꯀꯣ, ꯇꯥ ꯄꯥꯔꯤꯁꯨ ꯂꯥꯛꯇꯣꯏꯅꯦꯕ꯫" ꯑꯉꯧꯕꯤ ꯃꯥꯡꯗ ꯆꯠꯂꯤꯕ ꯃꯃꯥ ꯃꯄꯥ ꯑꯅꯤꯅ ꯇꯥꯈꯤꯅꯤ ꯄꯥꯈꯠꯇꯨꯅ ꯍꯥꯏꯔꯛꯏ꯫ "ꯑꯁ, ꯋꯥꯗꯣ ꯈꯔ ꯇꯞꯅ ꯉꯥꯡꯉꯨꯃꯤ ꯅꯪꯕꯣ, ꯏꯃꯥ ꯍꯣꯏ ꯇꯥꯈꯤꯅꯤ ꯍꯥꯏꯕꯅꯤ꯫ ꯑꯗꯣ ꯆꯠꯂꯨꯁꯤꯀꯣ, ꯉꯟꯇꯥꯅ ꯑꯩ ꯍꯧꯕ ꯂꯥꯛꯇꯣꯏꯅꯦꯕ꯫" "ꯅꯣꯏꯒꯤ ꯋꯥꯗꯣ ꯑꯩꯈꯣꯏ ꯀꯔꯤꯝꯇ ꯇꯥꯍꯧꯗꯦꯀꯣ꯫ ꯕꯥꯔꯨꯅꯤ ꯆꯤꯡ ꯀꯥꯁꯦ ꯍꯥꯏꯕꯗꯨꯁꯨ ꯇꯥꯍꯧꯗꯦꯗ꯫" ꯋꯥꯗꯨꯗ ꯑꯅꯤꯗꯨ ꯈꯪꯄ꯭ꯔꯦꯛ ꯈꯪꯉꯤ꯫ ꯑꯃꯨꯕꯤ ꯅꯣꯛꯁꯤꯟꯅꯗꯨꯅ, "ꯃꯥꯃꯥ, ꯁꯨꯝ ꯀꯩꯅꯣꯅꯤꯗ, ꯀꯩꯅꯣ, ꯅꯣꯏ ꯄꯥꯕꯁꯦ ꯃꯅꯥ ꯇꯥꯊꯤꯗꯥꯏꯅꯦ? ꯂꯣꯟꯅ ꯁꯥꯟꯅꯕ ꯋꯥꯁꯦ ꯃꯥꯅ ꯇꯥꯔꯝꯃꯤꯁꯤꯕꯨ, ꯑꯁ, ꯏꯀꯥꯏꯕꯅ ꯁꯤꯔꯦ꯫" ꯑꯉꯧꯕꯤ ꯅꯣꯛꯇꯨꯅ, "ꯈꯪꯗꯦ ꯏꯕꯦꯝꯃ, ꯉꯁꯥꯏ ꯑꯌꯨꯛꯇꯩꯅꯦ ꯃꯅꯥ ꯌꯥꯝ ꯁꯤꯡꯒꯠꯂꯛꯏꯁꯦ, ꯀꯃꯥꯏꯅ ꯇꯧꯔꯤꯅꯣ ꯈꯪꯗꯦ꯫" ꯑꯃꯨꯕꯤꯁꯨ ꯃꯌꯨꯝ ꯌꯧꯔꯗꯨꯅ ꯂꯩꯍꯧꯔꯦ꯫ ꯑꯉꯧꯕꯤ ꯇꯞꯅ ꯍꯥꯏꯔꯛꯏ, "ꯏꯃꯥ, ꯍꯌꯦꯡꯗꯤ ꯕꯥꯔꯨꯅꯤ ꯆꯤꯡ ꯀꯥꯔꯨꯒꯦ꯫" ꯇꯃꯨꯕꯤꯗꯤ ꯃꯆꯥꯒꯤ ꯋꯥꯗꯨ ꯇꯥꯕꯗ ꯉꯛꯈ꯭ꯔꯦ꯫ ꯅꯣꯡꯃꯇ ꯀꯨꯝꯍꯩ ꯍꯔꯥꯎ ꯑꯃ ꯂꯥꯛꯄꯗ ꯊꯑꯣꯏꯅ ꯌꯥꯎꯖꯔꯛꯇ꯭ꯔꯤꯕ ꯃꯆꯥꯅꯤ, ꯑꯗꯨꯅ ꯉꯛꯂꯤꯕꯅꯤ꯫ "ꯍꯥ? ꯅꯪꯕꯣ?" "ꯍꯣꯏ, ꯑꯗꯣ ꯀꯥꯔꯨꯒꯦꯀꯣ ꯏꯃꯥ꯫" "ꯍꯣꯏ, ꯍꯣꯏ, ꯀꯥꯔꯨꯆꯣ, ꯀꯥꯔꯨꯆꯣ꯫ ꯏꯆꯥꯅꯕꯨ ꯀꯥꯅꯤꯡꯂꯕꯗꯤ, ꯌꯥꯝꯗꯤ ꯋꯥꯕꯅꯤꯀꯣ ꯕꯥꯔꯨꯅꯤ ꯀꯥꯕꯁꯦ꯫ ꯆꯠꯄꯅ ꯀꯅꯥ ꯀꯅꯥ ꯆꯠꯇꯧꯔꯤꯕ?" "ꯑꯃꯨꯕꯤ ꯍꯣꯏꯒꯅꯤ꯫" "ꯍꯣ, ꯆꯠꯂꯨꯔꯣ, ꯆꯠꯂꯨꯔꯣ ꯑꯗꯨꯗꯤ꯫ ꯄꯨꯡꯁꯦ ꯊꯦꯡꯂꯦ, ꯇꯨꯝꯅꯕ ꯇꯧꯔꯨꯔꯣ ꯆꯠꯂꯣ꯫ ꯏꯃꯥꯁꯨ ꯇꯨꯝꯅꯤꯡꯕꯅ ꯃꯤꯠꯁꯦ ꯈꯞ ꯈꯞ ꯁꯤꯡꯂꯦ꯫" "ꯍꯣꯏ ꯏꯃꯥ꯫ ꯍꯩꯃꯥ, ꯑꯩꯗꯤ ꯐꯅꯦꯛ ꯂꯧꯁꯤꯟꯕ ꯀꯥꯎꯔꯦ, ꯑꯝꯇ ꯂꯧꯁꯤꯜꯂꯨꯈꯤꯒꯦ꯫" "ꯂꯧꯁꯤꯜꯂꯨꯔꯣ, ꯑꯗꯨꯗꯤ ꯏꯃꯥ ꯇꯨꯝꯕ ꯆꯪꯉꯦꯀꯣ꯫" ꯑꯉꯧꯕꯤꯁꯨ ꯃꯅꯤꯡꯂꯣꯝꯗ ꯑꯃꯨꯛ ꯂꯥꯛꯏ꯫ ꯐꯧꯔꯤꯕ ꯐꯅꯦꯛꯇꯨ ꯂꯧꯁꯤꯜꯂꯒ ꯃꯃꯥꯏꯗꯨ ꯁꯠ ꯍꯦꯛ ꯑꯣꯟꯊꯣꯔꯛꯄꯅꯤ꯫ ꯑꯗꯨꯕꯨ ꯃꯥꯒꯤ ꯃꯥꯡꯃꯛꯇꯗ ꯐꯠ ꯃꯤ ꯑꯃꯅ ꯁꯝꯂꯒ ꯆꯦꯟꯈꯤꯕꯗꯧꯅ ꯇꯧꯕꯗꯨ ꯎꯍꯧꯔꯦ꯫ ꯁ꯭ꯋꯥꯏ ꯍꯦꯛ ꯂꯥꯎꯏ ꯃꯆꯥꯗꯣ꯫ "ꯏꯃꯥ, ꯀꯩꯅꯣ ꯍꯧꯖꯤꯛꯀꯤꯗꯨꯕꯣ?" ꯑꯉꯧꯕꯤ ꯀꯤꯔꯗꯨꯅ ꯏꯃꯨꯡꯂꯣꯝꯗ ꯆꯦꯟꯁꯤꯟꯈ꯭ꯔꯦ꯫ ꯑꯄꯤꯛꯄꯁꯨ ꯂꯨꯝꯗꯨꯅ ꯌꯦꯡꯂꯤꯕꯅꯤ, ꯑꯗꯨꯕꯨ ꯉꯛꯅ, "ꯍꯧꯖꯤꯛꯀꯤꯗꯨꯕꯨ ꯑꯩꯕꯨ, ꯁꯣꯏꯗ꯭ꯔꯦ꯫ ꯃꯥꯅꯦ, ꯃꯥꯅꯦꯕ꯫ ꯃꯇꯝ ꯑꯃꯒꯤ ꯏꯇꯥ ꯑꯃꯨꯔꯩꯗꯨꯅꯤ꯫ ꯃꯄꯣꯛ ꯑꯁꯤꯗꯅ ꯃꯥꯗꯤ ꯅꯨꯄꯤ ꯑꯣꯏꯅ ꯄꯣꯛꯂꯕꯀꯣ꯫ ꯑꯗꯨꯒ ꯑꯩꯒꯤ ꯏꯇꯥ ꯑꯃꯨꯕꯗꯨꯅ ꯑꯃꯨꯛ ꯀꯔꯥꯏꯗ ꯂꯩꯔꯤꯕꯖꯥꯠꯅꯣ? ꯅꯨꯡꯁꯤꯕꯅꯤꯗ ꯑꯩꯒꯤ ꯏꯇꯥꯗꯣ꯫ ꯄꯤꯁꯤꯁꯨ ꯁꯨꯝ ꯇꯥꯔꯛꯏꯅꯦ ꯇꯧꯔꯤꯁꯦ꯫ ꯀꯗꯥꯏꯗꯒꯤꯅꯣ ꯁꯤꯅꯕꯣ? ꯅꯣꯡ ꯉꯥꯟꯐꯨꯡ ꯉꯥꯟꯐꯨꯡ ꯇꯧꯔꯛꯄ ꯃꯇꯝꯗꯨꯅꯤ꯫ ꯇꯃꯨꯕꯤ ꯍꯀꯥꯝꯅ ꯋꯥ ꯋꯥ ꯆꯟꯗꯨꯅ ꯇꯞꯅ ꯌꯥꯑꯣꯜꯂꯛꯄꯅꯤ꯫ ꯅꯣꯡꯁꯤꯕꯨ ꯉꯥꯟꯗ꯭ꯔꯤꯕ ꯖꯥꯠꯂꯅꯦ? ꯑꯣ, ꯍꯣꯏ ꯃꯥ, ꯀꯩꯅꯣ? ꯀꯅꯥꯅꯣ? ꯀꯨꯃꯥꯔꯗꯨ ꯐꯃꯨꯡꯗꯨꯗ ꯆꯞ ꯇꯤꯡꯅ ꯐꯝꯂꯒ ꯃꯃꯤꯠꯇꯨ ꯆꯞ ꯍꯦꯛ ꯌꯨꯡꯅ ꯃꯥꯏꯀꯩ ꯑꯃꯗ ꯃꯨꯟꯅ ꯌꯦꯡꯂꯒ ꯂꯩꯔꯝꯃꯤ꯫ ꯇꯃꯨꯕꯤ ꯄꯥꯈꯠꯅ ꯇꯞꯅ ꯍꯧꯒꯠꯇꯨꯅ ꯀꯧꯔꯛꯏ, "ꯃꯣꯏ ꯃꯄꯥ, ꯀꯩꯗꯧꯔꯒꯦ?" ꯀꯨꯃꯥꯔ ꯀꯔꯤꯃꯠꯇ ꯈꯨꯝꯂꯛꯇꯦ, ꯑꯗꯨꯃꯛ ꯐꯤꯕꯝ ꯍꯣꯡꯗ ꯂꯩꯔꯤ꯫ "ꯑꯁ, ꯑꯩꯕꯨ ꯀꯔꯤꯅꯣꯅꯦ ꯇꯧꯔꯤꯁꯤꯕꯣ? ꯃꯣꯏ ꯃꯄꯥ, ꯃꯣꯏ ꯃꯄꯥ! ꯍꯩꯃꯥ! ꯑꯉꯧꯕꯤ, ꯑꯉꯧꯕꯤ, ꯅꯪꯕꯨ ꯑꯝꯇ ꯂꯥꯎꯅꯦ! ꯅꯄꯥꯁꯦ, ꯅꯄꯥꯁꯦ ꯀꯩꯅꯣꯝ ꯇꯧꯔꯤꯅꯦ ꯅꯪꯕꯣ!" ꯇꯃꯨꯕꯤ ꯀꯨꯃꯥꯔꯒꯤ ꯃꯁꯥꯗ ꯇꯞꯅ ꯄꯥꯏꯔꯛꯏ꯫ "ꯃꯣꯏ ꯃꯄꯥ!" ꯍꯦ, ꯃꯈꯨꯜꯁꯤ ꯇꯥꯕ꯭ꯔꯥ ꯅꯪ? "ꯑꯣ, ꯑꯣꯏꯃꯥ, ꯑꯩ ꯁꯤꯕ ꯇꯥꯔꯦ!" ꯇꯃꯨꯕꯤ ꯀꯨꯃꯥꯔꯒꯤ ꯃꯊꯛꯇ ꯅꯦꯠꯁꯤꯜꯂꯝꯂꯒ ꯐꯤꯡꯅ ꯃꯄꯥꯟꯗ ꯆꯦꯟꯊꯣꯔꯛꯏ꯫ ꯑꯉꯧꯕꯤꯁꯨ ꯍꯦꯛ ꯊꯣꯔꯛꯄꯒ ꯊꯦꯡꯅꯩ꯫ "ꯏꯃꯥ, ꯀꯩꯗꯧꯔꯒꯦ? ꯑꯗꯨ ꯀꯟꯅ ꯂꯥꯎꯔꯤꯗꯨꯕꯣ?" ꯇꯃꯨꯕꯤ ꯁꯣꯔꯒꯗꯣ ꯐꯨꯏꯅ ꯐꯨꯏꯅ ꯍꯣꯜꯂꯒ, "ꯂꯩꯍꯧꯔꯦ, ꯀꯩꯅꯣꯝ ꯂꯩꯍꯧꯔꯦ꯫" "ꯀꯩꯅꯣ ꯂꯩꯍꯧꯔꯤꯕꯣ ꯏꯃꯥ? ꯉꯥꯎꯔꯕ꯭ꯔꯃꯤ?" "ꯅꯄꯥꯗꯣ, ꯅꯄꯥꯗꯣ ꯀꯩꯅꯣꯝ ꯇꯧꯍꯧꯔꯦ꯫" "ꯍꯥ? ꯄꯥꯕ ꯀꯩꯗꯧꯔꯦ ꯍꯥꯏꯅꯣ?" ꯑꯉꯧꯕꯤꯅ ꯃꯥꯡ ꯊꯥꯗꯨꯅ ꯀꯨꯃꯥꯔꯒꯤ ꯅꯥꯛꯇ ꯑꯃꯨꯛ ꯆꯪꯂꯛꯏ꯫ ꯑꯗꯨꯕꯨ ꯀꯨꯃꯥꯔꯗꯨ ꯐꯃꯥꯡ ꯑꯗꯨ ꯂꯣꯡꯈ꯭ꯔꯥꯛ ꯍꯦꯛ ꯂꯣꯡꯅ ꯇꯥꯗꯨꯅ ꯃꯃꯤꯠꯇꯨ ꯂꯥꯎꯊꯣꯛꯇꯨꯅ ꯁꯣꯔꯗꯨ ꯆꯥꯎꯅ ꯆꯥꯎꯅ ꯍꯣꯟꯗꯨꯅ ꯂꯩꯔꯝꯃꯤ꯫ "ꯄꯥꯕ, ꯀꯩꯅꯣ ꯇꯧꯔꯤꯁꯤꯕꯣ? ꯃꯣꯏ ꯃꯄꯥ, ꯀꯩꯅꯣ ꯅꯪꯅ ꯇꯧꯔꯝꯂꯤꯕꯁꯤꯕꯣ? ꯏꯆꯦ, ꯑꯩꯅ ꯀꯧꯔꯤꯁꯤ ꯇꯥꯕ꯭ꯔꯣ ꯅꯪꯕꯣ? ꯑꯃꯨꯛ ꯁꯤꯗꯧꯔꯕ꯭ꯔꯃꯤ ꯅꯪꯕꯨ ꯇꯧꯔꯤꯁꯤꯕꯣ? ꯅꯪ ꯁꯤꯕ ꯌꯥꯈꯤꯔꯣꯏꯌꯦ꯫ ꯀꯩꯅꯣ, ꯁꯤꯕ ꯌꯥꯈꯤꯔꯣꯏ ꯍꯥꯏꯕꯅꯦ꯫" ꯑꯉꯧꯕꯤꯅ ꯃꯄꯥꯒꯤ ꯂꯋꯥꯏꯗꯨꯗ ꯁꯣꯔ ꯀꯥꯝꯁꯤꯟꯕꯗꯒꯤ ꯒ꯭ꯌꯥꯟ ꯇꯞꯅ ꯇꯞꯅ ꯑꯃꯨꯛ ꯂꯥꯛꯏ꯫ "ꯐꯔꯕꯣ ꯄꯥꯕ? ꯁꯦ, ꯑꯝꯇ ꯍꯧꯒꯠꯁꯤꯁꯦ꯫" "ꯑꯌꯣ, ꯑꯌꯣ, ꯑꯌꯣ, ꯑꯌꯣ꯫ ꯍꯩ, ꯅꯃꯥ ꯀꯔꯥꯏ ꯆꯠꯈ꯭ꯔꯦ? ꯑꯩꯒꯤ ꯏꯊꯛꯁꯤꯗ ꯅꯦꯠꯁꯤꯜꯂꯝꯂꯒ ꯆꯦꯟꯈ꯭ꯔꯕꯅꯤꯅꯦ꯫ ꯀꯔꯥꯏꯗꯒꯤ? ꯃꯣꯏ ꯃꯄꯥꯗꯤ ꯅꯃꯤꯠꯇꯣ ꯂꯥꯎꯊꯣꯛꯇꯅ ꯑꯩꯉꯣꯟꯗ ꯌꯦꯡꯁꯤꯜꯂꯛꯏ ꯅꯠꯇ꯭ꯔꯣ? ꯑꯗꯨꯗꯤ ꯀꯤꯕ ꯇꯥꯕꯅꯤ ꯀꯩꯅꯣ ꯃꯁꯥꯅ꯫" ꯑꯁꯨꯝꯅ ꯑꯌꯨꯛꯀꯤ ꯆꯥꯛ ꯏꯁꯤꯡ ꯊꯣꯡꯕ ꯂꯣꯏꯔꯕ ꯃꯇꯨꯡ ꯑꯃꯨꯕꯤꯁꯨ ꯂꯥꯛꯇꯨꯅ ꯕꯥꯔꯨꯅꯤ ꯆꯤꯡ ꯀꯥꯅꯕ ꯊꯣꯔꯛꯂꯤ꯫ ꯑꯆꯧꯍꯣꯏꯁꯨ ꯃꯣꯏꯕꯨ ꯉꯥꯏꯗꯨꯅ ꯂꯩꯔꯝꯃꯤ꯫ ꯄꯥꯔꯤꯗꯤ ꯆꯠꯅ ꯆꯠꯅ ꯃꯃꯤꯠꯇꯨꯅ ꯇꯥꯟꯅ ꯇꯥꯟꯅꯗꯅ ꯑꯉꯧꯕꯤꯗ ꯌꯦꯡꯕ ꯂꯦꯞꯇꯦ꯫ ꯑꯗꯨꯕꯨ ꯁꯣꯏꯕꯗꯒꯤ ꯑꯆꯧꯒꯤ ꯄꯤꯁꯨꯝ ꯃꯄꯥꯗꯨꯗ ꯃꯀꯣꯛꯇꯨꯅ ꯊꯣꯛ ꯍꯦꯛ ꯊꯦꯡꯖꯤꯜꯂꯤ꯫ ꯑꯌꯣ, ꯑꯁ, ꯀꯔꯤꯅꯣ ꯅꯨꯄꯥ? ꯃꯤꯠ ꯃꯅꯨꯡꯁꯤꯗ ꯆꯪꯉꯛꯀꯦ ꯍꯥꯏꯔꯤꯕ ꯇꯣꯏꯗꯨꯕꯣ? ꯄꯥꯔꯤ ꯂꯨꯈꯝꯗꯨꯗ ꯅꯥꯜꯂꯒ, "ꯀꯩꯅꯣꯍꯦ, ꯅꯃꯤꯠꯇ ꯃꯤꯠꯁꯥꯡ ꯄꯛꯂꯤꯕꯗꯣ ꯂꯧꯊꯣꯛꯄꯤꯒꯦ ꯇꯧꯕꯅꯤ ꯅꯪꯁꯨ꯫ ꯃꯥꯏ ꯇꯥꯕ ꯁꯦꯡꯉꯛꯇ꯭ꯔ ꯃꯥꯜꯂꯦ ꯅꯪ꯫ ꯑꯗꯨꯗ ꯂꯧꯊꯣꯛꯄꯤꯒꯦ ꯇꯧꯕꯅꯤ ꯀꯩꯅꯣ꯫" "ꯍꯥ, ꯀꯥꯏꯗ ꯄꯛꯏꯕ? ꯌꯥꯔꯦ, ꯄꯛꯇ꯭ꯔꯦ꯫" ꯅꯨꯄꯤ ꯑꯅꯤꯗꯨꯗꯤ ꯃꯁꯤꯡ ꯈꯨꯝꯗꯨꯅ ꯅꯣꯛꯂꯤ꯫ ꯆꯤꯡꯗꯨ ꯁꯨꯝ ꯀꯥꯔꯛꯂꯤ, ꯑꯃꯨꯕꯤꯁꯨ ꯑꯆꯧꯒ ꯑꯗꯨꯝ ꯈꯨꯠꯀ ꯁꯝꯃꯤꯟꯅꯗꯅ ꯀꯥꯈꯠꯈ꯭ꯔꯦ꯫ ꯑꯉꯧꯕꯤ ꯁꯣꯔ ꯃꯄꯤ ꯍꯣꯜꯂꯤ꯫ ꯃꯁꯥꯗꯨ ꯈꯖꯤꯛ ꯆꯣꯛꯊꯔꯛꯄꯒꯤꯅꯤ꯫ ꯑꯗꯨꯕꯨ ꯀꯔꯣꯝꯗꯒꯤꯅꯣ ꯃꯥꯒꯤ ꯑꯣꯏ ꯊꯥꯡꯕ ꯈꯨꯖꯦꯡꯗꯨꯗ ꯇꯞꯅ ꯁꯝꯕꯤꯔꯛꯄꯗꯨ꯫ ꯑꯉꯧꯕꯤ ꯀꯅꯥꯅꯣ ꯈꯟꯅ ꯐꯠ ꯌꯦꯡꯂꯛꯏ꯫ ꯃꯥꯒꯤ ꯅꯥꯀꯜ ꯑꯣꯏꯔꯞ ꯅꯣꯡꯃꯤ ꯅꯣꯡꯃꯤ ꯂꯦꯞꯂꯝꯃꯤ ꯄꯥꯔꯤꯗꯨ ꯑꯁꯨꯝꯅꯁꯨ ꯍꯥꯏꯔꯛꯏ, "ꯂꯥꯎ, ꯌꯧꯗꯧꯔꯕꯅꯤ꯫ ꯑꯉꯝꯕ ꯖꯒꯥꯁꯤꯗꯤ ꯀꯥꯕꯗ ꯌꯥꯝ ꯋꯥꯕꯅꯤ, ꯑꯗꯨꯅ ꯃꯇꯦꯛꯁꯤꯃꯗꯤ ꯑꯩꯅ ꯈꯨꯠ ꯁꯝꯕꯤꯔꯒꯦ꯫" ꯑꯉꯧꯕꯤ ꯍꯣꯏ ꯃꯥꯏ ꯍꯥꯏꯗ ꯅꯨꯄꯥꯗꯨꯒꯤ ꯃꯈꯨꯠꯇꯨꯗ ꯆꯦꯠꯅ ꯌꯥꯟꯖꯩ꯫ ꯄꯥꯔꯤꯁꯨ ꯅꯨꯄꯤ ꯃꯥꯒꯤ ꯈꯨꯠꯇꯨ ꯊꯥꯗꯣꯛꯂꯣꯏ ꯍꯥꯏꯕꯒꯤ ꯃꯇꯧꯗ ꯆꯦꯠꯅ ꯄꯥꯏꯗꯨꯅ ꯃꯥꯅ ꯃꯥꯡ ꯊꯥꯗꯨꯅ ꯑꯉꯝꯕꯤ ꯖꯒꯥꯗꯨꯃ ꯅꯨꯄꯤ ꯃꯉꯣꯟꯗ ꯀꯔꯤꯁꯨ ꯆꯣꯛꯊꯕ ꯐꯥꯎꯍꯟꯗꯅ ꯀꯥꯔꯛꯂꯦ꯫ ꯏꯕꯦꯝꯆꯥꯅ, "ꯊꯥꯖ, ꯇꯨ, ꯑꯥꯗꯒꯤꯁꯤꯕꯨ ꯅꯣꯏꯒꯤ ꯏꯅꯦ ꯍꯣꯏꯗ ꯍꯦꯛ ꯍꯦꯛ ꯂꯥꯛꯄ ꯇꯥ ꯄꯥꯔꯤꯗꯨ ꯅꯠꯇ꯭ꯔꯣ? ꯅꯨꯄꯤꯁꯤꯅ ꯑꯉꯧꯕꯤ꯫ ꯑꯦ, ꯃꯥꯗꯤ ꯀꯃꯥꯏꯅ?" "ꯍꯥ, ꯀꯗꯥꯏ? ꯍꯩꯃꯥ, ꯃꯥꯅꯦ ꯑꯁꯤꯗꯤ꯫ ꯑꯁꯤꯒꯤ ꯂꯥꯏꯔꯁꯨ ꯅꯠꯅꯕꯤ ꯅꯨꯄꯤꯁꯤꯒꯗꯤ ꯀꯃꯥꯏꯅ ꯈꯪꯅꯔꯝꯃꯤꯕ? ꯃꯣꯏꯕꯥꯅꯤꯒꯤ ꯃꯑꯣꯡꯁꯦ ꯆꯤꯡꯅꯩꯀꯣ ꯑꯩꯗꯤ꯫ ꯑꯦ, ꯌꯦꯡꯉꯨ ꯇꯨ, ꯈꯨꯠꯀ ꯁꯝꯃꯤꯁꯤꯗꯤ꯫" ꯊꯥꯖ ꯁꯥꯎꯅꯤꯡꯕꯗ ꯂꯣꯏꯈ꯭ꯔꯦ꯫ ꯄ꯭ꯔꯞ ꯄ꯭ꯔꯞ ꯄꯥꯔꯤ ꯍꯣꯏꯅ ꯂꯩꯔꯤꯕ ꯑꯗꯣꯝꯗ ꯂꯥꯛꯏ꯫ "ꯇꯥ ꯄꯥꯔꯤ, ꯂꯥꯏ ꯈꯨꯔꯨꯝꯕ ꯂꯥꯛꯏꯔꯣ?" "ꯍꯩꯃꯥ, ꯊꯥꯖ ꯅꯠꯇ꯭ꯔꯣ ꯅꯪꯕꯣ?" "ꯍꯣꯏ, ꯂꯥꯛꯏꯅꯦ꯫ ꯅꯣꯏꯁꯨꯔꯣ?" "ꯍꯣꯏ, ꯀꯅꯥ ꯀꯅꯥ ꯂꯥꯛꯏꯅꯣ ꯇꯥꯗ ꯍꯣꯏꯗꯤ?" ꯍꯪꯒꯦ ꯌꯥꯎꯅ ꯍꯪꯂꯤꯕꯅꯤ ꯃꯥꯒꯤꯗꯣ꯫ ꯑꯉꯧꯕꯤꯁꯨ ꯄꯥꯔꯤꯒꯤ ꯇꯨꯡ ꯑꯣꯏꯔꯞ ꯑꯗꯨꯝ ꯂꯦꯞꯂꯤ꯫ "ꯏꯃꯥꯟꯅꯕ, ꯑꯩꯈꯣꯏꯒꯤ ꯂꯥꯛꯄꯅꯦ꯫ ꯅꯣꯏꯕꯨ ꯂꯥꯏ ꯈꯨꯔꯨꯝꯂꯨꯔꯕ꯭ꯔꯣ?" "ꯑꯣ, ꯎꯝ, ꯈꯨꯔꯨꯝꯂꯨꯔꯦ꯫ ꯍꯩꯃꯥ, ꯑꯉꯧꯕꯤ ꯅꯠꯇ꯭ꯔꯣ ꯅꯪꯕꯣ?" ꯑꯉꯧꯕꯤ ꯇꯞꯅ, "ꯎꯝ꯫" ꯄꯥꯔꯤꯁꯨ ꯅꯣꯛꯃꯤ ꯅꯣꯛꯃꯤ ꯇꯧꯗꯨꯅ, "ꯑꯗꯨꯗꯤ ꯑꯩꯈꯣꯏꯁꯨ ꯂꯥꯏ ꯈꯨꯔꯨꯝꯃꯨꯈꯤꯒꯦꯀꯣ, ꯀꯣꯟꯅ ꯑꯃꯨꯛ ꯊꯦꯡꯅꯔꯁꯤ꯫ ꯁꯅꯥ, ꯂꯥꯛꯑꯣ," ꯍꯥꯏꯔꯒ ꯑꯉꯧꯕꯤꯒꯤ ꯈꯨꯠꯇꯨ ꯑꯃꯨꯛ ꯁꯝꯕꯤꯔꯒ ꯆꯠꯈ꯭ꯔꯦ꯫ ꯊꯥꯖꯗꯤ ꯆꯥꯛꯅ ꯑꯃꯁꯨꯡ ꯀꯂꯛꯅ ꯌꯦꯡꯗꯨꯅ ꯂꯩꯍꯧꯏ꯫ ꯅꯨꯃꯤꯗꯥꯡꯒꯤ ꯃꯇꯝꯅꯤ, ꯑꯉꯧꯕꯤ ꯆꯥꯛ ꯊꯣꯡꯂꯤ꯫ ꯋꯥꯈꯜꯗꯁꯨ ꯃꯑꯣꯟ ꯃꯑꯣꯟꯅꯤ ꯈꯜꯂꯤꯕ꯫ "ꯀꯩꯒꯤꯅꯣ ꯑꯩꯅ ꯃꯥꯕꯨ ꯑꯁꯨꯝ ꯅꯤꯡꯁꯤꯡꯗꯨꯅ ꯂꯩꯔꯤꯁꯤꯕꯣ? ꯃꯥꯒꯤ ꯃꯅꯥꯛꯇ ꯃꯤꯀꯨꯞ ꯈꯔ ꯂꯩꯕꯗꯨꯗꯅ ꯋꯥꯈꯜꯁꯦ ꯂꯩꯇꯥꯕꯒꯨꯝꯁꯨ ꯇꯧꯏ꯫ ꯃꯤꯄꯥꯏꯕ ꯄꯨꯝꯕꯁꯨ ꯀꯣꯛꯄꯒꯨꯝ ꯇꯧꯏ꯫ ꯃꯥꯕꯨ ꯀꯅꯥꯅꯣ? ꯑꯁꯨꯛ ꯀꯨꯏꯕ ꯃꯇꯝꯁꯦ ꯂꯝꯂꯥꯟꯕ ꯀꯅꯥꯝꯇꯗꯁꯨ ꯃꯤꯠꯆꯤꯅ ꯌꯦꯡꯂꯨꯕ ꯂꯩꯇꯦ꯫ ꯑꯗꯨꯒ ꯑꯩꯅ ꯃꯥꯕꯨꯗ ꯑꯗꯨꯝ ꯌꯦꯡꯅꯤꯡꯗꯨꯅ ꯂꯩꯔꯤꯕꯁꯤ ꯀꯔꯤꯒꯤꯅꯣ? ꯑꯁ, ꯒ꯭ꯌꯥꯟꯒ ꯇꯥꯗ꯭ꯔꯦꯗ ꯑꯩ꯫ ꯑꯗꯨꯕꯨ ꯑꯩꯒꯤ ꯑꯣꯏꯕ ꯋꯥꯈꯜꯁꯤꯗꯤ ꯃꯐꯝꯗ ꯐꯣꯡꯈꯤꯔꯣꯏ꯫ ꯃꯥꯒꯤ ꯃꯇꯧ ꯌꯦꯡꯈꯤꯅꯤ꯫ ꯇꯃꯨꯕꯤꯁꯨ ꯆꯪꯂꯛꯂꯒ, "ꯕꯦꯝꯃ, ꯍꯥ, ꯀꯩ ꯍꯥꯏꯒꯦ ꯏꯃꯥ?" "ꯅꯅꯦ ꯄꯤꯁꯛꯇꯣ ꯉꯁꯥꯏ ꯂꯥꯛꯂꯝꯕꯅꯤ꯫ ꯍꯌꯦꯡ ꯂꯨꯍꯣꯡꯕꯒꯤꯗꯣ ꯅꯪ ꯉꯟꯇꯥꯅ ꯊꯥꯔꯛꯎ ꯍꯥꯏꯔꯝꯕꯅꯤ꯫ ꯍꯌꯦꯡ ꯉꯟꯇꯥꯅ ꯍꯦꯛ ꯆꯠꯄꯤꯔꯨꯔꯣ꯫" "ꯍꯣꯏ ꯏꯃꯥ, ꯆꯥꯛ ꯂꯣꯏꯔꯦ, ꯆꯥꯊꯣꯛꯂꯁꯤꯔ ꯏꯃꯥ?" "ꯅꯄꯥꯗꯣ ꯑꯁ꯭ꯋꯥꯏꯐꯥꯎ ꯊꯣꯛꯂꯨꯒꯦ ꯍꯥꯏꯔꯝꯕꯅꯤꯅꯦ, ꯀꯔꯥꯏ ꯑꯃꯨꯛ ꯌꯧꯈ꯭ꯔꯕꯅꯣ ꯈꯪꯗ꯭ꯔꯦ꯫" "ꯑꯗꯨꯗꯤ ꯊꯤꯗꯣꯛꯂꯒ ꯊꯝꯂꯒꯦ, ꯄꯥꯕ ꯆꯪꯉꯒ ꯆꯥꯊꯣꯛꯅꯕ꯫" "ꯍꯣꯏ, ꯍꯣꯏ꯫" ꯇꯃꯨꯕꯤ ꯃꯆꯥꯗ ꯁꯨꯝ ꯌꯦꯡꯗꯨꯅ ꯇꯞꯅ ꯍꯥꯏꯔꯛꯏ, "ꯈꯨꯜ ꯊꯪꯅꯕꯗ ꯑꯃꯥꯏꯕꯤ ꯑꯍꯩꯕ ꯑꯃ ꯂꯩ ꯍꯥꯏ꯫ ꯏꯃꯥꯒ ꯅꯣꯡꯃ ꯆꯠꯂꯒꯅꯦ, ꯑꯃꯨꯛꯇ ꯌꯦꯡꯂꯨꯁꯤ, ꯀꯔꯤ ꯂꯩꯔꯤꯕ ꯍꯥꯏꯗꯣ꯫" ꯑꯉꯧꯕꯤ ꯁꯛꯐꯝ ꯈꯖꯤꯛ ꯍꯟꯖꯤꯟꯅ ꯃꯃꯥꯏꯗꯨ ꯇꯞꯅ ꯂꯨꯛꯊꯗꯨꯅ ꯂꯩ꯫ "ꯏꯃꯥ, ꯁꯦꯜ ꯑꯗꯨꯝ ꯇꯤꯡꯂꯒ ꯇꯣꯛꯅꯕꯅꯤꯗ, ꯀꯔꯤꯕꯨ ꯀꯥꯟꯅꯗꯣꯏꯅꯣ? ꯑꯩ ꯁꯨꯃꯥꯏꯅ ꯁꯨꯝ ꯑꯗꯨꯝ ꯂꯩꯔꯒꯦ꯫" ꯇꯃꯨꯕꯤꯁꯨ ꯋꯥ ꯍꯥꯏꯕ ꯉꯝꯗ ꯃꯆꯥꯗꯨ ꯅꯨꯡꯉꯥꯏꯇ ꯌꯦꯡꯗꯨꯅ ꯂꯩꯖꯔꯤ꯫ ꯃꯃꯥ ꯍꯥꯏꯗꯨ ꯑꯣꯏꯔꯨꯕꯅ ꯃꯆꯥꯒꯤ ꯑꯋꯥꯕꯗꯨꯁꯨ ꯂꯣꯏꯅ ꯈꯪꯂꯤꯕꯅꯤ꯫ ꯃꯥꯅ ꯍꯦꯟꯅ ꯃꯆꯥꯒꯤ ꯈꯟꯕꯗ ꯂꯥꯏꯃꯟ ꯑꯣꯏꯔꯕꯅꯤ꯫ ꯁꯣꯝꯗ ꯊꯥꯖꯒꯤ ꯌꯨꯝꯗꯅꯤ꯫ "ꯏꯃꯥ, ꯇꯥ ꯄꯥꯔꯤꯗꯣ ꯉꯁꯥꯏ ꯑꯉꯧꯕꯤꯒ ꯂꯥꯏ ꯈꯨꯔꯨꯝꯕ ꯂꯥꯛꯃꯤꯟꯅꯔꯤꯕ꯫" ꯊꯥꯖꯒꯤ ꯃꯃꯥ ꯇꯥꯊꯣꯠꯅ ꯉꯛꯅ ꯍꯥꯏꯔꯛꯏ, "ꯍꯥ? ꯀꯔꯤ? ꯃꯥꯒꯗꯤ ꯀꯃꯥꯏꯅ ꯈꯪꯅꯔꯨꯔꯤꯕ?" "ꯑꯁ, ꯈꯪꯗꯦ, ꯑꯩ ꯌꯥꯝ ꯁꯥꯎꯅꯤꯡꯉꯤꯀꯣ꯫ ꯑꯩꯅ ꯀꯣꯏꯔꯤꯕ ꯅꯨꯄꯥꯁꯤꯡꯁꯦ ꯑꯩ ꯑꯝꯇ ꯄꯥꯝꯗ꯭ꯔꯦ꯫ ꯇꯥ ꯄꯥꯔꯤꯈꯛ ꯄꯥꯝꯃꯤꯕ ꯑꯩ꯫ ꯃꯣꯏꯗꯤ ꯁꯦꯜꯁꯨ ꯌꯥꯝ ꯄꯥꯏ꯫ ꯃꯉꯣꯟꯗ ꯂꯩꯔꯗꯤ ꯑꯩ ꯅꯨꯡꯉꯥꯏꯔꯣꯏꯗ꯭ꯔꯕ ꯏꯃꯥ?" "ꯅꯪꯒꯤ ꯅꯨꯄꯥꯁꯤꯡꯗꯨꯁꯨ ꯅꯪꯅ ꯆꯣꯡꯁꯤꯟ ꯆꯣꯡꯁꯤꯟꯗꯅ ꯐꯥꯈꯤꯕ ꯅꯠꯇ꯭ꯔꯣ? ꯑꯗꯨꯕꯨ ꯑꯃꯨꯛ ꯄꯥꯝꯗ꯭ꯔꯕ? ꯄꯥꯔꯤ ꯑꯃꯨꯛ ꯄꯥꯝꯂꯛꯑꯕ? ꯑꯁ, ꯀꯩꯅꯣ ꯏꯃꯥ, ꯃꯤꯅ ꯇꯥꯔꯒ ꯑꯩꯕꯨ ꯅꯨꯄꯥ ꯐꯥꯕꯤꯅꯤꯅ ꯍꯥꯏꯅꯈꯤꯅꯤ꯫ ꯀꯩꯅꯣ ꯈꯪꯗꯦ꯫ ꯍꯣꯏ, ꯐꯥꯕꯨꯗꯤ ꯐꯥꯕꯅꯦ ꯑꯩꯅ꯫ ꯑꯗꯨ ꯌꯥꯔꯦ, ꯑꯩ ꯇꯥ ꯄꯥꯔꯤ ꯄꯥꯝꯃꯤ꯫" "ꯍꯣꯏꯁꯦ, ꯍꯣꯏꯁꯦ꯫ ꯃꯤ ꯆꯨꯝꯅ ꯈꯪꯅꯔꯝꯕ ꯑꯣꯏꯔꯝꯕꯁꯨ ꯌꯥꯏꯁꯦ꯫ ꯅꯪꯒꯤ ꯋꯥꯈꯜ ꯄꯪꯈꯟꯗ ꯈꯟꯖꯤꯟꯕꯤꯗꯣ ꯇꯧꯔꯨꯅꯨ ꯈꯤꯠ꯫" "ꯅꯕꯨꯛ ꯐꯠꯇꯕꯒꯤ ꯍꯧꯅꯕꯤ꯫" "ꯀꯔꯤꯕ ꯏꯃꯥ?" "ꯑꯣ, ꯀꯩꯁꯨ ꯅꯠꯇꯦꯁꯦ꯫ ꯇꯨꯝꯃꯨꯔꯣ, ꯇꯨꯝꯃꯨꯔꯣ, ꯆꯠꯂꯣ꯫ ꯊꯦꯡꯉꯦ꯫ ꯏꯃꯥꯁꯨ ꯍꯌꯦꯡ ꯉꯟꯇꯥꯅꯅꯦ ꯃꯤꯒꯤ ꯂꯥꯏ ꯈꯨꯔꯨꯝꯕ ꯆꯠꯇꯧꯔꯤꯅꯤ꯫ ꯋꯥꯊꯤ ꯋꯥꯔꯦꯝ ꯉꯥꯡꯗ ꯂꯩꯔꯅꯨꯀꯣ, ꯆꯠꯂꯣ꯫" "ꯑꯩꯗꯤ ꯌꯥꯔꯣꯏ ꯍꯥꯏꯁꯤꯅꯤ꯫ ꯑꯩꯗꯤ ꯇꯥ ꯄꯥꯔꯤ ꯄꯥꯝꯃꯤ꯫ ꯃꯥ ꯀꯅꯥꯒꯤꯁꯨ ꯑꯣꯏꯕ ꯌꯥꯔꯣꯏꯀꯣ, ꯏꯃꯥ꯫" "ꯍꯣꯏ, ꯍꯣꯏ, ꯑꯣꯏꯍꯜꯂꯣꯏ, ꯑꯣꯏꯍꯜꯂꯣꯏ꯫ ꯏꯃꯥ ꯂꯩꯔꯤꯁꯤꯗꯤ ꯅꯪꯕꯨ꯫" ꯑꯍꯤꯡꯒꯤ ꯃꯇꯝꯅꯤ, ꯑꯉꯧꯕꯤ ꯊꯦꯡꯂꯗꯨ ꯐꯥꯎꯕ ꯐꯤ ꯁꯥꯗꯨꯅ ꯂꯩꯔꯤ꯫ ꯇꯃꯨꯕꯤ ꯍꯣꯏꯗꯤ ꯇꯨꯝꯈ꯭ꯔꯕꯅꯤ, ꯑꯗꯨꯕꯨ ꯌꯨꯝꯊꯛ ꯑꯗꯨꯗ ꯄꯣꯠ ꯑꯃꯅ ꯇꯥꯁꯤꯜꯂꯛꯄꯒꯤ ꯃꯑꯣꯡꯗ ꯃꯈꯣꯜ ꯑꯃ ꯇꯥꯔꯛꯏ꯫ ꯑꯉꯧꯕꯤ ꯃꯊꯟꯇꯁꯨ ꯂꯩꯕꯅ ꯈꯪꯄ꯭ꯔꯦꯛ ꯍꯦꯛ ꯈꯪꯏ꯫ "ꯑꯣꯏꯃꯥ, ꯀꯩ ꯃꯈꯣꯜꯅꯣ ꯍꯧꯖꯤꯛꯀꯤꯗꯨꯗꯤ?" ꯑꯉꯧꯕꯤ ꯉꯔꯥꯡꯒꯤ ꯃꯅꯤꯡꯒꯤ ꯊꯧꯗꯣꯛꯇꯨ ꯈꯪꯅꯤꯡ ꯅꯤꯡꯁꯤꯡꯂꯛꯄꯗꯒꯤ ꯑꯃꯨꯛ ꯀꯤꯔꯛꯂꯦ꯫ ꯐꯤ ꯁꯥꯔꯤꯗꯨ ꯂꯦꯞꯇꯨꯅ ꯇꯞꯅ ꯀꯨꯝꯊꯔꯛꯏ꯫ ꯁꯣꯝꯗꯅ ꯑꯉꯧꯕꯤꯅ ꯇꯧꯔꯤꯕꯗꯨ ꯂꯣꯟꯅ ꯚꯨꯠ ꯑꯃꯅ ꯌꯦꯡꯂꯤꯕꯅꯤ꯫ "ꯑꯌꯥ, ꯃꯁꯛ ꯈꯨꯐꯖꯁꯦ! ꯉꯁꯤ ꯑꯩꯅ ꯁꯨꯝ ꯁꯥꯎꯔꯗꯤꯅꯦ, ꯃꯁꯤ ꯀꯣꯏꯊꯠꯇꯣꯏꯅꯤ ꯌꯦꯡꯉꯨꯀꯣ꯫" ꯇꯥꯟꯖꯥꯗꯨꯗꯅꯤ ꯚꯨꯠꯇꯨꯒꯤ ꯇꯨꯡꯂꯣꯝꯗꯒꯤ, "ꯍꯦ, ꯀꯩꯗꯧꯔꯤꯅꯣ ꯅꯪ ꯁꯤꯗ? ꯑꯩꯅ ꯁꯣꯝꯗ ꯀꯣꯏꯊꯤ ꯊꯤꯔꯨꯔꯤꯗꯨꯒ꯫ ꯏꯃꯥ, ꯈꯪꯉꯤꯅꯤ ꯍꯤꯡꯆꯥꯕꯤ꯫ ꯃꯤ ꯅꯨꯄꯤ ꯌꯦꯡꯂꯤꯉꯩꯁꯤꯗ꯫ ꯏꯁ, ꯏꯁ, ꯀꯅꯥꯒꯤ ꯅꯨꯄꯤ? ꯍꯥ? ꯀꯗꯥꯏ ꯅꯨꯄꯤꯗꯤ? ꯀꯗꯥꯏ? ꯇꯝꯅꯔꯒ ꯀꯤꯍꯟꯒꯦ꯫ ꯑꯁ, ꯌꯥꯝ ꯂꯥꯡꯉꯤꯍꯦ ꯅꯪꯁꯤꯗꯤ꯫ ꯉꯁꯤꯅꯦ, ꯅꯆꯤꯟꯗꯣ ꯐꯣꯠꯆꯤꯟꯁꯅꯤꯀꯣ ꯅꯪ꯫" ꯑꯄꯤꯛꯄꯤꯁꯨ ꯑꯉꯧꯕꯤꯅ ꯂꯩꯔꯤꯕꯗꯨ ꯍꯦꯛ ꯎꯈ꯭ꯔꯦ꯫ "ꯑꯦ, ꯑꯁꯤꯗꯤ ꯑꯃꯨꯔꯩꯗꯨ ꯅꯠꯇ꯭ꯔꯣ? ꯃꯥꯗꯤ ꯌꯥꯝ ꯊꯤꯅ ꯅꯩꯔ ꯂꯩꯔꯝꯃꯦꯅꯦ ꯁꯤꯗꯤ꯫ ꯑꯥꯏ, ꯑꯁꯦꯡꯀꯤꯁꯨ ꯐꯖꯩꯅꯦꯍꯦ꯫ ꯑꯗꯨꯒ ꯑꯩꯅ ꯀꯩꯗꯧꯔꯤꯕ? ꯃꯨꯊꯤ, ꯅꯆꯦꯒꯤ ꯁꯛꯁꯤꯕꯨ ꯌꯥꯝ ꯊꯤꯔꯕ꯭ꯔꯅꯦ?" "ꯀꯩꯁꯨꯕꯨꯗꯤ ꯊꯤꯗꯕꯅꯤꯗ, ꯀꯌꯥꯠ ꯈꯔ ꯁꯥꯡꯕꯒꯤ ꯋꯥꯅꯤ꯫ ꯑꯗꯣ ꯊꯤꯗꯕꯅꯤꯗ꯫ ꯑꯦ, ꯍꯩꯃꯥ, ꯂꯩꯔꯝꯗ꯭ꯔꯦ, ꯂꯩꯔꯝꯗ꯭ꯔꯦ꯫ ꯀꯔꯥꯏ ꯆꯠꯈ꯭ꯔꯦ? ꯑꯦ, ꯇꯧꯔꯤꯁꯤ ꯌꯦꯡꯉꯨꯅꯦ꯫ ꯑꯃꯨꯔꯩꯗ ꯉꯥꯎꯕ ꯌꯥꯔꯣꯏ꯫ ꯅꯪ ꯑꯃꯨꯔꯩꯗ ꯉꯥꯎꯕ ꯌꯥꯔꯣꯏꯀꯣ꯫ ꯌꯥꯆꯧꯕꯤꯅꯦꯕ, ꯌꯥꯆꯧꯕꯤ꯫ ꯑꯁ, ꯌꯥꯁꯨ ꯆꯧꯗ꯭ꯔꯦꯅꯦ꯫ ꯍꯧꯖꯤꯛꯇꯤ ꯌꯥꯝ ꯐꯖꯔꯦꯕ ꯃꯥ꯫" ꯑꯉꯧꯕꯤꯗꯨ ꯐꯤꯗꯨ ꯏꯔꯦꯟꯅ ꯀꯨꯞꯁꯤꯜꯂꯝꯂꯒ ꯏꯃꯨꯡꯗ ꯆꯪꯅꯕ ꯊꯣꯔꯛꯄꯅꯤ꯫ "ꯎꯏ, ꯐꯖꯕꯤ!" ꯑꯉꯧꯕꯤ ꯏꯈꯪ ꯈꯪꯅ ꯇꯨꯡꯂꯣꯝꯗ ꯐꯠ ꯌꯦꯡꯂꯛꯏ, ꯑꯗꯨꯕꯨ ꯀꯅꯥꯁꯨ ꯂꯩꯔꯝꯗꯦ꯫ "ꯀꯔꯤꯅꯣꯅꯦ ꯑꯩꯕꯨ? ꯃꯪꯂ ꯇꯥꯏꯕꯪꯂ?" ꯑꯃꯨꯛ ꯃꯃꯥꯏꯗꯨ ꯂꯩꯁꯤꯜꯂꯛꯄꯒ, "ꯉꯥꯏꯈꯣ, ꯆꯪꯈꯤꯅꯣꯕ, ꯅꯨꯡꯁꯤ ꯋꯥꯔꯤ ꯁꯥꯈꯤꯁꯤ꯫" ꯑꯉꯧꯕꯤ ꯍꯟꯗꯛꯇꯤ ꯀꯤꯅ ꯀꯤꯅ ꯃꯃꯥꯏꯗꯨ ꯇꯞꯅ ꯂꯩꯊꯣꯔꯛꯏ, ꯑꯗꯨꯕꯨ ꯃꯥꯒꯤ ꯃꯅꯥꯛ ꯏꯅꯛ ꯅꯛꯅ ꯂꯩꯔꯝꯂꯤꯕ ꯁꯛꯐꯝꯗꯨ ꯎꯕꯗ ꯂꯥꯎꯕ ꯐꯥꯎꯕ ꯉꯝꯗꯅ ꯑꯗꯨꯃꯛ ꯒ꯭ꯌꯥꯟ ꯃꯥꯡꯗꯨꯅ ꯇꯥꯈ꯭ꯔꯦ꯫ "ꯍꯩꯃꯥ, ꯋꯥꯟꯊꯈ꯭ꯔꯦ꯫ ꯀꯩꯅꯣ? ꯑꯩ ꯎꯕꯗ ꯋꯥꯟꯊꯈ꯭ꯔꯦ꯫ ꯍꯦ, ꯅꯨꯡꯁꯤꯕꯤ, ꯅꯨꯡꯁꯤꯕꯤ, ꯇꯥꯕ꯭ꯔꯣ? ꯃꯁꯤꯗꯤ ꯑꯩ ꯆꯦꯜꯍꯧꯔꯒꯦ꯫ ꯑꯩꯕꯨ ꯗꯁꯥ ꯑꯃꯨꯛ ꯇꯥꯗꯅꯕ꯫" ꯑꯁꯨꯝꯅ ꯃꯊꯪꯒꯤ ꯅꯨꯃꯤꯠ ꯑꯃꯨꯛ ꯌꯧꯔꯛꯂꯤ꯫ ꯂꯨꯍꯣꯡꯐꯝꯗꯨ ꯃꯤꯁꯨ ꯑꯗꯨꯝ ꯌꯥꯝꯅ ꯇꯤꯜꯂꯤ꯫ ꯕꯣꯔ ꯖꯇ꯭ꯔꯥꯁꯨ ꯍꯧꯅꯕ ꯍꯥꯏꯗꯨꯅ ꯇꯧꯔꯤ꯫ ꯂꯩꯁꯥꯕꯤꯁꯤꯡ ꯑꯗꯨꯁꯨ ꯄꯨꯂꯞ ꯑꯆꯥ ꯑꯊꯛ ꯁꯦꯝꯅꯕ ꯍꯣꯠꯅꯗꯨꯅ ꯂꯩꯅꯔꯤ꯫ ꯑꯉꯧꯕꯤꯁꯨ ꯌꯥꯎꯔꯤꯕꯅꯤ, ꯑꯗꯨꯕꯨ ꯀꯔꯣꯝꯗꯒꯤꯅꯣ ꯄꯥꯔꯤꯗꯨ ꯁꯠ ꯆꯪꯂꯛꯏ꯫ "ꯏꯆꯜ ꯃꯌꯥꯝ, ꯆꯥꯒꯗꯣ ꯍꯥꯎꯅ ꯍꯥꯎꯅ ꯂꯣꯜꯂꯨꯀꯣ꯫ ꯑꯩꯗꯤ ꯆꯥꯗꯨꯅꯤꯀꯣ ꯍꯣꯔꯦꯟ ꯌꯥꯝ ꯊꯛꯇꯣꯏꯁꯦ꯫" ꯄꯥꯔꯤꯒꯤ ꯋꯥꯗꯨꯗ ꯂꯩꯁꯥꯕꯤ ꯑꯃꯅ ꯅꯣꯛꯇꯨꯅ ꯐꯠ ꯍꯦꯛ ꯈꯨꯝꯃꯤ, "ꯏꯕꯨꯡ, ꯆꯥꯒꯤ ꯊꯕꯛꯁꯤꯃ ꯏꯆꯦ ꯑꯉꯧꯕꯤꯅ ꯇꯧꯈ꯭ꯔꯦ꯫ ꯍꯣꯔꯦꯟ ꯍꯥꯎꯇ꯭ꯔꯗꯤ ꯃꯉꯣꯟꯗ ꯑꯗꯨꯝ ꯇꯥꯏꯅꯕꯤꯔꯣ, ꯑꯩꯈꯣꯏꯗꯤ ꯌꯥꯎꯖꯗꯦꯀꯣ꯫" ꯍꯥꯏꯔꯒ ꯋꯥ ꯋꯥ ꯅꯣꯛꯏ꯫ ꯑꯉꯧꯕꯤ ꯈꯖꯤꯛ ꯏꯀꯥꯏꯅ ꯃꯃꯥꯏ ꯅꯣꯟꯊꯗꯨꯅ ꯂꯩ꯫ "ꯑꯁ, ꯅꯣꯏꯁꯤꯗꯤꯕ꯫" ꯄꯥꯔꯤꯁꯨ ꯅꯣꯛꯃꯤ ꯅꯣꯛꯃꯤ ꯑꯉꯧꯕꯤꯒꯤ ꯃꯇꯧ ꯌꯦꯡꯗꯨꯅ, "ꯑꯣ, ꯑꯩꯗꯤ ꯆꯥ ꯍꯣꯟꯗꯕ ꯌꯥꯔꯣꯏꯀꯣ, ꯅꯠꯇ꯭ꯔꯗꯤ ꯍꯥꯏꯔꯣꯏꯒꯦ꯫" ꯍꯥꯏꯔꯝꯗꯨꯅ ꯅꯣꯛ ꯅꯣꯛꯇꯅ ꯊꯣꯛꯈ꯭ꯔꯦ꯫ ꯊꯥꯖꯗꯤ ꯃꯃꯤꯠꯇꯨ ꯈꯥꯅ ꯑꯉꯧꯕꯤꯗ ꯌꯦꯡꯂꯤ꯫ ꯑꯃꯨꯕꯤꯅ, "ꯇꯥ ꯄꯥꯔꯤꯁꯦ ꯌꯥꯝ ꯅꯣꯛꯅꯤꯡꯉꯦ ꯍꯥꯏꯕ ꯑꯩꯗꯤ꯫ ꯅꯪ ꯑꯁꯤꯗꯒ ꯌꯥꯕꯤꯗ꯭ꯔꯗꯤ ꯄꯥꯞ ꯄꯨꯔꯅꯤꯀꯣ ꯏꯇꯥ꯫" "ꯌꯥꯔꯦ, ꯃꯤ ꯂꯩꯌꯦꯕ, ꯑꯃꯨꯛ ꯇꯥꯈꯤꯅꯤ꯫ ꯑꯩ ꯇꯜꯂꯤ ꯏꯇꯥ꯫ ꯆꯥꯗꯣ ꯍꯥꯎꯅ ꯂꯣꯜꯂꯨꯀꯣ, ꯅꯠꯇ꯭ꯔꯗꯤ ꯀꯩꯅꯣꯝ ꯍꯥꯏꯔꯝꯕꯗꯣ꯫ ꯑꯩꯈꯣꯏꯗꯤ ꯌꯥꯎꯖꯗꯦꯀꯣ, ꯅꯪꯒꯤ ꯗꯥꯏꯇꯅꯤ ꯃꯗꯨꯃꯗꯤ꯫" "ꯑꯁ, ꯅꯣꯏꯁꯦ ꯆꯤꯟ ꯌꯥꯝ ꯌꯥꯎꯋꯦ ꯑꯣꯏꯕ꯫" "ꯍꯣ, ꯈꯪꯖꯔꯦ ꯏꯕꯦꯝꯃ, ꯊꯃꯣꯏꯗ ꯂꯣꯜꯂꯤꯕ ꯃꯔꯣꯜꯗꯣ ꯃꯥꯏꯊꯣꯡꯗ ꯃꯃꯤ ꯇꯥꯔꯛꯂꯦ, ꯂꯣꯏꯅ ꯎꯖꯔꯕꯗꯣ꯫" "ꯑꯁ, ꯏꯇꯥ, ꯅꯪꯁꯤꯗꯤꯕꯀꯣ꯫" ꯉꯁꯥꯏ ꯄꯥꯔꯤꯅ ꯆꯥ ꯍꯥꯎꯅ ꯂꯣꯜꯂꯣ ꯍꯥꯏꯔꯝꯕꯒꯤꯔ ꯑꯉꯧꯕꯤꯗꯨ ꯆꯪꯉ ꯌꯦꯡ, ꯆꯪꯉ ꯌꯦꯡ ꯊꯕꯛ ꯑꯃ ꯍꯦꯛ ꯑꯣꯏꯈꯤꯕꯅꯤ꯫ ꯍꯥꯎꯔꯣꯏꯗ꯭ꯔꯥ ꯍꯥꯏꯅꯁꯨ ꯄꯥꯈꯠꯆꯔꯤ ꯃꯇꯧꯗꯨ ꯊꯥꯖꯁꯨ ꯌꯦꯡꯂꯤꯕꯅꯤ꯫ ꯕꯣꯔꯁꯨ ꯍꯜꯂꯛꯂꯤ꯫ ꯑꯉꯧꯕꯤ ꯀꯩꯒꯤꯅꯣ ꯈꯪꯗ ꯃꯤꯍꯨꯜꯗꯨ ꯄꯪꯆꯣꯡꯗ ꯆꯣꯡꯕ ꯍꯧꯔꯛꯏ꯫ ꯉꯥꯏꯍꯥꯛꯀꯤ ꯃꯇꯨꯡ ꯀꯩꯅꯥꯁꯨ ꯂꯥꯛꯂꯦ ꯍꯥꯏꯕꯗꯨꯗ ꯆꯥꯅꯕꯗꯨ ꯄꯨꯊꯣꯛꯅꯕ ꯇꯧꯔꯛꯄ ꯃꯇꯥꯡꯅꯤ꯫ ꯑꯁꯦꯡꯕꯒꯤꯗꯤ ꯕꯣꯔ ꯃꯃꯥꯟꯅꯕꯁꯤꯡꯒꯤ ꯆꯥꯅꯕꯗꯨ ꯑꯉꯧꯕꯤ ꯍꯣꯏꯅ ꯄꯨꯊꯣꯛꯅꯕ ꯇꯧꯕꯅꯤ꯫ ꯑꯗꯨꯕꯨ ꯊꯥꯖꯅ ꯃꯕꯨꯛ ꯐꯠꯇꯕꯒꯤ ꯍꯧꯅꯕꯤ ꯃꯥꯅ ꯃꯥꯡ ꯊꯥꯗꯨꯅ ꯆꯥꯅꯕꯗꯨ ꯄꯥꯏꯔꯒ ꯊꯨꯅ ꯊꯣꯛꯈ꯭ꯔꯦ꯫ ꯑꯃꯨꯕꯤꯅ, "ꯑꯦ, ꯀꯩꯅꯣ ꯑꯁꯤ ꯅꯨꯄꯤꯁꯤꯡ ꯇꯧꯔꯤꯁꯤꯅ? ꯃꯁꯦ ꯇꯥꯟꯅꯔꯒ ꯃꯁꯝꯁꯦ ꯐꯣꯏꯔꯨꯅ ꯌꯦꯡꯉꯨꯀꯣ ꯑꯩꯅ꯫" ꯑꯉꯧꯕꯤ ꯈꯖꯤꯛꯇꯤ ꯅꯨꯡꯉꯥꯏꯖꯗꯦ, ꯑꯗꯨꯕꯨ ꯍꯥꯏꯔꯛꯏ, "ꯌꯥꯔꯦꯁꯦ, ꯆꯞ ꯃꯥꯟꯅꯩ, ꯀꯩꯗꯧꯔꯒꯦ? ꯂꯥꯛꯑꯣ, ꯅꯨꯄꯤ ꯃꯌꯨꯝꯒꯤꯁꯦ ꯄꯤꯔꯨꯔꯁꯤ, ꯃꯤ ꯉꯥꯏꯅꯔꯝꯃꯅꯤ꯫" ꯁꯣꯝꯗ ꯄꯥꯔꯤꯁꯨ ꯑꯉꯧꯕꯤ ꯊꯣꯛꯂꯛꯀꯗ꯭ꯔꯥ ꯍꯥꯏꯅ ꯉꯥꯏꯖꯕꯅꯤ꯫ ꯑꯗꯨꯕꯨ ꯊꯣꯛꯂꯛꯇꯕꯗꯨꯗꯗꯤ ꯃꯥꯁꯨ ꯊꯋꯥꯏꯗꯨ ꯈꯔꯗꯤ ꯅꯨꯡꯉꯥꯏꯖꯗ꯭ꯔꯦ꯫ ꯂꯩꯁꯥꯕꯤꯁꯤꯡ ꯑꯗꯨꯁꯨ ꯊꯕꯛꯁꯤꯡꯗꯨ ꯂꯣꯏꯁꯤꯟꯗꯨꯅ ꯃꯌꯨꯝꯗ ꯍꯟꯅꯕ ꯌꯥꯎꯈ꯭ꯔꯦ꯫ ꯑꯉꯧꯕꯤ ꯍꯣꯏꯗꯤ ꯅꯛꯁꯨ ꯅꯛꯄꯅꯤꯅ ꯆꯥꯛꯁꯨ ꯄꯨꯟꯅ ꯆꯥꯈ꯭ꯔꯁꯤ ꯍꯥꯏꯗꯨꯅ ꯑꯗꯨꯝ ꯂꯩꯍꯧꯔꯤ꯫ ꯆꯥꯛ ꯏꯁꯤꯡ ꯆꯥꯕ ꯂꯣꯏꯗꯨꯅ ꯂꯨꯈꯥꯛꯁꯤꯡꯗꯨ ꯂꯣꯏꯁꯤꯟꯗꯨꯅ ꯂꯩꯕꯅꯤ꯫ ꯕꯣꯔꯒꯤ ꯃꯃꯥꯗꯨꯁꯨ ꯇꯍꯥ ꯇꯍꯥ ꯆꯪꯉꯛꯇꯨꯅ, "ꯍꯩ, ꯑꯉꯧꯕꯤ, ꯕꯣꯔ ꯃꯃꯥꯟꯅꯕ ꯑꯃ ꯆꯥꯛ ꯆꯥꯔꯝꯗ꯭ꯔꯦꯅꯦ, ꯑꯝꯇ ꯊꯨꯅ ꯁꯦꯝꯃꯛꯑꯣ꯫ ꯋꯥ ꯊꯣꯛꯅꯔꯦ ꯁꯣꯝꯗ꯫" ꯑꯗꯨ ꯍꯥꯏꯔꯝꯂꯒ ꯑꯃꯨꯛ ꯇꯍꯥ ꯇꯍꯥ ꯊꯣꯛꯈ꯭ꯔꯦ꯫ ꯇꯔꯨꯕꯤꯅ, "ꯉꯥꯎꯖꯥꯠꯂꯣ ꯃꯗꯨꯏ ꯅꯨꯄꯥꯗꯨꯅ? ꯃꯌꯥꯝꯒꯤ ꯄꯤꯕꯗꯨꯗ ꯀꯗꯥꯏꯗ ꯃꯥꯡꯂꯨꯏꯖꯥꯠꯅꯣꯕ? ꯃꯊꯣꯡ ꯆꯥꯃꯤ ꯑꯣꯏꯔꯝꯃꯣꯏ꯫ ꯑꯩꯈꯣꯏꯁꯦ ꯑꯃꯨꯛ ꯋꯥꯍꯜꯂꯦꯕ꯫" ꯊꯥꯖꯅ, "ꯁꯦꯝꯗꯣꯏ ꯑꯣꯏꯗꯤ ꯀꯣꯛ ꯁꯦꯝꯈ꯭ꯔꯣ꯫ ꯃꯇꯝꯁꯦ ꯊꯦꯡꯉꯕꯅꯤ, ꯉꯥꯡꯗ ꯂꯩꯔꯅꯨ꯫" "ꯅꯪꯗꯤ ꯁꯦꯝꯕ ꯀꯩꯗꯧꯒꯦ ꯏꯕꯦꯝꯃ? ꯅꯪ ꯈꯛꯇꯔꯣꯕ ꯊꯦꯡꯉꯤꯁꯦ, ꯍꯥ?" "ꯑꯦ, ꯀꯩꯅꯣ ꯏꯕꯦꯝꯃ? ꯑꯉꯧꯕꯤꯗ ꯍꯥꯏꯔꯝꯕꯗꯨꯗ ꯍꯥꯏꯕꯅꯤ ꯀꯩꯅꯣ, ꯅꯪꯉꯣꯟꯗ ꯄꯥꯟꯕ꯭ꯔꯣ ꯑꯩꯅ ꯍꯥꯏꯁꯦ?" ꯇꯔꯨꯕꯤꯅ, "ꯀꯩꯅꯣ ꯊꯥꯖ, ꯅꯪꯒꯤꯁꯦ ꯈꯠꯅꯕ ꯌꯥꯝ ꯄꯥꯝꯕꯩ ꯃꯑꯣꯡꯂꯣ? ꯍꯧꯖꯤꯛ ꯈꯠꯅꯁꯦ ꯍꯥꯏꯕ꯭ꯔꯣ?" ꯑꯅꯤꯗꯣ ꯈꯠꯅꯒꯦ ꯇꯧꯔꯛꯄꯗꯨꯗ ꯑꯉꯧꯕꯤꯅ ꯈꯥꯝꯂꯛꯏ꯫ "ꯑꯁ, ꯌꯥꯔꯦ ꯅꯣꯏꯕꯥꯅꯤꯕꯣ, ꯑꯩ ꯁꯦꯝꯂꯨꯔꯒꯦꯁꯦ꯫ ꯉꯥꯡꯅꯔꯅꯨꯀꯣ, ꯌꯥꯔꯦ꯫" ꯅꯨꯄꯤ ꯑꯅꯤꯗꯨꯁꯨ ꯃꯤꯠꯇꯨ ꯄꯩꯅ ꯄꯩꯅ ꯌꯦꯡꯅꯔꯝꯂꯒ ꯇꯨꯃꯤꯟ ꯑꯃꯨꯛ ꯂꯩꯈ꯭ꯔꯦ꯫ ꯑꯉꯧꯕꯤꯁꯨ ꯅꯤꯡꯊꯤꯅ ꯁꯦꯝꯂꯕ ꯆꯥꯛꯂꯨꯛꯇꯨ ꯄꯥꯏꯗꯨꯅ ꯊꯣꯔꯛꯏ꯫ ꯕꯣꯔꯒꯤ ꯃꯃꯥꯗꯨꯁꯨ ꯍꯦꯛ ꯂꯩꯔꯝꯃꯤ꯫ "ꯏꯅꯦ, ꯆꯥꯛꯁꯤ ꯀꯗꯥꯏꯗ ꯄꯤꯗꯣꯏꯅꯣ?" "ꯍꯩꯃꯥ, ꯂꯣꯏꯔꯕ꯭ꯔꯣ? ꯇꯨ ꯇꯨ, ꯑꯋꯥꯡꯒꯤ ꯁꯪꯒꯣꯏꯒꯤ ꯀꯥꯁꯤꯗꯅꯦ ꯄꯤꯔꯨꯔꯣ꯫" "ꯍꯣꯏ꯫" ꯑꯉꯧꯕꯤꯅ ꯀꯥꯗꯨ ꯆꯪꯂꯛꯄꯗꯗꯤ ꯀꯅꯥꯁꯨ ꯂꯩꯔꯝꯗ꯭ꯔꯦ꯫ ꯃꯥꯁꯨ ꯑꯀꯣꯏꯕꯗꯣ ꯍꯥꯏꯐꯦꯠꯇꯤ ꯌꯦꯡꯉꯤ, ꯑꯗꯨꯕꯨ ꯎꯗ꯭ꯔꯕꯗ ꯆꯥꯛꯂꯨꯛꯇꯨ ꯏꯔꯦꯟꯅ ꯊꯅꯝꯂꯒ ꯊꯣꯛꯀꯦ ꯍꯥꯏꯗꯅ ꯃꯃꯥꯏꯗꯨ ꯐꯠ ꯂꯩꯊꯣꯔꯛꯄꯅꯤ꯫ ꯑꯗꯨꯕꯨ ꯃꯥꯒꯤ ꯃꯥꯡꯗꯨꯗ ꯄꯥꯔꯤꯅ ꯆꯞ ꯌꯨꯡꯅ ꯂꯦꯞꯇꯨ ꯂꯩꯔꯝꯕꯗꯨꯗ ꯈꯪꯄ꯭ꯔꯦꯛ ꯈꯪꯈ꯭ꯔꯦ꯫ "ꯏꯃꯥ, ꯀꯩꯅꯣ?" ꯄꯥꯔꯤ ꯆꯨꯝꯗ꯭ꯔꯤꯡ ꯑꯗꯨꯝ ꯑꯉꯧꯕꯤꯗ ꯌꯦꯡꯗꯨꯅ ꯂꯩ, ꯋꯥꯗꯤ ꯉꯥꯡꯗ꯫ ꯑꯉꯧꯕꯤꯅ, "ꯇꯥ ꯄꯥꯔꯤ, ꯌꯨꯝꯗ ꯍꯟꯗ꯭ꯔꯤꯕꯣ?" ꯄꯥꯔꯤ ꯈꯣꯟꯖꯦꯜꯗꯨ ꯏꯐꯥꯏ ꯐꯥꯏꯅ, "ꯁꯤꯗ ꯀꯩꯗꯧ ꯆꯪꯉꯛꯏꯅꯣ?" "ꯆꯥꯛ ꯄꯤꯕ ꯆꯪꯉꯛꯄꯅꯤ꯫" "ꯀꯅꯥꯒꯤ?" "ꯈꯪꯗꯦ ꯑꯗꯨꯗꯤ, ꯏꯅꯦꯅ ꯄꯤꯔꯨꯆꯣꯅ ꯍꯥꯏꯕꯩꯅꯤ꯫" ꯄꯥꯔꯤ ꯑꯉꯧꯕꯤꯒꯤ ꯅꯥꯛꯇ ꯈꯖꯤꯛ ꯆꯪꯁꯤꯜꯂꯤ, ꯑꯗꯨꯕꯨ ꯑꯉꯧꯕꯤꯗꯨ ꯌꯨꯅꯝꯗꯨꯅꯦ ꯄꯥꯁꯨ ꯄꯥꯈꯠꯄꯗꯨꯅꯦ ꯊꯨꯡ ꯈꯪꯍꯟꯍꯜꯂꯤ꯫ "ꯃꯅꯝꯁꯤꯗꯤ, ꯇꯥ ꯄꯥꯔꯤ, ꯃꯤ ꯆꯪꯉꯗꯤ ꯐꯖꯔꯣꯏ, ꯑꯩ ꯊꯣꯛꯈ꯭ꯔꯒꯦ, ꯑꯝꯇ ꯍꯟꯗꯣꯛꯑꯣ꯫" "ꯌꯥꯈꯤꯔꯣꯏ ꯅꯪ ꯊꯣꯛꯄ, ꯋꯥ ꯍꯪꯗꯧ ꯌꯥꯝ ꯋꯥꯠꯂꯤ꯫" ꯑꯉꯧꯕꯤ ꯄꯥꯔꯤꯒꯤ ꯃꯇꯧꯁꯤꯗ ꯀꯤꯖꯕ ꯑꯃꯁꯨ ꯌꯥꯎꯔꯛꯂꯤ, ꯀꯔꯤ ꯀꯔꯤ ꯇꯧꯔꯛꯀꯗ꯭ꯔꯥ ꯈꯟꯕꯗ꯫ ꯑꯗꯨꯅ ꯃꯥ ꯃꯤꯀꯨꯞꯁꯤꯗꯗꯤ ꯅꯝꯗꯨꯅ ꯊꯣꯛꯅꯕ ꯍꯣꯠꯅꯔꯛꯂꯤ꯫ "ꯇꯥ ꯄꯥꯔꯤ, ꯌꯨꯝꯗ ꯒ꯭ꯌꯥꯟ ꯇꯥꯅ ꯍꯜꯂꯣ꯫ ꯃꯇꯝꯁꯤ ꯊꯦꯡꯂꯕꯅꯤ꯫ ꯑꯩꯁꯨ ꯌꯨꯝꯗ ꯍꯟꯗꯣꯏꯅꯤ꯫ ꯊꯕꯛ ꯂꯣꯏꯁꯤꯟꯗꯕ ꯋꯥꯠꯍꯧꯔꯤ꯫ ꯑꯗꯨꯃꯥꯏꯅ ꯇꯧꯅꯨꯁꯤ꯫" ꯄꯥꯔꯤ ꯅꯣꯛꯐꯦꯠꯀ ꯇꯧꯏ, ꯑꯗꯨꯕꯨ ꯄꯦꯟꯗꯕꯒꯤ ꯈꯣꯟꯊꯣꯛꯇ ꯍꯥꯏꯔꯛꯏ꯫ ꯑꯩꯁꯦ ꯌꯥꯝ ꯍꯦꯜꯂꯕ꯭ꯔꯣ? ꯑꯩꯒꯤ ꯌꯨꯡꯁꯤꯗ ꯅꯪ ꯀꯩꯁꯨ ꯍꯩꯅꯔꯝꯂꯔꯣꯏ ꯍꯥꯏꯕ ꯑꯩꯁꯨ ꯈꯪꯉꯤꯗ꯫ ꯍꯣꯏ, ꯑꯩ ꯌꯨ ꯊꯛꯏ꯫ ꯄꯦꯟꯗꯕꯒꯤꯅꯤ ꯁꯤꯗꯤ꯫ ꯑꯗꯨꯁꯨ ꯅꯪꯅ ꯊꯛꯍꯟꯕ꯫ ꯊꯃꯣꯏꯁꯦ, ꯑꯩꯒꯤ ꯊꯃꯣꯏꯁꯦ, ꯑꯩ ꯏꯁꯥꯅ ꯋꯥꯔꯛꯆꯕ ꯉꯝꯗ꯭ꯔꯦ꯫ ꯁꯤꯕꯨ ꯀꯩꯒꯤꯅꯣ? ꯊꯨꯈ꯭ꯔꯦ, ꯌꯥꯝ ꯊꯨꯈ꯭ꯔꯦ ꯃꯇꯝꯁꯦ꯫ ꯑꯩꯒꯤ ꯊꯃꯣꯏꯁꯦ ꯅꯤꯡꯉꯥꯏ ꯇꯧꯃꯟꯕ ꯍꯥꯏꯗꯣ ꯑꯣꯏꯔꯕ꯭ꯔꯥ, ꯁꯅꯥ? ꯑꯩꯅ ꯋꯥꯔꯛꯄ ꯉꯝꯗ꯭ꯔꯦ꯫ ꯌꯥꯝ, ꯌꯥꯝ ꯍꯦꯜꯂꯦ ꯃꯥ꯫ ꯑꯉꯧꯕꯤꯁꯨ ꯅꯨꯄꯥꯗꯨꯅ ꯋꯥꯔꯧꯔꯤꯕꯒꯤ ꯃꯔꯝꯗꯨ ꯈꯪꯕꯅ ꯇꯞꯂꯞ ꯈꯨꯝꯃꯤ꯫ ꯇꯥ ꯄꯥꯔꯤ, ꯑꯩ ꯉꯁꯥꯏꯒꯤꯗꯣ꯫ ꯌꯥꯔꯦ, ꯌꯥꯔꯦ ꯁꯅꯥ, ꯇꯣꯛꯑꯣ꯫ ꯋꯥꯍꯩ ꯑꯃꯗ ꯑꯗꯨꯝ ꯈꯪꯅꯕ ꯌꯥꯔꯕꯅꯦ꯫ ꯅꯪ ꯐꯅ ꯆꯤꯜꯂꯁꯨ ꯃꯤꯀꯨꯞ ꯑꯃꯇꯪ ꯑꯣꯏꯔꯕꯁꯨ ꯊꯣꯔꯛꯄ ꯌꯥꯏꯅ꯫ ꯃꯗꯨꯅ ꯇꯥꯛꯂꯤ ꯅꯠꯇ꯭ꯔꯥ? ꯅꯪꯒꯤ ꯊꯃꯣꯏꯗꯨꯗ ꯑꯩꯒꯤꯅ ꯍꯥꯏꯅ ꯃꯃꯤ ꯑꯃꯠꯇ ꯐꯥꯎꯕ ꯇꯥꯗꯦ ꯍꯥꯏꯕꯗꯣ꯫ ꯈꯪꯉꯦ, ꯑꯩ ꯈꯪꯉꯦ꯫ ꯆꯥꯛꯁꯤ ꯆꯥꯊꯣꯛꯄꯤꯔꯣ, ꯑꯩ ꯁꯣꯏꯈ꯭ꯔꯦ꯫ ꯃꯗꯨꯅ ꯌꯥꯔꯗ꯭ꯔꯅꯦ? ꯁꯣꯏꯈ꯭ꯔꯦ ꯍꯥꯏꯕ ꯋꯥꯍꯩꯗꯨꯅ ꯌꯥꯔꯕ꯭ꯔꯣ? ꯐꯔꯦ, ꯐꯔꯦ꯫ ꯃꯗꯨꯅ ꯑꯩꯒꯤ ꯊꯃꯣꯏꯁꯦ ꯊꯦꯝꯖꯤꯟꯕ ꯉꯝꯕ꯭ꯔꯥ ꯌꯦꯡꯂꯒꯦ꯫ ꯌꯥꯔꯦ, ꯊꯣꯛꯈ꯭ꯔꯣ ꯆꯠꯂꯣ꯫ ꯑꯉꯧꯕꯤ ꯍꯟꯗꯛꯇꯤ ꯃꯄꯤꯗꯨ ꯇꯨꯞ ꯇꯨꯞ ꯇꯥꯔꯛꯏ꯫ ꯅꯣꯏꯒꯤ ꯑꯋꯥꯕꯗꯨ ꯈꯛ ꯎ ꯍꯥꯏꯕ, ꯅꯣꯏꯒꯤ ꯅꯨꯡꯁꯤꯕꯗꯨ ꯐꯪꯗ꯭ꯔꯒ ꯑꯃꯨꯛ ꯏꯔꯥꯜ ꯁꯤꯕꯤꯕ, ꯅꯣꯏꯒꯤ ꯑꯅꯤꯡꯕꯗꯨ ꯈꯛ ꯊꯨꯡꯍꯜꯂꯨ ꯍꯥꯏꯕ, ꯁꯤꯕꯨ ꯀꯔꯤꯅꯣ? ꯑꯩꯅ ꯀꯔꯤ ꯈꯜꯂꯤ, ꯀꯔꯤ ꯐꯥꯎꯔꯤ ꯍꯥꯏꯕꯗꯨꯗꯤ ꯁꯨꯈꯪ ꯈꯪꯕꯤꯗꯕ꯫ ꯇꯧꯔꯣ, ꯅꯣꯏꯒꯤ ꯑꯅꯤꯡꯕꯗꯨ ꯂꯣꯏꯅ ꯍꯥꯏꯔꯣ꯫ ꯅꯣꯏꯒꯤ ꯑꯅꯤꯡꯕ ꯄꯨꯝꯕꯗꯤ ꯑꯩꯅ ꯃꯅꯤꯡ ꯊꯨꯡꯍꯜꯂꯝꯂꯒꯦ꯫ ꯍꯥꯏꯔꯒ ꯑꯉꯧꯕꯤꯗꯨ ꯈꯣꯟꯖꯦꯜ ꯊꯣꯛꯅ ꯀꯞꯂꯛꯏ꯫ ꯄꯥꯔꯤ ꯑꯉꯧꯕꯤꯕꯨ ꯃꯅꯥꯛꯇ ꯆꯤꯡꯁꯤꯜꯂꯒ ꯅꯨꯄꯤꯗꯨꯒꯤ ꯄꯤꯔꯥꯡꯗꯨꯕꯨ ꯃꯈꯨꯠꯇꯨꯅ ꯇꯩꯊꯣꯛꯄꯤꯔꯛꯏ꯫ ꯅꯪ ꯑꯩ ꯊꯦꯡꯅꯔꯤꯕ ꯃꯇꯝꯁꯦ ꯀꯨꯏꯗ꯭ꯔꯤ ꯁꯅꯥ꯫ ꯑꯗꯨꯕꯨ ꯑꯩꯗꯤ ꯅꯪꯕꯨ ꯑꯃꯛꯄ ꯑꯝꯇ ꯌꯥꯎꯗꯅ ꯑꯩꯒꯤ ꯊꯃꯣꯏꯁꯤꯗ ꯈꯟꯈ꯭ꯔꯕꯅꯤ꯫ ꯑꯩ ꯅꯪꯕꯨ ꯃꯤꯔꯥꯏꯗꯨꯗ ꯀꯩꯗꯧꯅꯨꯡꯁꯨ ꯆꯠꯂꯣꯏ꯫ ꯃꯁꯦ ꯑꯩꯒꯤ ꯋꯥꯁꯛꯅꯤ꯫ ꯅꯪ ꯑꯩꯕꯨ ꯊꯥꯖꯧꯑꯣ꯫ ꯅꯪꯒꯤ ꯑꯋꯥꯕ ꯄꯨꯝꯕꯗꯁꯨ ꯁꯔꯨꯛ ꯌꯥꯕꯒꯤ ꯑꯌꯥꯕꯗꯣ ꯅꯪꯅ ꯄꯤꯕꯤꯌꯨ꯫ ꯑꯩ ꯍꯔꯥꯎꯅ ꯂꯧꯖꯔꯒꯦ꯫ ꯑꯩ ꯅꯪꯕꯨ ꯅꯨꯡꯁꯤꯌꯦ ꯁꯅꯥ꯫ ꯅꯪꯅ ꯄꯥꯝꯗꯕ ꯊꯕꯛꯁꯨ ꯑꯩ ꯑꯝꯇ ꯇꯧꯔꯣꯏ꯫ ꯑꯩꯒꯤ ꯅꯨꯡꯁꯤꯕꯁꯤꯕꯨꯗꯤ ꯅꯪꯅ ꯊꯥꯖꯕꯤꯌꯨ꯫ ꯑꯉꯧꯕꯤ ꯄꯤꯔꯥꯡꯇꯅ ꯆꯣꯠꯂꯕ ꯃꯃꯤꯠ ꯑꯗꯨꯅ ꯅꯨꯄꯥ ꯃꯥꯒꯤ ꯁꯛꯇꯝꯕꯨ ꯌꯦꯡꯖꯔꯛꯂꯤ꯫ ꯄꯥꯔꯤ, ꯂꯤꯠꯂꯤꯕ ꯄꯨꯝꯌꯥꯠ ꯑꯉꯧꯕꯗꯨꯒꯤ ꯐꯨꯔꯤꯠꯈꯥꯎꯗꯒꯤ ꯅꯤꯡꯊꯤꯖꯔꯕ ꯑꯉꯥꯡꯕ ꯒꯨꯂꯥꯞ ꯑꯃ ꯂꯧꯊꯣꯔꯛꯏ꯫ ꯁꯤꯅ ꯑꯍꯥꯟꯕ ꯈꯨꯗꯣꯜꯅꯤ꯫ ꯅꯨꯡꯁꯤ ꯁꯝꯕꯜ ꯈꯥꯒꯠꯄ ꯍꯧꯔꯗꯕꯅꯤ꯫ ꯀꯅꯥꯅꯁꯨ ꯃꯤꯠꯌꯦꯡ ꯀꯥꯔꯟ ꯆꯜꯂꯛꯇꯅꯕ ꯍꯥꯏꯔꯒ ꯃꯥꯒꯤ ꯈꯨꯠꯃꯛꯅ ꯅꯨꯄꯤꯗꯨꯒꯤ ꯌꯦꯠꯀꯤ ꯅꯥꯞꯄꯗꯨꯗ ꯅꯥꯆꯣꯝ ꯑꯣꯏꯅ ꯁꯤꯜꯂꯛꯏ꯫ ꯅꯨꯄꯤꯒꯤ ꯃꯁꯛꯇꯤ ꯁꯤꯡꯍꯦ ꯂꯩꯔꯥꯡ ꯅꯥꯆꯣꯝ ꯃꯍꯥꯛꯅꯁꯨ ꯇꯥꯛꯄꯅꯤ꯫ ꯀꯔꯤꯒꯨꯝꯕꯗ ꯑꯣꯏꯒꯤ ꯅꯥꯞꯄꯗ ꯅꯥꯆꯣꯝ ꯃꯍꯥꯛꯅ ꯇꯥꯡꯖꯔꯕ ꯃꯄꯨ ꯄꯥꯟꯗ꯭ꯔꯤꯕꯤ ꯅꯤꯉꯣꯜꯅꯤ꯫ ꯑꯗꯨꯒ ꯀꯔꯤꯒꯨꯝꯕꯗ ꯌꯦꯠꯀꯤ ꯅꯥꯞꯄꯗ ꯅꯥꯆꯣꯝ ꯃꯍꯥꯛꯄꯨ ꯁꯤꯜꯂꯕꯗꯤ ꯃꯍꯥꯛ ꯑꯗꯣ ꯁꯣꯏꯗꯅ ꯃꯄꯨ ꯄꯥꯜꯂꯕꯤꯅꯤ꯫ ꯂꯝꯀꯦꯠꯄꯤ ꯀꯅꯥ ꯑꯃꯅꯗꯤ ꯁꯣꯏꯗꯅ ꯆꯠꯅꯕꯤꯕꯨ ꯊꯨꯒꯥꯏꯗꯅ ꯅꯥꯆꯣꯝ ꯑꯁꯤꯕꯨ ꯑꯣꯟꯅ ꯇꯩꯅ ꯁꯤꯟꯕꯁꯨ ꯌꯥꯎꯗꯕ ꯅꯠꯇꯦ꯫ ꯑꯗꯨꯕꯨ ꯅꯪꯗꯤ ꯇꯁꯦꯡ ꯇꯁꯦꯡꯕꯤ, ꯇꯁꯦꯡ ꯇꯁꯦꯡꯕꯤ ꯑꯣꯏꯅ ꯅꯥꯆꯣꯝꯁꯤꯒꯤ ꯇꯥꯡꯖꯐꯝꯁꯦ ꯌꯦꯠꯀꯤ ꯅꯥꯞꯄꯗ ꯑꯗꯨꯃꯛ ꯄꯤꯕꯤꯌꯨꯀꯣ꯫ ꯀꯥꯇꯨ ꯀꯥꯔꯟ ꯇꯧꯔꯒꯅ ꯈꯨꯗꯛꯇ ꯌꯨꯝꯅꯥꯛ ꯃꯤꯡ ꯍꯣꯡꯍꯜꯂꯦꯗꯅ, ꯃꯗꯨꯕꯨꯗꯤ ꯅꯪꯒꯤ ꯅꯔꯥꯜ ꯑꯣꯏꯖꯧ꯫ ꯑꯉꯧꯕꯤ, ꯅꯨꯄꯥ ꯃꯥꯒꯤ ꯋꯥꯍꯩ ꯑꯃꯗꯤ ꯃꯇꯧ ꯀꯌꯥ ꯑꯁꯤꯗ ꯊꯃꯣꯏꯗꯨ ꯄꯨꯡꯁꯨꯝ ꯍꯦꯛ ꯁꯨꯝꯕꯤꯈ꯭ꯔꯦ꯫ ꯑꯃꯨꯛꯁꯨ ꯏꯀꯥꯏꯗꯨꯅ ꯅꯨꯄꯥ ꯃꯥꯒꯤ ꯃꯤꯠꯌꯦꯡꯒ ꯃꯤꯠꯆꯥꯟꯅꯕ ꯉꯝꯖꯗ ꯃꯃꯥꯏ ꯅꯣꯟꯊꯖꯈ꯭ꯔꯦ꯫ ꯉꯁꯥꯏꯗꯒꯤ ꯍꯥꯏꯅꯔꯤꯕꯁꯤꯡꯗꯨ ꯊꯣꯡꯖꯤꯟ ꯃꯄꯥꯜ ꯑꯗꯨꯗ ꯂꯣꯟꯅ ꯇꯥꯔꯝꯂꯦ ꯊꯥꯖꯅ꯫ ꯃꯥ ꯁꯥꯎꯅꯤꯡꯕꯅ ꯄ꯭ꯔꯣꯛ ꯄ꯭ꯔꯣꯛ ꯍꯦꯛ ꯆꯥꯛꯂꯦ, ꯃꯌꯥ ꯆꯤꯛꯇꯨꯅ ꯁꯤꯡꯗꯨꯅ ꯂꯩꯈ꯭ꯔꯦ꯫ ꯑꯁꯨꯝꯅ ꯃꯇꯝ ꯈꯔꯁꯨ ꯍꯧꯖꯤꯟꯈ꯭ꯔꯦ꯫ ꯑꯉꯧꯕꯤꯁꯨ ꯄꯥꯔꯤꯒꯤ ꯋꯥꯈꯜꯗ ꯄꯨꯡꯉꯥꯎ ꯍꯦꯛ ꯉꯥꯎꯕ ꯍꯥꯏꯕꯗꯨ ꯑꯣꯏꯔꯦ꯫ ꯃꯑꯣꯡ ꯃꯇꯧ ꯀꯌꯥꯗꯁꯨ ꯑꯍꯣꯡꯕ ꯀꯌꯥ ꯎꯔꯦ꯫ ꯃꯃꯥ ꯃꯄꯥ ꯑꯣꯏꯔꯤꯕ ꯃꯈꯣꯏꯁꯨ ꯃꯁꯥꯅ ꯍꯔꯥꯎ ꯍꯔꯥꯎ ꯂꯩꯔꯕ ꯑꯁꯤꯗꯗꯤ ꯋꯥꯈꯜꯗꯨ ꯍꯦꯛ ꯂꯩꯇꯥꯖꯩ꯫ ꯅꯨꯃꯤꯠꯇꯨ ꯑꯁꯨꯝꯅ ꯊꯣꯛꯑꯣ ꯍꯥꯏꯗꯨꯅ ꯇꯝꯈ꯭ꯔꯕꯣꯏ꯫ ꯄꯥꯔꯤꯅ ꯅꯨꯃꯤꯠꯇꯨ ꯎꯅꯁꯦ ꯍꯥꯏꯕꯗꯨꯗ ꯑꯃꯨꯕꯤꯒ ꯄꯨꯟꯅ ꯃꯣꯏꯅ ꯍꯦꯛ ꯍꯦꯛ ꯎꯅꯐꯝ ꯃꯐꯝ ꯑꯗꯨ ꯂꯥꯛꯏ꯫ ꯑꯗꯨ ꯄꯥꯔꯤꯗꯤ ꯌꯥꯎꯔꯛꯂꯝꯗ꯭ꯔꯦ꯫ ꯑꯆꯧ ꯈꯛꯇꯃꯛ ꯂꯦꯞꯇꯨꯅ ꯂꯩꯔꯝꯃꯤ꯫ ꯑꯃꯨꯕꯤꯅ, "ꯀꯩꯅꯣ, ꯇꯥ ꯄꯥꯔꯤꯗꯤ?" "ꯊꯕꯛ ꯑꯃ ꯂꯩꯔꯦꯅ ꯃꯥꯗꯨ ꯂꯩꯍꯧꯔꯦ꯫" "ꯍꯥ? ꯀꯩꯅꯣꯅꯦ ꯍꯥꯏꯁꯤꯕꯣ?" ꯑꯉꯧꯕꯤ ꯈꯖꯤꯛꯇꯤ ꯉꯛꯄ ꯐꯥꯎꯖꯩ꯫ ꯅꯣꯡꯃꯇ ꯑꯗꯨꯝꯅ ꯇꯧꯔꯛꯇꯕꯅꯤ꯫ ꯐꯅ ꯑꯆꯤꯟꯕ ꯑꯣꯏꯔꯕꯁꯨ, ꯉꯥꯏꯍꯥꯛꯇꯪ ꯑꯣꯏꯔꯕꯁꯨ ꯑꯗꯨꯝ ꯍꯦꯛꯇ ꯂꯥꯛꯄꯅꯤ꯫ ꯑꯗꯨꯕꯨ ꯉꯁꯤꯒꯤ ꯃꯇꯧꯁꯤꯗꯤ ꯃꯥ ꯉꯛꯂꯦ꯫ "ꯌꯥꯔꯦꯁꯦ, ꯊꯕꯛ ꯆꯤꯟꯕꯒꯤ ꯑꯣꯏꯔꯝꯂꯅꯤ꯫ ꯅꯣꯏ ꯋꯥꯔꯤ ꯁꯥꯟꯅꯔꯨꯔꯣ, ꯑꯩ ꯁ꯭ꯋꯥꯏꯗ ꯑꯗꯨꯝ ꯂꯦꯞꯄꯒꯦ꯫" ꯑꯗꯨꯝꯅ ꯍꯥꯏꯅꯔꯤꯉꯩꯗꯨꯗꯅꯤ ꯄꯥꯔꯤꯒ ꯊꯥꯖꯒꯗꯨ ꯅꯣꯛ ꯅꯣꯛꯇꯅ ꯋꯥꯔꯤ ꯁꯥꯟꯅꯔꯒ ꯍꯦꯛ ꯂꯥꯛꯄꯗꯣ꯫ ꯑꯉꯧꯕꯤ ꯑꯅꯤꯗꯨꯗ ꯁꯪꯇ꯭ꯔꯤꯛ ꯌꯦꯡꯗꯨꯅ ꯂꯩꯈ꯭ꯔꯦ꯫ ꯑꯆꯧ ꯑꯃꯗꯤ ꯑꯃꯨꯕꯤꯁꯨ ꯉꯛꯂꯤ ꯃꯇꯧꯗꯨꯗ꯫ ꯑꯆꯧ ꯄ꯭ꯔꯞ ꯄ꯭ꯔꯞ ꯆꯪꯁꯤꯟꯈ꯭ꯔꯒ ꯄꯔꯤꯒꯤ ꯈꯨꯠꯇꯨ ꯇꯥꯞ ꯄꯥꯏꯗꯨꯅ ꯆꯤꯡꯂꯒ ꯄꯨꯔꯛꯏ꯫ ꯊꯥꯖꯁꯨ ꯏꯟꯅꯔꯛꯏ꯫ "ꯑꯁ, ꯀꯩꯅꯣ ꯃꯇꯥꯎ, ꯀꯥꯏꯗꯅꯣ ꯆꯤꯡꯉꯤꯁꯤꯕꯣ?" "ꯀꯩꯅꯣ ꯅꯪ ꯇꯧꯔꯤꯁꯤꯕꯣ? ꯑꯩꯕꯨ ꯍꯦꯛꯇ ꯆꯪꯍꯥꯠ ꯍꯥꯠꯂꯤꯁꯤ ꯀꯩꯒꯤꯅꯣ? ꯀꯩꯅꯣ, ꯑꯩꯅ ꯀꯩꯗꯧꯔꯒꯦ? ꯅꯪꯅ ꯁꯨꯃꯥꯏꯅ ꯇꯧꯔꯒ ꯑꯉꯧꯕꯤꯅ ꯅꯨꯡꯉꯥꯏꯔꯝꯒꯗ꯭ꯔꯥ ꯍꯥꯏꯕꯅꯤ꯫" "ꯀꯅꯥꯅꯣ ꯑꯉꯧꯕꯤꯗꯤ?" ꯑꯆꯧꯅ ꯈꯨꯠ ꯊꯤꯟꯗꯨꯅ꯫ "ꯎꯗ꯭ꯔꯕꯣ ꯅꯪꯒꯤ ꯃꯥꯡꯗ ꯂꯦꯞꯄꯤꯁꯦ?" "ꯀꯩꯅꯣ ꯅꯪ ꯍꯥꯏꯗꯨꯕꯣ? ꯍꯥ? ꯅꯪ ꯍꯥꯏꯗꯨꯕꯨ ꯀꯩꯅꯣ?" ꯄꯥꯔꯤ ꯑꯉꯧꯕꯤꯗ ꯌꯦꯡꯂꯛꯏ꯫ "ꯃꯥ ꯀꯩꯗꯧꯔꯦ ꯍꯥꯏꯅꯣꯗꯣ? ꯃꯥꯒꯤ ꯃꯅꯥꯛꯇ ꯑꯩ ꯄꯨꯔꯛꯏꯁꯤ ꯅꯪꯅ ꯀꯩꯒꯤꯅꯣ? ꯑꯩ ꯃꯥ ꯀꯅꯥꯅꯣ ꯈꯪꯗꯦꯅꯦ꯫ ꯃꯥ ꯀꯅꯥꯅꯣ?" "ꯄꯥꯔꯤ꯫" ꯑꯉꯧꯕꯤ ꯄꯥꯔꯤꯒꯤ ꯋꯥꯍꯩꯁꯤꯡ ꯑꯁꯤꯗ ꯃꯄꯤꯗꯨ ꯇꯨꯞ ꯇꯨꯞ ꯇꯥꯔꯛꯏ꯫ ꯊꯥꯖ ꯄꯥꯔꯤꯒꯤ ꯅꯥꯛꯇ ꯂꯦꯞꯇꯨꯅ, "ꯇꯥ ꯄꯥꯔꯤ, ꯀꯩꯗꯧꯔꯒꯦ? ꯆꯠꯂꯁꯤ ꯂꯥꯛꯑꯣ, ꯊꯦꯡꯈ꯭ꯔꯦꯃꯤ꯫" "ꯆꯠꯂꯁꯤ꯫" ꯊꯥꯖ ꯑꯉꯧꯕꯤꯗ ꯀꯂꯛ ꯄꯦꯟꯕꯒꯤ ꯃꯤꯅꯣꯛ ꯑꯃ ꯅꯣꯛꯂꯝꯗꯨꯅ ꯄꯥꯔꯤꯒ ꯄꯨꯟꯅ ꯆꯠꯈ꯭ꯔꯦ꯫ ꯄꯥꯔꯤꯁꯨ ꯅꯨꯄꯤ ꯃꯥꯕꯨ ꯍꯟꯅ ꯌꯦꯡꯂꯝꯗ ꯑꯗꯨꯃꯛ ꯆꯠꯈ꯭ꯔꯦ꯫ ꯑꯉꯧꯕꯤ ꯃꯐꯝ ꯑꯗꯨꯗ ꯀꯨꯏꯅ ꯂꯦꯞꯂꯝꯗ ꯆꯦꯟꯆꯠ ꯇꯧꯗꯨꯅ ꯆꯠꯈ꯭ꯔꯦ꯫ "ꯑꯉꯧꯕꯤ, ꯉꯥꯏꯈꯨꯑꯣ, ꯉꯥꯏꯈꯣ ꯍꯥꯏꯔꯒ!" "ꯅꯪꯁꯨ ꯆꯠꯂꯣꯁꯣ, ꯐꯖꯅ ꯑꯝꯇ ꯊꯦꯝꯃꯣ꯫ ꯄꯥꯔꯤꯁꯦ ꯃꯑꯣꯡ ꯑꯃ ꯇꯧꯔꯦ, ꯑꯩꯁꯨ ꯆꯠꯂꯒꯦ꯫" "ꯍꯣꯏ꯫" ꯑꯉꯧꯕꯤ ꯊꯋꯥꯏ ꯅꯨꯡꯉꯥꯏꯇꯕ ꯍꯦꯟꯃꯟꯕꯅ ꯅꯨꯡꯗꯥꯡꯒꯤ ꯆꯥꯛ ꯐꯥꯎꯕ ꯆꯥꯗ꯭ꯔꯦ, ꯃꯥꯒꯤ ꯀꯥꯗꯒꯤ ꯍꯦꯟꯗꯣꯛꯈꯤꯗ꯭ꯔꯦ꯫ ꯀꯞꯇꯨꯅꯇ ꯂꯩꯔꯦ꯫ ꯄꯥꯔꯤ ꯃꯥꯒꯤ ꯋꯥꯍꯩ ꯀꯌꯥꯕꯨ ꯅꯤꯡꯁꯤꯡꯖꯗꯨꯅ ꯃꯥ ꯀꯞꯆꯩ꯫ ꯄꯥꯔꯤꯅ ꯆꯤꯡꯕꯤꯈꯤꯕ ꯅꯥꯆꯣꯝ ꯂꯩꯗꯨꯁꯨ ꯌꯦꯡꯗꯨꯅ ꯄꯦꯟꯗꯅ ꯀꯞꯂꯤ꯫ ꯀꯨꯃꯥꯔꯅ, "ꯅꯆꯥꯅꯨꯄꯤꯗꯨꯕꯨ ꯀꯩꯗꯧꯔꯦ ꯍꯥꯏꯅꯣꯅꯦ? ꯉꯁꯥꯏꯗꯒꯤ ꯃꯁꯛ ꯃꯁꯥꯒ ꯎꯒꯦ ꯐꯪꯗꯦꯅꯦ꯫" ꯇꯃꯨꯕꯤ ꯎꯪꯗꯨꯅ ꯐꯝꯂꯤ꯫ "ꯈꯪꯗ꯭ꯔꯦ, ꯏꯆꯥꯒꯤ ꯂꯥꯏꯕꯛꯁꯤꯕꯨ ꯀꯔꯤꯅꯣ ꯍꯥꯏꯕꯗꯣ꯫" ꯍꯥꯏꯅ ꯍꯥꯏꯅ ꯇꯃꯨꯕꯤꯁꯨ ꯃꯄꯤ ꯇꯞꯅ ꯇꯥꯔꯛꯂꯤ꯫ "ꯃꯤꯗꯧꯅ ꯍꯔꯥꯎ ꯍꯔꯥꯎ ꯂꯩꯖꯒꯗꯕ ꯏꯆꯥꯁꯦ ꯀꯔꯤ ꯂꯥꯏꯕꯛꯅꯣ ꯈꯪꯗ꯭ꯔꯦ꯫ ꯅꯨꯡꯉꯥꯏꯕ ꯇꯥꯡꯈꯠꯂꯛꯄ ꯃꯇꯝꯁꯤꯗ ꯏꯆꯥꯒꯤꯗꯤ ꯑꯋꯥꯕꯅ ꯁꯔꯨꯛꯇ ꯑꯗꯨꯝ ꯊꯨꯡꯕꯤꯔꯦ꯫ ꯁꯤꯗꯕꯨ ꯀꯔꯝꯕ ꯃꯃꯥ ꯑꯣꯏꯕꯤꯅ ꯈꯥꯡꯕ ꯉꯝꯗꯣꯏꯅꯣ? ꯑꯩ ꯋꯥꯈꯜꯁꯤ ꯌꯥꯝ ꯋꯥꯏꯅꯦ ꯃꯣꯏ ꯃꯄꯥ꯫ ꯑꯩꯈꯣꯏꯒꯤꯗꯤ ꯇꯨꯡ ꯍꯟꯅ ꯌꯦꯡꯕꯗ ꯀꯅꯥꯁꯨ ꯂꯩꯕ ꯅꯠꯇ꯭ꯔꯦ꯫ ꯑꯗꯨꯅ ꯑꯩꯈꯣꯏꯅ ꯂꯩꯇ꯭ꯔꯀꯥꯟꯗ ꯏꯆꯥꯁꯤꯅ ꯃꯊꯟꯇ ꯀꯔꯝ ꯂꯩꯍꯧꯒꯅꯤ?" ꯀꯨꯃꯥꯔꯁꯨ ꯈꯪꯕꯅꯤꯅ ꯋꯥ ꯍꯥꯏꯗ ꯆꯥꯛꯇꯨ ꯆꯥꯕ ꯂꯣꯏꯁꯤꯟꯗ ꯑꯗꯨꯝ ꯍꯧꯒꯠꯇꯨꯅ ꯊꯣꯛꯈ꯭ꯔꯦ꯫ ꯁꯣꯝꯗ ꯊꯥꯖꯍꯣꯏꯒꯤ ꯌꯨꯝꯗꯅꯤ ꯃꯃꯥ ꯃꯆꯥꯗꯨ ꯍꯔꯥꯎꯅ ꯋꯥꯔꯤ ꯁꯥꯟꯅꯔꯤ꯫ "ꯍꯧꯖꯤꯛꯇꯤ ꯏꯆꯥꯒꯤ ꯅꯤꯡꯕ ꯊꯨꯡꯂꯕ ꯅꯠꯇ꯭ꯔꯣ? ꯑꯩꯅ ꯍꯥꯏꯗ꯭ꯔꯣ, ꯅꯃꯥ ꯑꯩ ꯂꯩꯔꯤꯉꯩ ꯏꯆꯥꯅ ꯀꯔꯤꯒꯤ ꯋꯥꯖꯔꯨꯅꯤꯗꯣ?" ꯊꯥꯖꯁꯨ ꯄꯦꯟꯖꯅ ꯅꯣꯛꯇꯨꯅ, "ꯑꯁ, ꯏꯃꯥꯒꯤ ꯂꯩꯋꯥꯗꯣ ꯐꯖꯅ ꯄꯥꯟꯈ꯭ꯔꯦ ꯍꯥꯏꯕ꯫ ꯑꯩꯗꯤ ꯑꯣꯟꯅ ꯇꯩꯅ ꯇꯧꯔꯛꯂꯗ꯭ꯔꯅ ꯄꯥꯈꯠꯂꯨꯔꯦ꯫ ꯑꯗꯨꯒ ꯇꯥ ꯄꯥꯔꯤꯗꯣ ꯍꯧꯖꯤꯛꯇꯤ ꯑꯩꯉꯣꯟꯗ ꯄꯨꯡꯉꯥꯎ ꯍꯦꯛ ꯉꯥꯎꯈ꯭ꯔꯦ ꯍꯥꯏꯕ ꯏꯃꯥ꯫ ꯋꯥꯔꯤꯗꯣ ꯅꯤꯡꯊꯤꯅ ꯂꯤꯔꯧꯅꯦ, ꯏꯃꯥ ꯇꯥꯒꯦ꯫" "ꯍꯣꯏ, ꯂꯤꯔꯛꯀꯦ, ꯏꯃꯥ ꯇꯥꯎꯀꯣ꯫" ꯄꯥꯔꯤꯁꯨ ꯃꯥꯒꯤ ꯊꯕꯛ ꯑꯃꯒꯤ ꯊꯥꯖꯍꯣꯏꯒꯤ ꯃꯅꯦ ꯊꯣꯛꯄ ꯑꯃꯒꯤ ꯌꯨꯝꯗꯨ ꯂꯥꯛꯄꯅꯤ꯫ ꯊꯕꯛꯇꯨ ꯂꯣꯏꯗꯨꯅ ꯍꯦꯛ ꯊꯣꯔꯛꯄꯅꯤ ꯊꯥꯖꯅ꯫ "ꯇꯥ ꯄꯥꯔꯤ, ꯍꯜꯂꯗꯣꯏꯔꯣ?" ꯄꯥꯔꯤꯁꯨ ꯊꯥꯖꯅ ꯃꯉꯣꯟꯗ ꯀꯔꯤ ꯈꯜꯂꯤ ꯍꯥꯏꯕꯗꯨ ꯈꯪꯕꯅꯤ꯫ ꯑꯗꯨꯅ ꯀꯌꯥꯁꯨ ꯑꯣꯟꯁꯤꯟꯅꯕ ꯇꯟꯕꯅꯤ, ꯑꯗꯨꯕꯨ ꯍꯦꯛ ꯀꯧꯔꯛꯂꯕꯗꯨꯗꯗꯤ ꯏꯆꯝ ꯆꯝꯅ ꯈꯨꯝꯂꯛꯏ, "ꯑꯧ, ꯍꯜꯂꯒꯦ꯫" "ꯑꯣ, ꯁꯦ, ꯉꯁꯥꯏ ꯂꯥꯏꯗ ꯀꯠꯄꯒꯤ ꯂꯦꯝꯃꯛꯄ ꯀꯣꯝꯂꯥꯅꯤ, ꯇꯥ ꯄꯥꯔꯤ ꯆꯥꯔꯣ꯫" ꯄꯥꯔꯤꯁꯨ ꯀꯔꯤꯁꯨ ꯈꯟꯖꯤꯜꯂꯨꯗ ꯈꯨꯝꯂꯛꯏ, "ꯍꯥ, ꯑꯁ, ꯍꯥꯎꯔꯅꯤꯗ ꯅꯪꯒꯤ ꯀꯣꯝꯂꯥꯁꯤꯗꯤ꯫ ꯄꯤꯔꯕꯅꯤ ꯂꯧꯔꯦ꯫ ꯐꯔꯦ, ꯑꯗꯨꯗꯤ ꯑꯩꯁꯨ ꯆꯠꯂꯒꯦꯀꯣ꯫" "ꯍꯣꯏ, ꯌꯥꯝ ꯍꯥꯎꯕꯅꯤ꯫ ꯑꯩꯁꯨ ꯉꯁꯥꯏ ꯆꯥꯏ꯫ ꯀꯅꯥꯝ ꯄꯤꯖꯔꯨꯅꯨꯀꯣ, ꯇꯥ ꯄꯥꯔꯤ ꯂꯣꯏ ꯆꯥꯊꯣꯛ꯫" "ꯍꯣꯏ, ꯍꯣꯏ, ꯆꯥꯒꯦ, ꯆꯥꯒꯦ꯫" ꯄꯥꯔꯤꯁꯨ ꯀꯣꯝꯂꯥꯗꯣ ꯄꯥꯏꯗꯨꯅ ꯆꯠꯈ꯭ꯔꯦ꯫ ꯇꯁꯦꯡꯃꯛꯀꯤꯁꯨ ꯀꯣꯝꯂꯥꯗꯣ ꯄꯥꯔꯤꯅ ꯑꯗꯨꯝ ꯆꯥꯈꯤ꯫ ꯑꯗꯨꯅꯅꯤ ꯃꯕꯨꯛ ꯐꯠꯇ꯭ꯔꯕ ꯊꯥꯖꯒꯤ ꯃꯃꯥ ꯃꯆꯥꯅ ꯁꯤꯟꯕ ꯂꯥꯂꯣꯡꯗ ꯄꯥꯔꯤꯅ ꯊꯣꯛꯈꯤꯕꯅꯤ꯫ ꯑꯉꯧꯕꯤꯒ ꯃꯥꯒ ꯊꯦꯡꯅꯈꯤꯕ ꯃꯤꯀꯨꯞꯁꯤꯡꯗꯨ ꯃꯥ ꯇꯁꯦꯡꯅ ꯂꯣꯏꯅ ꯅꯤꯡꯁꯤꯡꯈꯤꯗ꯭ꯔꯦ꯫ ꯋꯥꯈꯜꯗꯨ ꯄꯨꯔꯥ ꯃꯐꯩ ꯑꯃꯗ ꯄꯨꯈ꯭ꯔꯦ꯫ ꯇꯥꯊꯣꯟꯅ, "ꯑꯗꯨꯅꯤꯗꯅ ꯏꯆꯥꯁꯤꯗꯤ꯫ ꯃꯥꯒꯤ ꯃꯃꯥ ꯄꯇꯤꯗꯨꯁꯨ ꯑꯩꯅ ꯑꯃꯨꯛꯇꯪ ꯁꯤꯡꯂꯤꯕꯁꯦ ꯀꯨꯏꯔꯕꯅꯤ꯫ ꯄꯥꯔꯤꯅ ꯏꯆꯥꯒꯤ ꯃꯈꯨꯠ ꯆꯟꯈ꯭ꯔꯕꯗꯤ ꯃꯣꯏꯒꯤ ꯂꯟꯊꯨꯝ ꯄꯨꯝꯕꯁꯨ ꯑꯩꯈꯣꯏꯒꯤ ꯂꯣꯏꯅ ꯑꯣꯏꯕ ꯌꯥꯔꯗꯧꯅꯤ꯫ ꯏꯃꯥ ꯄꯦꯜꯂꯦ, ꯏꯃꯥ ꯄꯦꯜꯂꯦ" ꯍꯥꯏꯗꯨꯅ ꯈꯥꯡꯅ ꯈꯥꯡꯅ ꯅꯣꯛꯂꯤ ꯇꯥꯊꯣꯠꯇꯨ꯫ ꯃꯤ ꯑꯃꯒꯤ ꯑꯑꯣꯟꯕꯁꯤ ꯀꯅꯥꯅꯁꯨ ꯇꯝꯕ ꯉꯝꯕ ꯅꯠꯇꯦ꯫ ꯑꯁꯨꯛ ꯇꯦꯟꯕ ꯃꯇꯝ ꯈꯔꯁꯤꯗ ꯄꯨꯝꯅꯃꯛꯀꯤ ꯃꯇꯧꯗ ꯑꯑꯣꯟꯕ ꯀꯌꯥ ꯎꯔꯦꯗꯣ꯫ ꯍꯔꯥꯎ ꯍꯔꯥꯎ ꯂꯩꯖꯔꯝꯕ ꯑꯉꯧꯕꯤꯍꯣꯏꯒꯤ ꯏꯃꯨꯡꯁꯨ ꯍꯧꯖꯤꯛꯇꯤ ꯑꯑꯣꯟꯕ ꯀꯌꯥ ꯎꯔꯦ꯫ ꯑꯃꯨꯕꯤꯅ, "ꯏꯅꯦ, ꯑꯉꯧꯕꯤ, ꯀꯅꯥꯝ ꯂꯩꯇ꯭ꯔꯣ? ꯏꯅꯦ!" ꯇꯃꯨꯕꯤꯅ, "ꯍꯩꯃꯥ, ꯅꯪ ꯂꯥꯛꯏꯕ꯭ꯔꯣ? ꯆꯪꯉꯧ, ꯆꯪꯉꯧ꯫" "ꯍꯣꯏ, ꯑꯉꯧꯕꯤꯗꯤ ꯏꯅꯦ?" "ꯂꯩꯕꯅꯤ, ꯂꯩꯕꯅꯤ꯫ ꯆꯥꯎ ꯊꯛꯎ ꯍꯥꯏꯕꯒꯅꯦ ꯑꯃꯠꯇ ꯌꯥꯗꯦ ꯏꯕꯦꯝꯃ꯫ ꯀꯔꯤ ꯇꯧꯔꯕꯅꯣ ꯍꯪꯂꯨꯔꯕꯁꯨ ꯀꯩꯁꯨ ꯇꯧꯗꯦ ꯍꯦꯛꯇꯃꯛ ꯃꯈꯨꯝꯂꯛꯏ꯫ ꯏꯅꯦ ꯒ꯭ꯌꯥꯟꯒ ꯇꯥꯗ꯭ꯔꯦ ꯃꯥꯒꯤ ꯍꯟꯗꯛ ꯍꯣꯡꯂꯛꯂꯤꯕ ꯃꯑꯣꯡꯁꯦ꯫ ꯅꯪꯅ ꯈꯔ ꯑꯝꯇ ꯊꯦꯝꯂꯒꯅꯦ ꯃꯥꯒꯤ ꯃꯕꯨꯛꯀꯤ ꯋꯥꯗꯣ ꯈꯪꯗꯣꯛꯅꯕ ꯍꯣꯠꯅꯧ ꯑꯃꯨꯕꯤ꯫ ꯏꯅꯦꯁꯦ ꯃꯥꯒꯤ ꯈꯟꯕꯗ ꯌꯥꯝ ꯋꯥꯏꯅꯦ꯫" ꯑꯃꯨꯕꯤ ꯃꯔꯝꯗꯨ ꯈꯪꯂꯤꯕꯅꯤ, ꯑꯗꯨꯕꯨ ꯂꯣꯠꯁꯤꯟꯗꯨꯅ, "ꯍꯣꯏꯅꯦ, ꯀꯩꯁꯨ ꯑꯍꯦꯟꯕ ꯈꯟꯖꯤꯜꯂꯨꯅꯨꯗ, ꯑꯩꯈꯣꯏꯁꯨ ꯂꯩꯔꯤꯁꯤꯗꯤ꯫ ꯍꯣꯏ, ꯍꯣꯏ, ꯆꯪꯉꯨꯔꯣ, ꯆꯪꯉꯨꯔꯣꯁꯣ꯫" ꯑꯃꯨꯕꯤꯁꯨ ꯑꯃꯨꯛ ꯆꯪꯂꯛꯏ, ꯑꯗꯨꯕꯨ ꯑꯉꯧꯕꯤꯒꯤ ꯀꯥꯏꯔꯕ ꯁꯛꯐꯝꯗꯨ ꯎꯕꯗ ꯃꯥ ꯌꯥꯝꯅ ꯅꯨꯡꯉꯥꯏꯇꯕ ꯍꯥꯏꯕꯗꯨ ꯑꯣꯏꯔꯦ꯫ "ꯏꯇꯥ, ꯅꯪꯅ ꯁꯨꯝ ꯁꯨꯃꯥꯏꯅ ꯂꯩꯕꯁꯦ ꯑꯩ ꯌꯦꯡꯕ ꯉꯝꯗꯦ꯫ ꯑꯩ ꯌꯥꯝ ꯅꯨꯡꯉꯥꯏꯇꯦ ꯏꯇꯥ꯫" "ꯏꯇꯥ, ꯑꯩ ꯀꯩꯁꯨ ꯇꯧꯗꯦꯗ꯫ ꯍꯛꯆꯥꯡ ꯈꯔ ꯅꯨꯡꯉꯥꯏꯇꯦ ꯍꯥꯏꯗꯨꯅ ꯇꯧꯕꯅꯤ꯫ ꯂꯥꯛꯑꯣ, ꯃꯄꯥꯟꯗ ꯑꯣꯏꯅ ꯐꯝꯃꯨꯁꯦ꯫" ꯑꯃꯨꯕꯤ ꯆꯠꯀꯦ ꯇꯧꯔꯤꯕ ꯑꯉꯧꯕꯤꯒꯤ ꯈꯨꯠꯇꯨ ꯇꯥꯞ ꯐꯥꯏ, ꯑꯗꯨꯒ ꯃꯥ ꯑꯉꯧꯕꯤꯕꯨ ꯀꯣꯟꯁꯤꯟꯗꯨꯅ ꯀꯞꯂꯤ ꯀꯞꯂꯤ ꯍꯥꯏꯔꯛꯏ, "ꯑꯩ ꯂꯥꯜꯂꯦ ꯏꯇꯥ꯫ ꯑꯩꯅ ꯁꯤꯜꯂꯨꯕ ꯊꯕꯛ ꯑꯁꯤꯅ ꯃꯔꯝ ꯑꯣꯏꯔꯒ ꯅꯪ ꯌꯥꯝ ꯋꯥꯔꯦ ꯍꯥꯏꯕ ꯑꯩ ꯈꯪꯉꯤ꯫ ꯑꯩꯕꯨ ꯑꯃꯨꯛꯇ ꯉꯥꯛꯄꯤꯌꯨ ꯏꯇꯥ꯫ ꯑꯩ ꯌꯥꯝ ꯁꯣꯏꯈ꯭ꯔꯦ꯫ ꯑꯩ ꯌꯥꯝ ꯁꯣꯏꯈ꯭ꯔꯦ ꯏꯇꯥ꯫" "ꯏꯍꯦ, ꯀꯩꯒꯤ ꯑꯗꯨꯃꯥꯏꯅ ꯍꯥꯏꯔꯤꯅꯣ? ꯑꯩ ꯅꯉꯣꯟꯗ ꯀꯩꯁꯨ ꯋꯥꯔꯧꯕ ꯂꯩꯇꯦ ꯏꯇꯥ꯫ ꯑꯗꯨꯃꯥꯏꯅ ꯍꯥꯏꯒꯅꯨꯁꯦ꯫ ꯑꯩ ꯀꯩꯝ ꯈꯟꯗꯦꯕ꯫ ꯑꯗꯣ ꯏꯇꯥ, ꯑꯩ ꯃꯥꯕꯨꯗꯤ ꯊꯃꯣꯏ ꯁꯦꯡꯅ ꯅꯨꯡꯁꯤꯔꯨꯔꯦ꯫ ꯑꯩ ꯃꯥꯕꯨꯗꯤ ꯅꯨꯡꯁꯤꯔꯨꯔꯦ ꯏꯇꯥ꯫ ꯏꯁꯥꯒꯤ ꯏꯇꯧ ꯄꯨꯝꯕ ꯑꯩ ꯀꯥꯎꯊꯣꯛꯂꯨꯔꯦ ꯏꯇꯥ꯫ ꯃꯥꯕꯨ ꯅꯨꯡꯁꯤꯕꯗꯨꯗ ꯄꯨꯝꯅꯃꯛ ꯑꯩ ꯀꯥꯎꯊꯣꯛꯂꯨꯔꯦ꯫ ꯑꯩ ꯀꯥꯎꯊꯣꯛꯂꯨꯔꯦ꯫" ꯑꯅꯤꯗꯣ ꯑꯃꯨꯛ ꯄꯨꯟꯅ ꯀꯞꯃꯤꯟꯅꯩ꯫ ꯇꯃꯨꯕꯤꯁꯨ ꯋꯥꯔꯤꯗꯨ ꯈꯪꯂꯕꯗ ꯃꯆꯥꯒꯤ ꯃꯇꯧ ꯌꯦꯡꯕ ꯉꯝꯗ ꯀꯞꯆꯔꯛꯂꯦ꯫ ꯊꯥꯕꯨꯝ ꯑꯃꯒꯤ ꯃꯇꯨꯡꯅꯤ꯫ ꯑꯆꯧꯅ, "ꯑꯁ, ꯅꯪꯅ ꯃꯔꯣꯜ ꯑꯃ ꯑꯩꯉꯣꯟꯗ ꯄꯪꯇꯥꯏ ꯇꯥꯏꯅꯩꯁꯤ ꯀꯩꯒꯤꯅꯣ ꯍꯥꯏꯕꯅꯤ? ꯑꯩꯅꯔꯕ ꯇꯧꯔꯤ ꯃꯌꯥꯝꯁꯦ?" "ꯍꯣ, ꯑꯗꯣ ꯅꯪꯅꯁꯨ ꯈꯔ ꯍꯥꯏꯕ ꯌꯥꯏꯗꯅ꯫ ꯑꯩ ꯌꯥꯝ ꯐꯨꯅꯤꯡꯉꯤꯀꯣ ꯇꯥ ꯄꯥꯔꯤꯗꯣ꯫ ꯃꯥꯅ ꯑꯗꯨꯝ ꯇꯧꯒꯗꯕ ꯑꯣꯏꯔꯗꯤ ꯃꯤꯒꯤ ꯊꯃꯣꯏꯕꯨ ꯀꯔꯤꯒꯤ ꯑꯃꯨꯛ ꯀꯥꯏꯍꯧꯔꯝꯂꯤꯕꯅꯣ ꯍꯥꯏꯕꯅꯤꯗ꯫ ꯄꯥꯔꯤꯅ ꯑꯉꯧꯕꯤꯁꯦ ꯌꯥꯝꯗꯤ ꯅꯨꯡꯁꯤꯖꯕꯅꯤ, ꯑꯗꯣ ꯍꯟꯗꯛ ꯃꯥꯒꯤ ꯍꯣꯡꯂꯛꯂꯤ ꯃꯑꯣꯡꯁꯦ ꯀꯩꯅꯣ ꯍꯥꯏꯕ ꯑꯩꯁꯨ ꯒ꯭ꯌꯥꯟ ꯇꯥꯗ꯭ꯔꯦ꯫ ꯃꯥ ꯄꯨꯔꯥ ꯑꯣꯟꯈ꯭ꯔꯦ꯫ ꯊꯥꯖ ꯊꯥꯖꯅ ꯑꯗꯨꯝ ꯇꯧ ꯂꯩꯈ꯭ꯔꯦ꯫ ꯑꯁ, ꯑꯩ ꯁꯨꯝ ꯁꯥꯎꯅꯤꯡꯉꯛꯇꯧꯔꯦꯗ꯫ ꯃꯗꯨꯒꯤ ꯊꯥꯖ ꯍꯥꯏꯕꯤ ꯍꯧꯗꯣꯡ ꯂꯝꯕꯣꯏꯕꯤ ꯃꯥꯟꯕꯤꯗꯣ, ꯃꯥꯁꯨ ꯑꯩꯒꯤ ꯈꯨꯠꯇ ꯅꯣꯡꯃꯗꯤꯅꯦ ꯁꯣꯏꯗ꯭ꯔꯕꯅꯤ ꯃꯥ꯫ ꯑꯗꯣ ꯃꯤꯒꯤ ꯅꯃ ꯑꯣꯏꯈ꯭ꯔꯁꯨ ꯏꯕꯥꯅꯤꯗꯤ ꯀꯥꯏꯅꯕ ꯌꯥꯔꯣꯏꯀꯣ꯫ ꯑꯩ ꯅꯪ ꯌꯥꯎꯗꯅ ꯍꯤꯡꯕ ꯉꯝꯂꯣꯏꯕ꯫" "ꯑꯁ, ꯇꯥꯅꯤꯡꯈꯤꯗ꯭ꯔꯦꯍꯦ ꯂꯥꯏꯃ꯫ ꯑꯩ ꯌꯥꯎꯗꯅ ꯍꯤꯡꯕ ꯉꯝꯃꯣꯏ ꯀꯥꯏꯅ ꯅꯪꯁꯨꯅꯦ ꯁꯨꯝ ꯊꯥꯖꯔꯛꯇ꯭ꯔꯕꯅꯦ ꯍꯧꯖꯤꯛ ꯑꯩ꯫" "ꯑꯦ, ꯑꯗꯨꯗꯤ ꯍꯥꯏꯅꯨꯀꯣ ꯅꯪ, ꯑꯁꯦꯡꯕꯅꯦ꯫ ꯑꯩꯗꯤ ꯋꯥꯈꯜ ꯀꯩꯁꯨ ꯑꯣꯜꯂꯣꯏꯕ꯫ ꯌꯥꯝ ꯊꯥꯖꯗ꯭ꯔꯒꯅ ꯂꯥꯛꯑꯣ, ꯍꯧꯖꯤꯛ ꯆꯦꯜꯂꯁꯤ꯫" "ꯑꯁ, ꯑꯝꯇ ꯉꯥꯏꯈꯣꯁꯦ꯫ ꯂꯥꯞꯅꯔꯤꯕ ꯑꯅꯤꯁꯦ ꯍꯥꯟꯅ ꯑꯃꯨꯛꯇ ꯅꯛꯁꯤꯟꯅꯅꯕ ꯍꯣꯠꯅꯈꯤꯁꯦꯕ꯫ ꯑꯩꯁꯨ ꯈꯪꯉꯦꯕ꯫ ꯍꯣ, ꯑꯗꯨꯃꯥꯏ ꯍꯥꯏꯌꯣꯕ꯫ ꯑꯗꯨ ꯐꯔꯦ, ꯑꯩ ꯍꯣꯔꯦꯟ ꯃꯣꯏꯗ ꯆꯠꯂꯨꯔꯒꯦ꯫ ꯃꯣꯏꯒꯤ ꯃꯃꯥꯒꯁꯨ ꯋꯥꯔꯤ ꯑꯝꯇ ꯁꯥꯟꯅꯔꯛꯀꯦ ꯑꯩ꯫ ꯇꯧꯔꯣ ꯑꯗꯨꯃꯥꯏꯅ꯫ ꯑꯩ ꯏꯇꯥꯒꯤ ꯃꯇꯧꯗꯣ ꯌꯦꯡꯕ ꯉꯝꯗꯦ꯫ ꯅꯨꯡꯁꯤ ꯆꯩꯍꯧꯗ ꯀꯥꯏꯅ ꯃꯩꯁꯥ ꯉꯟꯇꯥꯅ ꯂꯥꯡꯂꯒꯕꯨ ꯀꯅꯥꯅ ꯈꯥꯡꯕ ꯉꯝꯗꯣꯏꯅꯣ? ꯑꯩ ꯑꯣꯏꯔꯁꯨ ꯉꯝꯂꯣꯏ꯫ ꯑꯩꯅꯁꯨ ꯁꯤꯟꯕꯅꯤ꯫ ꯑꯗꯨꯅ ꯑꯃꯨꯛꯇ ꯇꯧꯁꯦꯕ꯫ ꯍꯣꯏ, ꯍꯣꯏ, ꯑꯩꯁꯨ ꯄꯥꯔꯤꯗꯣ ꯐꯖꯅ ꯑꯃꯨꯛꯇ ꯋꯥꯔꯤ ꯁꯥꯈꯤꯒꯦ꯫ ꯅꯨꯃꯤꯗꯥꯡ ꯋꯥꯏꯔꯝꯗꯨꯗ ꯑꯆꯧꯁꯨ ꯄꯥꯔꯤꯍꯣꯏꯗ ꯂꯥꯛꯏ꯫ ꯄꯥꯔꯤꯗꯤ ꯂꯩꯔꯝꯗꯕꯗꯨꯗ ꯄꯇꯤꯒ ꯑꯣꯏꯅ ꯐꯝꯗꯨꯅ ꯋꯥꯔꯤ ꯁꯥꯟꯅꯩ꯫ ꯀꯔꯤ ꯂꯩꯒꯦ ꯅꯪꯕꯣ? ꯋꯥ ꯑꯃꯗꯤ ꯏꯃꯥꯗ ꯍꯥꯏꯅꯤꯡꯕ ꯃꯥꯜꯂꯤ꯫ ꯁꯤꯡꯈ꯭ꯔꯕ, ꯃꯀꯣꯛ ꯂꯩꯈ꯭ꯔꯕ ꯄꯇꯤꯅꯤ꯫ ꯑꯗꯨꯅ ꯑꯆꯧꯒꯤ ꯃꯤꯠꯌꯦꯡ ꯑꯃꯗ ꯋꯥ ꯑꯃ ꯂꯩꯔꯦ ꯍꯥꯏꯕꯗꯤ ꯏꯔꯥꯏ ꯂꯥꯏꯅ ꯈꯪꯈ꯭ꯔꯦ꯫ ꯍꯣꯏ ꯏꯃꯥ, ꯋꯥꯁꯦ ꯏꯃꯥꯗ ꯍꯥꯏꯐꯝꯗꯤ ꯊꯣꯛꯇꯦ꯫ ꯑꯗꯨꯕꯨ ꯐꯤꯕꯝꯅ ꯌꯥꯗ꯭ꯔꯗꯨꯅ ꯅꯆꯥꯅ ꯍꯥꯏꯖꯒꯗꯣꯔꯤꯕꯅꯤ꯫ ꯑꯆꯧꯅ ꯁꯝꯂꯞꯄ ꯋꯥꯔꯤ ꯑꯃ ꯂꯤꯗꯨꯅ ꯈꯪꯍꯜꯂꯤ꯫ ꯄꯇꯤ ꯋꯥꯔꯤꯗꯨ ꯇꯥꯔ ꯃꯇꯨꯡ ꯋꯥꯈꯜ ꯃꯨꯟꯅ ꯈꯟꯗꯨꯅ ꯈꯨꯝꯂꯛꯏ꯫ ꯅꯨꯄꯤ ꯃꯆꯥꯗꯣ ꯏꯃꯥꯒ ꯑꯃꯨꯛꯇ ꯎꯅꯒꯦ꯫ ꯑꯩꯒꯤ ꯏꯆꯥꯒꯤ ꯃꯒꯨꯜꯗꯤ ꯃꯃꯥ ꯑꯩꯅ ꯆꯞ ꯆꯥꯅ ꯈꯪꯏ꯫ ꯃꯅꯨꯡꯗ ꯋꯥꯔꯤ ꯑꯃꯗꯤ ꯂꯩꯔꯦ ꯍꯥꯏꯕ ꯏꯃꯥ ꯈꯪꯂꯦ꯫ ꯍꯟꯗꯛꯁꯦ ꯃꯥꯒꯤ ꯃꯇꯧ ꯀꯌꯥꯗꯁꯨ ꯏꯃꯥꯅ ꯑꯍꯣꯡꯕ ꯀꯌꯥ ꯎꯔꯕꯅꯤ꯫ ꯑꯗꯨꯕꯨ ꯏꯃꯥ ꯇꯨꯃꯤꯟꯅ ꯁꯨꯝ ꯂꯩꯁꯤꯟꯕꯅꯤ꯫ ꯇꯥꯊꯣꯠ ꯍꯥꯏꯔꯤꯕ ꯅꯨꯄꯤꯗꯣ ꯌꯥꯝꯅ ꯑꯍꯩꯕꯤ ꯑꯃꯥꯏꯕꯤꯅꯤ꯫ ꯐꯠꯇꯕ ꯄꯨꯝꯕꯅ ꯃꯁꯥꯗ ꯌꯣꯝꯗꯨꯅ ꯂꯩꯕꯅꯤ꯫ ꯃꯥꯒꯤ ꯃꯆꯥꯗꯨꯁꯨ ꯀꯌꯥ ꯖꯨꯒꯣꯠ ꯆꯥꯕꯗꯤ ꯑꯣꯏꯔꯝꯂꯣꯏ꯫ ꯃꯗꯨꯅ ꯑꯩꯒꯤ ꯏꯆꯥꯅ ꯀꯩꯗꯧꯅꯨꯡꯗꯅꯦ ꯅꯨꯡꯁꯤꯒꯗꯕ ꯅꯠꯇꯦ꯫ ꯑꯗꯨꯅꯦ ꯏꯃꯥ, ꯑꯩꯅ ꯈꯜꯂꯤꯁꯤꯁꯨ꯫ ꯑꯩꯅ ꯉꯥꯡꯕ ꯋꯥꯒ ꯑꯝꯇ ꯇꯥꯈꯤꯗ꯭ꯔꯦ ꯑꯩꯈꯣꯏ ꯄꯥꯔꯤꯁꯦ꯫ ꯏꯃꯥꯅ ꯀꯔꯤ ꯇꯧꯁꯦ ꯍꯥꯏꯕꯗꯣ ꯑꯃꯨꯛꯇ ꯈꯟꯕꯤꯌꯨ꯫ ꯌꯥꯕꯨ ꯌꯥꯔꯗꯤ ꯃꯃꯥꯗꯣ ꯑꯃꯥꯏꯕꯤꯅꯤ ꯍꯥꯏꯕꯅꯤꯅ ꯏꯇꯥꯎꯁꯦ ꯁꯦꯝꯖꯤꯟꯈ꯭ꯔꯕ ꯈꯪꯗꯦꯗ꯫ ꯃꯗꯨꯁꯨ ꯍꯦꯛꯇ ꯌꯥꯕ ꯅꯠꯇꯦꯗ꯫ ꯐꯔꯦ, ꯏꯃꯥ ꯍꯌꯦꯡꯃꯛ ꯍꯦꯛꯇ ꯆꯠꯂꯨꯔꯒꯦ, ꯑꯗꯨꯒ ꯀꯔꯤ ꯀꯝꯗꯧꯕ ꯍꯥꯏꯕꯗꯣ ꯌꯦꯡꯂꯒꯦ꯫ ꯁꯣꯝꯗ ꯇꯥꯊꯣꯠꯅ ꯊꯨꯝꯃꯣꯛ ꯑꯝꯇ ꯁꯥꯕꯤꯌꯨ ꯍꯥꯏꯔꯝꯕꯅꯤ, ꯑꯗꯨꯕꯨ ꯂꯧꯕ ꯂꯥꯛꯇꯕꯗꯨꯗ ꯃꯥꯅ ꯑꯣꯏꯅ ꯍꯦꯛꯇ ꯊꯤꯟꯕꯤꯕ ꯂꯥꯛꯏ꯫ ꯏꯕꯦꯝꯃ, ꯇꯥꯊꯣꯠ, ꯂꯩꯇꯕ꯭ꯔꯅꯦ ꯅꯪꯕꯣ? ꯀꯅꯥꯝ ꯂꯩꯇ ꯖꯥꯠꯂꯅꯦ ꯇꯧꯔꯤꯁꯤꯕꯣ? ꯇꯥꯊꯣꯠꯁꯨ ꯏꯃꯨꯡꯗꯒꯤ ꯊꯣꯔꯛꯏ꯫ ꯍꯩꯃꯥ, ꯗꯥꯗꯥ, ꯀꯩ ꯂꯩꯔꯒꯦ ꯅꯨꯃꯤꯗꯥꯡ ꯋꯥꯏꯔꯝꯁꯤꯗ? ꯁꯦ, ꯁꯦ, ꯅꯪꯒꯤ ꯊꯨꯝꯃꯣꯛ ꯍꯥꯏꯕꯗꯣ ꯉꯔꯥꯡꯅ ꯂꯣꯏꯔꯕꯅꯤ꯫ ꯂꯧꯕ ꯂꯥꯛꯇꯕꯗꯨꯗ ꯇꯥꯗꯅ ꯑꯗꯨꯝ ꯊꯤꯟꯕꯤꯔꯛꯂꯕꯅꯤ꯫ ꯀꯩꯅꯣꯅꯦ, ꯇꯥꯗꯁꯤ ꯃꯅꯥ ꯌꯥꯝ ꯄꯪꯕꯅꯤꯗ꯫ ꯑꯗꯨꯒ ꯀꯃꯥꯏꯅ ꯇꯧꯔꯤꯖꯥꯠꯅꯣꯅꯦ? ꯑꯣ, ꯍꯣꯏ, ꯍꯣꯏ, ꯇꯥꯗ, ꯌꯥꯝ ꯅꯨꯡꯉꯥꯏꯖꯔꯦ ꯑꯗꯨꯗꯤ꯫ ꯍꯣꯏ, ꯃꯥꯡꯒꯣꯜꯁꯤꯗ ꯊꯝꯂꯒꯦꯀꯣ꯫ ꯁꯦꯜꯗꯤ ꯏꯕꯦꯝꯃ, ꯀꯝꯗꯧꯅꯤ? ꯇꯥꯊꯣꯠ ꯁꯦꯜ ꯄꯜꯂꯛꯄꯗꯨꯗ ꯋꯥꯈꯜꯗ ꯈꯜꯂꯛꯏ꯫ ꯇꯥꯟꯖꯥꯁꯦ ꯃꯥꯡꯍꯟꯕ ꯌꯥꯗ꯭ꯔꯤꯁꯤꯗꯤ꯫ ꯑꯩꯒꯤ ꯏꯔꯥꯡꯗ ꯄꯪꯊꯗꯕ ꯉꯝꯕ꯭ꯔꯥ ꯌꯦꯡꯒꯦꯕ ꯅꯪ꯫" ꯇꯥꯊꯣꯟ ꯃꯔꯩ ꯏꯀꯣꯟ ꯀꯣꯟꯅ, "ꯇꯥꯗ, ꯁꯦꯜ ꯍꯥꯏꯁꯤꯕꯨ?" ꯀꯨꯃꯥꯔꯁꯨ ꯇꯥꯊꯣꯠꯀꯤ ꯃꯒꯨꯜ ꯈꯪꯕꯅꯤꯅ ꯑꯗꯨꯝ ꯈꯨꯝꯃꯤ꯫ "ꯊꯨꯝꯃꯣꯛꯁꯤꯒꯤꯅꯤꯅꯦ ꯏꯕꯦꯝꯃ꯫" "ꯑꯁ, ꯇꯥꯗ ꯁꯤꯃ ꯍꯥꯊꯨ ꯍꯥꯊꯨ ꯍꯦꯛꯇ ꯍꯥꯏꯔꯤꯁꯤꯕꯨ ꯀꯔꯤꯒꯤꯅꯣꯕ?" ꯍꯥꯏꯅ ꯍꯥꯏꯅ ꯀꯨꯃꯥꯔꯒꯤ ꯃꯁꯥꯗ ꯁꯨꯝ ꯁꯣꯛꯄ ꯊꯦꯡꯕ ꯍꯧꯔꯛꯂꯦ꯫ ꯀꯨꯃꯥꯔ ꯍꯩꯅꯗ꯭ꯔꯗꯨꯅ ꯐꯠ ꯆꯠꯊꯣꯛꯇꯨꯅ, "ꯌꯥꯔꯦ, ꯌꯥꯔꯦ ꯏꯕꯦꯝꯃ, ꯁꯦꯜꯗꯣ ꯍꯌꯦꯡ ꯍꯦꯛ ꯊꯤꯟꯕꯤꯔꯛꯑꯣ꯫" "ꯍꯩꯃꯥ, ꯇꯥꯗ ꯁꯤꯃ ꯁꯥꯎꯒꯟꯈꯤꯕꯁꯤꯅ꯫" "ꯍꯩ, ꯇꯥꯊꯣꯠ, ꯑꯝꯇ ꯍꯟꯗꯣꯛꯎꯁꯦ, ꯑꯩ ꯆꯠꯂꯒꯦ, ꯁꯦꯜꯗꯣ ꯍꯌꯦꯡ ꯄꯤꯔꯣ꯫" "ꯉꯥꯏꯈꯣ ꯍꯥꯏꯕꯅꯤ ꯃꯤ ꯇꯥꯗ꯫" "ꯇꯥꯊꯣꯠ, ꯀꯔꯤꯅꯣ ꯅꯪ ꯇꯧꯔꯤꯁꯦ? ꯅꯠꯇꯦ, ꯅꯪꯒꯤꯁꯦ ꯑꯩꯉꯣꯟꯗ ꯎꯁꯤꯠꯇ꯭ꯔꯤꯕ꯭ꯔꯣ?" ꯑꯅꯤꯗꯨꯅ ꯃꯨꯛꯅꯔꯤꯉꯩ ꯇꯥꯟꯖꯥꯗꯨꯗꯅꯤ ꯊꯥꯖꯒ ꯄꯥꯔꯤꯒꯁꯨ ꯍꯦꯛ ꯆꯪꯂꯛꯏ꯫ "ꯏꯃꯥ, ꯀꯩꯅꯣ ꯇꯧꯏꯁꯤꯕꯣ? ꯍꯦ ꯍꯅꯨꯕ, ꯀꯩꯅꯣ ꯅꯪ ꯇꯧꯏꯁꯦ ꯍꯥ?" ꯇꯥꯊꯣꯠꯇꯨ ꯀꯞꯁꯤꯟꯅꯗꯨꯅ, "ꯏꯕꯦꯝꯃ, ꯃꯁꯤꯒꯤ ꯃꯤꯐꯠꯇ ꯅꯨꯄꯥ ꯑꯁꯤꯅ ꯏꯃꯥꯕꯨ ꯏꯊꯟꯇ ꯂꯩꯔꯦ ꯈꯟꯗꯨꯅ ꯃꯥꯅ ꯏꯃꯥꯕꯨ꯫" ꯀꯨꯃꯥꯔ ꯁꯥꯎꯅ, "ꯀꯩꯅꯣ ꯇꯥꯊꯣꯠ, ꯅꯪꯅ ꯍꯥꯏꯔꯤꯕꯗꯣ? ꯑꯩꯅ ꯅꯉꯣꯟꯗ ꯀꯔꯤ ꯇꯧꯈ꯭ꯔꯦ?" ꯄꯥꯔꯤꯁꯨ ꯑꯆꯨꯝ ꯑꯔꯥꯟꯗꯤ ꯍꯦꯛ ꯊꯤꯗ ꯀꯨꯃꯥꯔꯗ ꯆꯣꯡꯁꯤꯟꯈ꯭ꯔꯦ꯫ "ꯀꯔꯤ ꯂꯝꯆꯠ ꯆꯨꯝꯗꯕ ꯅꯪ? ꯎꯁꯤꯠꯇ꯭ꯔꯤꯅꯤ ꯅꯪꯒꯤꯁꯦ!" ꯀꯨꯃꯥꯔꯗꯨ ꯄꯥꯔꯤꯅ ꯐꯖꯅ ꯐꯨꯕꯤꯔꯦ꯫ ꯊꯪꯅꯕ ꯃꯤꯁꯤꯡꯁꯨ ꯇꯥꯟꯅꯔꯗꯨꯅ ꯆꯪꯗꯨꯅ ꯍꯪꯂꯔꯦ꯫ ꯑꯗꯨꯕꯨ ꯇꯥꯠ ꯍꯥꯏꯕꯤ ꯇꯥꯊꯣꯠꯅ ꯁꯦꯝꯖꯤꯟ ꯁꯥꯖꯤꯟꯕ ꯋꯥꯍꯩ ꯀꯌꯥ ꯍꯥꯏꯖꯤꯟꯗꯨꯅ ꯀꯨꯃꯥꯔꯕꯨ ꯃꯔꯥꯜ ꯁꯤꯔꯛꯂꯦ꯫ ꯃꯌꯥꯝꯗꯨ ꯃꯊꯪ ꯃꯊꯪ ꯄꯥꯎ ꯁꯨꯝ ꯄꯤꯅꯈꯤꯕꯗꯒꯤ ꯂꯩꯀꯥꯏ ꯃꯌꯥꯝ ꯍꯨꯞꯇꯅ ꯂꯥꯛꯂꯦ꯫ ꯑꯉꯧꯕꯤ ꯍꯣꯏꯁꯨ ꯄꯥꯎꯗꯨ ꯇꯥꯔꯗꯨꯅ ꯍꯥꯊꯨ ꯍꯥꯊꯨ ꯂꯥꯛꯏ꯫ ꯑꯗꯨꯕꯨ ꯃꯌꯥꯝ ꯃꯥꯡ ꯑꯗꯨꯗ ꯄꯥꯔꯤꯅ ꯃꯄꯥꯕꯨ ꯐꯨꯗꯨꯅ ꯂꯩꯔꯝꯕꯗꯨꯗ ꯑꯉꯧꯕꯤ ꯐꯤꯡꯅ ꯆꯪꯁꯤꯜꯂꯤ꯫ "ꯕꯥꯕꯥ, ꯀꯩꯅꯣ? ꯕꯥꯕꯥ, ꯁꯤ, ꯕꯥꯕꯥꯗꯨ ꯐꯨꯕꯤꯒꯅꯨ꯫ ꯕꯥꯕꯨ ꯐꯨꯕꯤꯒꯅꯨ꯫" ꯄꯥꯔꯤꯗꯨ ꯑꯉꯧꯕꯤꯅ ꯍꯥꯏꯔꯤꯕꯗꯨ ꯇꯥꯈꯤꯗ꯭ꯔꯦ꯫ ꯑꯗꯨꯗꯒꯤꯗꯤ ꯑꯉꯧꯕꯤ ꯄꯥꯔꯤꯒꯤ ꯃꯈꯣꯡ ꯀꯣꯟꯗꯨꯅ ꯀꯞꯇꯨꯅ ꯍꯥꯏꯖꯔꯛꯂꯦ꯫ "ꯁꯤ, ꯕꯥꯕꯥꯗꯨ ꯐꯨꯕꯤꯒꯅꯨ꯫ ꯑꯩꯒꯤ ꯋꯥꯁꯤ ꯑꯝꯇ ꯇꯥꯕꯤꯌꯨ꯫ ꯇꯥ ꯄꯥꯔꯤ, ꯑꯩꯒꯤ ꯋꯥꯁꯤ ꯑꯝꯇ ꯇꯥꯕꯤꯌꯨ꯫ ꯕꯥꯕꯥꯕꯨ ꯐꯨꯕꯤꯒꯅꯨ꯫" ꯄꯥꯔꯤ ꯍꯟꯗꯛꯇꯤ ꯆꯞ ꯂꯦꯞꯈ꯭ꯔꯦ, ꯀꯨꯃꯥꯔꯕꯨꯁꯨ ꯊꯥꯗꯣꯛꯈ꯭ꯔꯦ꯫ ꯑꯉꯧꯕꯤꯗ ꯃꯨꯟꯅ ꯌꯦꯡꯂꯛꯏ꯫ ꯀꯨꯃꯥꯔꯁꯨ ꯃꯆꯥꯒꯤ ꯃꯇꯧꯗ ꯃꯄꯤ ꯁꯤꯟꯊꯅ ꯌꯦꯡꯂꯛꯏ꯫ ꯃꯔꯥꯜꯗꯤ ꯂꯩꯇꯅ ꯃꯃꯥꯏ ꯐꯥꯎꯕ ꯅꯣꯟꯈꯠꯄ ꯉꯝꯗ꯭ꯔꯦ ꯃꯥ꯫ "ꯏꯄꯥꯒꯤ ꯏꯕꯦꯝꯃ꯫" ꯑꯉꯧꯕꯤ ꯃꯄꯥꯒꯤ ꯃꯅꯥꯛꯇ ꯑꯃꯨꯛ ꯆꯦꯟꯁꯤꯜꯂꯤ꯫ "ꯕꯥꯕꯥ!" ꯇꯃꯨꯕꯤꯗꯤ ꯋꯥ ꯂꯥꯡꯉꯥꯡꯗ ꯃꯄꯤꯗꯨ ꯑꯣꯔꯣꯔꯣ ꯇꯥꯅ ꯆꯞ ꯂꯦꯞꯂꯦ꯫ ꯃꯍꯩ ꯍꯩꯕꯤ ꯇꯥꯇꯣꯟꯅꯁꯨ ꯂꯥꯛꯂꯤ ꯃꯌꯥꯝꯗꯨꯒꯤ ꯄꯨꯛꯅꯤꯡꯗꯨ ꯁꯨꯝꯗꯨꯅ ꯑꯣꯏꯗꯕ ꯋꯥ ꯃꯌꯥꯝ ꯑꯃ ꯍꯥꯏꯖꯤꯟꯗꯨꯅ ꯀꯨꯃꯥꯔꯕꯨ ꯃꯔꯥꯜ ꯁꯤꯔꯤ꯫ ꯃꯌꯥꯝꯗꯨꯁꯨ ꯂꯣꯏꯅ ꯊꯥꯖꯅꯈ꯭ꯔꯦ꯫ ꯑꯍꯜ ꯈꯔ ꯑꯣꯏꯔꯕ ꯅꯨꯄꯥ ꯑꯃꯅ, "ꯀꯨꯃꯥꯔ-ꯏꯕꯣ, ꯅꯪꯁꯦ ꯐꯟꯗꯤ ꯆꯝꯕ꯭ꯔꯅ ꯈꯟꯕꯅꯤ, ꯑꯗꯨꯕꯨ ꯉꯁꯤ ꯅꯪꯒꯤ ꯃꯇꯧꯁꯤꯗꯤ ꯇꯨꯀꯠꯆꯩ ꯇꯁꯦꯡꯅ꯫ ꯈꯨꯜ ꯂꯩꯀꯥꯏꯁꯤꯕꯨ ꯁꯦꯟꯊꯅꯕ ꯊꯕꯛꯅꯤꯅꯦ ꯅꯪꯅ ꯇꯧꯔꯤꯕꯁꯦ꯫" ꯃꯌꯥꯝ ꯆꯪꯗꯨꯅ ꯀꯨꯃꯥꯔꯕꯨ ꯊꯤꯅ ꯊꯤꯅ ꯉꯥꯡꯕꯤꯔꯤ꯫ ꯃꯇꯨꯡꯗ ꯑꯃꯨꯛ ꯁꯤꯒꯨꯝꯕ ꯇꯧꯔꯛꯂꯕꯗꯤ ꯈꯨꯜꯗꯒꯤ ꯇꯥꯟꯊꯣꯛꯀꯅꯤ ꯍꯥꯏꯅ ꯋꯥꯔꯦꯞ ꯇꯥꯗꯨꯅ ꯄꯨꯂꯞꯇꯨ ꯃꯍꯩ ꯃꯍꯩ ꯍꯟꯅꯈ꯭ꯔꯦ꯫ ꯍꯟꯅꯁꯨ ꯌꯦꯡꯕꯤꯔꯝꯗ꯭ꯔꯦ ꯀꯅꯥꯝꯇꯅ꯫ ꯄꯥꯔꯤꯁꯨ ꯉꯥꯏꯍꯥꯛ ꯂꯦꯞꯂꯝꯂꯒ ꯑꯗꯨꯃꯛ ꯊꯣꯛꯈ꯭ꯔꯦ꯫ ꯍꯧꯖꯤꯛꯇꯤ ꯏꯀꯥꯏ ꯐꯤꯔꯨꯛ ꯅꯪꯂꯕ ꯃꯈꯣꯏ ꯑꯍꯨꯝ ꯈꯛꯇ ꯉꯥꯏꯍꯧꯔꯦ꯫ ꯏꯍꯥꯡ ꯍꯥꯡꯅ ꯂꯩꯔꯝꯕ ꯑꯇꯤꯌꯥꯗꯨꯁꯨ ꯑꯃꯨꯕ ꯅꯣꯡ ꯄꯨꯕ ꯂꯩꯆꯤꯜꯅ ꯄꯨꯡꯀꯨꯞ ꯀꯨꯞꯁꯤꯟꯈ꯭ꯔꯦ꯫ ꯃꯤꯀꯨꯞ ꯐꯥꯗ ꯅꯣꯡꯗꯨ ꯐꯨꯗꯤꯠ ꯐꯨꯅ ꯆꯨꯊꯔꯛꯂꯦ꯫ ꯑꯉꯧꯕꯤ ꯇꯥꯗꯨꯅ ꯂꯩꯔꯤꯕ ꯃꯄꯥꯕꯨ ꯀꯣꯟꯈꯠꯂꯤ꯫ "ꯕꯥꯕꯥ, ꯁꯦ, ꯌꯨꯝꯗ ꯍꯜꯂꯁꯤ꯫ ꯅꯣꯡꯁꯦ ꯁꯨꯝ ꯀꯟꯁꯤꯜꯂꯛꯏ꯫" ꯀꯨꯃꯥꯔ ꯃꯄꯤ ꯁꯤꯟꯊꯅ ꯃꯆꯥꯗ ꯌꯦꯡꯂꯛꯏ꯫ "ꯁꯦ, ꯍꯧꯒꯠꯁꯤꯁꯤ ꯕꯥꯕꯥ꯫" "ꯏꯄꯥꯒꯤ ꯏꯕꯦꯝꯃ, ꯁꯦ, ꯂꯥꯛꯑꯣ ꯕꯥꯕꯥ꯫" ꯀꯨꯃꯥꯔ ꯃꯆꯥꯗ ꯌꯦꯡꯕ ꯉꯝꯈꯤꯗ꯭ꯔꯤ, ꯃꯃꯥꯏ ꯅꯣꯟꯊꯗꯨꯅ ꯈꯣꯟꯖꯦꯜ ꯊꯣꯛꯅ ꯀꯞꯆꯔꯛꯂꯦ꯫ ꯑꯉꯧꯕꯤꯁꯨ ꯑꯃꯨꯛ ꯅꯧꯍꯧꯅꯅ ꯃꯄꯤ ꯇꯥꯔꯛꯏ꯫ ꯃꯄꯥꯒꯤ ꯃꯈꯨꯠꯇꯨ ꯆꯦꯠꯅ ꯄꯥꯏꯕꯤꯗꯨꯅ ꯍꯥꯏꯔꯛꯏ, "ꯑꯩ ꯕꯥꯕꯥꯕꯨ ꯊꯥꯖꯩ꯫ ꯃꯌꯥꯝ ꯄꯨꯝꯅꯃꯛꯅ ꯂꯥꯟꯅ ꯎꯔꯕꯁꯨ ꯅꯆꯥ ꯑꯩꯅꯗꯤ ꯑꯩꯒꯤ ꯏꯄꯥꯕꯨ ꯊꯥꯖꯩꯌꯦ ꯕꯥꯕꯥ꯫ ꯀꯔꯤꯒꯤ ꯄꯨꯛꯅꯤꯡ ꯁꯣꯟꯊꯔꯤꯕꯅꯣ? ꯁꯦ, ꯅꯆꯥ ꯂꯩꯔꯤꯕꯁꯤꯗꯤ꯫" "ꯏꯄꯥ, ꯏꯄꯥ ꯀꯔꯤ ꯍꯥꯏꯒꯗꯕꯅꯣ ꯈꯪꯗ꯭ꯔꯦꯅꯦ ꯏꯄꯥꯒꯤ ꯏꯕꯦꯝꯃ꯫" ꯇꯃꯨꯕꯤꯁꯨ ꯇꯞꯅ ꯐꯝꯊꯔꯛꯏ꯫ "ꯀꯔꯤꯅꯣ ꯅꯈꯣꯏꯅ ꯅꯣꯛꯂꯛꯄꯁꯤꯗ? ꯀꯅꯥ ꯂꯩꯇ꯭ꯔꯕꯀꯣ ꯇꯨꯁꯣꯟꯅ ꯂꯩꯔꯤꯕꯁꯤꯕꯣ? ꯍꯥ? ꯃꯤꯅ ꯀꯂꯛ ꯄꯦꯟꯅꯈꯤꯅꯤ꯫ ꯂꯥꯛꯑꯣ, ꯑꯩꯈꯣꯏꯒꯤꯁꯨ ꯌꯨꯝ ꯂꯩꯔꯤꯅ꯫ ꯀꯔꯤꯒꯤ ꯑꯩꯈꯣꯏꯗ ꯁꯨꯝ ꯂꯩꯒꯗꯒꯦ? ꯂꯥꯛꯑꯣ, ꯌꯨꯝꯗ ꯆꯠꯁꯤ꯫ ꯑꯩꯈꯣꯏꯒꯤ ꯌꯨꯝ ꯂꯩꯔꯤꯗꯅ꯫" "ꯇꯃꯨꯕꯤ, ꯅꯪ ꯑꯩꯕꯨ ꯑꯃꯨꯛꯇ ꯉꯥꯛꯄꯤꯌꯨ꯫ ꯑꯩꯅ ꯃꯔꯝ ꯑꯣꯏꯔꯒ ꯅꯃꯥ ꯅꯆꯥꯕꯨ ꯂꯥꯟꯗ ꯂꯥꯟꯗ ꯃꯌꯥꯝ ꯃꯃꯥꯡꯗ ꯆꯤꯡꯊꯣꯛꯇꯨꯅ ꯏꯀꯥꯏ ꯐꯤꯔꯨꯛ ꯈꯨꯝꯍꯜꯂꯤ꯫ ꯃꯁꯤꯒꯤꯗꯃꯛ ꯅꯪ ꯑꯩꯕꯨ ꯑꯃꯨꯛꯇ ꯉꯥꯛꯄꯤꯌꯨ꯫" "ꯀꯔꯤꯅꯣ ꯃꯣꯏ ꯃꯄꯥꯅ ꯍꯥꯏꯕꯤꯔꯤꯕꯗꯨꯕꯣ? ꯇꯧꯍꯩꯗꯦ꯫ ꯃꯣꯏ ꯃꯄꯥꯗꯤ ꯀꯔꯤꯗ ꯂꯥꯟꯈꯤꯗꯨꯅ ꯑꯗꯨꯝꯅ ꯍꯥꯏꯔꯤꯕꯅꯣ? ꯂꯥꯟꯗꯕ ꯃꯤꯗꯤ ꯀꯩꯗꯧꯅꯨꯡꯗ ꯃꯥꯏꯊꯤꯗꯨꯅ ꯇꯣꯛꯂꯣꯏ꯫ ꯑꯩꯈꯣꯏꯒꯤꯁꯨ ꯃꯇꯝ ꯑꯃꯗꯤ ꯁꯣꯏꯗ ꯂꯥꯛꯈꯤꯅꯤ꯫ ꯃꯗꯣ ꯑꯩꯈꯣꯏꯅ ꯉꯥꯏꯒꯗꯕꯅꯤ꯫ ꯂꯥꯛꯑꯣꯁꯦ, ꯌꯨꯝꯗ ꯆꯠꯂꯁꯤ꯫ ꯑꯁꯨꯝ ꯂꯩꯕ ꯍꯧꯅꯗꯦ꯫" ꯑꯅꯧꯕ ꯊꯧꯅꯥ ꯑꯃꯒ ꯂꯣꯏꯅꯅ ꯅꯣꯡꯂꯛ ꯑꯗꯨꯗ ꯃꯌꯨꯝ ꯇꯝꯅ ꯆꯠꯈ꯭ꯔꯦ ꯃꯄꯥ ꯃꯆꯥ ꯃꯈꯣꯏ ꯑꯍꯨꯝꯗꯣ꯫ ꯅꯨꯃꯤꯗꯥꯡꯅꯤ꯫ ꯑꯃꯨꯕꯤꯁꯨ ꯄꯥꯎ ꯄꯨꯝꯕ ꯇꯥꯔꯕꯗ ꯑꯉꯧꯕꯤ ꯍꯣꯏꯗ ꯂꯥꯛꯇꯨꯅ ꯂꯩꯔꯦ꯫ ꯆꯥꯛ ꯆꯥꯕ ꯂꯣꯏꯔꯒ ꯉꯥꯏꯍꯥꯛ ꯁꯨꯝ ꯍꯪꯆꯤꯠ ꯂꯥꯡꯕ ꯑꯣꯏꯅ ꯐꯝꯂꯤ꯫ ꯀꯨꯃꯥꯔ ꯍꯣꯏꯗꯤ ꯇꯨꯝꯕ ꯆꯪꯈ꯭ꯔꯦ꯫ ꯑꯃꯨꯕꯤꯅ, "ꯇꯥ ꯄꯥꯔꯤꯗꯣ?" "ꯌꯥꯔꯦꯗ, ꯃꯥꯒꯤ ꯋꯥ ꯄꯜꯂꯛꯂꯒꯅꯨ꯫ ꯍꯧꯖꯤꯛꯇꯤ ꯃꯥꯒꯤꯗꯃꯛꯇ ꯀꯩꯁꯨ ꯈꯟꯗ꯭ꯔꯦ꯫ ꯑꯩ ꯃꯥꯕꯨ ꯀꯥꯎꯊꯣꯛꯈ꯭ꯔꯕꯅꯤ꯫ ꯑꯃꯨꯛ ꯅꯤꯡꯁꯤꯡꯍꯜꯂꯒꯅꯨ꯫" ꯑꯃꯨꯕꯤ ꯁꯣꯔ ꯑꯃ ꯇꯞꯅ ꯍꯣꯟꯗꯣꯛꯂꯒ, "ꯐꯔꯦ, ꯅꯪꯅ ꯃꯇꯨꯝ ꯌꯧꯈ꯭ꯔꯕꯗꯤ ꯑꯩ ꯀꯔꯤꯝꯇ ꯍꯥꯏꯔꯣꯏ꯫ ꯑꯗꯨꯕꯨ ꯅꯪꯅ ꯑꯋꯥꯕ ꯄꯨꯝꯕ ꯂꯣꯠꯁꯤꯟꯗꯨꯅ ꯃꯤꯇ꯭ꯔꯪꯒꯤ ꯃꯥꯏꯈꯨꯝ ꯀꯨꯞꯇꯨꯅ ꯅꯕꯨꯛ ꯃꯅꯨꯡꯗ ꯅꯊꯟꯗ ꯑꯋꯥ ꯃꯩꯁꯥ ꯈꯥꯡꯕꯗꯨꯗꯤ ꯑꯩꯅ ꯄꯥꯝꯗꯦ ꯏꯇꯥ꯫ ꯅꯪꯒꯤ ꯑꯋꯥꯕꯗꯣ ꯑꯩ ꯈꯪꯉꯤ꯫" ꯑꯃꯨꯕꯤ ꯅꯣꯛꯅꯤꯡꯗꯅ ꯈꯖꯤꯛ ꯅꯣꯛꯇꯨꯅ, "ꯃꯁꯤ ꯑꯩꯒꯤ ꯄꯨꯟꯁꯤꯅꯤ꯫ ꯃꯁꯤꯗ ꯑꯩꯅ ꯄꯦꯟꯗꯕ ꯅꯨꯡꯉꯥꯏꯇꯕ ꯀꯔꯤꯁꯨ ꯐꯥꯎꯗꯦ ꯏꯇꯥ꯫ ꯃꯩꯔꯥꯟꯕꯤꯅ ꯈꯪꯅ ꯈꯪꯅ ꯃꯩꯔꯤ ꯂꯛꯇ ꯆꯣꯡꯁꯤꯟꯖꯕꯒꯤ ꯋꯥꯅꯤ꯫ ꯑꯗꯨꯕꯨ ꯑꯩꯗꯤ ꯃꯗꯨꯒꯨꯝꯅꯁꯨ ꯇꯧꯈ꯭ꯔꯔꯣꯏ꯫ ꯍꯟꯖꯤꯟ ꯍꯟꯖꯤꯟ ꯏꯁꯥꯅ ꯏꯁꯥꯕꯨ ꯋꯥꯖꯅꯕ ꯊꯕꯛꯇꯤ ꯑꯩ ꯇꯧꯔꯣꯏ ꯏꯇꯥ꯫ ꯑꯩ ꯋꯥꯈꯜ ꯆꯣꯏꯔꯕꯤꯁꯨ ꯅꯠꯇꯦ꯫ ꯑꯩ ꯃꯤꯅꯤ꯫ ꯋꯥꯈꯜ ꯈꯟꯊꯕ ꯉꯝꯃꯤ꯫ ꯆꯩꯅꯥꯁꯨ ꯐꯪꯈ꯭ꯔꯦ꯫ ꯍꯧꯖꯤꯛꯇꯤ ꯂꯣꯏꯈ꯭ꯔꯦ꯫ ꯑꯗꯨꯅ ꯑꯩ ꯃꯁꯤꯗ ꯑꯃꯨꯛ ꯈꯣꯡ ꯊꯥꯡꯖꯤꯟꯕ ꯄꯥꯝꯗ꯭ꯔꯦ꯫" ꯑꯃꯨꯕꯤꯁꯨ ꯋꯥ ꯍꯥꯏꯖꯤꯟꯕ ꯉꯝꯈꯤꯗ꯭ꯔꯦ꯫ "ꯕꯦꯝꯃ, ꯁꯪꯒꯣꯏꯗ ꯏꯃꯥꯅ ꯉꯁꯥꯏ ꯃꯣꯔꯣꯛ ꯐꯧꯔꯝꯕꯅꯤ, ꯂꯧꯁꯤꯟꯕ ꯀꯥꯎꯔꯦ꯫ ꯅꯪ ꯇꯨꯝꯕ ꯆꯪꯗ꯭ꯔꯤꯀꯥꯟꯗ ꯑꯃꯨꯛꯇ ꯂꯧꯁꯤꯜꯂꯝꯃꯨ꯫" "ꯍꯣꯏ ꯏꯃꯥ꯫ ꯏꯇꯥ, ꯅꯪ ꯇꯨꯝꯕ ꯆꯪꯂꯝꯃꯣ, ꯑꯩ ꯑꯝꯇ ꯂꯧꯁꯤꯜꯂꯨꯈꯤꯒꯦ꯫" "ꯇꯨꯝꯅꯤꯡꯗ꯭ꯔꯤꯗ, ꯑꯩ ꯁꯨꯝ ꯐꯝꯂꯝꯒꯦ꯫ ꯅꯪꯒꯤꯗꯣ ꯇꯧꯔꯨꯆꯣ꯫" ꯑꯉꯧꯕꯤꯁꯨ ꯊꯣꯛꯈ꯭ꯔꯦ, ꯑꯃꯨꯕꯤꯁꯨ ꯐꯝꯗꯨꯅ ꯂꯩꯍꯧꯏ꯫ "ꯏꯆꯦ ꯄꯤꯛꯄꯤ, ꯅꯪꯅ ꯄꯪꯀꯞꯇ ꯀꯞꯂꯤꯁꯤ ꯀꯩꯒꯤꯅꯣ ꯍꯥꯏꯕꯅꯦꯃꯤ?" "ꯍꯦ, ꯅꯪ ꯌꯥꯝ ꯉꯥꯡꯉꯛꯀꯅꯨꯀꯣ, ꯅꯪ ꯄꯨꯛꯅꯤꯡꯅ ꯄꯨꯛꯅꯤꯡ ꯅꯨꯡꯁꯤꯕꯅꯦ꯫ ꯑꯩꯁ, ꯀꯩꯅꯣ? ꯀꯅꯥꯅꯣ? ꯀꯅꯥꯅꯣ ꯁꯤꯗ ꯐꯝꯂꯤꯁꯤꯕꯣ? ꯑꯩꯒꯤ ꯏꯇꯥ, ꯑꯩꯒꯤ ꯏꯇꯥ ꯑꯃꯨꯕ, ꯃꯥꯅꯤ, ꯑꯩꯒꯤ ꯏꯇꯥ ꯑꯃꯨꯕ ꯂꯩꯔꯦ, ꯑꯩꯒꯤ ꯏꯇꯥ ꯐꯪꯂꯦ꯫" "ꯀꯩꯅꯣ ꯅꯪꯅ ꯍꯥꯏꯗꯨꯕꯣ? ꯑꯩ ꯒ꯭ꯌꯥꯟꯒ ꯇꯥꯗ꯭ꯔꯦꯗ꯫ ꯇꯨ, ꯑꯁꯤꯗ ꯐꯝꯂꯤꯕ ꯅꯨꯄꯤꯁꯦ ꯑꯩꯒꯤ ꯃꯇꯝ ꯑꯃꯒꯤ ꯑꯃꯨꯕꯅꯤ, ꯑꯃꯨꯔꯩ꯫ ꯃꯥꯁꯨ ꯍꯟꯗꯛ ꯃꯄꯣꯛꯁꯤꯗꯗꯤ ꯅꯨꯄꯤ ꯑꯣꯏꯅ ꯄꯣꯛꯂꯤ ꯃꯥꯜꯂꯦ꯫ ꯂꯥꯛꯑꯣ, ꯆꯪꯉꯨꯁꯤ ꯂꯥꯛꯑꯣ꯫" ꯑꯅꯤꯗꯨ ꯇꯞꯅ ꯇꯞꯅ ꯑꯉꯧꯕꯤꯅ ꯐꯝꯂꯤꯕ ꯑꯗꯣꯝꯗ ꯂꯥꯛꯏ꯫ ꯑꯄꯤꯛꯄꯤꯅ, "ꯑꯃꯨꯔꯩ꯫" ꯑꯉꯧꯕꯤ ꯈꯣꯟꯖꯦꯜꯗꯨꯗ ꯁ꯭ꯋꯥꯏ ꯂꯥꯎꯏ꯫ "ꯍꯦ, ꯀꯅꯥꯅꯣ? ꯀꯩꯅꯣ, ꯑꯩꯕꯨ ꯈꯣꯟꯖꯦꯜꯁꯦ ꯇꯥꯈ꯭ꯔꯕꯒꯨꯝ ꯇꯧꯏꯗ꯫" "ꯑꯩꯅꯦ ꯏꯇꯥ, ꯅꯪ ꯑꯩꯕꯨ ꯈꯪꯗ꯭ꯔꯕꯣ?" "ꯍꯥ? ꯀꯅꯥꯅꯣ? ꯅꯪ ꯀꯅꯥꯅꯣ? ꯅꯁꯛꯁꯨ ꯎꯗꯦ꯫" "ꯎꯔꯕ ꯏꯇꯥ?" "ꯍꯣꯏꯃꯥ, ꯑꯩ ꯁꯤꯔꯦ!" ꯑꯉꯧꯕꯤ ꯏꯃꯨꯡꯗ ꯆꯦꯟꯁꯤꯟꯒꯦ ꯇꯧꯏ, ꯑꯗꯨꯕꯨ ꯑꯄꯤꯛꯄꯤꯅ ꯈꯥꯝꯂꯛꯏ꯫ "ꯉꯥꯏꯈꯣ ꯏꯇꯥ, ꯅꯪ ꯑꯩꯒꯤ ꯋꯥꯁꯤ ꯇꯥꯈꯣ꯫ ꯅꯪꯅ ꯆꯤꯡꯅꯔꯤꯕꯗꯣ ꯑꯩ ꯀꯣꯛꯍꯟꯒꯦ ꯏꯇꯥ꯫" ꯑꯃꯨꯕꯤ ꯀꯤꯔꯁꯨ ꯀꯤꯅ ꯑꯃꯨꯛ ꯃꯃꯥꯏ ꯂꯩꯊꯣꯔꯛꯏ꯫ ꯑꯄꯤꯛꯄꯤꯁꯨ ꯑꯃꯨꯕꯤꯒꯤ ꯃꯥꯡꯗ ꯂꯦꯞꯂꯤ꯫ ꯑꯄꯤꯛꯄꯤ ꯃꯄꯤꯒꯗꯨ ꯇꯥꯔꯛꯏ, ꯑꯗꯨꯕꯨ ꯈꯪꯍꯧꯗ ꯑꯄꯤꯛꯄꯤꯒꯤ ꯃꯈꯨꯠꯇꯨ ꯊꯥꯡꯖꯤꯜꯂꯛꯇꯨꯅ ꯑꯉꯧꯕꯤꯒꯤ ꯃꯃꯥꯏꯗꯨꯗ ꯀꯔꯤꯅꯣꯃ ꯇꯩꯁꯤꯟꯈ꯭ꯔꯦ꯫ "ꯏꯃꯥ, ꯀꯩꯅꯣ, ꯀꯩꯅꯣ? ꯊꯤꯅꯝ, ꯊꯤꯅꯝꯅ ꯁꯤꯗꯤ, ꯑꯩ ꯉꯥꯎꯔꯦ꯫" ꯑꯗꯨ ꯍꯥꯏꯔꯝꯂꯒ ꯑꯉꯧꯕꯤ ꯒ꯭ꯌꯥꯟ ꯃꯥꯡꯂꯒ ꯇꯥꯈ꯭ꯔꯦ꯫ ꯑꯃꯨꯕꯤꯁꯨ ꯑꯃꯨꯛ ꯂꯥꯛꯄꯗ ꯑꯉꯧꯕꯤꯅ ꯇꯥꯔꯒ ꯂꯩꯔꯝꯕꯗꯨꯗ ꯄꯥꯈꯠꯈ꯭ꯔꯦ꯫ "ꯍꯩꯃꯥ, ꯏꯇꯥ, ꯅꯪꯕꯨ ꯀꯩꯗꯧꯔꯒꯦ?" "ꯄꯤꯛꯄꯤ, ꯑꯩꯒꯤ ꯏꯇꯥ, ꯅꯤꯡꯁꯤꯡꯂꯦ꯫ ꯍꯧꯖꯤꯛꯇꯤ ꯑꯩ ꯄꯨꯝꯅꯃꯛ ꯅꯤꯡꯁꯤꯡꯂꯦ꯫" "ꯀꯩꯅꯣ ꯅꯪꯅ ꯍꯥꯏꯔꯤꯕ ꯃꯌꯥꯝꯁꯤꯕꯣ? ꯁꯦ, ꯒ꯭ꯌꯥꯟ ꯑꯝꯇ ꯇꯥꯎꯃꯤ꯫" "ꯄꯤꯛꯄꯤ꯫" "ꯀꯩꯅꯣ ꯏꯕꯦꯝꯃ, ꯑꯩ ꯁꯤꯗ ꯂꯩꯁꯤ ꯎꯗ꯭ꯔꯣ? ꯅꯪꯅ ꯀꯣꯏꯀꯧ ꯀꯧꯔꯤꯗꯨꯕꯣ? ꯑꯩ ꯁꯤꯗ ꯂꯩꯀꯣ꯫" ꯍꯟꯗꯛꯇꯤ ꯑꯃꯨꯕꯤꯁꯨ ꯌꯥꯎꯅ ꯈꯪꯄ꯭ꯔꯦꯛ ꯈꯪꯉꯤ꯫ "ꯏꯃꯥ! ꯑꯩꯁ, ꯑꯩꯈꯣꯏ ꯅꯨꯡꯁꯤꯕꯤꯅꯤꯅꯦ ꯁꯤꯗꯤ꯫ ꯑꯩꯒꯤ ꯃꯤꯍꯨꯠꯁꯦ ꯐꯥꯊꯕ ꯉꯝꯗ꯭ꯔꯦ, ꯉꯝꯗ꯭ꯔꯦ ꯃꯤ꯫" ꯑꯄꯤꯛꯄꯤꯅ, "ꯑꯁ, ꯉꯥꯛꯇ ꯇꯨꯃꯤꯟ ꯂꯩꯌꯨꯀꯣ ꯅꯪꯕꯨꯁꯨ꯫ ꯍꯧꯖꯤꯛ ꯂꯥꯟ ꯍꯧꯗꯧꯔꯕꯅꯤ ꯌꯦꯡꯉꯨ꯫" ꯑꯃꯨꯕꯤꯁꯨ ꯀꯤꯅ ꯂꯦꯞꯂꯤ, ꯑꯄꯤꯛꯄꯤ ꯑꯅꯤꯗꯨꯒꯤ ꯃꯅꯥꯛꯇ ꯂꯦꯞꯄꯛꯇꯨꯅ꯫ "ꯏꯇꯥ ꯑꯃꯨꯔꯩ, ꯏꯍꯦ, ꯏꯇꯥ ꯑꯉꯧꯕꯤ, ꯅꯪ ꯑꯩꯕꯨ ꯀꯤꯒꯅꯨ꯫ ꯅꯪꯅ ꯋꯥꯔꯤꯕ ꯄꯨꯝꯕꯗꯣ ꯑꯩ ꯈꯪꯉꯤ꯫ ꯑꯗꯨꯅ ꯅꯪꯒꯤ ꯆꯔꯥꯡꯅꯔꯤꯕ ꯋꯥꯈꯜ ꯄꯨꯝꯕꯗꯣ ꯍꯧꯖꯤꯛ ꯑꯩꯅ ꯀꯣꯛꯍꯟꯒꯗꯧꯔꯤꯕꯅꯤ꯫ ꯑꯩꯁꯦ ꯑꯃꯥꯏꯕꯤ ꯇꯥꯊꯣꯠꯀꯤ ꯁꯔꯣꯏꯁꯤꯡꯅꯤ, ꯑꯗꯨꯕꯨ ꯃꯥꯒꯤ ꯁꯤꯟꯊꯥ ꯈꯔ ꯑꯩꯈꯣꯏꯅ ꯅꯤꯡꯊꯤꯅ ꯄꯥꯡꯗꯕꯒꯤ ꯑꯩꯈꯣꯏ ꯑꯅꯤꯕꯨ ꯏꯟꯊꯣꯔꯛꯈꯤ꯫ ꯃꯍꯥꯛꯅ ꯇꯧꯔꯤꯕ ꯊꯧꯔꯥꯡ ꯄꯨꯝꯕꯁꯨ ꯐꯠꯇꯕ ꯉꯥꯛꯇꯅꯤ꯫ ꯅꯪꯅ ꯇꯥ ꯄꯥꯔꯤꯗ ꯋꯥꯔꯧꯔꯤꯕꯗꯣ ꯑꯔꯥꯟꯕꯅꯤ꯫ ꯃꯗꯨꯁꯨ ꯑꯩ ꯂꯣꯏꯅ ꯎꯠꯀꯦ" ꯍꯥꯏꯔꯒ ꯃꯥꯡ ꯑꯗꯨꯗ ꯃꯤꯇ꯭ꯔꯪꯒꯤ ꯃꯤꯡꯁꯦꯜ ꯑꯃ ꯊꯣꯛꯍꯟꯗꯨꯅ ꯃꯃꯥꯡꯗ ꯊꯥꯖ ꯑꯃꯗꯤ ꯇꯥꯊꯣꯠꯅ ꯄꯥꯔꯤꯒꯤ ꯃꯔꯝꯗ ꯋꯥꯔꯤ ꯁꯥꯟꯅꯕ ꯑꯃꯗꯤ ꯊꯥꯖꯅ ꯀꯣꯝꯂꯥ ꯄꯤꯈꯤꯕ ꯄꯨꯝꯕꯗꯨ ꯂꯣꯏꯅ ꯃꯌꯦꯛ ꯁꯦꯡꯅ ꯎꯍꯜꯂꯛꯏ꯫ ꯑꯉꯧꯕꯤ ꯃꯄꯤ ꯁꯤꯟꯊꯈꯤꯕ ꯈꯪꯍꯧꯗꯦ, ꯑꯃꯨꯕꯤꯁꯨ ꯉꯛꯅ ꯌꯦꯡꯂꯛꯏ꯫ ꯑꯄꯤꯛꯄꯤꯅ, "ꯑꯗꯨꯅ ꯅꯪꯅ ꯇꯥ ꯄꯥꯔꯤꯗ ꯂꯥꯟꯅ ꯂꯧꯔꯤꯕꯗꯣ ꯂꯧꯒꯅꯨ꯫" "ꯅꯪꯕꯨ ꯀꯅꯥꯅꯣ? ꯍꯥꯏꯌꯨ, ꯅꯪꯕꯨ ꯀꯅꯥꯅꯣ?" ꯑꯄꯤꯛꯄꯤ ꯅꯣꯛꯐꯦꯠ ꯇꯧꯗꯨꯅ ꯋꯥ ꯃꯈꯥ ꯇꯥꯔꯛꯏ꯫ "ꯍꯧꯖꯤꯛ ꯂꯣꯏꯅ ꯎꯍꯜꯂꯗꯕꯅꯤ ꯈꯨꯗꯤꯡꯃꯛ꯫ ꯃꯄꯣꯛ ꯑꯃꯅꯤ ꯂꯣꯏꯅ ꯄꯣꯛꯂꯛꯂꯤꯕꯁꯤ꯫ ꯃꯄꯣꯛ ꯑꯃꯅꯤ꯫ ꯅꯪꯒꯤ ꯈꯨꯠꯇꯨ ꯄꯤꯔꯛꯑꯣ꯫" ꯑꯉꯧꯕꯤꯁꯨ ꯃꯈꯨꯠ ꯑꯣꯏꯗꯨ ꯇꯞꯅ ꯇꯤꯡꯊꯣꯛꯏ꯫ ꯑꯄꯤꯛꯄꯤꯁꯨ ꯇꯤꯡꯊꯣꯔꯛꯂꯤꯕ ꯑꯉꯧꯕꯤꯒꯤ ꯃꯈꯨꯠꯇꯨꯗ ꯃꯥꯒꯤ ꯈꯨꯠꯇꯨꯅ ꯆꯦꯠꯅ ꯄꯥꯏꯁꯤꯜꯂꯤ꯫ ꯑꯗꯨꯗꯒꯤꯗꯤ ꯇꯞꯅ ꯇꯞꯅ ꯃꯃꯥꯡ ꯃꯄꯣꯛ ꯑꯗꯨꯒꯤ ꯊꯧꯗꯣꯛ ꯄꯨꯝꯕꯗꯨ ꯑꯉꯧꯕꯤꯁꯨ ꯂꯣꯏꯅ ꯃꯔꯤ ꯃꯔꯤ ꯅꯤꯡꯁꯤꯡꯂꯛꯏ꯫ ꯂꯣꯏꯔꯛꯄꯗ ꯃꯥ ꯃꯄꯤꯁꯨ ꯂꯦꯞꯄ ꯂꯩꯇ ꯁꯤꯟꯊꯔꯛꯈꯤꯕꯅꯤ꯫ "ꯍꯧꯖꯤꯛꯇꯤ ꯅꯪ ꯚꯥꯞ ꯇꯥꯔꯕ ꯅꯠꯇ꯭ꯔꯥ? ꯅꯪ ꯃꯇꯝ ꯑꯃꯒꯤ ꯃꯤꯅꯥꯏ ꯑꯃꯨꯔꯩꯗꯨꯅꯤ, ꯌꯥꯆꯧꯕꯤꯗꯣ꯫ ꯑꯗꯨꯒ ꯃꯥꯅ ꯑꯩꯒꯤ ꯏꯇꯥ ꯑꯃꯨꯕ꯫" ꯑꯉꯧꯕꯤꯅ, "ꯑꯗꯣ ꯏꯇꯥ, ꯇꯥ ꯄꯥꯔꯤꯒꯤ ꯄꯨꯟꯁꯤ ꯍꯥꯟꯅꯒꯨꯝ ꯑꯃꯨꯛ ꯍꯜꯂꯛꯄ ꯉꯝꯂꯔꯣꯏꯗ꯭ꯔꯥ?" "ꯉꯝꯒꯅꯤ, ꯁꯣꯏꯗꯅ ꯉꯝꯒꯅꯤ꯫ ꯃꯥꯒꯤ ꯄꯨꯟꯁꯤ ꯍꯥꯟꯅꯒꯨꯝ ꯁꯣꯏꯗꯅ ꯄꯨꯔꯛꯄ ꯉꯝꯒꯅꯤ꯫" "ꯍꯥ? ꯀꯔꯝꯅ?" ꯃꯊꯪꯒꯤ ꯅꯨꯃꯤꯠꯅꯤ꯫ ꯑꯌꯨꯛ ꯑꯉꯟꯕꯗꯨꯗ ꯄꯇꯤꯗꯨ ꯑꯉꯧꯕꯤꯍꯣꯏꯒꯤ ꯂꯩꯀꯥꯏ ꯌꯧꯔꯛꯂꯦ꯫ ꯊꯦꯡꯅꯕꯁꯤꯡꯗ ꯍꯪꯕꯗ ꯉꯔꯥꯡ ꯊꯣꯛꯈꯤꯕ ꯊꯧꯗꯣꯛ ꯑꯗꯨꯁꯨ ꯋꯥꯔꯤ ꯁꯥꯔꯛꯄꯗꯒꯤ ꯃꯥ ꯈꯪꯂꯦ꯫ ꯁꯨꯃꯥꯡ ꯑꯗꯨꯗ ꯂꯦꯞꯂꯔꯦ꯫ ꯉꯥꯏꯍꯥꯛꯇꯤ ꯑꯀꯣꯏꯕꯒꯤ ꯐꯤꯕꯝꯗꯨꯕꯨ ꯃꯨꯟꯅ ꯌꯦꯡꯂꯛꯏ ꯃꯥ꯫ ꯇꯥꯟꯖꯥ ꯆꯥꯅ ꯑꯉꯧꯕꯤꯁꯨ ꯊꯣꯔꯛꯏ, ꯑꯗꯨꯕꯨ ꯃꯁꯛ ꯈꯪꯗꯕ ꯅꯨꯄꯤ ꯑꯃ ꯂꯦꯞꯂꯝꯕꯗꯨꯗ ꯉꯛꯅ ꯌꯦꯡꯂꯛꯏ꯫ ꯄꯇꯤꯁꯨ ꯃꯨꯟꯅ ꯑꯉꯧꯕꯤꯗ ꯌꯦꯡꯂꯛꯏ꯫ "ꯌꯨꯝ ꯑꯁꯤꯕꯨ ꯊꯨꯝꯃꯣꯛ ꯁꯥꯕ ꯀꯨꯃꯥꯔꯍꯣꯏꯒꯤ ꯑꯣꯏꯕꯤꯔꯕ꯭ꯔꯥ, ꯏꯕꯦꯝꯃ?" "ꯑꯧ, ꯃꯥꯅꯦ꯫ ꯄꯥꯕꯗꯤ ꯂꯩꯇꯦ, ꯆꯠꯊꯣꯛꯈꯤ꯫ ꯌꯥꯅꯤ, ꯐꯤꯗꯥ ꯁꯣꯝꯗ꯫" ꯄꯇꯤ ꯑꯉꯧꯕꯤꯒꯤ ꯏꯪꯅ ꯇꯞꯅ ꯉꯥꯡꯊꯣꯔꯛꯂꯤꯕ ꯋꯥꯉꯥꯡ ꯁꯉꯥꯡ ꯑꯗꯨꯗ ꯃꯤ ꯇꯥꯕ ꯐꯥꯎꯈ꯭ꯔꯦ꯫ ꯅꯣꯛꯃꯤ ꯅꯣꯛꯃꯤ ꯐꯤꯗꯥꯗꯨꯗ ꯐꯝꯊꯩ꯫ "ꯏꯃꯥ ꯀꯧꯊꯣꯛꯆꯔꯛꯑꯣ ꯍꯥꯏꯕ꯭ꯔꯥ?" "ꯌꯥꯔꯦ, ꯌꯥꯔꯦ, ꯀꯧꯊꯣꯛꯇ꯭ꯔꯕꯁꯨ꯫ ꯏꯆꯥꯒꯤ ꯃꯤꯡꯗꯤ ꯀꯔꯤ ꯀꯧꯕ?" "ꯑꯉꯧꯕꯤ ꯀꯧꯏ꯫" "ꯑꯣ, ꯑꯩꯁꯦ ꯄꯥꯔꯤꯒꯤ ꯃꯃꯥꯅꯤ꯫" "ꯍꯥ?" "ꯑꯩꯒꯤ ꯏꯆꯥꯅ ꯉꯔꯥꯡ ꯏꯕꯦꯝꯃꯒꯤ ꯄꯥꯕꯗ ꯈꯨꯠ ꯊꯥꯈꯤꯕꯗꯨꯒꯤ ꯃꯃꯥ ꯑꯩꯅ ꯃꯍꯨꯠ ꯁꯤꯟꯗꯨꯅ ꯂꯥꯜꯂꯦ ꯍꯥꯏꯖꯕ ꯂꯥꯛꯆꯕꯅꯤ꯫ ꯏꯕꯦꯝꯃꯅ ꯑꯃꯨꯛꯇ ꯉꯥꯛꯄꯤꯌꯨ꯫" "ꯅꯆꯥꯗ ꯑꯗꯨꯝꯅ ꯍꯥꯏꯕꯤꯒꯅꯨ, ꯇꯧꯍꯩꯗꯦ꯫ ꯑꯩ ꯃꯗꯨꯒꯤ ꯀꯩꯁꯨ ꯈꯟꯕ ꯂꯩꯖꯗꯦ, ꯏꯃꯥ꯫" "ꯐꯔꯦ, ꯏꯃꯥꯁꯨ ꯑꯃꯨꯛ ꯍꯜꯂꯒꯦ꯫ ꯅꯪꯒꯤ ꯄꯥꯕ ꯍꯣꯏꯗ ꯑꯩ ꯂꯥꯛꯑꯝꯃꯤ ꯍꯥꯏꯅ ꯅꯪꯅ ꯄꯥꯎ ꯈꯔ ꯇꯝꯕꯤꯌꯨ꯫ ꯏꯃꯥ ꯑꯃꯨꯛ ꯆꯠꯂꯨꯈꯤꯒꯦ꯫" "ꯍꯣꯏ, ꯇꯝꯖꯒꯦ꯫" ꯄꯇꯤ ꯋꯥꯈꯜ ꯑꯃꯗ ꯊꯣꯔꯛꯏ, ꯑꯗꯨꯒ ꯆꯨꯝꯗ꯭ꯔꯤꯡ ꯑꯗꯨꯝ ꯇꯥꯗꯣꯠ ꯍꯣꯏꯗ ꯆꯪꯂꯛꯏ꯫ ꯊꯥꯖꯁꯨ ꯊꯣꯔꯛꯄꯒ ꯍꯦꯛ ꯊꯦꯡꯅꯩ꯫ "ꯏꯕꯦꯝꯃ, ꯇꯥꯊꯣꯠ ꯂꯩꯈꯤꯕ꯭ꯔꯥ?" "ꯑꯧ, ꯂꯩꯍꯧꯕꯅꯤ꯫ ꯏꯃꯥ ꯎꯅꯒꯗꯣꯏꯔꯥ? ꯑꯗꯨꯝ ꯆꯪꯕꯤꯔꯣ" ꯍꯥꯏꯔꯝꯂꯒ ꯐꯦꯠ ꯐꯦꯠ ꯍꯥꯏꯗꯨꯅ ꯊꯣꯡꯒꯥꯜꯂꯣꯝꯗ ꯊꯣꯛꯈ꯭ꯔꯦ꯫ ꯄꯇꯤ ꯊꯥꯖꯅ ꯊꯣꯛꯈꯤꯕꯗꯨ ꯁꯨꯛꯅ ꯌꯦꯡꯍꯧꯏ꯫ "ꯀꯅꯥ? ꯑꯣ, ꯅꯪ ꯑꯣꯏꯔꯦ꯫" ꯄꯇꯤꯅ, "ꯁ꯭ꯋꯥꯏꯗ ꯁꯨꯝ ꯂꯦꯞꯍꯟꯗꯧꯔꯤꯕ꯭ꯔꯥ? ꯑꯇꯤꯊꯤ ꯑꯃ ꯂꯥꯛꯂꯕꯗꯤ ꯐꯤꯗꯥ ꯊꯥꯕ ꯍꯧꯅꯕꯅꯤ꯫" ꯇꯥꯊꯣꯠ ꯈꯖꯤꯛ ꯏꯀꯥꯏꯕ ꯐꯥꯎꯏ, ꯑꯗꯨꯕꯨ ꯀꯔꯤꯁꯨ ꯈꯟꯗꯒꯨꯝ ꯍꯥꯏꯔꯛꯏ, "ꯑꯩ ꯀꯥꯎꯊꯣꯛꯂꯨꯔꯦ꯫" "ꯃꯗꯨꯒꯤ ꯀꯣꯛꯇꯨꯅ ꯑꯩꯒꯤ ꯏꯆꯥꯕꯨ ꯐꯥꯅꯕ ꯍꯣꯠꯅꯔꯤꯕꯅꯤꯅꯦ꯫ ꯌꯥꯏ, ꯃꯃꯥ ꯑꯩꯅ ꯌꯥꯏ꯫ ꯑꯩꯈꯣꯏꯗꯤ ꯅꯆꯥ ꯐꯥꯅꯕ ꯍꯣꯠꯅꯈꯤꯗꯦ꯫ ꯅꯆꯥꯅꯨꯄꯥꯗꯨꯅ ꯑꯩꯒꯤ ꯏꯆꯥꯕꯨ ꯄꯥꯝꯃꯟꯗꯨꯅ ꯀꯣꯏꯇꯥꯟ ꯇꯥꯟꯅꯕꯅꯤ꯫ ꯃꯗꯨꯗꯤ ꯍꯦꯛꯇ ꯍꯥꯏꯒꯅꯨ ꯅꯪꯁꯨ꯫" "ꯍꯣꯏꯅꯦ, ꯑꯩꯒꯤ ꯏꯆꯥꯅ ꯁꯣꯝꯒꯤ ꯏꯆꯥꯕꯨ ꯄꯥꯝꯂꯝꯕ ꯌꯥꯏ, ꯑꯗꯨꯕꯨ ꯅꯆꯥꯗꯨ ꯅꯨꯄꯤꯅꯤ꯫ ꯅꯨꯄꯤ ꯍꯥꯏꯕꯁꯤꯗꯤ ꯈꯣꯡꯐꯝ ꯑꯃ ꯁꯣꯏꯕꯗ ꯃꯌꯥꯝꯒꯤ ꯃꯤꯇꯥꯐꯝ ꯑꯣꯏꯒꯗꯧꯔꯤꯕꯅꯤ꯫ ꯃꯗꯨꯃꯗꯤ ꯅꯪ ꯈꯪꯗ꯭ꯔ ꯃꯥꯜꯂꯦꯅꯦ꯫ ꯑꯩꯒꯤ ꯏꯆꯥꯗꯤ ꯅꯨꯄꯥꯅꯤ꯫ ꯅꯨꯄꯥ ꯍꯥꯏꯁꯤꯗꯤ ꯆꯥꯝꯃꯒꯤ ꯃꯄꯨꯅꯤ꯫ ꯅꯆꯥꯕꯨ ꯀꯣꯏꯊꯥ ꯊꯥꯕꯗꯤ ꯀꯔꯝꯕ ꯃꯃꯥꯅꯣ ꯅꯪꯕꯨ, ꯏꯕꯦꯝꯃ?" "ꯍꯦꯔꯥ, ꯅꯪꯒꯤꯁꯦ ꯑꯩꯉꯣꯟꯗ ꯄꯥꯎꯇꯥꯛ ꯄꯤꯕ ꯂꯥꯛꯂꯤꯕ꯭ꯔꯥ? ꯃꯗꯨ ꯑꯣꯏꯔꯕꯗꯤ ꯊꯨꯅ ꯂꯦꯡꯕꯤꯍꯧꯔꯣ꯫" "ꯑꯐꯕ ꯄꯥꯎꯇꯥꯛꯇꯤ ꯂꯧꯁꯤꯟꯕꯗ ꯀꯥꯟꯅꯩ꯫ ꯂꯧꯁꯤꯡ ꯑꯣꯏꯖꯅꯕ ꯄꯤꯕ ꯂꯥꯛꯂꯤꯕꯅꯤ꯫" "ꯌꯥꯔꯦ, ꯅꯪ ꯌꯥꯝ ꯊꯨꯅ ꯆꯠꯍꯧꯔꯣ꯫ ꯅꯆꯥꯅꯨꯄꯥ ꯋꯥꯔꯣ, ꯑꯩꯒꯤ ꯏꯆꯥꯗ ꯈꯛ ꯏꯔꯥꯜ ꯁꯤꯕꯤꯕ ꯌꯥꯔꯣꯏ꯫ ꯑꯩꯒꯤ ꯏꯒꯨꯜ ꯅꯪ ꯈꯪꯗ꯭ꯔ ꯃꯥꯜꯂꯦ꯫" "ꯅꯁꯥꯒꯤ ꯅꯒꯨꯜꯕꯨ ꯑꯃꯨꯛ ꯅꯁꯥꯒꯤ ꯆꯤꯟꯅ ꯍꯥꯏꯖꯔꯤꯕ꯫ ꯃꯗꯨꯅꯤ ꯀꯔꯥꯝ ꯆꯥꯎꯕꯒꯤ ꯃꯒꯨꯜ ꯍꯥꯏꯕꯗꯣ꯫" "ꯄꯇꯤ!" ꯇꯥꯟꯖꯥꯗꯨꯗ ꯄꯥꯔꯤ ꯑꯃꯗꯤ ꯊꯥꯖꯁꯨ ꯆꯪꯂꯛꯏ꯫ ꯄꯥꯔꯤ ꯃꯃꯥ ꯂꯩꯔꯝꯕꯗꯨꯗ ꯉꯛꯈ꯭ꯔꯦ꯫ "ꯏꯃꯥ, ꯅꯪꯗꯤ ꯁꯤꯗ ꯀꯃꯥꯏꯅ?" "ꯍꯩꯃꯥ, ꯏꯃꯥꯔꯣ? ꯑꯩꯗꯤ ꯈꯪꯉꯨꯗ꯭ꯔꯦ꯫ ꯏꯕꯨꯡꯉꯣ, ꯌꯨꯝꯗ ꯆꯠꯁꯤ ꯂꯥꯎ꯫" "ꯀꯩꯅꯣ ꯏꯃꯥ? ꯑꯩ ꯃꯥꯡ ꯊꯥꯔꯣ꯫ ꯃꯆꯥꯅ ꯂꯝꯕꯤ ꯉꯥꯎꯔꯛꯂꯕꯗꯤ ꯆꯨꯝꯊꯣꯛꯅꯕ ꯃꯃꯥ ꯂꯩꯔꯤ꯫ ꯂꯥꯎ, ꯆꯠꯁꯤ ꯂꯥꯎ" ꯍꯥꯏꯔꯒ ꯃꯆꯥꯒꯤ ꯈꯨꯠꯄꯨ ꯆꯤꯡꯗꯨꯅ ꯄꯨꯈꯤ꯫ ꯊꯥꯖꯅ, "ꯀꯩꯅꯣ ꯏꯃꯥ ꯇꯧꯔꯤ ꯃꯌꯥꯝꯁꯤꯕꯣ? ꯇꯥ ꯄꯥꯔꯤ ꯄꯨꯈ꯭ꯔꯦ꯫" ꯇꯥꯊꯣꯠ ꯃꯃꯤꯠ ꯈꯥꯅ ꯌꯦꯡꯗꯨꯅ, "ꯊꯕꯛꯁꯦ ꯇꯞꯊꯒꯦ ꯈꯜꯂꯝꯕꯅꯤ, ꯑꯗꯨꯕꯨ ꯌꯥꯔꯣꯏꯗꯧꯔꯤ꯫ ꯁꯥꯗ ꯀꯛ ꯀꯛ ꯍꯧꯗꯣꯛꯂꯝꯂꯕꯅꯤꯅ ꯃꯊꯧ ꯇꯧꯕ ꯇꯥꯔꯦꯗꯅ꯫" ꯁꯣꯝꯗ ꯄꯇꯤ ꯃꯆꯥꯕꯨ ꯃꯐꯝ ꯑꯃꯗ ꯄꯨꯔꯛꯂꯤ꯫ "ꯏꯃꯥ, ꯀꯩꯅꯣ ꯅꯪ ꯇꯧꯔꯤꯁꯤꯕꯣ? ꯃꯤꯗꯨꯅ ꯀꯩ ꯈꯜꯂꯝꯗꯣꯏꯅꯣ ꯍꯥꯏꯕꯅꯤꯗ꯫ ꯑꯩ ꯆꯠꯈꯤꯁꯤ, ꯏꯃꯥ꯫" "ꯏꯕꯨꯡꯉꯣ, ꯅꯪꯁꯤ ꯉꯥꯎꯔꯦꯗꯅ꯫ ꯋꯥꯈꯜ ꯑꯃꯨꯛꯇ ꯇꯥꯎꯅꯦ ꯅꯪꯕꯣ꯫" ꯑꯁ, ꯃꯔꯤ ꯃꯈꯣꯡ ꯁꯝꯗꯕ ꯋꯥ ꯉꯥꯡꯉꯤꯗꯨ ꯀꯩꯒꯤꯅꯣ ꯏꯃꯥ? ꯑꯩ ꯇꯥꯅꯤꯡꯗꯦ꯫ ꯅꯪꯅ ꯉꯔꯥꯡ ꯃꯔꯥꯜ ꯂꯩꯇꯕ ꯃꯤꯒꯤ ꯃꯄꯥꯗꯨꯕꯨ ꯐꯨꯔꯤꯕꯗꯨ ꯀꯔꯤꯒꯤꯅꯣ? ꯀꯅꯥꯒꯤ ꯃꯄꯥ? ꯑꯉꯧꯕꯤꯒꯤ ꯃꯄꯥ꯫ ꯑꯉꯧꯕꯤ, ꯑꯉꯧꯕꯤ, ꯑꯉꯧꯕꯤ! ꯃꯥ ꯀꯩ ꯑꯣꯏꯔꯤꯒꯦ? ꯅꯈꯣꯏꯅ ꯃꯥꯒꯤꯗꯃꯛ ꯑꯁꯨꯛ ꯌꯥꯝ ꯈꯜꯂꯤꯁꯤꯕꯨ ꯀꯩꯒꯤꯅꯣ? ꯃꯥꯕꯨ ꯀꯅꯥꯅꯣ? ꯃꯔꯥꯜ ꯂꯩꯔꯕꯗꯤ ꯐꯨꯕ ꯇꯥꯕꯅꯤ꯫ ꯃꯗꯨꯗ ꯁꯥꯎꯐꯝ ꯊꯣꯛꯇꯦ꯫ ꯐꯅ ꯑꯣꯏꯗꯨꯅꯁꯨ ꯃꯄꯥꯕꯨ ꯃꯤꯅ ꯐꯨꯔꯕꯗꯤ ꯑꯗꯨꯝ ꯃꯁꯥꯅ ꯁꯥꯎꯕ ꯇꯥꯕꯅꯤꯅꯦ꯫ ꯅꯪꯁꯨ ꯁꯥꯎꯒꯅꯤꯅꯦ ꯑꯗꯨꯗꯤ꯫ ꯅꯪ ꯍꯧꯖꯤꯛ ꯂꯥꯌꯦꯡꯕ ꯇꯥꯔꯦ꯫ ꯋꯥꯈꯜ ꯇꯥꯅꯕ ꯏꯃꯥꯅ ꯂꯥꯌꯦꯡꯂꯗꯕꯅꯤ꯫ ꯑꯁ, ꯀꯩꯅꯣ ꯏꯃꯥ, ꯅꯪꯅ ꯍꯥꯏꯗꯨꯕꯣ? ꯇꯨꯃꯤꯟ ꯂꯩꯌꯨ, ꯃꯁꯦ ꯅꯌꯨꯝ ꯅꯠꯇꯦ, ꯃꯤꯒꯤ ꯌꯨꯝꯅꯤ꯫ ꯀꯅꯥꯒꯤ ꯌꯨꯝ? ꯅꯕꯣꯛꯀꯤꯅꯤ꯫ ꯅꯕꯣꯛ ꯍꯥꯏꯗꯤ? ꯅꯕꯣꯛ ꯈꯝꯕꯤꯒꯤ ꯌꯨꯝꯅꯤꯁꯦ꯫ ꯑꯁꯨꯝꯅ ꯃꯤꯀꯨꯞꯇꯣ ꯍꯧꯈ꯭ꯔꯦ꯫ ꯑꯍꯤꯡꯒꯤ ꯃꯇꯝ ꯑꯣꯏꯔꯛꯂꯦ꯫ ꯏꯆꯤꯛ ꯆꯤꯛꯄ ꯃꯤꯀꯨꯞꯅꯤꯗꯣ꯫ ꯑꯇꯤꯌꯥꯊꯛ ꯑꯗꯨꯗꯅ ꯊꯋꯥꯟꯃꯤꯆꯥꯛ ꯑꯃꯗꯤ ꯊꯥꯖ ꯃꯥꯅ ꯇꯔꯪ ꯇꯔꯪꯅ ꯉꯥꯟꯊꯣꯏꯔꯤ꯫ ꯑꯏꯪꯕ ꯅꯨꯡꯁꯤꯠ ꯃꯥꯁꯨ ꯂꯤꯔꯤ ꯂꯤꯔꯤ ꯁꯤꯠꯂꯛꯏ꯫ ꯄꯇꯤ ꯃꯤꯀꯞ ꯈꯪꯗꯣꯛꯊꯣꯔꯛꯏ꯫ ꯊꯨꯅ ꯃꯆꯥꯒꯤ ꯅꯥꯛꯇ ꯂꯥꯛꯄꯅꯤ, ꯑꯗꯨꯕꯨ ꯂꯩꯔꯝꯗ꯭ꯔꯦ꯫ ꯃꯥ ꯄꯥꯈꯠꯈ꯭ꯔꯦ꯫ ꯃꯃꯥꯡ ꯊꯣꯡ ꯍꯥꯡꯂꯝꯕꯗꯨ ꯎꯕꯗ ꯃꯥ ꯄꯟꯊꯗ ꯆꯦꯟꯆꯠ ꯇꯧꯗꯨꯅ ꯂꯥꯛꯏ꯫ ꯁꯣꯝꯗ ꯄꯥꯔꯤꯕꯨ ꯇꯥꯊꯣꯠ ꯃꯥꯅ ꯍꯧꯗꯣꯛꯇꯨꯅ ꯁꯨꯝꯗꯨꯅ ꯄꯨꯔꯛꯄꯅꯤ꯫ ꯊꯥꯖꯒꯤ ꯃꯈꯨꯠꯇ ꯀꯨꯟꯗꯣ ꯄꯔꯦꯡ ꯑꯃ ꯄꯥꯏ, ꯄꯥꯔꯤꯒꯤ ꯈꯨꯠꯇꯁꯨ ꯀꯨꯟꯗꯣ ꯄꯔꯦꯡ ꯑꯃ ꯄꯥꯏꯔꯤ꯫ ꯄꯥꯔꯤꯅ, "ꯊꯥꯖ, ꯐꯤꯔꯦꯞꯁꯦ ꯈꯔ ꯊꯨꯃꯜꯂꯦ꯫ ꯀꯩꯅꯣ ꯅꯈꯣꯏꯅ ꯇꯧꯏꯁꯤꯕꯣ?" "ꯇꯥ ꯄꯥꯔꯤ, ꯑꯩ ꯅꯪꯕꯨ ꯅꯨꯡꯁꯤꯌꯦ꯫ ꯑꯗꯨꯅ ꯅꯪꯒꯤ ꯅꯔꯜ ꯌꯥꯏꯗ ꯑꯩꯕꯨ ꯄꯨꯗꯨꯅ ꯆꯠꯄꯤꯔꯣ꯫" ꯇꯥꯊꯣꯠꯁꯨ ꯅꯣꯛꯃꯤ ꯅꯣꯛꯃꯤ ꯌꯦꯡꯂꯤ ꯑꯅꯤꯗꯨꯒꯤ ꯃꯇꯧꯗꯨ꯫ "ꯑꯃꯨꯛ ꯊꯤꯡꯊꯔꯒꯅꯨ, ꯍꯨꯛꯅꯔꯣ ꯅꯈꯨꯠꯇ ꯄꯥꯏꯔꯤꯕ ꯀꯨꯟꯗꯣ ꯄꯔꯦꯡꯗꯣ, ꯏꯃꯥ ꯌꯦꯡꯂꯒꯦ꯫" "ꯑꯗꯨꯕꯨ ꯏꯃꯥꯒꯤ ꯏꯕꯨꯡꯉꯣ, ꯅꯪ ꯑꯗꯨꯝꯅ ꯇꯧꯒꯅꯨ, ꯏꯃꯥꯒꯤ ꯋꯥꯁꯤ ꯇꯥꯎ꯫" ꯄꯥꯔꯤ ꯃꯃꯥꯗ ꯌꯦꯡꯂꯛꯏ, ꯇꯥꯊꯣꯠ ꯁꯥꯎꯅ ꯄꯇꯤꯗ ꯃꯃꯤꯠ ꯑꯅꯤꯗꯨꯅ ꯌꯦꯡꯂꯛꯏ꯫ "ꯍꯧꯖꯤꯛꯇꯤ ꯄꯨꯝꯅꯃꯛ ꯑꯩꯒꯤ ꯈꯨꯠꯇ ꯂꯩꯔꯕꯅꯤ꯫ ꯃꯁꯤꯒꯤ ꯃꯤꯀꯨꯞꯁꯤꯅꯤ ꯑꯩꯅ ꯃꯇꯝ ꯀꯨꯏꯅꯗꯒꯤ ꯉꯥꯏꯖꯔꯛꯂꯤꯕ꯫ ꯍꯧꯖꯤꯛꯇꯤ ꯑꯩꯒꯤ ꯅꯤꯡꯕ ꯊꯨꯡꯂꯒꯅꯤ꯫" ꯍꯥꯏꯗꯨꯅ ꯈꯥꯡꯅ ꯈꯥꯡꯅ ꯅꯣꯛꯂꯤ ꯇꯥꯊꯣꯠꯇꯨ, ꯑꯗꯨꯒ ꯄꯇꯤꯒꯤ ꯅꯥꯛꯇ ꯆꯪꯁꯤꯜꯂꯛꯇꯨꯅ ꯁꯣꯔ ꯊꯠꯅꯕ ꯇꯧꯔꯛꯂꯤ꯫ ꯄꯇꯤ ꯃꯄꯤ ꯇꯥꯅ ꯃꯆꯥꯗ ꯌꯦꯡꯂꯛꯏ, ꯄꯥꯔꯤꯁꯨ ꯐꯨꯛ ꯍꯧꯒꯠꯂꯛꯏ꯫ "ꯏꯃꯥ!" ꯑꯗꯨꯕꯨ ꯇꯥꯊꯣꯠꯅ ꯄꯥꯔꯤꯕꯨ ꯁꯥꯐꯨ ꯑꯃꯗ ꯂꯥꯛꯇꯨꯅ ꯂꯪꯊꯣꯛꯈꯤ꯫ ꯌꯥꯝꯅ ꯇꯝꯊꯤꯕ ꯁꯛꯂꯣꯟ ꯑꯃꯅꯤ ꯃꯥꯅ ꯇꯧꯔꯛꯂꯤꯕꯁꯤ꯫ ꯑꯗꯨꯕꯨ ꯃꯤꯀꯨꯞ ꯑꯗꯨꯗꯅꯤ ꯀꯔꯣꯝꯗꯒꯤꯅꯣ ꯃꯆꯤꯜ ꯇꯨꯝꯂꯕ ꯄꯣꯠꯁꯛ ꯑꯃ ꯄꯥꯏꯔꯛꯇꯨꯅ ꯇꯥꯊꯣꯠꯀꯤ ꯂꯦꯡꯖꯨꯝꯗ ꯊꯤꯜꯂꯛꯈꯤꯕꯗꯨ꯫ ꯇꯥꯊꯣꯠ ꯆꯩꯅꯥꯗꯨꯅ ꯄꯇꯤꯕꯨ ꯊꯥꯗꯣꯛꯈ꯭ꯔꯦ꯫ ꯀꯅꯥ ꯑꯣꯏꯔꯤꯕꯅꯣ ꯈꯟꯅ ꯌꯦꯡꯊꯣꯛꯂꯨꯏ, ꯑꯗꯨꯕꯨ ꯊꯣꯔꯛꯂꯦ ꯈꯝꯕꯤ꯫ ꯁꯝꯂꯥꯡ ꯃꯆꯣꯏ ꯑꯃꯠꯇ ꯇꯥꯍꯟꯗ ꯁꯤꯖꯦꯠ ꯄꯨꯟꯁꯤꯜꯂꯤ ꯁꯝꯕꯨꯜ꯫ ꯑꯉꯧꯕ ꯐꯅꯦꯛ ꯑꯃꯗꯤ ꯏꯟꯅꯐꯤꯅ ꯂꯩꯇꯦꯡ ꯑꯣꯏꯔꯤ꯫ ꯄꯤꯁꯨꯝ ꯑꯅꯤꯒꯤ ꯀꯔꯛꯇꯅ ꯏꯃꯨ ꯃꯨꯅ ꯅꯝꯂꯤ ꯃꯥꯂꯦꯝ ꯂꯩꯁꯥ꯫ ꯃꯥꯒꯤ ꯃꯁꯛ ꯎꯔꯨꯕ ꯃꯤꯗꯤ ꯄꯨꯟꯁꯤ ꯅꯨꯡꯁꯥꯡꯅ ꯍꯦꯛ ꯂꯩꯒꯗꯕ ꯃꯥꯜꯂꯤ꯫ ꯆꯤꯟꯕꯥꯜꯗꯅ ꯈꯣꯏꯔꯣꯝ ꯃꯤꯅꯣꯛ ꯇꯝꯂꯤ꯫ ꯇꯥꯊꯣꯠ ꯈꯝꯕꯤ ꯎꯕꯗ ꯌꯥꯝ ꯉꯛꯅ ꯌꯦꯡꯂꯛꯏ꯫ ꯅꯪ ꯇꯥꯛꯄꯤ ꯇꯝꯕꯤꯔꯛꯄ ꯑꯣꯖꯥ ꯒꯨꯔꯨ ꯃꯁꯛ ꯈꯪꯗꯕ ꯃꯤꯗꯤ ꯀꯩꯗꯧꯅꯨꯡꯗ ꯃꯥꯏ ꯄꯥꯛꯄ ꯉꯝꯂꯣꯏ꯫ ꯃꯗꯨꯒꯤ ꯃꯅꯨꯡꯗ ꯅꯪꯁꯨ ꯆꯜꯂꯤꯕꯅꯤ꯫ ꯑꯗꯨꯅ ꯂꯥꯟꯐꯩ ꯆꯠꯇ꯭ꯔꯤꯉꯩ ꯅꯪꯒꯤ ꯑꯣꯖꯥ ꯑꯩꯍꯥꯛꯅ ꯊꯤꯡꯕ ꯂꯥꯛꯂꯤꯕꯅꯤ꯫ ꯇꯥꯊꯣꯠ ꯇꯧꯐꯝ ꯈꯪꯗ ꯂꯦꯞꯂꯤ꯫ ꯈꯝꯕꯤ ꯇꯞꯅ, ꯍꯧꯖꯤꯛ ꯅꯔꯥꯡꯗꯣ ꯌꯥꯖꯔꯕ ꯅꯠꯇ꯭ꯔꯥ? ꯀꯂꯛ ꯃꯤꯍꯧꯕ ꯍꯥꯏꯕꯁꯤꯅ ꯀꯔꯤꯁꯨ ꯑꯐꯕ ꯄꯨꯔꯛꯇꯕꯅꯤ꯫ ꯅꯪ ꯃꯤꯅꯤ, ꯃꯤ ꯑꯣꯏꯔꯕꯗꯤ ꯃꯤꯒꯤ ꯂꯝꯆꯠ ꯆꯠꯂꯨ, ꯁꯥꯒꯤ ꯂꯝꯆꯠ ꯆꯠꯀꯅꯨ꯫ ꯇꯥꯊꯣꯠꯇꯨ ꯃꯃꯥꯏ ꯅꯣꯟꯊꯗꯨꯅ ꯂꯦꯞꯂꯤ꯫ ꯅꯔꯥꯜꯗꯣ ꯌꯥꯖꯒꯦ ꯍꯥꯏꯕ꯭ꯔꯥ? ꯅꯠꯇ꯭ꯔꯒ ꯍꯥꯏꯒꯠꯂꯤꯕ ꯅꯉꯛꯇꯨ ꯈꯨꯗꯛꯁꯤꯗ ꯑꯩꯅ ꯊꯨꯗꯦꯛꯎ ꯍꯥꯏꯕ꯭ꯔꯥ? ꯍꯥꯏꯌꯨ꯫ ꯇꯥꯊꯣꯠ ꯃꯄꯤ ꯇꯥꯔꯛꯇꯨꯅ ꯃꯈꯨꯠ ꯂꯣꯟꯅꯖꯅ ꯍꯥꯏꯔꯛꯏ, "ꯏꯃꯥ, ꯅꯆꯥꯕꯨ ꯑꯃꯨꯛꯇ ꯉꯥꯛꯄꯤꯌꯨ꯫ ꯅꯆꯥꯅ ꯑꯄꯪꯕꯤ ꯑꯣꯏꯔꯨꯕꯅ ꯐꯠꯇꯕ ꯋꯥꯈꯜ ꯃꯌꯥꯝ ꯑꯃ ꯈꯜꯂꯨꯔꯦ꯫ ꯑꯩ ꯌꯥꯝ ꯂꯥꯟꯈ꯭ꯔꯦ, ꯏꯃꯥ꯫ ꯅꯆꯥ ꯌꯥꯝ ꯂꯥꯟꯈ꯭ꯔꯦ꯫" ꯃꯗꯣ ꯑꯩꯉꯣꯟꯗ ꯍꯥꯏꯒꯗꯕ ꯅꯠꯇꯦ꯫ ꯂꯥꯎ, ꯃꯌꯥꯝ ꯈꯪꯅ ꯅꯪꯅ ꯂꯪꯖꯔꯨꯕ ꯅꯔꯥꯜ ꯄꯨꯝꯕꯗꯣ ꯍꯥꯏꯖꯒꯗꯕꯅꯤ꯫ ꯈꯝꯕꯤꯅ ꯃꯥꯡ ꯊꯥꯗꯨꯅ ꯑꯉꯧꯕꯤ ꯍꯣꯏꯗ ꯂꯥꯛꯂꯤ꯫ ꯏꯃꯨꯡꯗ ꯂꯩꯅꯔꯝꯕ ꯃꯈꯣꯏꯁꯨ ꯃꯈꯣꯜꯗꯨ ꯇꯥꯕꯗ ꯃꯔꯤ ꯃꯔꯤ ꯊꯣꯛꯂꯛꯏ꯫ ꯇꯥꯊꯣꯠ ꯀꯨꯃꯥꯔ ꯑꯃꯗꯤ ꯇꯥꯃꯨꯕꯤꯗ ꯈꯨꯠ ꯂꯣꯟꯅꯗꯨꯅ ꯍꯥꯏꯖꯔꯤ, "ꯇꯥꯗ, ꯏꯆꯦ, ꯅꯆꯜꯕꯨ ꯑꯃꯨꯛꯇ ꯉꯥꯛꯄꯤꯌꯨ꯫ ꯑꯩꯅ ꯋꯥꯈꯜ ꯊꯦꯟꯕꯤ ꯑꯣꯏꯔꯨꯕꯅ ꯇꯥꯗ ꯍꯣꯏꯗ ꯍꯥꯏꯍꯩꯗꯕ, ꯇꯧꯍꯩꯗꯕ ꯀꯌꯥ ꯇꯧꯖꯈ꯭ꯔꯦ꯫ ꯃꯁꯤꯒꯤꯗꯃꯛ ꯑꯩꯕꯨ ꯑꯃꯨꯛꯇ ꯉꯥꯛꯄꯤꯌꯨ꯫ ꯑꯩ ꯌꯥꯝ ꯂꯥꯟꯈ꯭ꯔꯦ꯫ ꯉꯥꯛꯄꯤꯔꯦ ꯍꯥꯏꯕ ꯋꯥꯍꯩꯗꯨꯅ ꯅꯆꯜꯒꯤ ꯄꯨꯟꯁꯤꯁꯦ ꯏꯪꯅ ꯂꯩꯕ ꯉꯝꯕ ꯑꯣꯏꯖꯔꯒꯦ꯫ ꯑꯩꯕꯨ ꯑꯃꯨꯛꯇ ꯉꯥꯛꯄꯤꯌꯨ, ꯇꯥꯗ꯫" ꯀꯨꯃꯥꯔ ꯍꯣꯏꯁꯨ ꯃꯇꯧꯁꯤꯡ ꯑꯗꯨꯗ ꯉꯛꯂꯤ꯫ ꯄꯥꯔꯤꯁꯨ ꯒ꯭ꯌꯥꯟ ꯂꯥꯛꯏ꯫ ꯃꯥꯁꯨ ꯍꯧꯖꯤꯛꯇꯤ ꯋꯥꯈꯜ ꯇꯥꯔꯛꯂꯤ, ꯋꯥꯔꯤ ꯄꯨꯝꯕꯁꯨ ꯈꯪꯂꯛꯂꯤ꯫ ꯄꯨꯝꯅꯃꯛ ꯈꯪꯂꯛꯄꯒ ꯃꯥ ꯑꯉꯧꯕꯤꯒꯤ ꯅꯥꯛꯇ ꯆꯦꯜꯂꯤ꯫ ꯑꯉꯧꯕꯤꯁꯨ ꯃꯥꯕꯨ ꯉꯥꯏꯗꯨꯅ ꯂꯩꯖꯔꯝꯃꯤ꯫ "ꯑꯃꯨꯔꯩ꯫" ꯑꯉꯧꯕꯤ ꯀꯞꯅꯣꯛ ꯇꯧꯗꯨꯅ ꯈꯨꯝꯂꯛꯏ꯫ "ꯇꯥ ꯄꯥꯔꯤ꯫" ꯄꯥꯔꯤ ꯑꯉꯧꯕꯤꯕꯨ ꯃꯊꯥꯗ ꯆꯦꯠꯅ ꯀꯣꯟꯁꯤꯟꯖꯗꯨꯅ ꯍꯤ ꯍꯤ ꯀꯞꯆꯔꯛꯏ, ꯅꯨꯄꯥ ꯅꯠꯇꯒꯨꯝ꯫ ꯑꯉꯧꯕꯤꯁꯨ ꯈꯣꯟꯖꯦꯜ ꯊꯣꯛꯅ ꯀꯞꯆꯔꯛꯏ꯫ "ꯅꯨꯡꯁꯤꯌꯦ, ꯑꯩ ꯅꯪꯕꯨ ꯅꯨꯡꯁꯤꯌꯦ, ꯇꯥ ꯄꯥꯔꯦꯡ꯫ ꯑꯩ ꯅꯪꯕꯨ ꯅꯨꯡꯁꯤꯌꯦ꯫ ꯑꯩ ꯉꯁꯤꯗꯤ ꯍꯥꯏꯅꯤꯡꯉꯥꯏ ꯂꯩꯇꯅ ꯅꯨꯡꯉꯥꯏ꯫ ꯑꯩ ꯌꯥꯝ ꯅꯨꯡꯉꯥꯏ, ꯑꯃꯨꯔꯩ꯫ ꯑꯩ ꯅꯪꯕꯨ ꯑꯃꯨꯛ ꯍꯟꯅ ꯋꯥꯍꯜꯂꯔꯣꯏ, ꯀꯞꯁꯨ ꯀꯞꯍꯜꯂꯔꯣꯏ꯫" ꯑꯉꯧꯕꯤ ꯄꯥꯔꯤꯒꯤ ꯈꯨꯠ ꯑꯣꯏꯗꯨꯗ ꯌꯦꯡꯂꯛꯏ꯫ ꯇꯁꯦꯡ ꯇꯁꯦꯡꯅ ꯌꯥꯈꯨꯟ ꯃꯃꯤ ꯑꯗꯨ ꯇꯥꯔꯝꯃꯤ꯫ ꯄꯥꯔꯤꯁꯨ ꯃꯗꯨꯕꯨ ꯌꯦꯡꯗꯨꯅ ꯅꯣꯛꯐꯦꯠ ꯇꯧꯅ ꯍꯥꯏꯔꯛꯏ, "ꯃꯁꯤꯒꯤ ꯈꯨꯗꯝꯁꯤꯅ ꯏꯕꯥꯅꯤꯒꯤ ꯃꯄꯣꯛ ꯑꯃꯁꯤꯗꯗꯤ ꯅꯨꯡꯁꯤ ꯄꯟꯊꯨꯡ ꯌꯧꯖꯔꯦꯀꯣ꯫ ꯑꯩꯅ ꯁꯣꯏꯈꯤꯕ ꯀꯌꯥ ꯌꯥꯎꯈ꯭ꯔꯕꯁꯨ ꯅꯪ ꯑꯩꯕꯨ ꯉꯥꯛꯎꯀꯣ ꯁꯅꯥ꯫ ꯑꯩ ꯅꯪꯕꯨ ꯑꯃꯨꯛ ꯋꯥꯍꯜꯂꯔꯣꯏ꯫" ꯍꯥꯏꯗꯨꯅ ꯅꯨꯄꯤꯗꯨꯒꯤ ꯄꯤꯔꯥꯡ ꯑꯗꯨꯕꯨ ꯇꯩꯊꯣꯛꯄꯤꯔꯛꯏ꯫ ꯑꯉꯧꯕꯤꯁꯨ ꯎꯃꯣꯟ ꯇꯧꯖꯔꯛꯏ꯫ ꯑꯄꯤꯛꯄꯤꯁꯨ ꯄꯨꯝꯅꯃꯛꯇꯨꯕꯨ ꯎꯖꯕꯗ ꯊꯃꯣꯏ ꯄꯦꯟꯖꯅ ꯌꯦꯡꯖꯔꯤ꯫ "ꯏꯆꯦ ꯄꯤꯛꯄꯤ, ꯃꯣꯏꯁꯨ ꯍꯔꯥꯎ ꯍꯔꯥꯎ ꯂꯩꯈ꯭ꯔꯦꯀꯣ꯫ ꯑꯩꯈꯣꯏꯅ ꯀꯝꯗꯧꯕ?" "ꯈꯪꯗꯦꯗ ꯑꯩꯁꯨ꯫ ꯄꯤꯁꯤꯁꯨ ꯁꯨꯝ ꯇꯥꯔꯦꯃꯦ ꯑꯩꯕꯣ꯫ ꯑꯕꯣꯛꯀꯤ ꯁꯅꯥ꯫" ꯑꯄꯤꯛꯄꯤ ꯈꯣꯟꯖꯦꯜꯗꯨ ꯇꯥꯕꯗ ꯁ꯭ꯋꯥꯏ ꯂꯥꯎꯏ, ꯃꯃꯥꯏꯗꯨ ꯍꯨꯗꯨꯠ ꯂꯩꯗꯨꯅ ꯌꯦꯡꯂꯛꯏ꯫ "ꯀꯅꯥꯅꯣ? ꯀꯅꯥꯅꯣ ꯑꯩꯕꯨ ꯀꯧꯔꯤꯕ?" ꯈꯝꯕꯤꯅ, "ꯑꯕꯣꯛꯅꯤ, ꯂꯥꯛꯑꯣ, ꯑꯕꯣꯛꯀꯤ ꯅꯥꯛꯇ꯫" ꯑꯄꯤꯛꯄꯤ ꯈꯝꯕꯤ ꯎꯖꯕꯗ ꯀꯞꯇꯨꯅ ꯆꯦꯟꯁꯤꯜꯂꯤ ꯍꯔꯥꯎꯅ꯫ "ꯑꯕꯣꯛ, ꯑꯕꯣꯛ ꯊꯧꯔꯥꯅꯤ, ꯅꯪ ꯅꯍꯥꯟꯒꯤ ꯀꯥꯏꯗ ꯆꯠꯂꯨꯒꯦꯕ?" "ꯏꯁꯨ ꯊꯣꯔꯛꯄ ꯉꯥꯏꯔꯤꯅꯤ ꯑꯕꯣꯛꯅ꯫ ꯂꯥꯎ, ꯉꯁꯤꯁꯦ ꯄꯨꯔꯅꯤꯃꯥ ꯅꯨꯃꯤꯠꯅꯤ꯫ ꯑꯗꯨꯅ ꯑꯕꯣꯛꯅ ꯆꯥꯛꯍꯥꯎ ꯈꯦꯔ ꯍꯧꯗꯨꯅꯅꯦ, ꯊꯥꯁꯨ ꯌꯦꯡꯂꯒ ꯋꯥꯔꯤ ꯂꯤꯗꯣꯏꯅꯤ꯫ ꯂꯥꯛꯑꯣ, ꯑꯕꯣꯛ꯫" ꯑꯁꯨꯝꯅ ꯅꯨꯡꯉꯥꯏꯅꯗꯕ ꯂꯩꯔꯝꯕ ꯀꯌꯥꯁꯨ ꯍꯧꯖꯤꯛꯇꯤ ꯂꯣꯏꯅ ꯃꯥꯡꯈ꯭ꯔꯦ꯫ ꯃꯌꯥꯝꯗꯨ ꯍꯔꯥꯎ ꯍꯔꯥꯎ ꯅꯣꯛꯃꯤꯟꯅꯗꯨꯅ ꯂꯩꯃꯤꯟꯅꯈꯤ꯫ ꯑꯉꯧꯕꯤ ꯑꯃꯗꯤ ꯄꯥꯔꯤꯁꯨ ꯃꯄꯣꯛꯁꯤꯗꯗꯤ ꯅꯨꯡꯁꯤ ꯄꯟꯊꯨꯡ ꯌꯧꯖꯈꯤ꯫ ꯆꯥꯎꯅ ꯃꯌꯥꯝ ꯈꯪꯅ ꯂꯨꯍꯣꯡꯗꯨꯅ ꯅꯨꯡꯉꯥꯏꯅꯁꯨ ꯄꯥꯟꯈꯤꯔꯝꯃꯤ꯫ "ꯏꯁꯥꯕꯤ, ꯁꯥꯕꯤ ꯅꯪꯕꯨ ꯅꯨꯡꯁꯤꯕ, ꯄꯥꯝꯃꯨ ꯅꯪꯒꯤ ꯅꯨꯡꯉꯣꯜ ꯃꯄꯥꯎ ꯇꯥꯗꯕ ꯀꯣꯔꯧ ꯁꯤꯡꯕꯨꯝ ꯌꯥꯝꯂꯛꯂꯦ꯫ ꯄꯣꯏꯔꯩ ꯀꯩꯗ ꯅꯪꯅ ꯂꯝꯗꯟꯗꯨꯅ ꯂꯩꯕ꯭ꯔꯥ? ꯈꯣꯏꯖꯤ ꯈꯥꯗ ꯃꯤꯍꯨꯟ ꯂꯥꯡꯂꯤꯕꯤ ꯅꯁꯥꯅꯧ ꯑꯩꯕꯨ ꯀꯥꯎꯔꯕ꯭ꯔꯥ? ꯏꯁꯥꯕꯤ, ꯄꯥꯝꯃꯨ ꯆꯦꯡꯂꯧ ꯎꯗꯅ ꯂꯩꯉꯝꯗ꯭ꯔꯦ꯫ ꯂꯥꯛꯂꯣꯒꯕ, ꯅꯁꯥꯅꯧ ꯑꯣꯏꯕꯤ ꯑꯩꯒꯤ ꯅꯥꯛꯇ꯫ ꯄꯥꯏꯃꯥꯁꯦ ꯈꯧꯔꯥꯡꯅ ꯅꯪꯕꯨ ꯍꯜꯂꯛꯄ ꯃꯥꯏꯀꯩ ꯌꯦꯡꯖꯔꯤꯌꯦ꯫" ꯉꯔꯥꯡ ꯑꯍꯤꯡꯒꯤ ꯊꯦꯡꯂ ꯇꯥꯡꯂꯧ ꯃꯇꯝꯗ ꯂꯩꯔꯤꯕ ꯂꯥꯏꯔ ꯈꯥꯡꯄꯣꯛ ꯑꯗꯨꯒꯤ ꯄꯟꯒꯤ ꯊꯣꯡꯖꯥꯎꯗꯨ ꯊꯣꯡꯒꯤ ꯅꯥꯇꯩ ꯀꯥꯡ, ꯁꯥꯔꯒꯤ ꯄꯨꯔꯣꯟ ꯁꯠꯇꯨꯅ ꯄꯨꯡꯁꯣꯟꯕ ꯃꯄꯥꯟ ꯂꯥꯡꯗ ꯊꯣꯛꯂꯛꯏ꯫ ꯊꯥꯕꯜꯅ ꯐꯤꯉꯧ ꯐꯧꯏ, ꯃꯥꯂꯪꯅ ꯌꯦꯟꯗ꯭ꯔꯩ ꯍꯨꯝꯃꯤ꯫ ꯄꯨꯡꯁꯣꯟꯕ ꯃꯥꯒꯤ ꯃꯈꯣꯡ ꯁꯨꯃꯥꯡꯗ ꯊꯥꯡꯊꯩ꯫ ꯅꯨꯡꯁꯤꯔꯕ ꯃꯥꯒꯤ ꯌꯨꯝꯗꯨ ꯍꯟꯅ ꯐꯥꯎꯕ ꯌꯦꯡꯂꯝꯗ ꯃꯍꯥꯛ ꯈꯔꯥꯏ ꯊꯣꯡꯒꯥꯜꯂꯣꯝꯗ ꯁꯨꯝꯖꯤꯡ ꯆꯠꯈꯤ꯫ ꯀꯦꯒꯦꯗ ꯂꯝꯖꯥꯅꯤ, ꯃꯣꯏꯔꯥꯡꯗ ꯁꯔꯥꯅꯤ꯫ ꯃꯍꯥꯛꯄꯨ ꯄꯣꯛꯄ ꯄꯂꯦꯝ ꯄꯟꯊꯧ ꯑꯅꯤꯗꯤ ꯉꯟꯇꯥꯅ ꯑꯃꯟ ꯌꯥꯏꯊꯣꯡ ꯀꯨꯝꯈ꯭ꯔꯦ꯫ ꯄꯤꯛꯅ ꯅꯧꯅ ꯎꯂꯦꯟ ꯅꯪꯂꯛꯏ, ꯃꯔꯤꯡꯖꯦꯜ ꯈꯥꯏ, ꯃꯁꯤꯡꯈꯥ ꯐꯩ, ꯁꯨꯕ ꯅꯣꯝꯕ ꯌꯥꯝꯅ ꯀꯜꯂꯤ꯫ ꯄꯥꯈꯪ ꯁꯥꯔꯦꯞ ꯐꯥꯔꯕ ꯃꯇꯝꯗ ꯀꯦꯒꯦ ꯅꯤꯉꯣꯜ ꯂꯩꯔꯧ ꯂꯦꯝꯕꯤꯒ ꯊꯦꯡꯅꯗꯨꯅ ꯊꯃꯣꯏ ꯑꯅꯤ ꯂꯤꯇꯤꯟꯅ ꯄꯟ ꯄꯟꯒ ꯁꯛꯈꯪꯅ ꯅꯨꯡꯁꯤ ꯂꯩꯄꯨꯜ ꯁꯦꯝꯈꯤ꯫ ꯀꯣꯟꯅꯊꯪꯗ ꯃꯈꯣꯏ ꯑꯅꯤ ꯃꯔꯥꯜ ꯂꯨꯍꯣꯡꯈꯤ꯫ ꯂꯥꯏꯔꯧ ꯂꯦꯝꯕꯤ ꯃꯥꯒꯤ ꯊꯃꯣꯏ ꯂꯩꯇꯥꯗ꯭ꯔꯦ꯫ ꯃꯁꯥꯗꯨ ꯄꯥꯈꯠꯄꯅ ꯊꯨꯝꯍꯠꯂꯤ꯫ ꯃꯁꯥꯁꯨ ꯊꯥ ꯂꯦꯞꯄ ꯊꯥꯕꯨꯡ ꯑꯃ ꯁꯨꯈꯤꯕꯗ ꯉꯥꯏꯔꯤꯕꯅꯤ꯫ ꯃꯅꯤꯡ ꯃꯌꯥ ꯑꯗꯨꯗ ꯀꯣꯏꯆꯠ ꯆꯠꯇꯨꯅ ꯃꯄꯨꯔꯣꯏꯕꯕꯨ ꯀꯧꯖꯩ, ꯊꯤꯖꯩ꯫ "ꯏꯁꯥꯕꯤ, ꯁꯥꯕꯤ, ꯅꯪꯕꯨ ꯀꯗꯥꯏꯗ ꯂꯩꯕꯒꯦ? ꯅꯤꯉꯣꯜ ꯃꯤꯁꯅꯥ ꯑꯅꯤꯅ ꯅꯪꯕꯨ ꯎꯉꯝꯗ꯭ꯔꯦ꯫ ꯅꯅꯥꯎ ꯑꯣꯏꯕꯤ ꯑꯩꯅ ꯀꯧꯖꯔꯤꯕꯁꯦ ꯇꯥꯔꯕꯗꯤ ꯑꯃꯨꯛꯇ ꯍꯣꯏꯅꯤ ꯃꯥꯏꯅꯤ ꯈꯨꯝꯂꯛꯎꯒꯕ, ꯏꯁꯥꯕꯤ!" ꯀꯣꯔꯧꯅ ꯈꯤꯡꯒꯥꯔꯛꯇ꯭ꯔꯤꯉꯩ ꯃꯇꯝꯗꯒꯤ ꯃꯁꯥꯕꯤ ꯃꯥꯕꯨ ꯀꯣꯏꯊꯤ ꯊꯤꯖꯔꯛꯄꯅꯤ꯫ ꯀꯣꯔꯧꯅ ꯋꯥꯇꯣꯜ ꯂꯣꯡꯈ꯭ꯔꯕ ꯃꯇꯝꯗꯨ ꯐꯥꯎꯕ ꯃꯥꯟꯖ ꯃꯥꯕꯨ ꯊꯤꯕ ꯐꯪꯗ꯭ꯔꯤ꯫ ꯅꯤꯉꯣꯜ ꯃꯥꯒꯤ ꯂꯥꯏꯕꯛꯀꯤ ꯁꯝꯈꯣꯡꯗ ꯍꯨꯃꯥꯡ ꯏꯔꯤꯛꯁꯨ ꯀꯥꯏ꯫ ꯂꯥꯏꯔꯧ ꯂꯦꯝꯕꯤ ꯇꯧꯐꯝ ꯈꯪꯗ ꯃꯄꯥꯟ ꯂꯥꯡꯗ ꯑꯃꯨꯛ ꯊꯣꯛꯂꯛꯏ꯫ ꯃꯐꯝꯗ ꯁꯤꯃ ꯆꯠꯀꯅꯤ, ꯁꯤꯗ ꯊꯣꯛꯂꯨꯅꯤ ꯍꯥꯏꯅ ꯀꯔꯤꯁꯨ ꯍꯥꯏꯔꯝꯕ ꯖꯥꯠ ꯅꯠꯇꯦ꯫ ꯅꯍꯥꯟ ꯃꯈꯩꯗꯤ ꯃꯁꯥꯕꯤ ꯄꯨꯡꯁꯣꯟꯕꯅ ꯌꯨꯝꯗꯒꯤ ꯃꯈꯣꯡ ꯊꯥꯡꯗꯨꯅ ꯊꯣꯛꯀꯗꯕ ꯂꯩꯔꯕꯗꯣ ꯃꯔꯤꯛ ꯆꯨꯝꯅ ꯍꯥꯏꯔꯝꯗꯨꯅ ꯑꯗꯨꯃꯛ ꯆꯠꯄꯅꯤ꯫ ꯉꯁꯤꯒꯤ ꯃꯇꯧ ꯑꯁꯤꯗ ꯂꯥꯏꯔꯧ ꯂꯦꯝꯕꯤ ꯃꯥꯒꯤ ꯊꯃꯣꯏꯗꯤ ꯑꯗꯨꯛꯀꯤ ꯃꯇꯤꯛ ꯂꯥꯡꯇꯛꯅꯔꯦ꯫ ꯎꯈꯣꯡ ꯇꯦꯟ ꯑꯗꯨꯗ ꯃꯈꯨꯠ ꯑꯅꯤꯅ ꯍꯥꯏꯐꯦꯠ ꯀꯣꯟꯗꯨꯅ ꯃꯀꯣꯛ ꯑꯗꯨꯅ ꯍꯥꯏꯐꯦꯠ ꯉꯥꯊ ꯃꯍꯥꯛ ꯏꯈꯧ ꯂꯥꯡꯅ ꯂꯩꯔꯤ꯫ ꯋꯥꯈꯜꯗꯅ ꯍꯥꯏꯔꯤ, "ꯀꯦꯒꯦ ꯀꯩꯊꯦꯜ ꯀꯥꯗꯨꯅ ꯇꯔꯥ ꯆꯤꯡꯊꯅꯕ ꯀꯔꯤꯕꯨ ꯂꯩꯔꯤꯕ꯭ꯔꯥ? ꯑꯗꯨ ꯅꯠꯇ꯭ꯔꯦ ꯍꯥꯏꯔꯒ ꯍꯥꯎꯃꯨꯂꯣꯛ ꯆꯤꯡꯁꯥꯡ ꯀꯥꯗꯨꯅ ꯂꯣꯛꯂꯩ ꯄꯨꯜꯂꯩ ꯌꯥꯜꯂꯤꯕ꯭ꯔꯥ? ꯏꯁꯥꯕꯤ ꯅꯪꯕꯨ ꯅꯨꯡꯁꯤꯕ, ꯏꯁꯥꯏ ꯂꯣꯛꯇꯥꯛ ꯄꯥꯠꯇ ꯀꯨꯝꯗꯨꯅ ꯂꯦꯝꯂꯩ ꯉꯥꯕꯨ ꯉꯥꯇꯥꯏꯅꯔꯤꯕ꯭ꯔꯥꯅꯦ?" ꯍꯜꯂꯛꯀꯗꯔ ꯅꯤꯡ ꯃꯥꯕꯨ ꯉꯥꯏ, ꯑꯗꯨꯕꯨ ꯍꯜꯂꯛꯄ ꯀꯧꯕ ꯂꯩꯇꯦ꯫ ꯅꯤꯉꯣꯜ ꯊꯃꯣꯏꯗꯤ ꯍꯦꯟꯅ ꯍꯦꯟꯅ ꯋꯥꯖꯔꯦ꯫ ꯀꯣꯔꯧꯁꯨ ꯅꯔꯥꯜ ꯆꯟꯈꯤꯗꯧꯔꯦ꯫ ꯃꯥꯂꯦꯝ ꯏꯃꯥ ꯃꯥꯁꯨ ꯃꯝꯈꯤꯗꯧꯔꯦ꯫ ꯑꯁꯨꯝꯅ ꯀꯣꯔꯧ ꯃꯥꯒ ꯃꯥꯂꯦꯝꯒ ꯍꯛꯇꯥꯏꯅꯈ꯭ꯔꯦ꯫ ꯃꯤꯀꯨꯞ ꯄꯨꯡꯖꯥ ꯑꯁꯤ ꯐꯥꯎꯕ ꯄꯨꯡꯁꯣꯟꯕꯗꯤ ꯃꯗꯨ ꯊꯧꯗꯨ ꯌꯨꯝꯗ ꯀꯨꯝꯂꯛꯇꯦ꯫ ꯂꯥꯏꯔꯧ ꯂꯦꯟꯕꯤꯅ ꯌꯥꯇꯣꯟꯗ ꯀꯔꯤꯁꯨ ꯇꯥꯗ ꯋꯥꯅ ꯉꯥꯏꯔꯤ꯫ ꯃꯊꯪꯒꯤ ꯅꯨꯃꯤꯠꯅꯤ ꯂꯥꯏꯔꯣꯡꯂꯦꯝꯕꯤꯒꯤ ꯑꯄꯣꯛꯄꯤ ꯏꯃꯥ ꯉꯥꯡꯈꯥꯕꯤꯗꯨ ꯃꯃꯥꯛ ꯃꯌꯨꯝꯗ ꯍꯟꯖꯤꯜꯂꯛꯇ꯭ꯔꯦ ꯍꯥꯏꯕ ꯄꯥꯎ ꯇꯥꯕꯗꯒꯤ ꯄꯥꯈꯠꯄꯣꯏ ꯀꯩꯑꯣꯏ ꯃꯆꯥꯒꯤ ꯅꯥꯛꯇ ꯈꯣꯡꯂꯩ ꯊꯨꯅ ꯂꯥꯛꯂꯝꯃꯤ꯫ ꯃꯆꯥꯅꯨꯄꯤꯅ ꯑꯣꯏꯔꯝꯂꯤꯕ ꯃꯇꯧ ꯑꯗꯨ ꯃꯍꯥꯛ ꯎꯔꯦ, ꯃꯆꯥꯒꯤ ꯅꯥꯛꯇ ꯆꯪꯁꯤꯟꯗꯨꯅ꯫ "ꯏꯃꯥꯒꯤ ꯂꯥꯏꯔꯧ, ꯀꯔꯤꯅꯣ ꯏꯆꯥꯒꯤ ꯃꯇꯧꯁꯤꯕꯣ? ꯅꯪꯕꯨ ꯀꯔꯤꯁꯨ ꯆꯥ ꯊꯛꯇ꯭ꯔꯕ꯭ꯔꯥ? ꯏꯃꯥ ꯂꯥꯛꯏꯌꯦ, ꯁꯦ, ꯏꯃꯥꯗ ꯌꯦꯡꯉꯨ꯫" ꯐꯝꯗꯨꯅ ꯂꯩꯔꯝꯕ ꯂꯥꯏꯔꯧꯂꯦꯝꯕꯤ ꯃꯃꯥꯕꯨ ꯌꯦꯡꯅ ꯃꯈꯨꯠ ꯑꯅꯤꯅ ꯆꯦꯖꯦꯠ ꯃꯃꯥꯗ ꯀꯣꯟꯁꯤꯜꯂꯤ꯫ ꯑꯗꯨꯒ ꯃꯍꯥꯛ ꯍꯤꯛ ꯍꯤꯛ ꯀꯞꯊꯣꯛꯏ꯫ ꯂꯥꯏꯔꯧꯂꯦꯝꯕꯤꯒꯤ ꯃꯤꯠꯁꯅꯥ ꯑꯅꯤꯗꯒꯤ ꯁꯤꯟꯊꯔꯛꯄ ꯄꯤꯔꯥꯡꯗꯤ ꯏꯉꯥ ꯊꯥꯒꯤ ꯅꯣꯡꯖꯨꯗ ꯊꯥꯡꯖꯤꯡ ꯆꯤꯡꯖꯥꯎꯗꯒꯤ ꯆꯦꯟꯊꯔꯛꯄ ꯆꯤꯡꯖꯨꯝ ꯂꯥꯏꯖꯒꯨꯝ ꯃꯥꯜꯂꯤ꯫ ꯑꯔꯦꯞ ꯑꯈꯝꯁꯨ ꯂꯩꯇ꯭ꯔꯦ꯫ ꯄꯂꯦꯝ ꯏꯃꯥ ꯑꯄꯣꯛꯄꯤ, ꯅꯆꯥꯒꯤ ꯅꯣꯡꯗꯝ ꯑꯁꯤꯕꯨ ꯀꯔꯤꯅꯣ? ꯊꯋꯥꯏ ꯃꯉꯥꯃꯛꯅꯤ ꯈꯟꯖꯔꯤꯕ ꯏꯁꯥꯕꯤ ꯑꯣꯏꯕ ꯃꯍꯥꯛꯇꯣ ꯉꯔꯥꯡ ꯀꯣꯔꯧ ꯅꯣꯡꯗꯒꯤ ꯃꯣꯡꯕ ꯌꯨꯝꯗ ꯍꯟꯖꯤꯜꯂꯛꯇ꯭ꯔꯦ꯫ ꯂꯝꯂꯦꯟ ꯀꯩꯗ ꯃꯍꯥꯛꯄꯨ ꯂꯩꯔꯝꯒꯅꯤ? ꯄꯂꯦꯝ, ꯅꯃꯥꯛ ꯅꯨꯄꯥꯕꯨ ꯎꯔꯛꯄ꯭ꯔꯥ? ꯀꯦꯒꯦ ꯀꯔꯤ ꯂꯩꯀꯥꯏꯗ ꯀꯔꯤ ꯁꯤꯟꯊꯥ ꯄꯥꯡꯗꯨꯅ ꯏꯁꯥꯕꯤ ꯃꯥꯕꯨ ꯂꯩꯍꯧꯕꯒꯦ? ꯏꯃꯥꯒꯤ ꯂꯩꯔꯧ, ꯏꯃꯥꯕꯨ ꯀꯔꯤ ꯍꯥꯏꯅ ꯈꯨꯝꯂꯁꯤꯒꯦ? ꯃꯍꯥꯛ ꯁꯣꯏꯗꯅ ꯍꯜꯂꯛꯀꯅꯤ꯫ ꯃꯍꯥꯛ ꯁꯣꯏꯗꯅ ꯃꯣꯡꯕ ꯌꯨꯝꯗ ꯍꯜꯋꯥꯏꯔꯛꯀꯅꯤꯅꯦ ꯅꯪꯕꯨ꯫ ꯉꯔꯥꯡ ꯑꯍꯤꯡ ꯅꯣꯡꯂꯦꯟ ꯆꯨꯞꯄ ꯑꯃ ꯃꯥꯕꯨ ꯉꯥꯏꯖꯩ꯫ ꯑꯗꯨꯕꯨ ꯃꯥꯗꯤ ꯂꯥꯛꯈꯤꯗꯦ꯫ ꯃꯁꯥꯅꯧ ꯑꯩꯕꯨ ꯄꯥꯏ ꯃꯅꯨꯡꯗ ꯋꯥꯔꯧꯅ ꯄꯥꯏ ꯃꯀꯤꯁꯤ ꯊꯥꯡꯗꯨꯅ ꯆꯠꯂꯤꯗꯔꯅꯦ ꯃꯍꯥꯛꯄꯨ? ꯀꯔꯤꯒꯤꯗꯤ ꯃꯍꯥꯛꯅ ꯏꯆꯥꯒꯤ ꯃꯐꯝꯗ ꯅꯥꯏꯅꯨ ꯀꯤꯁꯤ ꯊꯥꯡꯗꯨꯅ ꯃꯣꯡꯕ ꯌꯨꯝꯗ ꯍꯟꯖꯤꯜꯂꯛꯂꯣꯏ? ꯃꯍꯥꯛ ꯃꯐꯝ ꯑꯃꯗ ꯁꯣꯏꯗꯅ ꯂꯩꯔꯝꯒꯅꯤ꯫ ꯉꯥꯏꯁꯤ, ꯁꯣꯏꯗꯅ ꯍꯜꯂꯛꯀꯅꯤ꯫ ꯏꯃꯥꯁꯨꯅꯦ, ꯃꯥꯒꯤ ꯂꯪꯂꯥ ꯂꯪꯖꯤꯜ ꯑꯃ ꯈꯪꯗ꯭ꯔꯤ ꯐꯥꯎꯕ ꯏꯆꯥꯒꯤ ꯅꯥꯛꯇ ꯂꯩꯔꯗꯧꯅꯤ꯫ ꯁꯦ, ꯅꯁꯥꯗꯨ ꯌꯥꯝꯅ ꯁꯣꯛꯆꯤꯟꯅꯁꯨ ꯎꯔꯦ꯫ ꯏꯃꯥꯒꯤ ꯂꯥꯏꯔꯧ, ꯅꯪ ꯍꯧꯖꯤꯛ ꯑꯁꯨꯝꯅ ꯂꯩꯕ ꯌꯥꯕ ꯃꯇꯝ ꯅꯠꯇꯦ꯫ ꯅꯪꯒꯤ ꯁꯅꯥ ꯂꯣꯛꯅꯨꯡꯗ ꯊꯋꯥꯏ ꯃꯤꯔꯦꯜ ꯑꯃ ꯁꯥꯐꯣꯡꯂꯤꯕꯅꯤ, ꯀꯥꯎꯅꯨꯀꯣ꯫ ꯄꯂꯦꯝꯅ ꯇꯔꯥ ꯆꯤꯟꯊꯝꯅꯕ ꯇꯔꯥ ꯆꯥꯛ ꯊꯣꯡꯒꯦ꯫ ꯅꯪꯅꯦ, ꯋꯥꯏꯔꯥ ꯃꯤꯀꯨꯞ ꯑꯃꯇꯪ ꯐꯝꯖꯥꯎ ꯊꯛꯇ ꯄꯣꯊꯥꯖꯧꯅꯦ꯫ ꯂꯥꯛꯑꯣ, ꯂꯥꯛꯑꯣ, ꯏꯃꯥ ꯁꯝꯒꯦ, ꯏꯃꯨꯡꯗ ꯆꯪꯁꯤ꯫ ꯑꯁꯨꯝꯅ ꯉꯥꯡꯈꯕꯤꯅ ꯃꯆꯥꯅꯨꯄꯤꯕꯨ ꯊꯦꯝꯅꯧꯗꯨꯅ ꯏꯃꯨꯡꯗ ꯄꯨꯁꯤꯟꯕꯤꯔꯦ꯫ ꯃꯆꯥꯅꯨꯄꯤꯒꯤ ꯃꯇꯧ ꯑꯗꯨ ꯎꯕꯗ ꯄꯂꯦꯝ ꯃꯃꯥ ꯑꯣꯏꯕꯤ ꯃꯥꯒꯤ ꯊꯃꯣꯏ ꯑꯗꯨꯁꯨ ꯑꯗꯨꯛꯀꯤ ꯃꯇꯤꯛ ꯋꯥꯖꯩ꯫ ꯆꯥꯛꯈꯨꯝꯗ ꯆꯪꯗꯨꯅ ꯆꯥꯅꯕ ꯆꯥꯕ ꯌꯥꯕ ꯀꯔꯤꯅꯣ ꯍꯦꯛꯇ ꯊꯣꯡꯖꯤꯜꯂꯤ꯫ ꯁꯣꯝꯗꯅ ꯄꯨꯡꯁꯣꯟꯕ ꯃꯍꯥꯛꯇꯤ ꯃꯥꯒꯤ ꯁꯅꯥ ꯍꯛꯆꯥꯡ ꯄꯨꯝꯕ ꯂꯥꯏꯋꯥꯅ ꯄꯥꯟꯈ꯭ꯔꯦ꯫ ꯂꯥꯏꯋꯥ ꯑꯗꯨꯒꯤ ꯃꯌꯥꯏꯅ ꯀꯟꯃꯟꯈꯤꯕꯅ ꯁꯦꯔꯥꯟꯅꯕ ꯂꯝꯕꯤ ꯑꯃꯗ ꯃꯥꯕꯨ ꯆꯤꯡꯗꯨꯅ ꯄꯨꯔꯤ꯫ ꯄꯨꯡꯁꯣꯟꯕ ꯆꯠꯂꯤ ꯆꯤꯡꯅꯨꯡ ꯑꯗꯨꯗ ꯑꯉꯥꯎꯕ ꯋꯥꯈꯜꯅꯤ ꯃꯍꯥꯛ꯫ ꯃꯍꯥꯛꯅ ꯆꯠꯂꯤꯕꯗꯨ ꯋꯥꯈꯜ ꯀꯔꯤꯁꯨ ꯇꯥꯖꯕ ꯅꯠꯇꯦ꯫ ꯂꯥꯏꯅ ꯄꯨꯕ ꯂꯝꯕꯤ ꯑꯃꯗ ꯑꯄꯨꯅꯕꯅ ꯆꯨꯝꯗ꯭ꯔꯤꯡ ꯑꯗꯨꯃꯛ ꯃꯍꯥꯛ ꯆꯠꯂꯤ꯫ ꯃꯌꯨꯝ ꯀꯦꯒꯦ ꯃꯣꯏꯔꯥꯡꯗꯒꯤ ꯑꯋꯥꯡ ꯂꯥꯏꯖꯤ ꯄꯥꯡꯅ ꯍꯥꯏꯒꯠꯂꯤ꯫ ꯆꯠꯂꯤꯕ ꯃꯐꯝꯗꯨ ꯎꯃꯪꯅꯤ꯫ ꯂꯝꯕꯤ ꯂꯝꯈꯥꯡꯗ ꯇꯥꯏꯕꯪ ꯅꯥꯃꯨ ꯑꯃꯠꯇꯁꯨ ꯊꯦꯡꯅꯕ ꯅꯠꯇꯦ꯫ ꯑꯍꯜ ꯂꯃꯟꯁꯤꯡꯅ ꯍꯥꯏꯅꯕ ꯂꯥꯏꯅ ꯆꯦꯟꯕ, ꯍꯦꯂꯣꯏꯅ ꯆꯦꯟꯕ, ꯂꯝꯂꯩꯃꯅ ꯆꯦꯟꯕ ꯍꯥꯏꯕꯗꯨ ꯑꯗꯨꯒꯨꯝꯕꯅꯤ꯫ ꯀꯣꯔꯧꯅ ꯂꯨꯇꯣꯟꯗ ꯆꯞ ꯌꯨꯡꯅ ꯂꯩꯕ ꯃꯇꯝ ꯑꯗꯨꯗꯅꯤ ꯆꯤꯡꯖꯥꯎ ꯑꯗꯨꯒꯤ ꯃꯐꯝ ꯑꯃꯈꯛꯇ ꯂꯥꯏꯖ ꯏꯀꯣꯟ ꯄꯨꯈ꯭ꯔꯤ ꯑꯃꯈꯛ ꯂꯩꯔꯝꯃꯤ꯫ ꯅꯨꯖꯥ ꯑꯣꯏꯕꯤ ꯑꯃꯈꯛꯅ ꯂꯥꯏꯖ ꯏꯀꯣꯟ ꯄꯨꯈ꯭ꯔꯤꯗꯨꯗ ꯍꯪꯒꯦꯟ ꯄꯥꯎꯔꯥ ꯊꯥꯗꯨꯅ ꯏꯟꯕꯨ ꯁꯣꯜꯂꯝꯃꯤ꯫ ꯑꯃꯨꯛ ꯑꯃꯨꯛ ꯆꯤꯡꯈꯠꯂꯤ, ꯂꯦꯝꯂꯩ ꯉꯥ ꯀꯧꯕꯗꯤ ꯑꯃꯠꯇ ꯍꯦꯛ ꯂꯛꯂꯝꯗꯦ꯫ ꯑꯁꯨꯛ ꯁꯨꯛꯂꯕ ꯆꯤꯡꯅꯨꯡ ꯑꯁꯤꯗ ꯃꯗꯣꯝ ꯃꯊꯟꯇ ꯂꯩꯕ ꯎꯏ, ꯀꯅꯥꯃꯠꯇ ꯂꯩꯕ ꯃꯎꯗꯦ꯫ ꯆꯤꯡꯂꯧꯁꯛꯁꯨ ꯍꯦꯟꯅ ꯅꯤꯡꯊꯤꯖꯩ꯫ ꯂꯩꯔꯤꯕ ꯐꯤꯕꯝ ꯑꯗꯨꯅ ꯑꯃꯨꯕ ꯆꯥꯔꯩ ꯐꯅꯦꯛ ꯑꯃ ꯐꯤꯗꯣꯟ ꯆꯤꯡꯈꯠꯇꯨꯅ ꯁꯦꯠꯂꯤ, ꯑꯗꯨꯒ ꯃꯈ꯭ꯋꯥꯡꯗꯅ ꯑꯉꯧꯕ ꯐꯤ ꯑꯃꯅ ꯈ꯭ꯋꯥꯡꯆꯦꯠ ꯃꯆꯤ ꯂꯥꯡꯏ꯫ ꯐꯖꯩ, ꯏꯪꯅ ꯂꯦꯝꯅ ꯑꯣꯟꯊꯣꯛꯅ ꯐꯖꯩ꯫ ꯂꯥꯏꯒꯤ ꯅꯣꯡꯗꯝꯅꯤ ꯍꯥꯏꯒꯗ꯭ꯔꯥ? ꯅꯨꯖꯥ ꯑꯣꯏꯕꯤ ꯃꯍꯥꯛꯅ, ꯃꯍꯥꯛꯅ ꯂꯩꯔꯤꯕ ꯃꯐꯝ ꯑꯗꯣꯝꯗ ꯂꯥꯛꯂꯤꯕ ꯅꯥꯃꯨ ꯇꯥꯏꯕꯪ ꯃꯤ ꯇꯝꯕ ꯑꯣꯏꯕ ꯃꯍꯥꯛꯇꯨꯕꯨ ꯍꯦꯛ ꯎꯔꯨꯔꯦ꯫ ꯃꯥꯒꯤ ꯁꯛꯇꯝ ꯎꯔꯨꯕꯗ ꯃꯥꯒꯤ ꯊꯃꯣꯏ ꯁ꯭ꯋꯥꯏ ꯂꯥꯎꯏ, ꯃꯆꯤꯟꯗ ꯈꯪꯍꯧꯗꯅ ꯍꯥꯏꯖꯩ, "ꯅꯥꯃꯨ ꯄꯣꯝ ꯀꯅꯥꯅꯣꯅꯦ? ꯑꯁꯨꯛ ꯆꯦꯡꯂꯧꯁꯛ ꯃꯥꯟꯅꯕ, ꯏꯁꯥꯕꯤ ꯂꯣꯌꯨꯝꯕ ꯃꯍꯥꯛꯀ ꯑꯁꯨꯛ ꯃꯥꯟꯅꯖꯕ ꯆꯨꯝꯕꯤꯔꯥ? ꯑꯁꯨꯛ ꯁꯨꯛꯂꯕ ꯃꯐꯝꯁꯤꯗ ꯃꯥꯅ ꯃꯗꯣꯝ ꯃꯊꯟꯇ ꯂꯥꯛꯂꯤꯕꯁꯤꯅ ꯀꯔꯤꯒꯤ? ꯃꯥꯒꯤ ꯑꯁꯤꯕꯨ ꯂꯝꯒꯤ ꯂꯥꯏꯅ ꯆꯦꯟꯕ ꯑꯣꯏꯔꯤꯗ꯭ꯔꯥ?" ꯃꯃꯤꯠ ꯑꯅꯤꯗꯨ ꯍꯥꯏꯐꯦꯠ ꯎꯏꯁꯤꯜꯂꯤ, ꯑꯗꯨꯒ ꯑꯃꯨꯛ ꯄꯥꯡꯊꯣꯔꯛꯏ꯫ ꯇꯝꯕ ꯅꯨꯄꯥ ꯑꯗꯨꯕꯨ ꯌꯦꯡꯗꯨꯅ ꯆꯤꯟꯕꯥꯜꯗ ꯍꯥꯏꯖꯩ, "ꯑꯩꯒꯤ ꯏꯀꯥ ꯐꯥꯎꯗꯨꯅ ꯂꯥꯛꯂꯕꯅꯤꯅ ꯇꯝꯕ ꯑꯣꯏꯕ ꯃꯍꯥꯛꯀꯤ ꯌꯥꯏꯕꯤꯔꯦꯜ ꯄꯨꯟꯁꯤ ꯑꯁꯤꯃꯗꯤ ꯑꯩꯅ ꯀꯟꯕꯤꯔꯒꯦ, ꯃꯥꯕꯨ ꯈꯥꯝꯂꯒꯦ꯫ ꯃꯐꯝ ꯑꯁꯤꯗ ꯀꯣꯔꯧ ꯅꯨꯃꯤꯠ ꯈꯔꯗꯤ ꯐꯥꯏꯍꯜꯂꯒꯦ꯫" ꯋꯥꯈꯜꯗ ꯑꯁꯨꯝꯅ ꯈꯜꯂꯤ, ꯂꯩꯔꯤꯕ ꯅꯨꯖꯥ ꯑꯁꯤ ꯑꯆꯝꯕ ꯅꯨꯖꯥ ꯑꯃ ꯅꯠꯇꯦ꯫ ꯂꯝꯂꯦꯟ ꯂꯝꯗꯝ ꯑꯁꯤꯕꯨ ꯀꯣꯜꯂꯤꯕ ꯂꯥꯏꯔꯦꯝꯕꯤꯅꯤ꯫ ꯃꯥꯒꯤꯁꯨ ꯀꯣꯂꯣꯏ ꯃꯤꯡꯈꯩ ꯂꯩꯖꯩ, ꯅꯣꯡꯃ ꯁꯣꯏꯗꯅ ꯇꯥꯛꯂꯛꯈꯤꯒꯅꯤ꯫ ꯍꯤ ꯌꯥꯏ ꯆꯦꯟꯕꯤ, ꯃꯇꯤꯛ ꯃꯒꯨꯜ ꯇꯅ ꯍꯦꯟꯕꯤ ꯂꯥꯏꯔꯦꯝꯕꯤꯅꯤ꯫ ꯈꯨꯗꯛ ꯑꯗꯨꯗ ꯆꯤꯡꯃꯤ ꯂꯩꯁꯥ ꯑꯃꯒꯤ ꯁꯛꯇꯝꯗ ꯑꯣꯟꯊꯣꯛꯏ꯫ ꯃꯐꯝꯗꯨꯗ ꯃꯍꯥꯛ ꯄꯥꯃꯦꯜ ꯁꯤꯡꯖꯥ ꯂꯥꯡꯕ ꯁꯥꯅ ꯂꯩꯖꯩꯗꯣ꯫ ꯇꯝꯕ ꯅꯨꯄꯥꯗꯨꯕꯨ ꯌꯦꯡꯗꯨꯅ ꯃꯍꯥꯛꯅ ꯂꯥꯎꯏ, "ꯑꯣꯏ ꯏꯕꯨꯡ, ꯅꯪꯕꯨ ꯀꯅꯥ ꯑꯣꯏꯕ꯭ꯔꯣ? ꯏꯁ, ꯁꯥꯃꯨ ꯍꯛꯆꯥꯡꯗꯣ ꯋꯥꯅ ꯎꯔꯦꯀꯣ꯫ ꯉꯥꯏꯈꯣ, ꯉꯥꯏꯕꯤꯈꯨꯋꯣ!" ꯑꯁꯤ ꯍꯥꯏꯗꯨꯅ ꯅꯨꯄꯥꯗꯨꯒꯤ ꯃꯅꯥꯛꯇ ꯆꯪꯁꯤꯜꯂꯤ꯫ ꯇꯝꯕ ꯅꯨꯄꯥꯗꯨꯒꯤ ꯁꯛꯇꯝꯗꯨ ꯃꯨꯟꯅ ꯌꯦꯡꯉꯤ꯫ ꯃꯁꯥꯕꯤ ꯑꯣꯏꯕ ꯃꯍꯥꯛꯀꯤ ꯁꯛꯇꯝꯒ ꯊꯣꯏꯅ ꯍꯦꯟꯅ ꯃꯥꯟꯅꯖꯩ꯫ ꯁꯤꯃ ꯃꯥꯟꯅꯗꯦ ꯍꯥꯏꯅ ꯈꯦꯠꯇꯣꯛꯐꯝ ꯂꯩꯇꯦ꯫ ꯃꯐꯝꯗ ꯑꯉꯛꯄ ꯑꯃꯁꯨ ꯃꯁꯤꯅ ꯐꯥꯎꯍꯜꯂꯤ꯫ ꯃꯥꯅ ꯍꯥꯏ, "ꯏꯕꯨꯡ, ꯅꯪꯕꯨ ꯀꯅꯥ ꯑꯣꯏꯕ꯭ꯔꯣ? ꯅꯁꯥꯗꯨꯁꯨ ꯌꯥꯝ ꯋꯥꯅ ꯎꯈ꯭ꯔꯦ꯫ ꯉꯥꯏꯍꯥꯛ ꯄꯣꯊꯥꯎꯑꯣ꯫" ꯄꯨꯡꯁꯣꯟꯕ ꯃꯥꯒꯤ ꯂꯝꯕꯤꯗ ꯊꯜꯂꯛꯂꯤꯕꯤ ꯅꯨꯖꯥꯗꯨꯅ ꯍꯥꯏꯔꯤꯕ ꯋꯥꯗꯨ ꯃꯍꯥꯛ ꯇꯥꯏ꯫ ꯃꯥꯒꯤ ꯋꯥꯈꯜꯗꯤ ꯇꯔꯪ ꯑꯃꯗ ꯂꯩꯔꯤꯕꯅꯤ꯫ ꯈꯨꯝꯃꯤ, "ꯑꯩ ꯄꯣꯊꯥꯕ ꯌꯥꯗꯦ꯫ ꯑꯩꯒꯤ ꯄꯟꯊꯨꯡꯐꯝ ꯋꯥꯠꯂꯤ꯫ ꯑꯩ ꯆꯠꯈ꯭ꯔꯒꯦ꯫" ꯑꯁꯤ ꯍꯥꯏꯗꯨꯅ ꯃꯈꯣꯡ ꯊꯥꯡꯒꯦ ꯇꯧꯏ꯫ ꯅꯨꯄꯤꯗꯨꯅ, "ꯉꯥꯏꯕꯤꯈꯣꯅꯦ ꯏꯕꯨꯡ, ꯅꯪꯒꯤ ꯄꯟꯊꯨꯡꯐꯝ ꯍꯥꯏꯕꯗꯨ ꯀꯗꯥꯏꯗ ꯑꯣꯏꯕꯤꯕ꯭ꯔꯥ?" "ꯌꯥꯝꯅ ꯂꯥꯞꯄꯤ, ꯅꯪꯅ ꯈꯪꯂꯣꯏ꯫ ꯑꯩ ꯆꯠꯂꯒꯦ꯫" "ꯉꯥꯏꯕꯤꯈꯣ ꯍꯥꯏꯕꯅꯤꯅꯦ꯫ ꯂꯩꯁꯥ ꯑꯩꯅ ꯍꯥꯏꯕ ꯋꯥꯁꯨ ꯇꯥꯅꯤꯡꯗꯕ ꯑꯣꯏꯕ꯭ꯔꯥ? ꯏꯕꯨꯡ, ꯅꯪꯒꯤ ꯍꯛꯆꯥꯡꯗꯣ ꯌꯥꯝꯅ ꯁꯣꯛꯅ ꯎꯔꯦ꯫ ꯑꯩꯅ ꯆꯤꯟꯗꯝꯒꯦ ꯍꯥꯏꯅ ꯄꯨꯔꯛꯄꯀꯣ, ꯆꯥꯛꯌꯣꯝ ꯌꯨꯌꯣꯝ ꯌꯥꯎꯔꯦ, ꯆꯥꯕꯤꯈꯣ꯫ ꯑꯗꯨ ꯑꯣꯏꯔꯕꯗꯤ ꯏꯕꯨꯡꯅ ꯆꯠꯀꯗꯕ ꯂꯝꯕꯤꯗꯁꯨ ꯊꯧꯅꯥ ꯑꯣꯏꯒꯅꯤ꯫" "ꯐꯔꯦ, ꯅꯪꯅ ꯑꯁꯨꯛ ꯀꯟꯅ ꯍꯥꯏꯔꯕꯅꯤꯅ ꯑꯩ ꯆꯥꯈ꯭ꯔꯒꯦ꯫ ꯀꯗꯥꯏ? ꯆꯥꯛꯌꯣꯝ ꯄꯤꯔꯣ, ꯑꯩ ꯆꯥꯈ꯭ꯔꯒꯦ꯫" "ꯂꯥꯛꯄꯤꯌꯨꯀꯣ ꯏꯕꯨꯡ, ꯑꯩ ꯄꯤꯕꯤꯒꯦꯀꯣ꯫" ꯃꯥꯅ ꯃꯥꯡ ꯊꯥꯗꯨꯅ ꯆꯠꯂꯤ꯫ ꯎꯈꯥ ꯑꯃꯗ ꯂꯦꯞꯄꯤ꯫ ꯃꯈꯨꯠꯇꯨꯅ ꯃꯃꯥꯡꯗ ꯂꯩꯔꯤꯕ ꯏꯀꯣꯟ ꯄꯨꯈ꯭ꯔꯤꯗꯨꯗ ꯊꯤꯟꯗꯨꯅ ꯍꯥꯏ, "ꯏꯕꯨꯡ, ꯃꯥꯡꯗ ꯂꯩꯔꯤꯕ ꯂꯥꯏꯖ ꯄꯨꯈ꯭ꯔꯤ ꯑꯗꯨꯗꯅꯦ ꯃꯥꯏ ꯃꯤꯠ ꯇꯥꯊꯣꯛꯄꯤꯈ꯭ꯔꯣ꯫ ꯅꯖꯜ ꯆꯥꯛꯌꯣꯝ ꯂꯥꯡꯖꯔꯒꯦ꯫" ꯄꯨꯡꯁꯣꯟꯕꯅ ꯄꯨꯈ꯭ꯔꯤ ꯃꯄꯥꯜ ꯑꯗꯨꯗ ꯀꯨꯝꯗꯨꯅ ꯃꯈꯨꯠ ꯃꯁꯥ ꯍꯥꯝꯗꯣꯛꯏ, ꯃꯃꯥꯏ ꯃꯃꯤꯠ ꯇꯥꯊꯣꯛꯏ꯫ ꯂꯥꯏꯔꯦꯝꯕꯤꯗꯨꯅ ꯄꯥꯏ ꯃꯅꯨꯡꯗ ꯈꯜꯂꯤ, ꯑꯁꯨꯛ ꯃꯥꯟꯅꯖꯕ꯫ ꯃꯈꯥ ꯇꯥꯅ ꯃꯍꯥꯛꯄꯨ ꯃꯐꯝ ꯑꯁꯤꯗꯒꯤ ꯃꯈꯣꯡ ꯊꯥꯡꯗꯨꯅ ꯆꯠꯍꯟꯈꯤꯕ ꯌꯥꯗ꯭ꯔꯦ꯫ ꯃꯥꯒꯤ ꯋꯥꯈꯜꯕꯨ ꯑꯩꯅ ꯐꯥꯖꯤꯟꯒꯅꯤ, ꯑꯗꯨꯒ ꯃꯥꯕꯨ ꯑꯃꯨꯛ ꯃꯌꯨꯝ ꯂꯝꯗꯝꯗ ꯑꯩꯅ ꯍꯜꯍꯟꯒꯅꯤ꯫ ꯂꯥꯏꯔꯦꯝꯕꯤ ꯑꯁꯤꯅ ꯇꯥꯏꯕꯪ ꯅꯥꯃꯨ ꯃꯍꯥꯛꯀꯤ ꯁꯥꯃ ꯃꯇꯦꯡ ꯑꯁꯨꯛ ꯌꯥꯝꯅ ꯄꯥꯡꯅꯤꯡꯂꯤꯕꯁꯤꯒꯤ ꯃꯔꯝꯗꯤ ꯃꯍꯥꯛꯀꯤ ꯃꯁꯥꯕꯤ ꯅꯤꯡꯊꯧꯒꯤ ꯆꯦꯡꯂꯧ ꯁꯛꯀ ꯅꯥꯃꯨ ꯇꯥꯏꯕꯪ ꯃꯤ ꯃꯍꯥꯛꯀꯤ ꯆꯦꯡꯂꯧ ꯁꯛꯀ ꯌꯥꯝꯅ ꯃꯥꯟꯅꯕꯒꯤꯅꯤ꯫ ꯄꯨꯡꯁꯣꯟꯕꯅ ꯎꯈꯥ ꯑꯗꯨꯗ ꯐꯝꯗꯨꯅ ꯆꯥꯛꯌꯣꯝ ꯑꯗꯨꯅ ꯃꯥꯡꯗ ꯊꯝ ꯍꯥꯎꯅ ꯆꯥꯖꯩ꯫ ꯂꯥꯏꯔꯦꯝꯕꯤ ꯃꯍꯥꯛꯅ ꯍꯪꯉꯤ, "ꯏꯕꯨꯡ, ꯍꯥꯎꯕꯤꯕ꯭ꯔꯥ?" "ꯌꯥꯝꯅ ꯍꯥꯎꯏ ꯏꯆꯥ꯫" ꯄꯨꯡꯁꯣꯟꯕ ꯆꯤꯡꯃꯤ ꯅꯨꯄꯤ ꯑꯗꯨꯅ ꯃꯉꯣꯟꯗ ꯆꯥꯎ ꯍꯥꯏꯅ ꯄꯤꯖꯔꯤꯕ ꯆꯥꯛꯌꯣꯝ ꯑꯗꯨ ꯍꯦꯛ ꯆꯥꯔꯨꯕꯗꯒꯤ ꯃꯥꯒꯤ ꯃꯁꯥꯗꯨ ꯀꯔꯤꯅꯣꯃ ꯇꯧꯏ꯫ ꯂꯥꯏꯔꯦꯝꯕꯤꯗꯨꯅ, "ꯁꯤ, ꯁꯤꯅ ꯋꯥꯡꯂꯩꯅꯤ, ꯊꯛꯆꯤꯟꯕꯤꯌꯨ꯫ ꯃꯍꯥꯎ ꯌꯥꯝ ꯂꯩꯕꯅꯤ꯫" ꯇꯨꯝꯕꯥꯗꯨ ꯂꯧꯗꯨꯅ ꯀꯨꯠ ꯀꯨꯠ ꯍꯦꯛꯇ ꯊꯛꯆꯤꯜꯂꯤ꯫ ꯊꯛꯂꯤꯕ ꯆꯥꯔꯤꯕꯁꯤꯡ ꯑꯁꯤꯅ ꯃꯥꯕꯨ ꯃꯐꯝ ꯑꯁꯤꯗ ꯐꯥꯖꯤꯟꯗꯨꯅ ꯊꯝꯕꯒꯨꯝ ꯊꯣꯛꯂꯔꯦ꯫ ꯑꯁꯨꯝꯅ ꯆꯥꯛ ꯆꯥꯕ ꯂꯣꯏꯔꯦ, ꯃꯥꯅ ꯍꯥꯏ, "ꯏꯆꯜꯒꯤ ꯆꯥꯛ ꯌꯨꯝ ꯌꯨꯝꯁꯦ ꯌꯥꯝꯅ ꯍꯥꯎꯈ꯭ꯔꯦ꯫ ꯅꯕꯨꯡ ꯑꯩꯒꯤ ꯄꯨꯛꯁꯦ ꯄꯣꯛꯈꯥꯏꯈ꯭ꯔꯦ꯫" "ꯏꯄꯨꯡ, ꯆꯥꯛ ꯆꯥꯕꯒꯤ ꯋꯥꯔꯤꯒꯅꯤ, ꯎꯈꯥꯁꯤꯗ ꯉꯥꯏꯍꯥꯛꯇꯪ ꯄꯣꯊꯥꯕꯤꯌꯨ꯫" "ꯄꯣꯊꯥꯒꯦ꯫ ꯑꯗꯣ ꯅꯪꯒꯤꯕꯨ ꯀꯔꯤ ꯃꯤꯡ ꯀꯧꯒꯦ?" "ꯑꯩꯒꯤ ꯃꯤꯡ ꯄꯨꯔꯩꯄꯣꯝ꯫" "ꯍꯣꯏ꯫" "ꯑꯁ, ꯍꯥꯏꯕ ꯏꯀꯥꯏꯖꯩꯀꯣ, ꯀꯣꯟꯅ ꯍꯥꯏꯒꯦ ꯃꯇꯥꯡ ꯆꯥꯕꯗ꯫ ꯏꯕꯨꯡꯒꯤ ꯃꯤꯡꯗꯤ ꯀ꯭ꯔꯤ ꯀꯧꯕ꯭ꯔꯥ? ꯀꯔꯤ ꯂꯝꯗꯒꯤ ꯑꯣꯏꯕ꯭ꯔꯣ?" "ꯑꯩꯒꯤ ꯃꯤꯡꯗꯤ ꯄꯨꯡꯁꯣꯟꯕ ꯀꯧꯏ꯫" ꯃꯁꯤꯗ ꯂꯥꯏꯔꯦꯝꯕꯤ ꯃꯍꯥꯛꯀꯤ ꯃꯁꯥꯗꯣ ꯍꯦꯟꯅ ꯁ꯭ꯋꯥꯏ ꯂꯥꯎꯏ꯫ "ꯄꯨꯡꯁꯣꯟꯕ ꯍꯥꯏꯕ?" "ꯀꯦꯒꯦ ꯃꯣꯏꯔꯥꯡꯗꯒꯤꯅꯤ꯫" "ꯏꯁ, ꯅꯪꯗꯤ ꯑꯁꯨꯛ ꯂꯥꯞꯅ ꯅꯈꯣꯡꯅ ꯂꯥꯛꯄ?" ꯄꯨꯡꯁꯣꯟꯕꯅ ꯍꯪꯉꯤ꯫ "ꯏꯆꯜ, ꯑꯩꯅ ꯂꯩꯔꯤꯕ ꯃꯐꯝꯁꯤꯕꯨ ꯀꯔꯤ ꯂꯝꯂꯦꯟ ꯀꯧꯕꯒꯦ? ꯆꯤꯡꯅꯨꯡ ꯑꯁꯤꯁꯨ ꯌꯥꯝꯅ ꯆꯥꯎꯔꯝꯒꯗꯧ ꯃꯥꯜꯂꯦ꯫" "ꯏꯄꯨꯡ, ꯅꯆꯜꯅ ꯀꯣꯟꯅ ꯂꯣꯏꯅ ꯇꯥꯛꯄꯤꯒꯦ꯫ ꯏꯄꯨꯡꯒꯤ ꯍꯛꯆꯥꯡ ꯋꯥꯔꯤꯗꯣ ꯉꯥꯏꯍꯥꯛ ꯄꯣꯊꯥꯕꯤꯌꯨ꯫" ꯑꯁꯤ ꯍꯥꯏꯗꯨꯅ ꯍꯧꯒꯠꯂꯤ, ꯑꯗꯨꯒ ꯄꯨꯈ꯭ꯔꯤꯗꯨ ꯇꯝꯅ ꯆꯠꯂꯤ꯫ ꯊꯥꯗꯨꯅ ꯂꯩꯔꯤꯕ ꯏꯟ ꯑꯗꯨ ꯄꯧꯔꯥ ꯂꯤꯖꯥꯎ ꯄꯥꯏꯗꯨꯅ ꯁꯣꯟꯀꯠꯂꯤ꯫ ꯄꯨꯡꯁꯣꯟꯕ ꯃꯁꯥꯒ ꯋꯥꯕꯒ ꯑꯍꯥꯎꯕ ꯆꯥꯛ ꯏꯟꯁꯥꯡꯒ ꯆꯥꯔꯨꯕꯒ ꯎꯈꯥꯗꯨꯗ ꯃꯅꯝ ꯉꯥꯗꯨꯅ ꯅꯥꯈꯣꯛꯇꯨꯅ ꯇꯨꯝꯈ꯭ꯔꯦ꯫ ꯂꯥꯏꯔꯦꯝꯕꯤ ꯃꯍꯥꯛꯅ ꯇꯥꯌꯨꯝ ꯃꯥꯕꯨ ꯌꯦꯡꯗꯨꯅ ꯆꯤꯟꯕꯥꯜ ꯂꯥꯌꯦꯡꯗ ꯁꯣꯟꯖꯩ꯫ "ꯏꯁꯥꯕꯤ ꯅꯤꯡꯊꯧ ꯃꯍꯥꯛꯀ ꯆꯦꯡꯂꯧ ꯁꯛ ꯃꯥꯟꯅꯕꯗ ꯅꯠꯇꯅ ꯀꯣꯂꯣꯏ ꯃꯤꯡꯁꯨ ꯃꯥꯟꯅꯕ, ꯀꯦꯒꯦ ꯃꯣꯏꯔꯥꯡ ꯂꯩꯕꯥꯛꯇꯒꯤ ꯍꯥꯏꯕ, ꯑꯁꯨꯛ ꯂꯥꯞꯅ ꯃꯐꯝꯁꯤꯗ꯫" ꯑꯁꯨꯝꯅ ꯂꯥꯏꯔꯦꯝꯕꯤ ꯃꯍꯥꯛꯀꯤ ꯅꯥꯎꯁꯨꯝꯗꯒꯤ ꯄꯨꯡꯁꯣꯟꯕ ꯐꯅ ꯀꯨꯏꯅ ꯇꯨꯝꯊꯔꯨꯔꯦ꯫ ꯃꯍꯥꯛꯅ ꯃꯤꯀꯞ ꯊꯣꯛꯂꯛꯄ ꯃꯇꯝꯗꯗꯤ ꯅꯨꯃꯤꯠꯅ ꯄꯨꯡꯇꯥ ꯇꯥꯗꯨꯅ ꯂꯩꯔꯝꯂꯦ꯫ ꯃꯃꯤꯠꯇꯨ ꯁꯠ ꯄꯥꯡꯊꯣꯛꯇꯨꯅ, "ꯄꯨꯡ ꯃꯝꯈ꯭ꯔꯕꯣꯏ?" ꯃꯥꯅ ꯉꯁꯥꯏ ꯎꯈꯤꯕ ꯅꯨꯄꯤꯗꯨ ꯃꯅꯥꯛꯇ ꯂꯥꯛꯏ, ꯑꯗꯨꯒ ꯍꯥꯏ, "ꯏꯕꯨꯡꯗꯤ ꯐꯖꯅ ꯇꯨꯝꯕꯤꯈ꯭ꯔꯦ꯫ ꯑꯗꯣ ꯏꯕꯨꯡ, ꯍꯧꯖꯤꯛꯇꯤ ꯄꯨꯡꯃꯝꯁꯨ ꯃꯝꯈ꯭ꯔꯦ꯫ ꯉꯁꯤ ꯅꯣꯡꯃꯁꯤꯗꯤ ꯅꯆꯜ ꯑꯩꯒꯤ ꯅꯥꯛꯇ ꯂꯩꯕꯤꯈ꯭ꯔꯣ꯫ ꯑꯃꯝ ꯑꯊꯦꯡꯁꯤꯗ ꯆꯤꯡꯅꯨꯡꯁꯤꯗ ꯆꯠꯄꯗ ꯈꯨꯗꯣꯡ ꯆꯥꯔꯔꯣꯏ꯫" ꯄꯨꯡꯁꯣꯟꯕꯁꯨ ꯌꯥꯔꯦ꯫ "ꯍꯣꯏ, ꯅꯪꯅ ꯍꯥꯏꯕ ꯌꯥꯔꯒꯦ꯫" "ꯑꯗꯨꯗꯤ ꯍꯧꯒꯠꯄꯤꯔꯣ, ꯅꯆꯜ ꯑꯩꯒꯤ ꯂꯧꯇꯥꯡꯁꯪꯗ ꯆꯠꯂꯁꯤ꯫" ꯑꯁꯨꯝꯅ ꯍꯥꯏꯔꯕꯗ ꯄꯨꯡꯁꯣꯟꯕꯁꯨ ꯍꯧꯒꯠꯂꯤ꯫ ꯆꯤꯡꯃꯤ ꯅꯨꯄꯤ ꯃꯍꯥꯛꯀꯤ ꯃꯇꯨꯡ ꯏꯟꯗꯨꯅ ꯃꯈꯣꯡ ꯊꯥꯡꯗꯨꯅ ꯃꯍꯥꯛ ꯆꯠꯂꯤ꯫ ꯂꯩꯔꯤꯕ ꯃꯐꯝ ꯑꯗꯨꯗꯒꯤ ꯈꯖꯤꯛ ꯆꯠꯄꯒ ꯂꯧꯇꯥꯡꯁꯪ ꯃꯆꯥ ꯑꯃ ꯂꯩ꯫ ꯃꯗꯨꯒꯤ ꯃꯃꯥꯡꯗ ꯃꯈꯣꯏ ꯑꯅꯤ ꯂꯦꯞꯄꯤ꯫ ꯅꯨꯄꯤꯗꯨꯅ ꯍꯥꯏ, "ꯏꯕꯨꯡ, ꯁꯤꯅꯤꯀꯣ ꯑꯩꯒꯤ ꯂꯧꯇꯥꯡꯁꯪ ꯍꯥꯏꯕꯗꯣ꯫ ꯌꯥꯝꯅ ꯊꯤꯕꯅꯤꯀꯣ꯫" "ꯀꯩꯁꯨ ꯀꯥꯏꯗꯦꯗ꯫ ꯑꯗꯣ ꯏꯆꯥ, ꯃꯐꯝꯁꯤꯗ ꯅꯪꯕꯨ ꯑꯍꯤꯡ ꯌꯥꯔꯦꯛꯄ꯭ꯔꯥ?" "ꯌꯥꯔꯦꯛꯄꯤꯕ ꯑꯣꯏꯀꯣ ꯏꯕꯨꯡ꯫" ꯁꯨꯛꯂꯕ ꯆꯤꯡꯅꯨꯡꯁꯤꯗ ꯅꯪ ꯅꯊꯟꯅꯇ? ꯀꯝꯗꯧꯅ ꯅꯊꯟꯗ ꯂꯩꯔꯤꯕ? ꯅꯪꯕꯨ ꯀꯤꯖꯗꯕ꯭ꯔꯥ? ꯁꯥ ꯀꯩ, ꯂꯥꯏ ꯇꯤꯟ ꯅꯪꯕꯨ ꯑꯃꯨꯛꯇ ꯀꯤꯗꯕ꯭ꯔꯥ?" ꯅꯣꯛꯐꯦꯠ ꯇꯧꯅ, "ꯑꯩꯗꯤ ꯑꯃꯠꯇ ꯀꯤꯕꯤꯗꯦ꯫" "ꯑꯦ, ꯀꯔꯤꯒꯤ?" "ꯃꯁꯤꯅ ꯑꯩꯒꯤ ꯌꯨꯝ ꯑꯣꯏꯕꯅꯦ꯫ ꯌꯨꯝꯇꯕꯨ ꯀꯤꯕ꯭ꯔꯣ, ꯏꯕꯣ? ꯑꯩꯅꯦ 10 ꯆꯥꯛ ꯊꯣꯡꯒꯦ, ꯅꯪ ꯄꯣꯊꯥꯕꯤꯌꯨ꯫" ꯄꯨꯡꯁꯣꯟꯕꯅ ꯂꯧꯇꯥꯡꯁꯪ ꯃꯅꯨꯡ ꯑꯗꯨꯗ ꯆꯪꯗꯨꯅ ꯄꯣꯊꯥꯏ꯫ ꯂꯥꯏꯔꯦꯝꯕꯤ ꯃꯍꯥꯛꯅ ꯃꯄꯥꯟꯗꯨꯗ ꯆꯥꯛ ꯏꯟꯁꯥꯡ ꯊꯣꯡꯅꯕ ꯍꯣꯠꯅꯩ꯫ ꯁꯣꯝꯗꯅ ꯂꯥꯏꯔꯧꯂꯦꯝꯕꯤ ꯃꯁꯥꯕꯤꯒꯤ ꯋꯥꯈꯜꯗ ꯉꯥꯎꯆꯠꯅꯔꯦ꯫ ꯐꯝꯖꯥꯎ ꯑꯗꯨꯗ ꯐꯝꯗꯨꯅ ꯋꯥꯈꯜ ꯈꯜꯂꯝꯕꯗꯒꯤ ꯃꯍꯥꯛ ꯋꯥꯟꯊꯈ꯭ꯔꯦ꯫ ꯉꯥꯡꯈꯕꯤꯅ ꯃꯆꯥꯅꯨꯄꯤꯒꯤ ꯃꯅꯥꯛꯇ ꯆꯪꯂꯛꯄꯗ ꯃꯆꯥꯅꯨꯄꯤꯅ ꯋꯥꯈꯜ ꯇꯥꯗꯅ ꯋꯥꯟꯊꯗꯨꯅ ꯂꯩꯔꯤꯕꯗꯨ ꯎꯔꯦ꯫ ꯄꯥꯈꯠꯅ ꯆꯦꯟꯁꯤꯜꯂꯤ꯫ "ꯏꯃꯥꯒꯤ ꯂꯥꯏꯔꯧ, ꯀꯔꯤ ꯃꯇꯧꯅꯣ ꯏꯆꯥꯅ ꯇꯧꯔꯤꯕꯁꯤꯕꯣ? ꯁꯤ ꯃꯤꯠ ꯄꯥꯡꯉꯣ, ꯏꯃꯥꯒꯤ ꯏꯕꯦꯝꯃ, ꯃꯤꯠ ꯄꯥꯡꯉꯣ!" ꯍꯦꯟꯅ ꯄꯥꯈꯠꯆꯩ꯫ ꯈꯣꯡꯂꯩ ꯌꯥꯡꯅ ꯆꯥꯛꯈꯨꯝꯗ ꯆꯠꯇꯨꯅ ꯏꯁꯤꯡ ꯂꯧꯔꯨꯏ꯫ ꯃꯆꯥꯒꯤ ꯃꯀꯣꯛ ꯂꯨꯔꯦꯟꯗ ꯏꯁꯤꯡꯗꯨ ꯊꯥꯗꯨꯅ ꯇꯥꯏꯕꯪ ꯋꯥꯈꯜ ꯇꯥꯔꯛꯅꯕ ꯍꯣꯠꯅꯩ꯫ "ꯏꯃꯥꯒꯤ ꯂꯥꯏꯔꯧ, ꯁꯤ ꯈꯔ ꯐꯕ꯭ꯔꯥ? ꯃꯤꯠ ꯄꯥꯡꯉꯣ, ꯇꯞꯅ ꯄꯥꯡꯉꯣ꯫" ꯑꯁꯨꯝꯅ ꯈꯔꯥꯏ ꯂꯥꯏꯀꯠꯅꯕꯗꯒꯤ ꯂꯥꯏꯔꯧꯂꯦꯝꯕꯤ ꯋꯥꯈꯜ ꯇꯥꯔꯛꯂꯤ꯫ ꯃꯃꯤꯠ ꯇꯞꯅ ꯄꯥꯡꯊꯣꯛꯏ꯫ ꯄꯂꯦꯝ ꯃꯃꯥ ꯃꯥꯕꯨ ꯌꯦꯡꯗꯨꯅ ꯑꯃꯨꯛ ꯍꯤꯛ ꯍꯤꯛ ꯀꯞꯊꯣꯛꯏ꯫ "ꯄꯂꯦꯝ, ꯆꯤꯡꯉꯨ ꯊꯥꯡꯖꯤꯡ ꯃꯍꯥꯛꯅ ꯅꯆꯥ ꯅꯕꯣꯝ ꯑꯩꯒꯤ ꯌꯥꯝꯆꯦ ꯂꯥꯏꯕꯛꯇ ꯇꯝꯂꯔꯤꯕ ꯅꯣꯡꯗꯝ ꯑꯁꯤꯕꯨ ꯀꯔꯤꯅꯣ? ꯑꯩꯍꯥꯛ ꯃꯩꯆꯥꯛ ꯈꯥꯡꯕ ꯉꯝꯖꯔꯣꯏ꯫ ꯍꯦ ꯏꯕꯨꯙꯧ ꯊꯥꯡꯖꯤꯡ, ꯅꯁꯨꯕꯨ ꯅꯨꯡꯁꯤꯕꯤꯌꯣ, ꯅꯁꯨꯕꯨ ꯀꯨꯝꯕꯤꯌꯨ꯫ ꯂꯨꯈ꯭ꯔꯥꯁꯤꯡꯗ ꯆꯟꯕ ꯅꯁꯨ ꯉꯝꯖꯔꯣꯏ꯫ ꯏꯁꯥꯕꯤ ꯃꯥꯇꯕꯨ ꯑꯩꯒꯤ ꯏꯃꯤꯠ ꯑꯅꯤꯁꯤꯅ ꯎꯍꯟꯕꯤꯌꯨꯅꯦ ꯏꯕꯨꯙꯧ꯫" "ꯏꯃꯥꯒꯤ ꯂꯥꯏꯔꯧ, ꯁꯦ, ꯀꯞꯀꯅꯨ, ꯀꯔꯤꯁꯨ ꯇꯧꯔꯣꯏ꯫ ꯃꯍꯥꯛ ꯁꯣꯏꯗꯅ ꯍꯜꯂꯛꯀꯅꯤ꯫" "ꯏꯃꯥ, ꯅꯆꯥꯒꯤ ꯊꯃꯣꯏꯁꯦ ꯌꯥꯝꯅ ꯋꯥꯔꯦꯅꯦ, ꯏꯃꯥ꯫" ꯑꯁꯨꯝꯅ ꯅꯣꯡꯃꯗꯒꯤ ꯅꯤꯅꯤ, ꯅꯤꯅꯤꯗꯒꯤ ꯍꯨꯝꯅꯤ, ꯃꯔꯤ ꯃꯉꯥꯅꯤ ꯍꯧꯖꯤꯟꯈ꯭ꯔꯦ꯫ ꯄꯨꯡꯁꯣꯟꯕ ꯃꯌꯨꯝ ꯀꯦꯒꯦ ꯂꯝꯗꯝꯗ ꯑꯗꯨꯃꯛ ꯍꯜꯂꯛꯇ꯭ꯔꯦ꯫ ꯂꯥꯏꯔꯧꯂꯦꯝꯕꯤꯗꯤ ꯃꯄꯨꯔꯣꯏꯕꯒꯤ ꯋꯥꯈꯜꯗ ꯉꯥꯎꯆꯠꯅꯔꯤ, ꯀꯞꯇꯨꯅ ꯂꯦꯜꯂꯤ꯫ ꯆꯥꯒꯅꯤ ꯊꯛꯀꯅꯤ ꯈꯪꯗ꯭ꯔꯦ, ꯃꯁꯥꯗꯨ ꯋꯥꯕꯅ ꯐꯦꯔꯦ ꯐꯦꯔꯦ ꯍꯥꯏꯔꯦ꯫ ꯅꯨꯃꯤꯗꯥꯡꯅꯤ꯫ ꯄꯨꯡꯁꯣꯟꯕ ꯂꯧꯇꯥꯡꯁꯪ ꯃꯅꯨꯡꯗ ꯀꯟꯅ ꯇꯨꯝꯂꯤ꯫ ꯂꯥꯏꯔꯦꯝꯕꯤ ꯃꯍꯥꯛꯅ ꯈꯜꯂꯤ, "ꯉꯁꯤꯗꯤ ꯑꯩ ꯀꯦꯒꯦ ꯃꯣꯏꯔꯥꯡ ꯄꯥꯡꯂꯒꯦ꯫ ꯏꯇꯩ ꯏꯕꯨꯡꯉꯣ ꯃꯥꯕꯨ ꯎꯅꯗꯨꯅ ꯅꯥꯃꯨ ꯇꯥꯏꯕꯪ ꯃꯤ ꯃꯍꯥꯛꯀꯤ ꯃꯔꯝꯗ ꯄꯥꯎꯁꯥꯔꯒꯦ꯫" ꯑꯁꯤ ꯈꯟꯗꯨꯅ ꯈꯣꯌꯨꯝ ꯑꯣꯏꯕ ꯃꯍꯥꯛ ꯃꯐꯝ ꯑꯗꯨꯗ ꯆꯤꯛꯃꯥꯡꯈ꯭ꯔꯦ꯫ ꯑꯗꯨꯒ ꯂꯝꯂꯦꯟ ꯂꯝꯗꯝ ꯂꯝꯅꯨꯡꯁꯤ ꯀꯦꯒꯦ ꯃꯣꯏꯔꯥꯡꯗ ꯐꯥꯎꯔꯔꯦ꯫ ꯂꯣꯛꯇꯥꯛ ꯏꯁꯥꯏ ꯃꯥꯄꯜꯗ ꯂꯦꯞꯇꯨꯅ ꯑꯍꯤꯡꯒꯤ ꯃꯇꯝꯗ ꯋꯥꯌꯦꯜ ꯍꯤꯕꯨ ꯍꯣꯜꯂꯤꯕꯤ ꯂꯣꯛꯇꯥꯛ ꯄꯥꯠꯀꯤ ꯂꯥꯏꯔꯦꯝꯕꯤ ꯃꯉꯣꯟꯗ ꯍꯪꯖꯩ꯫ ꯈꯣꯏꯅꯧ, ꯈꯣꯏꯅꯧ ꯏꯇꯥ ꯂꯣꯛꯇꯥꯛ ꯂꯥꯏꯔꯦꯝꯕꯤ, ꯏꯇꯩ ꯏꯕꯨꯡꯉꯣ ꯅꯤꯡꯊꯧ ꯆꯤꯉꯨ ꯊꯥꯡꯖꯤꯡ ꯃꯍꯥꯛꯄꯨ ꯎꯈꯤ ꯂꯥꯛꯈꯤꯕ꯭ꯔꯥ? ꯋꯥꯌꯦꯜ ꯍꯤ ꯍꯣꯟꯕ ꯂꯦꯞꯇꯨꯅ ꯂꯥꯏꯔꯦꯝꯕꯤ ꯃꯥꯅ ꯈꯨꯝꯂꯛꯏ꯫ ꯏꯇꯩ ꯏꯕꯨꯡꯉꯣ ꯃꯍꯥꯛꯇꯤ ꯀꯣꯡꯕ ꯂꯝ ꯌꯦꯡꯕ ꯊꯣꯛꯈꯤꯅ꯫ ꯀꯣꯡꯕ ꯂꯝ ꯌꯦꯡꯕ ꯆꯠꯈꯤ ꯍꯥꯏꯕ? ꯈꯣꯏꯅꯧ, ꯂꯝꯂꯦꯟ ꯂꯝꯗꯝ ꯀꯩꯗ ꯈꯣꯡꯁꯥꯟꯈꯤꯕꯅꯣ ꯈꯪꯍꯧꯕ꯭ꯔꯥ? ꯃꯈꯨꯠꯇꯨꯅ ꯃꯃꯥꯡ ꯄꯥꯡꯅ ꯊꯤꯟꯗꯨꯅ, ꯈꯣꯏꯅꯧ, ꯊꯥꯡꯒ ꯀꯔꯥꯡꯂꯣꯝꯗ ꯆꯠꯂꯨ꯫ ꯏꯕꯨꯙꯧ ꯃꯍꯥꯛ ꯁꯣꯏꯗꯅ ꯂꯩꯔꯝꯒꯅꯤ꯫ ꯑꯗꯨꯗꯤ ꯑꯩꯁꯨ ꯆꯠꯈ꯭ꯔꯒꯦ꯫ ꯋꯥꯉꯨ ꯇꯝꯐꯥ ꯂꯥꯏꯔꯦꯝꯕꯤ ꯃꯍꯥꯛꯀꯤ ꯃꯁꯥꯏꯒꯣꯜ ꯌꯧꯔꯨꯒꯗꯣꯏꯅꯤ꯫ ꯍꯥꯏꯔꯝꯗꯨꯅ ꯍꯤꯗꯨ ꯍꯣꯟꯈꯤ꯫ ꯂꯣꯛꯇꯥꯛ ꯂꯥꯏꯔꯦꯝꯕꯤ ꯃꯍꯥꯛꯅ ꯍꯥꯏꯔꯝꯕꯒꯤ ꯃꯇꯨꯡ ꯏꯟꯅ ꯂꯥꯏꯔꯦꯝꯕꯤ ꯃꯍꯥꯛꯅ ꯃꯃꯥꯏ ꯃꯃꯥꯡ ꯑꯣꯟꯗꯨꯅ ꯃꯈꯣꯡ ꯊꯥꯡꯗꯨꯅ ꯆꯠꯂꯝꯃꯤ꯫ ꯊꯥꯡꯖꯤꯡ ꯂꯥꯏꯕꯨ ꯊꯤꯔꯝꯃꯤ꯫ ꯊꯥꯡꯒ ꯀꯔꯥꯡ ꯌꯧꯁꯤꯜꯂꯛꯄꯗ ꯑꯗꯨꯉꯩꯒꯤ ꯋꯥꯔꯤ ꯀꯌꯥ ꯃꯊꯪ ꯃꯊꯪ ꯅꯤꯡꯁꯤꯡꯅꯔꯛꯏ꯫ ꯍꯤꯒꯤ ꯂꯝꯖꯦꯜ ꯇꯥꯟꯅꯈꯤꯕ, ꯈꯣꯡꯅꯨꯡ ꯈꯨꯃꯟ ꯄꯣꯛꯄ ꯏꯕꯨꯙꯧ ꯃꯥꯒꯤ ꯌꯥꯊꯣꯛꯐꯝ, ꯄꯨꯋꯥꯔꯤꯒꯤ ꯋꯥꯔꯤ ꯀꯌꯥꯒ ꯁꯥꯒꯣꯟꯅꯕ ꯃꯐꯝꯅꯤ꯫ ꯆꯤꯉꯨ ꯊꯥꯡꯖꯤꯡ ꯃꯍꯥꯛꯄꯨ ꯀꯣꯏꯊꯤ ꯊꯤꯖꯩ, ꯑꯗꯨꯕꯨ ꯎꯕ ꯐꯪꯕ ꯂꯩꯇꯦ꯫ ꯃꯈꯥ ꯇꯥꯅ ꯑꯃꯨꯛ ꯊꯤ, ꯀꯩꯕꯨꯜꯂꯣꯝꯗ ꯆꯠꯇꯨꯅ ꯑꯃꯨꯛ ꯌꯦꯡꯏ꯫ ꯃꯇꯝꯁꯤꯗ ꯁꯖꯤ ꯂꯥꯕ ꯑꯃꯈꯛ ꯆꯦꯟꯊꯣꯔꯛꯏ, ꯑꯗꯨꯒ ꯂꯥꯏꯔꯦꯝꯕꯤ ꯃꯍꯥꯛꯀꯤ ꯃꯤꯠꯃꯥꯡꯗ ꯃꯍꯥꯛꯀꯤ ꯑꯁꯦꯡꯕ ꯁꯛꯇꯝꯗꯨ ꯑꯣꯟꯊꯣꯔꯛꯏ꯫ ꯂꯥꯏꯔꯦꯝꯕꯤ ꯃꯍꯥꯛꯅ ꯃꯔꯨ ꯅꯣꯟꯗꯨꯅ ꯏꯕꯨꯙꯧ ꯊꯥꯡꯖꯤꯡ ꯃꯍꯥꯛꯄꯨ ꯈꯨꯔꯨꯝꯖꯩ꯫ ꯀꯣꯏꯔꯦꯜ ꯂꯥꯏ ꯑꯍꯨꯝꯅ ꯂꯩꯇꯦꯡꯕ ꯏꯇꯩ ꯏꯕꯨꯡꯉꯣ, ꯅꯅꯥꯎ ꯂꯥꯏꯔꯦꯝꯕꯤ ꯑꯩꯅ ꯄꯨꯅꯦꯝꯖꯔꯤ꯫ ꯅꯪꯅ ꯑꯩꯕꯨ ꯊꯤꯕꯕꯨ ꯀꯔꯤ ꯅꯨꯡꯒꯤꯅꯣ? ꯀꯔꯤ ꯋꯥꯔꯝ ꯂꯩ? ꯏꯇꯩ, ꯏꯇꯩ ꯅꯪꯒꯤ ꯅꯀꯥꯗ ꯈꯣꯏꯔꯤ ꯅꯥꯎꯐꯝ ꯇꯥꯖꯕ ꯇꯝꯕ ꯅꯨꯄꯥ ꯑꯃꯈꯛ ꯂꯥꯏꯔꯦꯝꯕꯤ ꯑꯩꯒꯤ ꯀꯥꯗ ꯊꯨꯡꯗꯨꯅ ꯂꯩꯔꯦ꯫ ꯑꯩꯅ ꯃꯥꯕꯨ ꯂꯝꯕꯤ ꯂꯝꯈꯥꯡꯗꯒꯤ ꯊꯠꯇꯨꯅ ꯊꯝꯕꯅꯤ꯫ ꯃꯥꯅ ꯍꯥꯏꯕꯗ ꯃꯍꯥꯛ ꯀꯦꯒꯦ ꯃꯣꯏꯔꯥꯡꯗꯒꯤꯅꯤ ꯍꯥꯏ꯫ ꯃꯍꯥꯛꯀꯤ ꯋꯥꯈꯜ ꯀꯔꯤꯅꯣꯃ ꯇꯧꯏ꯫ ꯃꯥꯒꯤ ꯊꯋꯥꯏ ꯃꯤꯔꯦꯜ ꯍꯝꯆꯠ ꯍꯝꯕꯣꯏꯅꯩ꯫ ꯃꯥꯒꯤ ꯋꯥꯔꯤ ꯂꯤꯈꯨꯜ ꯑꯗꯣ ꯈꯪꯖꯒꯦ ꯍꯥꯏꯗꯨꯅ ꯏꯇꯩ ꯅꯪꯒꯤ ꯅꯀꯥꯗ ꯍꯪꯕ ꯈꯣꯡꯂꯦꯡꯖꯔꯛꯄꯅꯤ꯫ ꯋꯥꯐꯝ ꯑꯁꯤ ꯇꯥꯕꯗꯒꯤ ꯏꯕꯨꯙꯧ ꯊꯥꯡꯖꯤꯡꯅ ꯍꯥꯏ, ꯐꯔꯦ, ꯂꯥꯏꯔꯦꯝꯕꯤ ꯅꯀꯥꯗ ꯂꯩꯔꯤꯕ ꯅꯃꯨ ꯇꯥꯏꯕꯪ ꯃꯤ ꯃꯍꯥꯛꯀꯤ ꯋꯥꯔꯤ ꯑꯗꯣ ꯑꯩ ꯂꯤꯔꯒꯦ꯫ ꯅꯪꯅ ꯃꯥꯕꯨ ꯆꯦꯛꯁꯤꯟꯅ ꯁꯦꯟꯅꯧꯀꯣ꯫ ꯃꯇꯥꯡ ꯆꯥꯔꯦ ꯍꯥꯏꯔꯕ ꯀꯥꯟꯗ ꯃꯥꯕꯨ ꯑꯃꯨꯛ ꯃꯣꯡ ꯃꯌꯨꯝꯗ ꯍꯜꯍꯜꯂꯨ꯫ ꯑꯁꯤ ꯍꯥꯏꯗꯨꯅ ꯏꯕꯨꯙꯧ ꯊꯥꯡꯖꯤꯡꯅ ꯂꯥꯏꯔꯦꯝꯕꯤ ꯃꯍꯥꯛꯀꯤ ꯃꯐꯝꯗ ꯄꯨꯡꯁꯣꯟꯕꯒꯤ ꯍꯧꯈ꯭ꯔ ꯃꯇꯝꯒꯤ ꯋꯥꯔꯤꯗꯨ ꯂꯤꯖꯩ꯫ ꯂꯥꯏꯔꯧ ꯂꯦꯝꯕꯤ ꯂꯝꯌꯧꯕꯤ ꯀꯨꯁꯨ ꯄꯨꯂꯩ ꯂꯩꯌꯣꯜꯅꯤ꯫ ꯁꯥꯏꯅꯣꯟ ꯑꯗꯨꯅ ꯂꯦꯡ ꯂꯦꯡ ꯆꯠꯂꯤ꯫ ꯀ꯭ꯋꯥꯛꯇꯥꯒꯤ ꯅꯥꯃꯤꯕ ꯅꯨꯡꯁꯤꯠ ꯃꯔꯛ ꯑꯗꯨꯗ ꯇꯨꯡꯗ ꯇꯥꯕ ꯁꯝꯂꯥꯡ ꯑꯗꯨꯅ ꯋꯥꯏ ꯋꯥꯏ ꯍꯥꯏꯅ ꯃꯍꯥꯛ ꯂꯣꯛꯇꯥꯛ ꯈꯣꯡꯕꯥꯜ ꯇꯝꯂꯤ꯫ ꯍꯤ ꯍꯣꯟꯕꯁꯨ ꯌꯥꯝꯅ ꯍꯩ, ꯁꯛꯆꯨꯁꯨ ꯌꯥꯝꯅ ꯆꯪꯈꯣꯜꯂꯤ꯫ ꯄꯂꯦꯝ ꯃꯃꯥꯒꯤ ꯃꯅꯥꯛꯇ ꯇꯔꯥ ꯆꯥꯛ ꯊꯤꯟꯕ ꯃꯍꯥꯛ ꯆꯠꯂꯤꯕꯅꯤ꯫ ꯍꯤꯊꯥꯡꯐꯝꯗꯒꯤ ꯍꯤꯗꯨ ꯏꯟꯊꯗꯨꯅ ꯍꯤꯔꯨ ꯄꯥꯛꯇꯅ ꯃꯥꯅ ꯄꯨꯔꯛꯄꯗꯨ ꯍꯥꯞꯇꯨꯅ ꯃꯈꯨꯠꯇꯨꯅ ꯅꯧ ꯄꯥꯏꯗꯨꯅ ꯍꯤ ꯍꯣꯟꯕ ꯍꯧꯏ꯫ ꯍꯤ ꯈꯖꯤꯛ ꯍꯣꯟꯕ ꯍꯧꯕꯒ ꯃꯥꯒꯤ ꯃꯇꯨꯡꯗꯒꯤ ꯄꯨꯡꯁꯣꯟꯕꯒꯤ ꯍꯤꯅ ꯃꯥꯕꯨ ꯇꯥꯟꯅꯗꯨꯅ ꯖꯔ ꯖꯔ ꯆꯦꯟꯈꯠꯂꯛꯏ꯫ ꯄꯨꯡꯁꯣꯟꯕꯅ ꯃꯥꯕꯨ ꯌꯦꯡꯗꯨꯅ, "ꯄꯟꯊꯧ ꯀꯅꯥꯒꯤ ꯁꯪꯒꯥꯏꯗ ꯄꯣꯝꯕꯤ ꯁꯤꯡꯒꯤꯜꯅꯣ ꯂꯩꯅꯝꯅ ꯄꯨꯛꯅꯤꯡ ꯍꯨꯔꯤꯕ? ꯇꯨꯡꯌꯥꯟ ꯇꯥꯕ ꯁꯝꯂꯥꯡꯒꯤ ꯁꯝꯕ꯭ꯔꯩ ꯃꯅꯥꯒꯤ ꯆꯤꯡꯍꯤ ꯃꯅꯝ ꯑꯁꯤꯅꯒ ꯄꯥꯈꯪꯒꯤ ꯊꯃꯣꯏꯁꯤ ꯍꯨꯕꯅꯤ꯫ ꯍꯤꯔꯥꯛꯅꯒꯅꯤ ꯈꯟꯗꯗꯅ ꯖꯔ ꯖꯔ ꯍꯦꯛꯇ ꯇꯥꯟꯅꯔꯛꯂꯕꯅꯤ꯫ ꯀꯣꯂꯣꯏꯕ ꯀꯔꯤ ꯀꯧꯕꯒꯦ?" ꯂꯥꯏꯔꯧꯂꯦꯝꯕꯤꯅ, "ꯍꯣ ꯃꯥꯂꯪ ꯅꯨꯡꯁꯤꯠ ꯃꯉꯥꯎꯋꯦ, ꯑꯌꯨꯛꯁꯤꯗ ꯀꯗꯣꯝꯗꯩ ꯀꯣꯛꯇꯥꯏ ꯅꯨꯡꯁꯤꯠ ꯑꯉꯥꯎꯕꯅꯣ? ꯑꯦ ꯑꯦ, ꯍꯤꯃꯥꯏꯁꯤꯗ ꯐꯨꯖꯤꯜꯂꯤꯅꯤ꯫ ꯍꯨꯝꯗꯣꯛꯄꯤꯈ꯭ꯔꯕꯗꯤ ꯐꯒꯗꯧꯕꯅꯤ, ꯅꯤꯉꯣꯜ ꯂꯝꯕꯤꯗ ꯃꯌꯦꯠꯂꯦ꯫" ꯃꯁꯤꯗ ꯄꯨꯡꯁꯣꯟꯕꯅ, "ꯍꯧꯖꯤꯛꯀꯤꯗꯨ ꯀꯔꯤ ꯍꯥꯏꯕ? ꯑꯩꯁꯤꯕꯨ ꯅꯐꯝꯗ ꯌꯥꯝꯅ ꯌꯦꯠꯂꯕꯗꯧꯅ꯫ ꯀꯔꯤꯒꯤꯅꯣ ꯑꯁꯨꯛ ꯉꯟꯅ ꯑꯁꯣꯝꯗ ꯂꯥꯛꯂꯤꯕ?" "ꯍꯣ, ꯅꯪ ꯎꯅꯕ, ꯅꯪꯒꯤ ꯅꯁꯛꯁꯦ ꯌꯦꯡꯒꯦꯅ ꯂꯥꯛꯏꯕ꯫" "ꯏꯕꯨꯡ, ꯀꯦꯒꯦꯅ ꯀꯂꯛ ꯆꯥꯎꯕꯅꯤ, ꯃꯣꯏꯔꯥꯡꯅꯒꯤ ꯃꯤꯍꯧ ꯀꯟꯕꯅꯤ꯫ ꯅꯪꯒꯤ ꯅꯇꯧ ꯑꯁꯤꯗ ꯑꯩꯗꯤ꯫" "ꯑꯩꯗꯤ ꯀꯩꯗꯧꯔꯕ?" "ꯅꯪꯒꯤ ꯅꯇꯧꯁꯦ ꯍꯦꯟꯃꯜꯂꯦ ꯍꯥꯏꯕ꯫ ꯑꯩꯁꯦ ꯂꯩꯁꯥꯕꯤꯅꯤ꯫ ꯑꯎꯕꯁꯤꯡꯅ ꯎꯈ꯭ꯔꯒ ꯑꯩꯁꯦ ꯂꯝꯖꯥꯎ ꯇꯥꯕꯤ ꯁꯤꯡꯌꯦꯜꯅ ꯍꯥꯏꯈꯤꯅꯤ꯫" "ꯏꯁ, ꯀꯦꯒꯦ ꯂꯩꯀꯥꯏ ꯅꯤꯄꯥꯜꯁꯤꯗ ꯅꯪ ꯑꯩꯒꯤ ꯋꯥꯔꯤꯕꯨ ꯈꯪꯗꯕ ꯃꯤꯕꯨ ꯂꯩꯔꯝꯈꯤꯗ꯭ꯔꯅꯦ? ꯑꯩꯗꯤ ꯀꯔꯤꯁꯨ ꯏꯀꯥꯏꯕꯤꯗꯦ꯫" "ꯍꯣ, ꯅꯪꯕꯨꯗꯤ ꯏꯀꯥꯏꯔꯣꯏꯌꯦ, ꯃꯩ ꯊꯥꯕꯅꯤꯅ꯫ ꯑꯩꯗꯤ ꯏꯀꯥꯏꯖꯩ꯫ ꯏꯃꯥꯒꯤ ꯃꯅꯥꯛ ꯌꯧꯒꯗꯧꯔꯦ꯫ ꯍꯟꯈ꯭ꯔꯣ, ꯍꯤꯃꯥꯏ ꯂꯩꯈ꯭ꯔꯣ, ꯏꯃꯥꯅ ꯎꯈꯤꯅꯤ꯫" "ꯎꯖꯁꯅꯨꯅ, ꯀꯧꯔꯛꯂꯒꯅ ꯍꯦꯛꯇ ꯆꯪꯁꯤꯜꯂꯒ ꯋꯥꯔꯤ ꯁꯥꯟꯅꯔꯒ ꯂꯣꯏꯔꯦ꯫" "ꯍꯩ ꯍꯩ ꯄꯨꯡꯁꯣꯟꯕ, ꯄꯨꯡ ꯐꯥꯎꯕ ꯄꯨꯕ ꯉꯝꯗꯕꯣ?" "ꯏꯁ, ꯀꯅꯥꯅ ꯍꯥꯏꯔꯤꯕ?" ꯂꯥꯏꯔꯧꯂꯦꯝꯕꯤꯅ ꯅꯣꯛꯊꯣꯔꯛꯇꯨꯅ, "ꯅꯇꯧꯅꯦ ꯀꯔꯤꯅꯦ, ꯊꯥꯏꯅꯒꯤ ꯅꯣꯡꯕꯥꯜꯒꯤ ꯈꯣꯡꯕꯨ ꯁꯧꯔꯥ ꯍꯦꯛ ꯃꯥꯜꯂꯗꯅ꯫" "ꯏꯁ, ꯑꯩꯕꯨ ꯁꯧꯔꯥ ꯃꯥꯜꯂꯤ ꯀꯥꯏꯅ꯫ ꯑꯩꯅ ꯁꯧꯔꯥ ꯃꯥꯜꯂꯗꯤ ꯅꯪꯅ ꯁꯦꯅꯨ ꯇꯥꯔꯦꯅꯦ꯫" "ꯍꯣ, ꯑꯩꯈꯣꯏꯗꯤ ꯊꯣꯏꯕꯤꯅꯦ꯫" "ꯍꯣꯏ, ꯑꯩꯈꯣꯏꯁꯨ ꯈꯝꯕꯅꯦ꯫" ꯍꯤꯗꯨ ꯄꯨꯟꯅ ꯍꯣꯟꯃꯤꯟꯅꯩ꯫ ꯅꯥꯀꯜꯗ ꯂꯩꯕ ꯐꯨꯝꯗꯤꯗꯨꯗꯒꯤ ꯍꯌꯥꯏꯅꯨ ꯃꯥꯒꯤ ꯍꯤꯗꯨ ꯇꯞꯅ ꯍꯣꯟꯗꯣꯔꯛꯏ꯫ ꯃꯃꯤꯠꯇꯨꯅ ꯄꯨꯡꯁꯣꯟꯕ ꯑꯃꯗꯤ ꯂꯥꯏꯔꯧꯂꯦꯝꯕꯤ ꯃꯈꯣꯏꯅꯤꯒꯤ ꯃꯇꯧ ꯑꯗꯨꯕꯨ ꯌꯦꯡꯉꯤ꯫ ꯃꯄꯨꯛꯅꯤꯡꯗꯗꯤ ꯁꯥꯎꯅꯤꯡꯕꯅ ꯂꯣꯏ꯫ "ꯅꯥꯔꯦꯗꯀꯣ ꯃꯤꯠꯁꯦ꯫ ꯃꯁꯤꯒꯤ ꯂꯥꯏꯔꯧꯂꯦꯝꯕꯤ ꯍꯥꯏꯕꯁꯤꯅ ꯍꯌꯥꯏꯅꯨ ꯑꯩꯒꯤ ꯄꯨꯛꯅꯤꯡꯅ ꯈꯣꯏꯗꯥꯕ ꯃꯥꯟꯁꯨ ꯑꯣꯏꯕ ꯃꯍꯥꯛꯁꯦ ꯐꯥꯕꯅꯤ꯫ ꯑꯩ ꯌꯥꯝꯅ ꯄꯦꯟꯗꯦ꯫ ꯄꯨꯡꯁꯣꯟꯕ ꯑꯩꯇꯒꯤ ꯑꯣꯏꯒꯅꯤ꯫ ꯂꯝꯂꯥꯟꯕꯤ ꯀꯅꯥꯝꯇꯒꯤ ꯑꯣꯏꯕ ꯌꯥꯔꯣꯏ꯫ ꯑꯩꯒꯤ ꯈꯨꯠꯇꯒꯤ ꯃꯍꯥꯛ ꯅꯥꯟꯊꯣꯛꯇꯨꯅ ꯈꯛ ꯆꯦꯟꯕ ꯌꯥꯔꯣꯏ꯫ ꯑꯁꯤ ꯈꯟꯗꯨꯅ ꯁꯥꯎꯅꯤꯡꯅ ꯃꯥꯒꯤ ꯍꯤꯗꯨ ꯂꯣꯛꯇꯥꯛ ꯈꯣꯡꯕꯥꯜ ꯇꯝꯅ ꯖꯔ ꯖꯔ ꯍꯣꯜꯂꯤ꯫ ꯂꯩꯔꯧ ꯂꯦꯝꯕꯤꯅ ꯍꯥꯏ, "ꯆꯠꯂꯣ ꯍꯥꯏꯕꯅꯤ ꯏꯕꯨꯡ, ꯏꯃꯥꯅ ꯎꯈ꯭ꯔꯅꯤ ꯍꯥꯏꯕ꯫ ꯅꯪꯁꯦ ꯑꯣꯟꯊꯣꯛꯅꯁꯨ ꯑꯅꯝ ꯀꯜꯂꯤ꯫" ꯏꯔꯣꯏꯗ ꯅꯞꯄ ꯇꯤꯟꯐꯥꯒꯨꯝ, ꯄꯨꯡꯗꯣꯟꯗ ꯅꯞꯄ ꯎꯄꯥꯛꯀꯨꯝ ꯇꯞ ꯅꯞꯅ ꯂꯩꯖꯅꯤꯡꯕ꯫ ꯍꯣ ꯏꯔꯣꯏ ꯂꯨꯋꯥꯎꯕꯤꯅꯤ ꯑꯩ, ꯅꯞꯄꯤꯔꯅꯨ꯫ ꯑꯁꯤ ꯍꯥꯏꯗꯨꯅ ꯃꯥꯒꯤ ꯍꯤꯗꯨ ꯃꯥꯡ ꯊꯥꯗꯨꯅ ꯖꯔ ꯖꯔ ꯍꯣꯟꯀꯠꯂꯤ ꯄꯨꯡꯁꯣꯟꯕꯅ꯫ "ꯂꯩꯔꯧ ꯂꯦꯝꯕꯤ, ꯂꯩꯔꯧ ꯂꯦꯝꯕꯤ!" ꯍꯌꯥꯏꯅꯨ ꯃꯥꯏꯊꯣꯡ ꯑꯗꯨ ꯁꯛꯐꯝ ꯑꯃ ꯑꯣꯏꯗꯨꯅ ꯃꯌꯨꯝꯗ ꯆꯪꯏ꯫ ꯃꯥꯒꯤ ꯃꯃꯥ ꯄꯤꯌꯥꯏꯅꯨꯅ ꯃꯆꯥꯒꯤ ꯃꯇꯧꯗꯨ ꯎꯕꯗ ꯍꯪꯏ, "ꯏꯃꯥꯒꯤ ꯍꯌꯥꯏꯅꯨ, ꯀꯩꯗꯧꯔꯦ? ꯑꯌꯨꯛ ꯑꯉꯟꯕꯁꯤꯗ ꯏꯆꯥꯒꯤ ꯁꯛꯐꯝꯗ ꯑꯁꯥꯎ ꯈꯝꯕꯤ ꯃꯩꯍꯧꯔꯤꯕ? ꯍꯥꯏꯌꯨ, ꯍꯥꯏꯌꯨ ꯏꯃꯥꯗ, ꯏꯃꯥꯗ ꯁꯦꯡꯅ ꯍꯥꯏꯌꯨ꯫" "ꯏꯃꯥ, ꯅꯆꯥꯒꯤ ꯄꯥꯏꯕ ꯄꯨꯛꯅꯤꯡꯁꯦ ꯌꯥꯝꯅ ꯈꯣꯏꯁꯥꯎꯅꯩ꯫ ꯑꯩ ꯃꯤ ꯍꯥꯠꯅꯤꯡꯉꯤ꯫" "ꯍꯩ ꯍꯩ, ꯍꯩ ꯍꯩꯗꯤ, ꯑꯗꯨꯝꯅ ꯍꯥꯏꯍꯩꯗꯦꯅꯦ꯫ ꯄꯥꯝꯖꯕ ꯃꯍꯥꯛꯅ ꯏꯇꯠ ꯇꯠꯇꯅ ꯂꯝꯂꯥꯟꯕꯤ ꯑꯃꯒ ꯅꯣꯛꯈꯦꯗꯨꯅ ꯑꯗꯨꯝ ꯆꯠꯄ, ꯃꯁꯤꯕꯨ ꯀꯔꯝꯅ ꯅꯆꯥꯒꯤ ꯊꯃꯣꯏꯅ ꯌꯦꯡꯗꯨꯅ ꯂꯩꯕ ꯉꯝꯒꯅꯤ? ꯅꯪꯅ ꯍꯥꯏꯔꯤꯕꯁꯤꯕꯨ ꯏꯕꯨꯡꯉꯣ ꯄꯨꯡꯁꯣꯟꯕꯕꯨꯔꯥ? ꯅꯠꯇ꯭ꯔꯕꯗꯤ ꯏꯃꯥ, ꯐꯥꯏꯔꯦꯝꯕꯝꯒꯤ ꯂꯩꯔꯧ ꯂꯦꯝꯕꯤꯒ ꯏꯇꯠ ꯇꯠꯇꯅ ꯆꯠꯃꯤꯟꯅꯩ, ꯏꯇꯠ ꯇꯠꯇꯅ ꯎꯅꯩ꯫ ꯅꯆꯥꯒꯤ ꯊꯃꯣꯏꯁꯦ ꯄ꯭ꯔꯣꯛ ꯄ꯭ꯔꯣꯛ ꯆꯥꯛꯏ꯫" "ꯏꯁ, ꯑꯗꯨꯒꯤ ꯑꯣꯏꯔꯦ꯫ ꯌꯦꯡꯉꯣꯏ, ꯀꯔꯤꯁꯨ ꯈꯜꯂꯨꯅꯨ꯫ ꯏꯃꯥ ꯂꯩꯔꯤꯁꯤꯗꯤ, ꯏꯆꯥꯒꯤ ꯏꯃꯥ ꯂꯩ, ꯏꯃꯥ ꯇꯧꯒꯦ꯫ ꯃꯥꯒꯨꯝꯕꯤ ꯂꯨꯈ꯭ꯔꯥꯕꯤ ꯃꯆꯥ ꯑꯃꯅ ꯏꯆꯥꯒꯤ ꯅꯤꯡꯖꯕꯗ ꯍꯦꯛꯇ ꯌꯦꯠꯄ ꯌꯥꯕ꯭ꯔꯥ? ꯏꯃꯥ ꯇꯧꯒꯦ꯫" "ꯏꯃꯥ, ꯀꯩꯅꯣ ꯏꯃꯥꯅ ꯇꯧꯗꯣꯏꯁꯦ?" "ꯃꯈꯣꯏ ꯑꯅꯤꯒꯤ ꯃꯔꯤ ꯊꯥꯗꯠꯄ, ꯑꯗꯨꯒꯅꯦ, ꯏꯕꯨꯡꯉꯣ ꯄꯨꯡꯁꯣꯟꯕꯕꯨ ꯅꯪꯒꯤ ꯅꯅꯥꯛꯇ ꯆꯤꯡꯁꯤꯟꯕ꯫" ꯃꯃꯥꯒꯤ ꯋꯥꯍꯩ ꯑꯁꯤꯗ ꯍꯌꯥꯏꯅꯨ ꯍꯔꯥꯎꯅ, "ꯑꯗꯨꯗꯤ ꯏꯃꯥ ꯁꯣꯏꯔꯅꯨꯀꯣ꯫" "ꯁꯣꯏꯔꯣꯏ, ꯁꯣꯏꯔꯣꯏ, ꯏꯆꯥꯒꯤ ꯅꯤꯡꯕ ꯊꯨꯡꯍꯟꯒꯅꯤ ꯏꯃꯥꯅ꯫" ꯑꯁꯤꯒꯨꯝꯕ ꯋꯥꯐꯝ ꯑꯁꯤꯗꯒꯤ ꯄꯤꯌꯥꯏꯅꯨꯅ ꯃꯥꯅ ꯈꯪꯅ ꯇꯤꯟꯅꯕ ꯂꯥꯏ ꯇꯤꯟ ꯁꯥꯟꯅꯕ ꯌꯥꯝꯅ ꯍꯩꯕꯤ ꯊꯥꯡꯒ ꯂꯋꯥꯏꯗꯒꯤ ꯂꯦꯝꯕꯤ ꯁꯅꯥꯒ ꯂꯣꯟꯅ ꯋꯥ ꯇꯥꯅꯔꯦ꯫ ꯇꯧꯒꯗꯕꯁꯤꯡ ꯄꯣꯔꯝ ꯌꯥꯠꯂꯤ꯫ "ꯁꯣꯏꯕ ꯌꯥꯗꯦꯀꯣ ꯏꯅꯥꯎ, ꯏꯆꯥꯒꯤ ꯃꯤꯠꯂꯨꯗꯒꯤ ꯄꯤꯔꯥꯡ ꯁꯤꯟꯊꯕꯗꯣ ꯃꯃꯥ ꯑꯩꯅ ꯈꯛ ꯌꯦꯡꯕ ꯉꯝꯂꯣꯏ꯫ ꯏꯆꯥ ꯅꯤꯉꯣꯜ ꯃꯊꯟꯇꯅꯤ꯫ ꯏꯆꯥꯒꯤ ꯊꯃꯣꯏꯕꯨ ꯈꯛ ꯁꯣꯛꯍꯟꯅꯤꯡꯗꯦ꯫ ꯅꯪꯅ ꯄꯤꯌꯨ ꯍꯥꯏꯕ ꯇꯔꯦꯠꯀꯤ ꯁꯦꯜ ꯀꯌꯥꯅꯣ ꯑꯩ ꯋꯥꯠꯇꯅ ꯄꯤꯒꯦ꯫" ꯂꯦꯝꯕꯤ ꯁꯅꯥ ꯅꯣꯛꯐꯦꯠ ꯇꯧꯅ, "ꯂꯥꯏꯇꯪꯒ ꯁꯪꯕꯥꯏꯒ ꯈꯦꯠꯅꯩ꯫ ꯄꯤꯛꯅ ꯄꯤꯔꯒꯅ ꯑꯄꯤꯛꯄ ꯊꯕꯛ, ꯆꯥꯎꯅ ꯄꯤꯔꯒꯅ ꯆꯥꯎꯅ꯫ ꯑꯩꯒꯤꯗꯤ ꯁꯤꯗ ꯂꯩꯔꯦ꯫ ꯑꯩꯅ ꯈꯪꯅ ꯄꯤꯒꯦ, ꯊꯕꯛ ꯑꯁꯤꯗ ꯁꯣꯏꯍꯟꯕꯤꯒꯅꯨ꯫" ꯑꯁꯤ ꯍꯥꯏꯗꯨꯅ ꯁꯦꯜ ꯈꯔ ꯂꯧꯊꯣꯛꯇꯨꯅ ꯂꯦꯝꯕꯤꯁꯅꯥꯗ ꯄꯤ꯫ "ꯁꯦ ꯂꯦꯝꯕꯤꯁꯅꯥ, ꯁꯤ ꯍꯥꯟꯅ ꯄꯥꯏꯌꯨ꯫ ꯊꯕꯛ ꯑꯗꯨꯗ ꯅꯪꯅꯅꯦ ꯐꯖꯅ ꯃꯥꯏ ꯄꯥꯛꯅꯕ ꯇꯧꯕꯤꯌꯨ꯫ ꯍꯦꯛ ꯂꯣꯏꯕꯒ ꯑꯃꯨꯛ ꯍꯥꯞꯀꯦ ꯑꯩ꯫" ꯁꯦꯜꯗꯨ ꯂꯧꯁꯤꯟꯗꯨꯅ, "ꯍꯣꯏꯗ, ꯍꯣꯏꯗ, ꯏꯆꯦꯒꯤꯕꯨ ꯇꯧꯗꯕ ꯌꯥꯕꯔꯣ? ꯍꯤꯀꯥꯞ ꯂꯩꯀꯥꯞ ꯌꯥꯝꯅ ꯍꯩꯕꯤ ꯅꯨꯄꯤꯅꯤ, ꯑꯔꯥꯏꯕꯤ ꯑꯃ ꯅꯠꯇꯦ꯫" ꯆꯩꯆꯠꯂꯣꯟ ꯊꯕꯥꯜ ꯌꯦꯡꯗꯨꯅ ꯊꯕꯛ ꯑꯗꯨ ꯇꯧꯕ ꯌꯥꯕ ꯅꯨꯃꯤꯠ ꯑꯃ ꯈꯜꯂꯤ꯫ ꯃꯥꯅ ꯊꯥꯗꯨꯅ ꯊꯝꯕ ꯅꯨꯃꯤꯠ ꯑꯗꯨ ꯌꯧꯔꯛꯂꯕꯗ ꯂꯣꯛꯇꯥꯛ ꯈꯣꯡꯕꯥꯜ ꯇꯝꯅ ꯂꯥꯏ ꯈꯨꯔꯨꯝꯕꯗ ꯆꯪꯒꯗꯕ ꯃꯄꯣꯠ ꯃꯆꯩ ꯄꯨꯝꯅꯃꯛ ꯁꯨꯅ ꯄꯨꯗꯨꯅ ꯃꯊꯟꯅꯇ ꯆꯠꯂꯝꯃꯤ꯫ ꯑꯍꯤꯡ ꯅꯣꯡꯌꯥꯏ ꯆꯕꯨꯛ ꯃꯇꯝ ꯑꯗꯨꯋꯥꯏꯗ ꯂꯣꯛꯇꯥꯛ ꯄꯥꯠꯀꯤ ꯏꯌꯥꯏꯗ ꯐꯨꯝꯗꯤ ꯑꯃꯒꯤ ꯃꯊꯛꯇ ꯃꯔꯣꯜ ꯑꯍꯨꯝ ꯑꯣꯏꯕ ꯊꯥꯈꯜ ꯑꯃ ꯃꯥꯏꯀꯩ ꯃꯔꯤꯗ ꯆꯩ ꯌꯨꯡꯗꯨꯅ ꯈꯜꯂꯤ꯫ ꯑꯗꯨꯒ ꯄꯣꯠꯆꯩꯁꯤꯡ ꯑꯗꯨꯅ ꯊꯥꯈꯜ ꯑꯗꯨꯒꯤ ꯃꯈꯥꯗ ꯊꯝꯂꯦ꯫ ꯑꯗꯨꯒ ꯃꯍꯥꯛ ꯂꯥꯏ ꯈꯨꯔꯨꯝꯕꯁꯨ ꯍꯧꯏ꯫ ꯄꯨꯡꯁꯣꯟꯕꯒꯤ ꯊꯋꯥꯏ ꯃꯤꯔꯦꯜꯕꯨ ꯆꯤꯡꯏ꯫ ꯃꯥꯒꯤ ꯊꯋꯥꯏ ꯃꯤꯔꯦꯜꯅ ꯍꯌꯥꯏꯅꯨꯕꯨ ꯄꯥꯝꯅꯕ ꯅꯨꯡꯁꯤꯅꯕ ꯍꯣꯠꯅꯩ꯫ ꯃꯥꯒꯤ ꯊꯋꯥꯏꯕꯨ ꯆꯤꯡꯗꯨꯅ ꯃꯈꯣꯏꯒꯤ ꯏꯪꯈꯣꯜꯗ ꯐꯥꯖꯤꯟꯗꯨꯅ ꯊꯝꯅꯕ ꯍꯣꯠꯅꯩ꯫ ꯑꯍꯤꯡ ꯑꯗꯨꯗ ꯑꯀꯟꯕ ꯂꯥꯏ ꯈꯨꯔꯨꯝꯗꯨꯅ ꯄꯨꯡꯁꯣꯟꯕꯒꯤ ꯊꯋꯥꯏꯕꯨ ꯀꯧꯊꯣꯛꯂꯝꯃꯤ꯫ ꯊꯋꯥꯏ ꯀꯧꯊꯣꯛꯄꯗꯨꯗ ꯃꯍꯥꯛ ꯃꯁꯥꯃꯛ ꯑꯣꯏꯅ ꯌꯥꯎꯔꯛꯂꯝꯃꯤ꯫ ꯄꯨꯡꯁꯣꯟꯕ ꯅꯤꯡꯉꯥꯏꯗꯅ ꯇꯨꯝꯂꯝꯕꯅꯤ꯫ ꯑꯍꯤꯡ ꯑꯗꯨꯗ ꯃꯍꯥꯛ ꯃꯃꯤꯠ ꯎꯏꯁꯤꯟ ꯎꯏꯁꯤꯟ ꯍꯧꯒꯠꯂꯤ꯫ ꯊꯣꯡꯒꯤ ꯅꯥꯇꯩ ꯀꯥꯡ ꯆꯥꯔꯒꯤ ꯄꯣꯔꯣꯟ ꯁꯠꯇꯨꯅ ꯃꯍꯥꯛ ꯃꯄꯥ ꯂꯥꯡꯗ ꯊꯣꯛꯏ꯫ ꯑꯗꯨꯒ ꯈꯔꯥꯏ ꯊꯣꯡꯒꯥꯜ ꯇꯝꯅ ꯆꯠꯂꯤ꯫ ꯑꯁꯨꯝ ꯆꯠꯂꯤ꯫ ꯑꯃꯥꯏꯕꯤ ꯂꯦꯝꯕꯤ ꯁꯅꯥꯅꯁꯨ ꯑꯁꯨꯝ ꯆꯤꯡꯏ꯫ ꯑꯁꯨꯝꯅ ꯇꯧꯔꯤꯉꯩ ꯆꯩꯔꯛ ꯑꯁꯤꯗ ꯏꯈꯪ ꯈꯪꯍꯧꯗꯅ ꯂꯣꯛꯇꯥꯛ ꯏꯌꯥꯏ ꯑꯗꯨꯗ ꯑꯀꯟꯕ ꯅꯨꯡꯁꯤꯠ ꯑꯃ ꯁꯤꯠꯂꯛꯏ꯫ ꯅꯨꯡꯁꯤꯠ ꯑꯗꯨꯅ ꯀꯟꯅ ꯍꯨꯝꯂꯛꯄꯅ ꯈꯜꯂꯤꯕ ꯊꯥꯈꯜ ꯑꯗꯨ ꯐꯨꯛꯇꯨꯅ ꯆꯦꯟꯈꯤꯔꯝꯃꯤ꯫ ꯑꯃꯥꯏꯕꯤ ꯂꯦꯝꯕꯤ ꯁꯅꯥꯅ ꯃꯗꯨꯕꯨ ꯐꯥꯍꯧꯕ ꯉꯝꯗ꯭ꯔꯦ, ꯃꯊꯟꯇ ꯍꯥꯏꯖꯩ, "ꯏꯁ, ꯀꯔꯝ ꯇꯧꯅꯤ ꯃꯁꯤꯗꯤ? ꯊꯥꯈꯜ ꯑꯁꯤ ꯄꯥꯏꯈ꯭ꯔꯦ, ꯐꯥꯍꯧꯕꯁꯨ ꯉꯝꯗꯦ, ꯀꯔꯝ ꯊꯣꯛꯂꯒꯕ?" ꯄꯨꯡꯁꯣꯟꯕꯒꯤ ꯊꯋꯥꯏ ꯃꯤꯔꯦꯜ ꯑꯗꯨꯗꯤ ꯀꯧꯊꯣꯛꯂꯨꯔꯕꯅꯤꯅ ꯊꯥꯈꯜ ꯑꯗꯨꯅ ꯄꯥꯏꯈꯤꯕ ꯃꯥꯏꯀꯩ ꯃꯇꯨꯡ ꯏꯟꯅ ꯄꯨꯡꯁꯣꯟꯕꯁꯨ ꯃꯈꯣꯡ ꯊꯥꯡꯗꯨꯅ ꯆꯠꯂꯤ꯫ ꯃꯥꯗꯤ ꯑꯄꯨꯅꯕ ꯑꯃꯅ ꯄꯨꯔꯤꯕꯅꯤ, ꯃꯍꯥꯛ ꯃꯁꯥꯅ ꯃꯁꯥ ꯀꯔꯤꯁꯨ ꯈꯪꯖꯕ ꯅꯠꯇꯦ꯫ ꯅꯨꯡꯁꯤꯠꯅ ꯍꯨꯝꯗꯨꯅ ꯄꯥꯏꯈꯤꯕ ꯊꯥꯈꯜ ꯑꯗꯨꯁꯨ ꯂꯣꯛꯇꯥꯛ ꯄꯥꯠꯇ ꯇꯥꯁꯤꯟꯗꯨꯅ ꯏꯔꯣꯜꯅꯨꯡꯗ ꯂꯨꯞꯈꯤ꯫ ꯑꯁꯨꯝꯅ ꯏꯕꯨꯙꯧ ꯊꯥꯡꯖꯤꯡꯅ ꯂꯥꯏꯔꯦꯝꯕꯤ ꯃꯍꯥꯛꯀꯤ ꯃꯐꯝꯗ ꯋꯥꯔꯤ ꯑꯗꯨꯕꯨ ꯂꯤꯔꯤ꯫ ꯃꯗꯨꯒꯤ ꯇꯨꯡꯗ ꯇꯥꯏꯕꯪ ꯑꯣꯏꯕ ꯃꯍꯥꯛꯄꯨ ꯃꯔꯜ ꯌꯥꯏꯗ ꯑꯃꯨꯛ ꯍꯜꯍꯜꯂꯨ ꯍꯥꯏꯅ ꯇꯥꯛꯄꯤꯔꯤ꯫ ꯃꯁꯤꯒꯤ ꯃꯇꯨꯡꯗ ꯂꯥꯏꯔꯦꯝꯕꯤ ꯃꯍꯥꯛ ꯃꯍꯥꯛꯀꯤ ꯃꯁꯥꯏꯒꯣꯜꯗ ꯑꯃꯨꯛ ꯂꯥꯛꯂꯤ꯫ ꯋꯥꯈꯜ ꯇꯧꯅ ꯃꯍꯥꯛ ꯂꯩꯈ꯭ꯔꯦ꯫ ꯅꯨꯃꯤꯠ ꯅꯤꯅꯤꯃꯨꯛ ꯍꯧꯖꯤꯟꯈ꯭ꯔ ꯃꯇꯨꯡꯗꯅꯤ ꯂꯥꯏꯔꯧꯂꯦꯝꯕꯤꯗꯤ ꯃꯁꯥꯗꯨ ꯌꯥꯝꯅ ꯀꯟꯅ ꯏꯔꯤꯗꯨꯅ ꯂꯩꯔꯝꯃꯤ꯫ ꯃꯥꯒꯤ ꯃꯃꯥ ꯉꯥꯡꯈꯕꯤꯅ ꯃꯆꯥꯅꯨꯄꯤꯕꯨ ꯐꯝꯁꯦꯟꯅꯔꯤ꯫ ꯃꯍꯥꯛꯁꯨ ꯇꯧꯐꯝ ꯑꯃ ꯈꯪꯖꯗ꯭ꯔꯦ꯫ ꯃꯥꯏꯕ ꯃꯥꯏꯕꯤ ꯈꯔ ꯇꯥꯟꯅꯗꯨꯅ ꯄꯨꯡꯁꯣꯟꯕꯒꯤ ꯂꯤꯈꯨꯜ ꯂꯤꯅꯕ ꯍꯣꯠꯅꯩ, ꯑꯗꯨꯕꯨ ꯀꯔꯤꯁꯨ ꯐꯪꯕꯗꯤ ꯉꯝꯗꯦ꯫ ꯃꯝꯁꯤꯟꯈ꯭ꯔꯦ꯫ ꯄꯨꯡꯁꯣꯟꯕꯅ ꯃꯩꯅꯥꯛꯇ ꯐꯝꯂꯤꯕ ꯅꯨꯄꯤꯗꯨꯒꯤ ꯃꯅꯥꯛꯇ ꯆꯪꯁꯤꯟꯗꯨꯅ ꯃꯥꯁꯨ ꯐꯝꯊꯩ, ꯑꯗꯨꯒ ꯍꯪꯉꯤ, "ꯏꯆꯥ, ꯅꯪꯒꯤ ꯅꯃꯤꯡ ꯀꯔꯤ ꯀꯧꯒꯦ?" "ꯏꯕꯨꯡ, ꯑꯩꯒꯤ ꯃꯤꯡ ꯈꯪꯅꯤꯡꯕ꯭ꯔꯅꯦ?" "ꯈꯪꯅꯤꯡꯉꯤ, ꯍꯥꯏꯌꯨ꯫" "ꯉꯥꯏꯈꯣ, ꯑꯩ ꯋꯥ ꯑꯃ ꯍꯪꯒꯦ꯫" "ꯍꯪꯉꯨ꯫" "ꯅꯪ ꯂꯩꯔꯧꯂꯦꯝꯕꯤ ꯅꯨꯡꯁꯤꯕ꯭ꯔꯥ?" ꯏꯈꯪ ꯈꯪꯍꯧꯗꯅ ꯂꯩꯔꯧꯂꯦꯝꯕꯤ ꯍꯥꯏꯕ ꯃꯤꯡꯁꯤ ꯄꯜꯂꯛꯄꯗ ꯄꯨꯡꯁꯣꯟꯕ ꯃꯥꯒꯤ ꯊꯃꯣꯏ ꯁ꯭ꯋꯥꯏ ꯂꯥꯎꯏ꯫ "ꯂꯩꯔꯧꯂꯦꯝꯕꯤ ꯍꯥꯏꯕ? ꯂꯩꯔꯧꯂꯦꯝꯕꯤ? ꯂꯩꯔꯧꯂꯦꯝꯕꯤ? ꯃꯤꯡ ꯑꯁꯤ ꯀꯔꯤꯒꯨꯝꯕ ꯃꯇꯝꯗ ꯑꯩꯅ ꯇꯥꯈꯤꯕꯒꯨꯝꯅ ꯇꯧꯈ꯭ꯔꯦ꯫" ꯇꯁꯦꯡꯅ ꯃꯍꯥꯛ ꯄꯨꯟꯁꯤꯒꯤ ꯃꯥꯡꯂꯝꯆꯠꯀꯤ ꯋꯥꯔꯤ ꯑꯗꯨꯕꯨ ꯀꯥꯎꯔꯨꯏ꯫ ꯑꯃꯨꯛ ꯍꯪꯉꯤ, "ꯂꯩꯔꯧꯂꯦꯝꯕꯤ ꯍꯥꯏꯕꯗꯤ ꯀꯅꯥꯔꯥ? ꯃꯥꯕꯨ ꯀꯅꯥꯅꯣ?" "ꯅꯪꯒꯤ ꯇꯥꯂꯣꯏꯁꯤꯡꯗ ꯆꯜꯂꯕꯤ ꯅꯨꯖꯥꯗꯨꯅꯤꯅꯦ꯫" "ꯍꯥ? ꯃꯥꯕꯨ? ꯅꯪꯅ ꯀꯔꯝꯅ ꯈꯪꯂꯤꯕ?" "ꯅꯪꯕꯨ ꯑꯍꯥꯟꯕ ꯎꯔꯨꯕꯗ ꯅꯪꯒꯤ ꯆꯦꯡꯂꯧ ꯁꯛꯁꯦ ꯑꯩꯒꯤ ꯏꯁꯥꯕꯤ ꯅꯤꯡꯊꯧꯒ ꯆꯞ ꯃꯥꯟꯅꯕ ꯑꯣꯏꯀꯣ꯫ ꯂꯩꯔꯧꯂꯦꯝꯕꯤ ꯅꯪꯒꯤ ꯇꯥꯂꯣꯏꯅꯤ꯫ ꯅꯪꯕꯨ ꯍꯜꯂꯛꯄ ꯋꯥꯅ ꯃꯍꯥꯛ ꯉꯥꯏꯔꯤ꯫ ꯅꯪꯕꯨ ꯅꯤꯡꯁꯤꯡꯗꯕ꯭ꯔꯅꯦ?" ꯋꯥꯔꯤ ꯈꯖꯤꯛ ꯈꯖꯤꯛ ꯂꯤꯗꯨꯅ ꯃꯥꯕꯨ ꯋꯥꯈꯜ ꯇꯥꯔꯛꯅꯕ ꯍꯣꯠꯅꯩ꯫ ꯂꯩꯔꯦꯝꯕꯤ ꯃꯍꯥꯛꯅ ꯍꯥꯏ, "ꯅꯪꯒꯤ ꯊꯋꯥꯏ ꯃꯤꯔꯦꯜꯕꯨ ꯆꯤꯡꯊꯣꯛꯇꯨꯅ ꯅꯪꯒꯤ ꯊꯋꯥꯏꯕꯨ ꯍꯝꯆꯠ ꯍꯝꯕꯣꯏꯅꯍꯟꯕꯅꯤ꯫ ꯅꯪꯕꯨ ꯑꯁꯨꯝ ꯂꯥꯛꯄꯅꯤ꯫ ꯃꯐꯝꯁꯤꯗ ꯑꯩꯅ ꯅꯪꯕꯨ ꯊꯠꯇꯨꯅ ꯊꯝꯕꯅꯤ꯫ ꯅꯪ ꯍꯧꯖꯤꯛꯇꯤ ꯀꯔꯤꯁꯨ ꯇꯧꯔꯔꯣꯏ꯫ ꯅꯌꯨꯝꯗ ꯅꯍꯥꯛ ꯍꯟꯈ꯭ꯔꯣ꯫ ꯅꯪꯒꯤ ꯅꯁꯥ ꯅꯧꯅ ꯅꯪꯕꯨ ꯈꯧꯔꯥꯡꯅ ꯉꯥꯏꯗꯨꯅ ꯂꯩꯕꯅꯤ꯫" ꯄꯨꯡꯁꯣꯟꯕ ꯍꯧꯖꯤꯛꯇꯗ ꯃꯍꯥꯛ ꯋꯥꯈꯜ ꯂꯥꯛꯂꯦ꯫ "ꯂꯩꯔꯧꯂꯦꯝꯕꯤ, ꯂꯩꯔꯧꯂꯦꯝꯕꯤ, ꯑꯩꯅ ꯇꯧꯔꯝꯂꯤ ꯃꯇꯧ ꯑꯁꯤꯕꯨ ꯀꯔꯤꯅꯣ? ꯂꯩꯔꯧꯂꯦꯝꯕꯤ꯫" "ꯑꯗꯨꯒꯅꯦ, ꯅꯪꯅ ꯍꯌꯦꯡ ꯆꯠꯇ꯭ꯔꯤꯉꯩꯁꯤꯗ ꯑꯩꯕꯨ ꯁꯛ ꯈꯪꯈꯣ꯫ ꯃꯐꯝ ꯑꯁꯤꯒꯤ ꯋꯥꯔꯤꯁꯨ ꯅꯪ ꯈꯪꯈꯣ꯫" "ꯍꯥꯏꯕꯤꯌꯨ ꯏꯆꯜ, ꯅꯪꯕꯨ ꯀꯅꯥꯅꯣ?" ꯂꯩꯔꯦꯝꯕꯤ ꯃꯍꯥꯛꯅ ꯍꯧꯈ꯭ꯔꯕ ꯋꯥꯔꯤ ꯃꯇꯦꯛ ꯄꯨꯡꯁꯣꯟꯕꯒꯤ ꯃꯐꯝꯗ ꯂꯤꯔꯝꯃꯤ꯫ ꯃꯇꯝꯗꯨ ꯂꯨꯋꯥꯡ ꯂꯩꯕꯥꯛꯀꯤ ꯅꯤꯡꯊꯧ ꯑꯁꯤ ꯂꯣꯌꯨꯝꯕꯅ ꯑꯣꯏꯔꯤ꯫ ꯂꯨꯋꯥꯡ ꯅꯤꯡꯊꯧ ꯂꯣꯌꯨꯝꯕꯒꯤ ꯃꯄꯥꯔꯤ ꯌꯥꯏꯃ ꯄꯨꯡꯁꯣꯟꯕꯅ ꯃꯍꯥꯛꯀꯤ ꯑꯣꯏꯕ ꯈꯨꯟꯗꯥ ꯂꯩꯇꯥꯗꯨꯅ ꯂꯩꯕ ꯌꯥꯕ ꯃꯐꯝ ꯑꯃ ꯄꯥꯝꯂꯛꯄꯗꯒꯤ ꯊꯤꯔꯒꯦ ꯍꯥꯏꯅ ꯈꯟꯗꯨꯅ ꯊꯤꯕ ꯍꯧꯔꯛꯂꯝꯃꯤ꯫ ꯄꯨꯡꯁꯣꯟꯕꯅ ꯑꯁꯨꯝ ꯊꯤꯔꯛꯄꯅ ꯃꯐꯝ ꯑꯃꯗ ꯃꯍꯥꯛ ꯍꯥꯟꯅ ꯋꯥꯏꯊꯨꯡꯂꯝꯃꯤ꯫ "ꯑꯩꯒꯤ ꯃꯥꯡ ꯑꯁꯤꯗ ꯑꯆꯧꯕ ꯆꯤꯡꯁꯥꯡ ꯑꯃ ꯂꯩꯔꯦ꯫ ꯃꯐꯝ ꯑꯁꯤꯁꯨ ꯆꯤꯡ ꯑꯣꯏꯅ ꯇꯧꯏ, ꯏꯆꯤꯛꯁꯨ ꯆꯤꯛꯏ꯫" ꯑꯁꯤ ꯈꯟꯗꯨꯅ ꯑꯀꯣꯏꯕꯗꯨꯗ ꯃꯍꯥꯛꯅ ꯁꯨꯝ ꯌꯦꯡꯊꯣꯔꯛꯄꯗ, ꯃꯐꯝ ꯑꯗꯨꯗ ꯅꯨꯖꯥ ꯑꯣꯏꯕꯤ ꯑꯃꯈꯛꯅ ꯍꯪꯒꯦꯟ ꯏꯟꯕꯨ ꯊꯥꯗꯨꯅ ꯏꯟ ꯁꯣꯟꯗꯨꯅ ꯂꯩꯔꯝꯂꯤꯕ ꯑꯗꯨꯕꯨ ꯍꯦꯛ ꯎꯔꯝꯃꯤ꯫ "ꯑꯦ, ꯑꯁꯤꯗ ꯏꯟ ꯁꯣꯜꯂꯤꯕꯁꯤꯗꯤ ꯅꯨꯄꯤꯅꯤꯅꯦ꯫ ꯃꯍꯥꯛ ꯃꯊꯟꯇꯁꯨ ꯎꯏ꯫ ꯀꯅꯥꯕꯨ ꯑꯣꯏꯔꯕꯖꯥꯠꯅꯣ? ꯐꯔꯦ, ꯑꯩꯅ ꯂꯝꯂꯦꯟ ꯃꯃꯤꯡ ꯈꯪꯗ꯭ꯔꯤꯕ ꯃꯐꯝ ꯑꯁꯦ ꯃꯉꯣꯟꯗ ꯍꯦꯛꯇ ꯍꯪꯂꯒꯦ꯫" ꯑꯁꯤ ꯍꯥꯏꯗꯨꯅ ꯄꯨꯡꯁꯣꯟꯕꯅ ꯅꯨꯄꯤꯗꯨꯒꯤ ꯃꯅꯥꯛꯇ ꯆꯪꯁꯤꯜꯂꯤ꯫ ꯃꯅꯥꯛꯇ ꯆꯪꯁꯤꯜꯂꯒ ꯏꯟ ꯁꯣꯟꯕꯗꯨ ꯃꯇꯦꯡ ꯄꯥꯡꯖꯒꯦ ꯍꯥꯟꯅ ꯍꯥꯏꯔꯝꯃꯤ꯫ "ꯏꯆꯦꯝ ꯏꯕꯦꯝꯃ, ꯃꯐꯝ ꯑꯁꯤꯗꯤ ꯏꯟꯕꯨ ꯁꯣꯟꯕꯗꯤ ꯏꯆꯦꯝ ꯃꯊꯟꯇ ꯑꯣꯏꯅ ꯎꯏ꯫ ꯅꯧꯄꯥ ꯑꯩꯅ ꯁꯥꯝꯕ ꯃꯇꯦꯡꯕꯨ ꯄꯥꯡꯖꯒꯦꯗꯣ?" ꯋꯥꯐꯝ ꯑꯁꯤꯗ ꯅꯨꯄꯤ ꯃꯍꯥꯛꯅꯁꯨ ꯌꯥꯔꯝꯃꯤ꯫ ꯄꯨꯡꯁꯣꯟꯕꯅ ꯅꯨꯄꯤꯗꯨꯅ ꯉꯥ ꯐꯥꯔꯤꯕꯗꯨꯗ ꯃꯇꯦꯡ ꯄꯥꯡꯂꯝꯃꯤ꯫ ꯉꯥꯏꯍꯥꯛꯀꯤ ꯃꯇꯨꯡꯗ ꯃꯍꯥꯛꯅ ꯑꯃꯨꯛ ꯅꯨꯄꯤꯗꯨꯗ ꯑꯁꯨꯝꯅ ꯍꯪꯂꯝꯃꯤ, "ꯏꯆꯦꯝ ꯏꯕꯦꯝꯃ, ꯏꯆꯦꯝꯅ ꯏꯟꯕꯨ ꯁꯣꯜꯂꯤꯕ ꯃꯐꯝ ꯑꯁꯤꯕꯨ ꯄꯣꯏꯔꯩ ꯂꯝꯃꯤꯡꯅ ꯀꯔꯤ ꯀꯧꯕꯒꯦ? ꯑꯗꯨꯒ ꯆꯦꯡꯂꯧ ꯁꯛꯍꯦꯟꯕꯤ ꯏꯆꯦꯝꯒꯤ ꯀꯣꯂꯣꯏꯅ ꯀꯔꯤꯅꯣ? ꯅꯧꯄꯥꯗ ꯑꯃꯨꯛꯇ ꯇꯥꯛꯄꯤꯌꯨꯗꯣ꯫" ꯅꯨꯄꯤꯗꯨꯅ ꯃꯍꯥꯛꯅ ꯍꯪꯂꯤꯕꯗꯨꯕꯨ ꯃꯃꯤꯡ ꯃꯊꯥ ꯍꯥꯏꯗꯣꯛꯇꯦ, ꯀꯣꯟꯅ ꯅꯨꯄꯥ ꯑꯗꯨꯅ ꯆꯠꯂꯝꯗꯥꯏꯗ ꯑꯣꯏꯅ ꯍꯥꯏꯔꯒꯦ ꯍꯥꯏꯅ ꯈꯜꯂꯝꯃꯤ꯫ ꯃꯍꯥꯛꯅ ꯑꯁꯨꯝꯅ ꯑꯣꯏꯅ ꯋꯥ ꯍꯪꯂꯝꯃꯤ, "ꯏꯄ꯭ꯋꯥ ꯅꯨꯡꯁꯤꯕ, ꯏꯄ꯭ꯋꯥꯅ ꯃꯐꯝ ꯑꯁꯤꯗ ꯂꯥꯛꯄꯕꯨ ꯀꯔꯤꯒꯤꯅꯣ? ꯀꯔꯤ ꯃꯔꯝ ꯂꯩꯕꯒꯦ?" "ꯏꯆꯦꯝ, ꯑꯩꯒꯤ ꯏꯌꯥꯝꯕ ꯑꯃꯗꯤ ꯏꯅꯥꯎ, ꯃꯈꯣꯏ ꯑꯅꯤꯗꯤ ꯏꯄꯥ ꯄꯟꯊꯧꯒꯤ ꯂꯩꯕꯥꯛꯇ ꯂꯩꯍꯧꯔꯦ꯫ ꯑꯩꯅ ꯈꯨꯟꯊꯣꯛꯇꯨꯅ ꯂꯩꯕ ꯌꯥꯕ ꯃꯐꯝ ꯑꯃꯕꯨ ꯑꯁꯨꯝ ꯊꯤꯖꯔꯛꯄꯅꯤ, ꯏꯆꯦꯝ ꯏꯕꯦꯝꯃ꯫ ꯃꯥꯡꯗ ꯎꯈ꯭ꯔꯤꯕ ꯆꯤꯡ ꯑꯁꯤ ꯇꯝꯅ ꯆꯠꯇꯨꯅ ꯃꯐꯝ ꯑꯁꯤꯗ ꯑꯣꯏꯅ ꯈꯨꯟꯊꯣꯛꯇꯨꯅ ꯂꯩꯔꯨꯔꯒꯦ ꯍꯥꯏꯅ ꯄꯥꯏ ꯃꯅꯨꯡꯗ ꯈꯜꯂꯤꯗꯣ꯫" "ꯃꯥꯡꯗ ꯎꯔꯤꯕ ꯆꯤꯡ ꯑꯁꯤꯗ ꯅꯪꯅ ꯈꯨꯟꯊꯣꯛꯇꯨꯅ ꯂꯩꯔꯨꯕ ꯌꯥꯒꯅꯤ꯫ ꯑꯗꯨꯕꯨꯅꯦ, ꯏꯗꯨ ꯏꯄ꯭ꯋꯥ ꯅꯪꯗꯤ ꯄꯥꯡꯒꯜ ꯌꯥꯝꯅ ꯁꯣꯟꯅ ꯎꯔꯤꯗꯣ꯫ ꯅꯪꯗꯤ ꯂꯣꯏꯕꯤ ꯆꯤꯡꯖꯧ ꯀꯥꯕ ꯉꯝꯈꯤꯔꯣꯏ꯫ ꯑꯗꯨꯅ ꯅꯨꯃꯤꯠ ꯈꯔꯗꯤ ꯏꯆꯦꯝꯒꯤ ꯌꯨꯝꯗ ꯂꯩꯊꯈꯣ꯫ ꯏꯆꯦꯝꯅ ꯅꯪꯕꯨ ꯁꯥꯝꯕ ꯄꯥꯡꯒꯜ ꯍꯥꯞꯄꯤꯒꯦ꯫" ꯄꯨꯡꯁꯣꯟꯕ ꯃꯁꯦꯝꯅ ꯍꯥꯏꯔꯤꯕꯗꯨ ꯌꯥꯔꯒꯦ ꯍꯥꯏꯅ ꯈꯜꯂꯝꯃꯤ꯫ ꯅꯨꯃꯤꯠ ꯈꯔ ꯑꯃꯗꯤ ꯃꯁꯦꯝꯒꯤꯗ ꯂꯩꯔꯒꯦ ꯅꯤꯡꯂꯤ꯫ "ꯍꯣꯏ ꯐꯔꯦ ꯏꯆꯦ, ꯀꯣꯔꯧ ꯅꯨꯃꯤꯠ ꯁꯤꯡꯕꯨꯡ ꯍꯨꯝꯅꯤꯗꯤ ꯏꯆꯦꯝꯒꯤ ꯅꯥꯛꯇ ꯅꯧꯄꯥ ꯑꯩ ꯂꯩꯖꯔꯒꯦ꯫" ꯑꯗꯨꯅꯤꯗꯅ ꯏꯄ꯭ꯋꯥꯗꯤ, ꯃꯆꯦꯝꯅ ꯍꯥꯏꯕ ꯏꯟꯕꯅꯤ꯫ ꯃꯇꯥꯡ ꯑꯁꯤꯗ ꯃꯆꯦꯝꯅ ꯃꯗꯨ ꯃꯧꯄ꯭ꯋꯥ ꯃꯥꯕꯨ ꯌꯦꯡꯂꯒ ꯍꯥꯏ, "ꯏꯆꯦꯝꯒꯤ ꯏꯄ꯭ꯋꯥ ꯅꯨꯡꯁꯤꯕ, ꯉꯁꯤꯗꯤ ꯅꯆꯦꯝꯅ ꯏꯄ꯭ꯋꯥꯒꯤ ꯃꯐꯝꯗ ꯄꯥꯈꯣꯡ ꯑꯃꯕꯨ ꯆꯟꯒꯦꯗꯣ꯫ ꯄꯥꯈꯣꯡ ꯑꯁꯦ ꯅꯪꯅ ꯀꯦꯀꯨ ꯐꯣꯡꯒꯗꯕꯅꯤ꯫" "ꯍꯣꯏ ꯏꯆꯦ, ꯅꯧꯄꯥ ꯑꯩꯅ ꯁꯣꯏꯗꯅ ꯐꯣꯡꯖꯒꯦ꯫ ꯄꯥꯈꯣꯡ ꯑꯗꯨꯕꯨ ꯆꯟꯕꯤꯔꯣ꯫ ꯏꯆꯦ ꯆꯜꯂꯒꯦꯀꯣ, ꯃꯨꯟꯅ ꯇꯥꯔꯣ ꯅꯪ꯫ ꯈꯝꯕꯤ ꯃꯩꯒꯤ ꯃꯩꯁꯥꯗ ꯕꯩꯔꯥꯒꯤꯅ ꯁꯧꯗꯣꯛꯄ ꯀꯔꯤꯒꯤꯅꯣ?" ꯑꯁꯨꯝ ꯍꯥꯏꯅ ꯅꯨꯄꯤꯗꯨꯅ ꯄꯥꯎꯈꯣꯡ ꯆꯜꯂꯝꯃꯤ꯫ ꯄꯨꯡꯁꯣꯟꯕ ꯄꯥꯎꯈꯣꯡ ꯑꯗꯨ ꯐꯣꯡꯒꯦ ꯈꯜꯂꯤ, ꯑꯗꯨꯕꯨ ꯍꯦꯛꯇ ꯐꯣꯡꯕꯗꯤ ꯉꯝꯗꯦ꯫ ꯃꯍꯥꯛ ꯋꯥꯈꯜ ꯃꯨꯟꯅ ꯇꯧꯔꯝꯃꯤ꯫ ꯑꯁꯨꯝꯅ ꯅꯨꯃꯤꯗꯥꯡꯒꯤ ꯃꯇꯝ ꯑꯣꯏꯁꯤꯜꯂꯛꯂꯕꯗ ꯃꯆꯤꯟ ꯃꯧꯄ꯭ꯋꯥ ꯑꯅꯤꯗꯨ ꯅꯨꯃꯤꯗꯥꯡꯒꯤ ꯆꯥꯛ ꯑꯗꯨ ꯇꯣꯛꯂꯦ꯫ ꯆꯔꯩ ꯑꯍꯦꯟꯕ ꯂꯩꯇꯕꯗꯒꯤ ꯐꯝꯖꯥꯎ ꯑꯗꯨꯗ ꯃꯆꯤꯟ ꯃꯧꯄ꯭ꯋꯥ ꯑꯅꯤꯗꯨ ꯄꯨꯟꯅ ꯍꯤꯞꯃꯤꯟꯅꯕ ꯇꯥꯔꯦ꯫ ꯅꯨꯄꯤꯗꯨꯅ ꯑꯁꯨꯝꯅ ꯍꯥꯟꯅ ꯍꯥꯏꯖꯩ, "ꯏꯆꯦꯝꯒꯤ ꯄꯨꯡꯁꯣꯟꯕ, ꯅꯆꯦꯝ ꯑꯣꯏꯕꯤ ꯑꯩꯗꯤ ꯃꯐꯝ ꯑꯁꯤꯗ ꯏꯊꯟꯅꯇ ꯂꯩꯕꯅꯤ꯫ ꯑꯗꯨꯅ ꯐꯝꯖꯥꯎ ꯑꯅꯤ ꯁꯨꯅꯁꯨ ꯂꯩꯇꯦꯗꯣ꯫ ꯅꯪꯕꯨ ꯅꯆꯦꯝ ꯑꯩꯒ ꯄꯨꯟꯅ ꯍꯤꯞꯃꯤꯟꯅꯕꯗ ꯍꯪꯒꯣꯏꯕ꯭ꯔꯅꯦ?" "ꯀꯔꯤ ꯋꯥꯅꯣꯗ ꯏꯆꯦ? ꯃꯆꯦꯝꯒ ꯄꯨꯟꯅ ꯍꯤꯞꯃꯤꯟꯅꯕꯕꯨ ꯍꯪꯒꯣꯏ ꯍꯥꯏꯕ꯭ꯔꯅꯦ?" "ꯏꯆꯦꯝꯅ ꯈꯪꯅꯤꯡꯗꯨꯅ ꯑꯗꯨꯛ ꯍꯪꯕꯅꯤꯗ꯫" ꯑꯁꯨꯝꯅ ꯑꯍꯤꯡ ꯑꯗꯨꯃ ꯐꯝꯖꯥꯎ ꯑꯗꯨꯗ ꯃꯆꯤꯟ ꯃꯧꯄ꯭ꯋꯥ ꯑꯅꯤꯗꯨ ꯍꯤꯞꯃꯤꯟꯅꯔꯦ꯫ ꯑꯁꯨꯝꯅ ꯃꯊꯪꯒꯤ ꯅꯤꯅꯤꯁꯨꯕ ꯅꯨꯃꯤꯠ ꯑꯗꯨꯁꯨ ꯍꯧꯖꯤꯟꯈ꯭ꯔꯦ꯫ ꯃꯇꯝ ꯑꯁꯤꯗ ꯄꯨꯡꯁꯣꯟꯕꯒꯤ ꯋꯥꯈꯜ ꯑꯗꯨꯗꯒꯤ ꯃꯆꯦꯝꯅ ꯃꯥꯒꯤ ꯃꯐꯝꯗ ꯆꯟꯕꯤꯈꯤꯕ ꯄꯥꯎꯈꯣꯡ ꯑꯗꯨꯕꯨ ꯀꯦꯀꯨ ꯐꯣꯡꯅꯕ ꯋꯥꯈꯜ ꯃꯨꯟꯅꯗꯤ ꯈꯟꯖꯩ꯫ ꯑꯁꯨꯝꯅ ꯄꯨꯡꯁꯣꯟꯕꯅ ꯃꯆꯦꯝꯒꯤ ꯅꯥꯛꯇ ꯂꯩꯔꯛꯄ ꯑꯁꯤꯅ ꯀꯣꯔꯧ ꯁꯤꯡꯕꯨꯡ ꯍꯨꯝꯅꯤꯁꯨꯕ ꯅꯨꯃꯤꯠꯅꯤ꯫ ꯑꯍꯤꯡ ꯑꯁꯤꯅ ꯂꯣꯏꯈ꯭ꯔꯕꯗꯤ ꯍꯌꯦꯡꯒꯤ ꯑꯌꯨꯛꯇ ꯃꯍꯥꯛ ꯁꯣꯏꯗꯅ ꯆꯠꯂꯒꯅꯤ꯫ ꯅꯨꯃꯤꯗꯥꯡꯅꯤ꯫ ꯅꯨꯄꯤꯗꯨꯅ ꯆꯥꯛꯉꯟ ꯊꯣꯡꯗꯨꯅ ꯃꯧꯄ꯭ꯋꯥꯕꯨ ꯆꯥꯛ ꯉꯟꯅ ꯄꯤꯖꯔꯝꯃꯤ꯫ ꯋꯥꯡꯂꯩꯌꯨꯁꯨ ꯃꯕꯨꯛ ꯊꯟꯅ ꯄꯤꯊꯛꯂꯝꯃꯤ꯫ ꯄꯨꯡꯁꯣꯟꯕ ꯃꯕꯨꯛ ꯄꯤꯛ ꯊꯟꯈꯤꯕꯅ ꯃꯁꯥꯗꯨ ꯇꯨꯝꯅꯤꯡꯂꯛꯂꯦ꯫ ꯐꯝꯖꯥꯎ ꯑꯗꯨꯗ ꯇꯨꯊꯗꯨꯅ ꯃꯍꯥꯛ ꯉꯟꯇꯥꯅ ꯇꯨꯝꯈ꯭ꯔꯦ꯫ ꯅꯨꯄꯤꯗꯨꯅ ꯅꯤꯡꯉꯥꯏꯗꯨꯅ ꯇꯨꯝꯂꯤꯕ ꯃꯧꯄ꯭ꯋꯥꯕꯨ ꯃꯨꯟꯅ ꯌꯦꯡꯉꯤ꯫ ꯃꯗꯨꯒꯤ ꯇꯨꯡꯗ ꯂꯝꯒꯤ ꯃꯆꯦ ꯃꯍꯥꯛꯁꯨ ꯆꯥꯔꯩ ꯐꯤꯖꯦꯠ ꯑꯗꯨꯕꯨ ꯊꯧꯑꯣꯏꯗꯅ ꯏꯀꯣꯝ ꯀꯣꯝꯅ ꯁꯦꯠꯇꯨꯅ ꯐꯝꯖꯥꯎ ꯑꯗꯨꯗ ꯍꯤꯞꯊꯔꯝꯃꯤ꯫ ꯃꯍꯥꯛꯁꯨ ꯇꯨꯝꯊꯔꯝꯃꯤ꯫ ꯈꯣꯝꯂꯦꯟ ꯃꯤꯀꯞ ꯑꯃꯒꯤ ꯃꯇꯨꯡꯗꯅꯤ ꯄꯨꯡꯁꯣꯟꯕ ꯃꯣꯟ ꯈꯥꯡꯗꯨꯅ ꯇꯨꯝꯂꯝꯕꯗꯨ ꯃꯣꯟ ꯑꯗꯨ ꯃꯈꯨꯠꯅ ꯃꯈꯗꯥꯡ ꯊꯛ ꯑꯣꯟꯊꯣꯛꯂꯒ ꯃꯆꯦꯝꯒ ꯍꯛꯊꯦꯡꯅꯅ ꯍꯤꯞꯆꯤꯜꯂꯛꯏ꯫ ꯑꯗꯨꯗꯒꯤ ꯅꯥꯀꯜꯒꯤ ꯃꯣꯟꯁꯥꯡ ꯑꯗꯨ ꯃꯈꯨꯠꯅ ꯃꯈꯥꯗ ꯏꯟꯊꯈꯤꯔꯝꯃꯤ꯫ ꯃꯗꯨꯒꯤ ꯇꯨꯡꯗ ꯃꯆꯦꯝꯒꯤ ꯅꯥꯄ ꯆꯨꯞ ꯇꯛꯅ ꯆꯪꯁꯤꯟꯗꯨꯅ ꯅꯥꯁꯣꯟ ꯄꯤꯛꯅ ꯑꯁꯨꯝꯅ ꯍꯥꯏꯔꯝꯃꯤ, "ꯏꯆꯦꯝꯅ ꯅꯧꯄ꯭ꯋꯥ ꯑꯩꯉꯣꯟꯗ ꯆꯟꯕꯤꯈꯤꯕ ꯄꯥꯎꯈꯣꯡꯗꯣ ꯃꯤꯀꯨꯞ ꯑꯁꯤꯗ ꯅꯧꯄ꯭ꯋꯥ ꯑꯩꯅ ꯊꯕꯛꯅ ꯑꯣꯏꯅ ꯐꯣꯡꯗꯨꯅ ꯇꯥꯛꯂꯒꯦ꯫ ꯏꯆꯦ ꯅꯪꯕꯨ ꯌꯥꯔꯕ꯭ꯔꯥ?" ꯍꯥꯟꯅ ꯅꯣꯡꯉꯣꯟꯗꯨꯅ ꯂꯩꯔꯕ ꯃꯆꯦꯝꯅꯁꯨ ꯃꯧꯄ꯭ꯋꯥꯒꯤ ꯋꯥꯐꯝ ꯑꯗꯨꯗ ꯍꯣꯏ ꯍꯥꯏꯅ ꯌꯥꯔꯝꯃꯤ꯫ ꯃꯁꯤꯗꯒꯤ ꯃꯆꯦꯝꯒꯤ ꯅꯧꯅ ꯃꯣꯟꯕꯤ ꯃꯈꯨꯠꯅ ꯃꯧꯄ꯭ꯋꯥꯒꯤ ꯃꯁꯥꯗ ꯃꯥꯔꯛꯏ꯫ ꯅꯨꯄꯥ ꯑꯣꯏꯕꯩ ꯍꯧꯅꯁꯥ ꯄꯨꯡꯁꯣꯟꯕꯅ ꯍꯥꯟꯅ ꯄꯥꯡꯉꯤ꯫ ꯃꯅꯨꯡ ꯊꯣꯟꯒ ꯄꯔꯩꯅ ꯁꯥꯏꯈꯣꯡ ꯇꯥꯏꯊꯦꯠꯃꯤꯟꯅꯔꯦ꯫ ꯁꯤꯡꯉꯦ ꯂꯩꯀꯥ ꯁꯦꯠꯊꯃꯤꯟꯅꯔꯦ, ꯂꯩꯔꯥꯡ ꯂꯩꯆꯤꯟꯃꯤꯟꯅꯔꯦ꯫ ꯑꯁꯨꯝꯅ ꯑꯍꯤꯡ ꯆꯨꯞꯄꯗꯨꯃ ꯃꯤꯠꯁꯦꯟ ꯈꯥꯡꯗꯨꯅ ꯅꯨꯔꯥ ꯈꯨꯇꯩ ꯃꯥꯏꯇꯩꯅꯅ ꯆꯣꯝꯂꯥꯡ ꯀꯥꯎꯕꯤ ꯑꯣꯏꯗꯨꯅ ꯏꯅꯨꯡ ꯑꯗꯨꯗ ꯂꯟ ꯍꯣꯡꯅꯔꯦ꯫ ꯑꯁꯨꯝꯅ ꯃꯁꯦꯝꯅ ꯆꯟꯈꯤꯕ ꯄꯥꯎꯈꯣꯡ, ꯈꯝꯕꯤꯃꯩꯒꯤ ꯃꯩꯁꯥꯗ ꯋꯩꯔꯥꯒꯤꯅ ꯁꯧꯗꯣꯛꯄ ꯑꯗꯨꯕꯨ ꯊꯕꯛ ꯑꯣꯏꯅ ꯀꯦꯀꯨ ꯐꯣꯡꯈꯤꯔꯝꯃꯤ꯫ ꯃꯊꯪꯒꯤ ꯑꯌꯨꯛꯅꯤ ꯄꯨꯡꯁꯣꯟꯕ ꯃꯤꯀꯞ ꯊꯣꯛꯂꯛꯏ꯫ ꯃꯍꯥꯛꯅ ꯃꯤꯀꯞ ꯊꯣꯛꯂꯛꯄꯗ ꯃꯁꯦꯝ ꯑꯣꯏꯕꯤ ꯃꯍꯥꯛꯇꯤ ꯂꯩꯔꯝꯗ꯭ꯔꯦ꯫ ꯑꯍꯤꯡ ꯑꯗꯨꯗ ꯑꯣꯏꯈꯤ ꯃꯇꯧ ꯑꯗꯨꯕꯨ ꯅꯤꯡꯁꯤꯡꯂꯒ ꯃꯊꯟꯇ ꯏꯀꯥꯏꯕꯗꯤ ꯐꯥꯎꯖꯩ, ꯑꯗꯨꯕꯨ ꯃꯍꯥꯛꯅ ꯃꯐꯝ ꯑꯗꯨꯗ ꯂꯩꯕꯒꯤ ꯅꯨꯃꯤꯠ ꯁꯨꯈꯤꯕꯅ ꯃꯐꯝ ꯑꯗꯨꯗꯒꯤ ꯆꯠꯂꯒꯦ ꯍꯥꯏꯅ ꯅꯤꯡꯗꯨꯅ ꯃꯍꯥꯛ ꯊꯣꯛꯂꯛꯏ꯫ ꯃꯄꯥꯜ ꯑꯗꯨꯗꯅ ꯂꯝꯒꯤ ꯃꯆꯦ ꯑꯗꯨꯅ ꯂꯩꯔꯝꯃꯤ꯫ ꯃꯆꯦꯝꯅ ꯃꯧꯄꯥ ꯃꯥꯅ ꯊꯣꯛꯂꯛꯄꯗꯨꯕꯨ ꯎꯔꯗꯨꯅ ꯍꯥꯏꯔꯛꯏ, "ꯏꯆꯦꯝꯒꯤ ꯏꯄ꯭ꯋꯥ ꯅꯨꯡꯁꯤꯕ, ꯅꯪꯕꯨ ꯆꯠꯂꯒꯦ ꯍꯥꯏꯔꯤꯕ꯭ꯔꯣ?" "ꯍꯣꯏ ꯏꯆꯦ, ꯅꯧꯄꯥ ꯑꯩ ꯑꯃꯨꯛ ꯆꯠꯆꯈ꯭ꯔꯒꯦ꯫ ꯅꯪꯅ ꯆꯠꯇ꯭ꯔꯤꯉꯩꯗ ꯏꯆꯦ ꯅꯪꯉꯣꯟꯗ ꯋꯥꯐꯝ ꯈꯔ ꯍꯥꯏꯈꯤꯒꯦꯀꯣ꯫ ꯅꯍꯥꯟ ꯅꯪꯅ ꯑꯩꯉꯣꯟꯗ ꯍꯪꯈꯤꯕ ꯋꯥꯍꯪꯗꯣ, ꯂꯝꯂꯦꯟ ꯑꯁꯤꯒꯤ ꯃꯃꯤꯡ ꯑꯃꯗꯤ ꯑꯩꯒꯤ ꯀꯣꯂꯣꯏ ꯃꯤꯡꯕꯨ ꯍꯪꯈꯤꯕꯗꯣ, ꯉꯁꯤꯗꯤ ꯅꯆꯦꯅ ꯅꯪꯒꯤ ꯅꯐꯝꯗ ꯍꯥꯏꯔꯒꯦ꯫ ꯇꯥꯛꯄꯤꯌꯨ ꯏꯆꯦ꯫ ꯅꯆꯦꯝ ꯁꯛꯄꯤ ꯑꯩꯍꯥꯛꯄꯨ ꯏꯗꯨ ꯁꯛꯄ ꯅꯍꯥꯛꯅ ꯉꯔꯥꯡꯒꯤ ꯑꯍꯤꯡ ꯅꯣꯡꯌꯥꯏꯗ ꯁꯤꯡꯉꯦ ꯂꯩꯔꯥꯡ ꯆꯤꯟꯃꯤꯟꯅ ꯁꯣꯛꯍꯩꯗꯕ ꯐꯝꯕꯤ ꯏꯕꯨ ꯁꯣꯛꯄꯒꯤ ꯏꯄ꯭ꯋꯥ ꯅꯪꯅ ꯀꯣꯂꯣꯏ ꯃꯤꯡ ꯈꯪꯗ꯭ꯔꯤꯕ ꯂꯝꯂꯦꯟ ꯑꯁꯤꯕꯨ ꯏꯁꯣꯛ ꯂꯪꯌꯥꯊꯦꯜ ꯍꯥꯏꯅ ꯀꯧꯒꯦꯗꯣ꯫ ꯑꯗꯨꯒꯅꯦ, ꯃꯥꯡꯗ ꯎꯔꯤꯕ ꯆꯤꯡ, ꯏꯄ꯭ꯋꯥ ꯅꯪꯅ ꯈꯨꯟꯗꯥꯒꯗꯕ ꯃꯐꯝ ꯑꯁꯤꯕꯨꯅ ꯆꯤꯡꯄꯥ ꯎꯇꯣꯡ ꯄꯣꯛꯄꯤ ꯀꯧꯕꯅꯤꯗꯣ꯫ ꯉꯁꯤ ꯀꯣꯔꯣꯡꯅꯨꯡꯗꯒꯤ ꯄꯥꯈꯪ ꯅꯪꯅ ꯉꯝꯕꯅ ꯆꯤꯡ ꯂꯥꯎꯅ ꯐꯨꯉꯝꯕꯒꯤ ꯅꯪꯕꯨ ꯅꯆꯦꯝꯅ ꯆꯤꯡꯐꯨ ꯍꯥꯏꯅ ꯀꯣꯂꯣꯏꯒꯦꯗꯣ꯫ ꯏꯄ꯭ꯋꯥꯅ ꯄꯥꯝꯕ ꯄꯣꯠꯄꯨ ꯏꯆꯦꯝꯅ ꯍꯨꯝꯅꯤ ꯁꯨꯕ ꯑꯍꯤꯡꯗ ꯁꯦ ꯍꯥꯏꯅ ꯄꯤꯊꯣꯛꯄꯒꯤ ꯀꯣꯂꯣꯏ ꯇꯥꯛꯇ꯭ꯔꯤꯕ ꯅꯆꯦꯝ ꯑꯩꯒꯤ ꯃꯤꯡꯕꯨ ꯉꯁꯤꯗꯒꯤ ꯁꯦꯕꯨ ꯂꯩꯃ ꯍꯥꯏꯅ ꯀꯧꯒꯦꯗꯣ꯫" ꯑꯁꯨꯝꯅ ꯆꯤꯡꯐꯨ ꯅꯤꯡꯊꯧ ꯑꯃꯗꯤ ꯁꯦꯕꯨ ꯂꯩꯃ ꯂꯥꯏꯔꯦꯝꯕꯤ ꯑꯅꯤꯅ ꯑꯁꯨꯝ ꯍꯥꯏꯅ ꯀꯣꯂꯣꯏꯗꯨꯅ ꯂꯝꯂꯦꯟ ꯏꯁꯣꯛꯇ ꯈꯨꯐꯝ ꯌꯥꯗꯨꯅ ꯂꯩꯈꯤꯔꯝꯃꯤ꯫ ꯑꯁꯨꯝꯅ ꯋꯥꯔꯤ ꯂꯤꯕꯤꯔꯦ ꯄꯨꯡꯁꯣꯟꯕ ꯃꯥꯒꯤ ꯃꯅꯥꯛꯇ ꯂꯩꯔꯤꯕ ꯃꯥꯒ ꯂꯩꯃꯤꯟꯅꯔꯤꯕ ꯅꯨꯖꯥ ꯑꯁꯤ ꯆꯤꯡꯉꯨ ꯂꯥꯏꯅꯤ ꯂꯥꯏꯔꯦꯝꯕꯤꯅꯤ ꯍꯥꯏꯅ ꯈꯪꯂꯛꯄꯗ ꯃꯈꯨꯔꯨ ꯑꯅꯤꯅ ꯃꯥꯂꯦꯝ ꯂꯩꯗ ꯇꯥꯗꯨꯅ ꯈꯨꯕꯥꯛ ꯆꯥꯡꯖꯧ 10 ꯂꯣꯟꯗꯨꯅ ꯈꯨꯔꯨꯝꯖꯩ꯫ "ꯏꯃꯥ ꯏꯕꯦꯝꯃ, ꯅꯆꯥꯅ ꯈꯪꯈꯤꯗꯕꯅ ꯏꯃꯥꯒꯤ ꯃꯐꯝꯗ ꯍꯥꯏꯔꯣꯏꯗꯕ ꯋꯥ, ꯉꯥꯡꯍꯩꯗꯕ ꯋꯥ ꯉꯥꯡꯈꯤ ꯁꯛꯈꯤꯕ ꯌꯥꯎꯔꯕꯁꯨ ꯅꯆꯥꯕꯨ ꯉꯥꯛꯄꯤꯌꯨ꯫ ꯅꯪꯕꯨ ꯏꯃꯥꯅ ꯊꯧꯖꯥꯜꯂꯕꯅꯤ꯫ ꯍꯌꯦꯡ ꯍꯥꯏꯕ ꯅꯨꯃꯤꯠ ꯑꯁꯤꯗꯒꯤ ꯅꯍꯥꯛ ꯃꯐꯝ ꯑꯁꯤ ꯊꯥꯗꯣꯛꯇꯨꯅ ꯅꯌꯨꯝ ꯀꯦꯒꯦ ꯃꯣꯏꯔꯥꯡꯗ ꯆꯠꯆꯈ꯭ꯔꯣ꯫ ꯏꯃꯥ, ꯏꯃꯥꯅ ꯂꯝꯕꯤ ꯇꯥꯛꯂꯒꯦ꯫" ꯁꯦꯕꯨ ꯂꯩꯃ ꯂꯥꯏꯔꯦꯝꯕꯤ ꯃꯍꯥꯛꯅ ꯄꯨꯡꯁꯣꯟꯕꯒꯤ ꯃꯐꯝꯗ ꯂꯝꯕꯤ ꯑꯗꯨꯕꯨ ꯇꯥꯛꯂꯤ꯫ ꯑꯁꯨꯝꯅ ꯑꯍꯤꯡ ꯑꯁꯤ ꯃꯍꯧꯖꯤꯟꯈ꯭ꯔꯦ꯫ ꯃꯊꯪꯒꯤ ꯅꯣꯡ ꯍꯦꯛ ꯉꯥꯟꯕꯒꯅꯤ ꯄꯨꯡꯁꯣꯟꯕꯅ ꯃꯤꯀꯞ ꯊꯣꯛꯂꯛꯄꯗ ꯂꯥꯏꯔꯦꯝꯕꯤ ꯃꯍꯥꯛ ꯂꯩꯔꯝꯗ꯭ꯔꯦ꯫ ꯍꯧꯒꯠꯇꯨꯅ ꯀꯣꯏꯊꯤ ꯊꯤꯖꯩ, ꯑꯗꯨꯕꯨ ꯑꯗꯨꯃꯛ ꯊꯤꯕ ꯐꯪꯗ꯭ꯔꯦ꯫ ꯂꯥꯏꯔꯦꯝꯕꯤ ꯃꯍꯥꯛꯀꯤ ꯊꯧꯖꯥꯜꯗꯒꯤ ꯃꯥꯒꯤ ꯄꯨꯟꯁꯤ ꯍꯤꯡꯂꯦ ꯈꯜꯂꯗꯨꯅ ꯃꯁꯥꯅꯧ ꯂꯥꯏꯔꯧꯂꯦꯝꯕꯤꯕꯨ ꯎꯅꯤꯡꯕꯒꯤ ꯃꯌꯥꯏꯅ ꯃꯌꯨꯝ ꯃꯣꯏꯔꯥꯡ ꯇꯝꯅ ꯃꯍꯥꯛ ꯆꯠꯂꯝꯃꯤ꯫ ꯁꯣꯝꯗꯅ ꯑꯅꯥꯕ ꯍꯦꯟꯖꯤꯜꯂꯕ ꯂꯥꯏꯔꯧꯂꯦꯝꯕꯤꯅ ꯃꯃꯥꯗ ꯍꯥꯏ, "ꯏꯃꯥ, ꯏꯁꯥꯕꯤꯃꯥꯕꯨ ꯍꯜꯂꯛꯄ ꯅꯆꯥ ꯑꯩꯗꯤ ꯉꯥꯏꯕ ꯉꯝꯒꯅꯤꯡꯗ꯭ꯔꯦ꯫ ꯑꯩ ꯌꯥꯝꯅ ꯋꯥꯔꯦ꯫" "ꯕꯦꯝꯃ, ꯏꯆꯥ ꯀꯔꯤꯁꯨ ꯇꯧꯔꯣꯏꯌꯦ꯫ ꯁꯤ ꯀꯔꯤꯁꯨ ꯇꯧꯔꯣꯏ꯫ ꯃꯥꯕꯨ ꯉꯥꯏꯅ ꯑꯩ ꯁꯥꯠꯂꯝꯕꯅꯤ꯫ ꯉꯁꯤꯗꯤ ꯂꯩꯈꯣꯛꯇꯒꯤ ꯀꯦꯟꯗꯨꯅ ꯑꯩꯒꯤ ꯄꯨꯟꯁꯤ ꯃꯥꯡꯂꯒꯗꯕ ꯃꯥꯜꯂꯤ꯫ ꯚꯂꯦ, ꯅꯆꯥ ꯅꯃꯣꯝ ꯑꯩꯅ ꯂꯥꯏꯕꯛ ꯊꯤꯕ ꯊꯣꯛꯈ꯭ꯔꯕ ꯇꯨꯡ ꯏꯁꯥꯕꯤ ꯃꯍꯥꯛꯅ ꯃꯐꯝꯁꯤꯗ ꯑꯃꯨꯛ ꯍꯜꯂꯛꯂꯕꯗꯤ ꯑꯩꯒꯤ ꯏꯄꯥꯎꯁꯤ ꯁꯣꯏꯗꯅ ꯇꯝꯕꯤꯌꯨꯀꯣ꯫ ꯃꯊꯪ ꯃꯄꯣꯛ ꯂꯥꯡꯑꯣꯟ ꯑꯃꯗ ꯃꯥꯕꯨ ꯉꯥꯏꯅ ꯑꯩ ꯂꯩꯔꯝꯒꯦ ꯍꯥꯏꯅ꯫" "ꯅꯪꯅ ꯉꯥꯡꯂꯤꯕꯗꯨꯕꯨ ꯀꯔꯤꯅꯣ? ꯑꯗꯨꯝꯅ ꯍꯥꯏꯒꯅꯨꯕ, ꯏꯃꯥ ꯇꯥꯕ ꯉꯝꯗꯦ꯫" ꯂꯥꯏꯔꯧꯂꯦꯝꯕꯤꯅ ꯌꯥꯝꯅ ꯋꯥꯅ, "ꯏꯃꯥ, ꯑꯩ ꯌꯥꯝꯅ ꯋꯥꯔꯦ꯫ ꯅꯆꯥ ꯌꯥꯝꯅ ꯋꯥꯔꯦ, ꯏꯃꯥ꯫" "ꯕꯦꯝꯃ, ꯏꯁꯥꯕꯤ, ꯏꯁꯥꯕꯤ ꯅꯪꯕꯨ ꯅꯨꯡꯁꯤꯕ ꯅꯪꯒꯤ ꯂꯥꯏꯔꯧꯂꯦꯝꯕꯤꯒꯤ ꯃꯄꯣꯛꯁꯦ ꯑꯁꯨꯝꯅ ꯈꯥꯡꯕ ꯊꯛꯇ ꯂꯣꯏꯌꯨ ꯍꯥꯏꯅ ꯆꯤꯡꯉꯨ ꯊꯥꯡꯖꯤꯡ ꯃꯍꯥꯛꯅ ꯇꯝꯈ꯭ꯔ ꯃꯥꯜꯂꯦ꯫ ꯅꯪꯕꯨ ꯉꯥꯏꯔꯝꯗꯅ ꯑꯩꯗꯤ ꯆꯠꯄ ꯇꯥꯔꯦ꯫ ꯏꯁꯥꯕꯤ, ꯅꯅꯥꯎꯕꯨ ꯋꯥꯔꯧꯕꯤꯒꯅꯨꯀꯣ꯫" ꯑꯁꯨꯝꯅ ꯍꯥꯏꯔꯝꯗꯨꯅ ꯂꯥꯏꯔꯧꯂꯦꯝꯕꯤ ꯃꯥꯒꯤ ꯃꯀꯣꯛꯇꯨ ꯌꯦꯠꯂꯣꯝꯗ ꯊꯣꯛ ꯆꯦꯞꯊꯔꯛꯏ꯫ ꯃꯇꯧꯗꯨꯗ ꯉꯥꯡꯈꯕꯤ ꯄꯥꯈꯠꯄ ꯑꯃꯒ ꯂꯣꯏꯅꯅ, "ꯏꯃꯥꯒꯤ ꯏꯃꯣꯝ, ꯏꯃꯥꯒꯤ ꯂꯥꯏꯔꯧ, ꯀꯔꯤ ꯃꯇꯧꯅꯣ ꯏꯆꯥꯅ ꯄꯂꯦꯝ ꯅꯃꯥ ꯑꯩꯒꯤ ꯃꯤꯠꯃꯥꯡꯗ ꯎꯠꯂꯤꯕꯁꯤꯕꯨ? ꯏꯃꯥꯒꯤ ꯂꯥꯏꯔꯧ, ꯁꯦ, ꯃꯤꯠ ꯄꯥꯡꯉꯨ, ꯁꯦ, ꯍꯧꯒꯠꯂꯨ꯫ ꯀꯔꯤꯒꯤꯅꯣ ꯅꯪꯅ ꯑꯁꯨꯝꯅ ꯇꯧꯔꯤꯕ? ꯅꯪ ꯏꯃꯥꯕꯨ ꯅꯨꯡꯁꯤꯗ꯭ꯔꯕ꯭ꯔꯥ?" ꯃꯁꯥꯒꯤ ꯍꯛꯆꯥꯡ ꯅꯣꯝꯗꯨꯅ ꯀꯟꯅ ꯀꯞꯆꯩ, ꯃꯍꯥꯛ ꯀꯞꯄꯤ꯫ ꯇꯥꯟꯖꯥꯁꯤꯗ ꯁꯨꯃꯥꯡꯗ ꯂꯦꯞꯇꯨꯅ ꯂꯩꯔꯔꯤꯕ ꯄꯨꯡꯁꯣꯟꯕꯅ ꯏꯃꯨꯡꯗꯒꯤ ꯀꯞꯄꯒꯤ ꯈꯣꯟꯖꯦꯜꯗꯨ ꯍꯦꯛ ꯇꯥꯔꯛꯏ꯫ ꯃꯊꯃꯣꯏꯗ ꯆꯤꯡꯅꯕ ꯑꯃ ꯐꯥꯎꯅ ꯃꯍꯥꯛ ꯃꯈꯣꯡ ꯊꯥꯡꯖꯤꯟꯗꯨꯅ ꯏꯃꯨꯡꯗ ꯆꯪꯏ꯫ ꯄꯨꯡꯁꯣꯟꯕ ꯃꯥꯒꯤ ꯃꯃꯤꯠ ꯑꯅꯤꯗꯨꯅ ꯃꯥꯒꯤ ꯂꯩꯔꯧꯂꯦꯝꯕꯤꯒꯤ ꯊꯋꯥꯏ ꯌꯥꯎꯗ꯭ꯔꯕ ꯑꯁꯤꯕ ꯍꯛꯆꯥꯡ ꯑꯗꯨꯕꯨ ꯍꯦꯛ ꯎꯔꯨꯏ, ꯆꯦꯟꯁꯤꯟꯗꯨꯅ, "ꯂꯩꯔꯧꯂꯦꯝꯕꯤ, ꯂꯩꯔꯧꯂꯦꯝꯕꯤ, ꯃꯤꯠ ꯄꯥꯡꯉꯨ ꯂꯩꯔꯧꯂꯦꯝꯕꯤ, ꯀꯔꯤꯅꯣ ꯅꯪꯅ ꯏꯐꯝꯗ ꯎꯠꯂꯤꯕꯁꯦ? ꯅꯁꯥꯕꯤ ꯑꯩꯕꯨ ꯊꯥꯗꯣꯛꯇꯨꯅ ꯅꯪꯕꯨ ꯆꯠꯂꯕ꯭ꯔꯥ? ꯂꯩꯔꯧꯂꯦꯝꯕꯤ, ꯑꯩ ꯅꯪꯒꯤ ꯅꯥꯛꯇ ꯂꯥꯛꯑꯦ, ꯑꯩ ꯍꯜꯂꯛꯂꯦ꯫ ꯃꯤꯀꯨꯞꯁꯤꯗ ꯅꯪꯅ ꯑꯣꯏꯔꯝꯂꯤꯕ ꯃꯇꯧ ꯑꯁꯤꯕꯨ ꯀꯔꯤꯅꯣ? ꯂꯩꯔꯧꯂꯦꯝꯕꯤ!" ꯃꯥꯒꯤ ꯊꯃꯣꯏ ꯆꯥꯛꯆꯔꯦ꯫ ꯄꯨꯡꯁꯣꯟꯕ ꯃꯥꯒꯤ ꯅꯨꯄꯤꯒꯤ ꯍꯛꯆꯥꯡꯕꯨ ꯀꯣꯟꯗꯨꯅ ꯄꯦꯟꯅ ꯀꯞꯆꯔꯦ꯫ ꯂꯩꯔꯧꯂꯦꯝꯕꯤꯕꯨ ꯀꯧ ꯀꯧꯗꯨꯅ ꯃꯍꯥꯛ ꯀꯞꯂꯤ꯫ "ꯏꯁꯥꯅꯧ, ꯀꯧꯒꯦꯅꯦ ꯅꯪꯕꯨ ꯏꯁꯥꯅꯧ ꯅꯨꯔꯥꯕꯤ꯫ ꯇꯥꯜꯂꯕ꯭ꯔꯅꯦ ꯈꯣꯝꯂꯦꯟ ꯇꯨꯡꯈꯣꯟ? ꯄꯥꯡꯂꯔꯣꯏꯗ꯭ꯔꯥ ꯅꯪꯒꯤ ꯃꯤꯠꯁꯅꯥ ꯊꯝꯕꯥꯜ ꯑꯅꯤꯁꯦ? ꯑꯩꯕꯨ ꯌꯦꯡꯂꯔꯣꯏꯒꯦ ꯍꯥꯏꯔꯤꯕ꯭ꯔꯥ? ꯅꯪꯕꯨ ꯌꯥꯎꯗ ꯑꯩꯒꯤ ꯄꯨꯟꯁꯤꯁꯦ ꯀꯔꯝꯅꯕꯨ ꯂꯦꯜꯂꯁꯤꯒꯦ? ꯏꯁꯥꯅꯧ, ꯆꯤꯡꯉꯨ ꯊꯥꯡꯖꯤꯡ ꯂꯥꯏ ꯃꯍꯥꯛꯀꯤ ꯁꯥꯌꯣꯜ ꯇꯔꯦꯠꯀꯤ ꯋꯥꯔꯤꯗ ꯁꯥꯕꯤ ꯁꯥꯅꯧ ꯑꯅꯤꯅ ꯅꯨꯡꯁꯤ ꯋꯥꯏꯊꯨꯡꯅꯈꯤꯗꯕ ꯑꯗꯨꯒꯨꯝ ꯅꯪ ꯑꯩꯒꯤ ꯂꯥꯏꯕꯛꯇꯁꯨ ꯇꯝꯂꯝꯗ꯭ꯔꯕ꯭ꯔꯥ? ꯅꯪꯕꯨ ꯌꯥꯎꯗꯅ ꯑꯩꯗꯤ ꯍꯤꯡꯕ ꯉꯝꯂꯣꯏ꯫ ꯂꯩꯔꯧ, ꯂꯩꯔꯧꯂꯦꯝꯕꯤ, ꯑꯩꯒꯤ ꯊꯃꯣꯏꯒꯤ ꯁꯥꯟꯅꯊꯣꯏꯔꯕꯤ, ꯂꯩꯔꯧꯂꯦꯝꯕꯤ꯫" ꯃꯊꯪꯒꯤ ꯑꯉꯟꯕ ꯑꯌꯨꯛꯅꯤ꯫ ꯃꯍꯩ ꯃꯍꯩ ꯀꯣꯏꯔꯥꯡ ꯂꯥꯡꯅꯩ꯫ ꯂꯣꯛꯇꯥꯛ ꯈꯣꯡꯕꯥꯜ ꯇꯝꯅ ꯀꯣꯏꯆꯦꯟ ꯆꯦꯟꯅꯩ꯫ ꯍꯤ ꯑꯅꯤꯈꯛ ꯈꯝꯕ꯭ꯔꯥꯡꯅꯅ ꯍꯤꯊꯥꯡꯐꯝ ꯇꯝꯅ ꯍꯣꯟꯊꯔꯛꯏ꯫ ꯃꯍꯩ ꯃꯍꯩ ꯌꯦꯡꯅꯩ꯫ ꯀꯞꯅꯕ ꯀꯥꯡꯕꯨꯁꯨ ꯌꯥꯎꯔꯤ꯫ ꯍꯤꯔꯨꯕꯥꯛ ꯑꯗꯨꯗꯅ ꯄꯨꯡꯁꯣꯟꯕꯒꯤ ꯊꯋꯥꯏ ꯌꯥꯎꯗ꯭ꯔꯕ ꯍꯛꯆꯥꯡꯗꯨ ꯏꯁꯤꯡꯅ ꯄꯨꯝꯆꯣꯠ ꯆꯣꯠꯇꯨꯅ ꯌꯥꯎꯔꯤ꯫ ꯄꯥꯊꯧ ꯄꯣꯏꯔꯩ, ꯄꯥꯃꯦꯜ ꯃꯇꯥꯎ ꯑꯍꯨꯝꯗꯨ ꯈꯣꯡꯕꯥꯟ ꯊꯤ ꯊꯤꯗꯅ ꯀꯟꯅ ꯏꯁꯤꯠꯂꯤ꯫ ꯁꯥꯔꯕ ꯀꯥꯂꯦꯟꯒꯤ ꯅꯨꯡꯁꯥ ꯃꯔꯛꯇ ꯑꯋꯥꯕ ꯑꯃꯠꯇ ꯌꯥꯎꯗ ꯅꯣꯛ ꯅꯣꯛꯇꯨꯅ ꯋꯥꯊꯤ ꯋꯥꯔꯦꯝ ꯉꯥꯡꯗꯨꯅ ꯋꯥꯀꯣꯏ ꯁꯨꯔꯤ ꯄꯥꯊꯧꯅ꯫ "ꯉꯥꯅꯦꯅ ꯇꯧꯔꯤꯁꯦ ꯑꯈꯠꯄꯤ ꯉꯥꯛꯇ꯫ ꯐꯥꯕꯒ ꯑꯝꯇ ꯅꯪꯍꯧꯕꯖꯥꯠ ꯅꯠꯇꯦ꯫ ꯐꯦꯡ ꯐꯥ ꯐꯦꯡ ꯐꯥ ꯂꯣꯏ ꯆꯣꯡꯊꯣꯛꯈꯤ ꯋꯥꯅꯤ꯫" ꯄꯣꯏꯔꯩꯅ, "ꯏꯇꯥꯎ, ꯅꯪ ꯉꯥꯅ ꯐꯥ ꯎꯁꯤꯜꯂꯛꯇ꯭ꯔꯦꯅꯦ ꯍꯥ? ꯑꯃꯣꯝ ꯍꯥꯏꯕ ꯖꯥꯠꯁꯦ ꯅꯪꯒ ꯀꯌꯥ ꯆꯥꯟꯅꯗꯦꯕ ꯅꯠꯇ꯭ꯔꯣ?" ꯄꯥꯃꯦꯜꯅ, "ꯑꯣ ꯌꯥꯔꯦ, ꯋꯥꯀꯣꯏ ꯁꯨꯔꯤꯉꯩ ꯅꯨꯃꯤꯠ ꯇꯥꯈꯤꯕꯅ ꯍꯥꯟꯈꯤꯅꯤ꯫" ꯄꯣꯏꯔꯩꯅ, "ꯍꯦ, ꯌꯣꯡ ꯏꯀꯥꯏ ꯊꯤꯕꯤ, ꯅꯪ ꯇꯨꯃꯤꯟ ꯂꯩꯌꯨꯀꯣ꯫ ꯅꯁꯛꯇꯨꯒ ꯅꯔꯤꯜ ꯂꯩꯕꯅ ꯁꯥꯔꯤꯕ꯫ ꯅꯪꯁꯨꯅꯤ꯫ ꯑꯩꯅ ꯃꯇꯝꯗꯨꯗ ꯍꯥꯏꯕꯤꯗ꯭ꯔꯣ? ꯅꯨꯡꯁꯤ ꯄꯥꯝꯂꯕꯗꯤ ꯍꯦꯛꯇ ꯍꯥꯏꯌꯨ ꯍꯥꯏꯗ꯭ꯔꯣ? ꯑꯗꯨꯒ ꯏꯀꯥꯏ ꯁꯪꯅꯗꯅ ꯇꯧꯔꯤꯉꯩꯗ ꯉꯥꯔꯥꯛꯄꯤꯅ ꯉꯥ ꯂꯥꯛꯂꯒ ꯆꯥꯈꯤꯕ ꯅꯠꯇ꯭ꯔꯣ? ꯃꯗꯨꯒꯤ ꯊꯥꯕꯂꯤ ꯍꯥꯏꯕꯤ ꯅꯨꯄꯤꯗꯨꯁꯨ ꯐꯠꯈꯤꯗ꯭ꯔꯦ꯫ ꯃꯌꯨꯝꯗꯣ ꯅꯪꯍꯧꯔꯣꯏ ꯃꯇꯥꯒꯨꯝ ꯍꯦꯛꯇ ꯄꯥꯟꯈꯤ ꯍꯥꯏꯕ꯫ ꯁꯣꯝꯗꯅ ꯑꯃꯁꯤꯅ ꯌꯨꯔꯥꯏꯁꯨ ꯃꯤꯗꯧꯅ ꯊꯛꯇꯅ ꯑꯗꯨꯝ ꯉꯥꯎꯔꯒ, ꯃꯤꯅ ꯊꯛꯑ ꯉꯥꯎꯕꯅꯤꯀꯣ, ꯃꯥꯅ ꯊꯛꯇꯅ ꯉꯥꯎꯔꯤꯕ꯫ ꯐꯔꯕ꯭ꯔꯥꯁꯦ? ꯁꯨꯝ ꯂꯩꯍꯧꯔꯤꯁꯤꯅꯤ꯫ ꯄꯥꯊꯧꯅ, ꯑꯗꯨꯅꯦ, ꯅꯨꯄꯤꯁꯤꯗꯤ ꯅꯨꯡꯕꯨ ꯅꯨꯡꯁꯤꯔꯕ, ꯄꯥꯝꯕꯨ ꯄꯥꯝꯃꯕ, ꯍꯦꯛꯇ ꯅꯝꯗꯅ ꯑꯩꯒꯤ ꯑꯣꯏꯒꯗꯧꯅꯤ꯫ ꯑꯩꯕꯨ ꯍꯥꯏꯖꯧ ꯍꯥꯏꯔꯗꯤ, ꯃꯤꯒꯤ ꯑꯣꯏꯈ꯭ꯔꯒ ꯇꯛꯁꯤ ꯁꯣꯟꯗꯨꯅ ꯀꯥꯏꯅ ꯏꯁꯩ ꯁꯛꯑꯒ ꯂꯩꯗꯧ ꯁꯔꯨꯛꯄꯨꯗꯤꯅꯦ, ꯑꯩꯗꯤ ꯑꯩꯅ ꯄꯥꯝꯖꯕ ꯅꯨꯄꯤ ꯑꯃ ꯍꯦꯛ ꯂꯩꯔꯕ, ꯃꯧ ꯑꯣꯏꯒꯦꯔꯥ ꯂꯩꯁꯥꯕꯤ ꯑꯣꯏꯒꯦꯔꯥ, ꯍꯦꯛꯇ ꯐꯥꯔꯤꯁꯤ ꯂꯩꯔꯦ꯫ ꯑꯩꯗꯤ ꯋꯥꯔꯤ ꯅꯨꯡꯉꯥꯏꯔꯤꯉꯩꯗ ꯏꯀꯥꯎꯕꯨ ꯀꯥꯎꯏꯅꯦ꯫ ꯄꯥꯎ ꯅꯨꯡꯉꯥꯏꯕ ꯑꯃ ꯍꯥꯏꯔꯛꯀꯦ꯫ ꯊꯥꯕꯂꯩꯗꯣ ꯃꯌꯨꯝꯗ ꯍꯜꯂꯦ ꯍꯥꯏꯕꯅꯤ꯫ ꯑꯩꯁꯨ ꯉꯔꯥꯡ ꯑꯩꯈꯣꯏ ꯏꯃꯥꯅ ꯋꯥꯔꯤ ꯁꯥꯕꯗ ꯇꯥꯍꯧꯕꯅꯤ꯫ ꯏꯇꯥꯎ ꯄꯥꯝꯕ, ꯅꯪ ꯍꯧꯖꯤꯛ ꯀꯔꯤ ꯈꯜꯂꯤꯒꯦ ꯊꯥꯕꯂꯩꯗꯣ? ꯏꯇꯥꯎꯅ ꯍꯧꯖꯤꯛꯐꯥꯎ ꯅꯨꯡꯁꯤꯔꯗꯤ ꯍꯦꯛꯇ ꯐꯥꯁꯤꯁꯦ ꯂꯩꯔꯦ ꯑꯩꯗꯤ꯫ ꯍꯥ? ꯐꯥꯁꯤ ꯍꯥꯏꯕ꯭ꯔꯕ? ꯄꯥꯃꯦꯜꯅ, ꯏꯇꯥꯎ, ꯅꯪꯅ ꯍꯥꯏꯗꯣ ꯑꯁꯦꯡꯕꯔꯣ? ꯑꯁꯦꯡꯕꯩꯔꯣ ꯑꯗꯨꯕꯣ? ꯌꯥꯏꯅꯦ꯫ ꯏꯇꯥꯎꯒꯤ ꯋꯥꯗꯣ ꯈꯟꯅꯕ ꯌꯥꯏ꯫ ꯂꯥꯏꯁꯦ ꯂꯩꯗꯤ ꯂꯩꯕ ꯖꯥꯠꯅꯤ꯫ ꯑꯩꯒꯤ ꯑꯋꯥꯕꯁꯦ ꯈꯪꯕꯤ ꯃꯥꯜꯂꯦ꯫ ꯑꯩ ꯉꯁꯤꯗꯤ ꯌꯥꯝ ꯍꯔꯥꯎꯕꯅ ꯂꯣꯏꯔꯦ꯫ ꯀꯝꯗꯧꯅꯤ ꯁꯤꯗꯤ? ꯄꯣꯏꯔꯩꯅ, ꯀꯩꯅꯣ ꯏꯇꯥꯎ, ꯑꯁꯦꯡꯕꯒꯤꯔꯣ ꯍꯥꯏꯁꯦ? ꯅꯪ ꯊꯥꯕꯂꯩꯁꯦ ꯑꯁꯦꯡꯕꯒꯤ ꯂꯧꯔꯒꯦ ꯂꯦꯞꯄꯕꯣ? ꯇꯧꯅꯨꯀꯣ꯫ ꯃꯗꯨꯒꯤ ꯋꯥꯗꯣ ꯆꯩꯅꯝ ꯅꯝꯃꯦꯕ, ꯅꯥꯞ ꯆꯥꯗꯕ꯫ ꯄꯥꯊꯧꯅ, ꯀꯩꯒꯤ ꯆꯩꯅꯝ ꯅꯝꯗꯣꯏꯅꯣ? ꯇꯥꯅꯤꯡꯗꯦꯀꯣ꯫ ꯁꯤꯕꯨ ꯃꯤꯅ ꯇꯧꯅꯗꯕ ꯊꯕꯛꯂꯣ? ꯑꯩꯈꯣꯏꯅ ꯑꯍꯥꯟꯕ ꯍꯧꯗꯣꯛꯄ꯭ꯔꯣ ꯁꯤꯕꯣ? ꯅꯨꯄꯥꯅ ꯅꯨꯄꯤ ꯈꯨꯟ ꯊꯤꯔꯁꯨ ꯀꯅꯥꯅ ꯀꯩꯁꯨ ꯍꯥꯏꯅꯗꯦ꯫ ꯅꯨꯄꯤꯅ ꯃꯔꯥꯏꯕꯛ ꯊꯤꯕꯗꯒꯤ ꯅꯨꯄꯥ ꯑꯃꯗ ꯃꯌꯨꯝ ꯄꯥꯟꯕꯗꯤ ꯑꯗꯨꯅꯦꯒ ꯑꯗꯥꯅꯦꯒ꯫ ꯑꯗꯨꯁꯨ ꯑꯩꯈꯣꯏ ꯅꯨꯄꯤ ꯃꯁꯦꯜꯅ ꯈꯤꯠ ꯃꯍꯦꯟꯕꯅꯤ ꯃꯤꯋꯥ ꯉꯥꯡꯕꯁꯦ꯫ ꯑꯩꯈꯣꯏ ꯅꯨꯄꯥꯅꯗꯤ ꯀꯩꯁꯨ ꯍꯥꯏꯅꯗꯦ꯫ ꯄꯥꯝꯂꯗꯤ ꯄꯥꯝꯃꯦ, ꯂꯧꯔꯗꯤ ꯂꯧꯔꯦ ꯀꯩꯅꯣ꯫ ꯅꯨꯄꯤ ꯃꯆꯥ ꯑꯃꯈꯛ ꯐꯕꯕꯨ ꯄꯦꯅꯥꯃꯨꯛ ꯂꯩ ꯀꯩꯅꯣ꯫ ꯄꯣꯏꯔꯩꯅ, ꯏꯕꯣ, ꯄꯦꯅꯥꯗꯣ ꯈꯣꯡꯕ ꯍꯩꯇ꯭ꯔꯗꯤ ꯄꯦꯅꯥ ꯁꯩꯖꯤꯡ ꯇꯠꯂꯤ ꯍꯥꯏꯕꯁꯦ ꯀꯥꯎꯗꯕ ꯐꯩꯀꯣ꯫ ꯂꯦꯟꯕ ꯍꯩꯇ꯭ꯔꯗꯤ ꯄꯦꯅꯥꯗꯣ ꯃꯈꯣꯜ ꯊꯣꯛꯇꯕꯅꯤ꯫ ꯁꯥꯃꯩꯅꯤ ꯀꯥꯎꯕꯤꯔꯕ꯭ꯔꯣ ꯕꯣꯟꯗꯣ? ꯄꯥꯊꯧꯅ, ꯏꯇꯥꯎ, ꯅꯪ ꯅꯆꯤꯟꯗꯣ ꯌꯥꯝ ꯉꯥꯡꯅꯤꯡꯕ꯭ꯔꯣ? ꯍꯥ? ꯌꯥꯝ ꯉꯥꯡꯅꯤꯡꯕ꯭ꯔꯥ ꯍꯥꯏꯕꯅꯤ꯫ ꯉꯁꯤ ꯑꯩꯒꯤ ꯃꯁꯤꯡ ꯑꯔꯥꯡꯕꯤꯗꯣ ꯂꯥꯛꯑꯗꯤ ꯅꯪ ꯈꯣꯡꯕꯥꯟꯁꯤꯗ ꯁꯜꯂꯒ ꯇꯥꯅꯤ꯫ ꯅꯨꯄꯤꯗꯧꯅ ꯄꯦꯠ ꯄꯦꯠ ꯉꯥꯡꯉꯗꯅ꯫ ꯅꯪ ꯌꯥꯝ ꯀꯤꯔꯒꯅ ꯌꯥꯎꯒꯅꯨꯀꯣ꯫ ꯅꯪ ꯌꯥꯎꯒꯅꯨ꯫ ꯅꯪꯒꯤ ꯅꯇꯨꯗꯣ ꯅꯇꯣꯝꯇ ꯆꯦꯟꯕ ꯌꯥꯕ꯭ꯔꯥ ꯌꯦꯡꯉꯨ꯫ ꯈꯪꯅꯤꯗꯅ ꯅꯪ꯫ ꯅꯪ ꯌꯦꯡꯒꯦꯕ꯫ ꯄꯣꯏꯔꯩꯅ, ꯍꯥ? ꯑꯩꯒꯤ ꯅꯨꯄꯤ? ꯑꯩꯒꯤ ꯅꯨꯄꯤꯕꯨ ꯄꯣꯛꯄꯨ ꯄꯣꯛꯂꯝꯈꯤꯔꯣꯏꯗ꯫ ꯑꯩ ꯊꯥꯖꯗꯦꯕ꯫ ꯇꯥꯏꯕꯪꯗꯗꯤ ꯂꯥꯏꯔꯗꯅ ꯃꯪꯗ ꯐꯥꯎꯕ ꯅꯨꯄꯤ ꯎꯕꯗꯤ ꯍꯥꯏꯔꯅꯨ꯫ ꯁꯅꯝ ꯑꯃ ꯎꯗꯦ꯫" ꯄꯥꯃꯦꯜꯅ, "ꯑꯩ ꯅꯣꯛꯄꯗ ꯄꯨꯛꯀ ꯂꯣꯏ ꯅꯥꯔꯦꯀꯣ, ꯃꯤ ꯃꯥꯟꯗꯕꯁꯤꯡꯁꯤꯗꯤ꯫" ꯃꯇꯥꯎ ꯄꯥꯃꯦꯜꯒꯤ ꯋꯥ ꯑꯁꯤꯗ ꯑꯅꯤꯗꯨꯁꯨ ꯄꯨꯟꯅ ꯅꯣꯛꯂꯤ꯫ ꯑꯁꯨꯝꯅ ꯅꯨꯃꯤꯠꯁꯨ ꯊꯦꯡꯖꯤꯜꯂꯛꯂꯗꯨꯅ ꯃꯈꯣꯏ ꯃꯌꯨꯝ ꯃꯥꯏꯀꯩ ꯄꯥꯡꯈ꯭ꯔꯦ꯫ ꯑꯌꯨꯛꯀꯤ ꯃꯇꯝꯅꯤ꯫ ꯊꯥꯕꯜꯂꯩ ꯂꯥꯏꯙꯨꯞ ꯊꯥꯎꯃꯩ ꯊꯥꯗꯨꯅ ꯃꯉꯥꯡ ꯏꯄꯥꯕꯨ ꯄꯨꯛꯅꯤꯡ ꯆꯪꯅ ꯈꯨꯔꯨꯝꯖꯔꯤ꯫ ꯂꯥꯏ ꯈꯨꯔꯨꯝꯕ ꯂꯣꯏꯔꯗꯨꯅ ꯏꯃꯨꯡꯗ ꯆꯪꯂꯛꯄꯗ ꯃꯉꯥꯏꯔꯤ ꯂꯥꯡꯂꯦꯟꯅ, "ꯊꯥꯕꯜꯂꯩ, ꯊꯕꯛ ꯂꯣꯏꯔꯗꯤ ꯅꯣꯏ ꯇꯥꯆꯧꯒꯤ ꯐꯤ ꯑꯃꯣꯠꯄ ꯈꯔ ꯂꯩꯕꯗꯣ ꯁꯨꯗꯣꯛꯂꯨꯆꯣ꯫ ꯌꯥꯝꯕ ꯅꯠꯇꯦ꯫ ꯑꯗꯨꯒ ꯆꯥꯛꯇꯣ ꯈꯔ ꯉꯟꯅ ꯆꯥꯁꯤ꯫ ꯑꯩ ꯊꯕꯛ ꯆꯠꯇꯣꯏꯅꯤꯀꯣ, ꯊꯦꯡꯈꯤꯅꯤ꯫" "ꯍꯣꯏ ꯏꯅꯝꯃ, ꯑꯩ ꯅꯪꯅꯕ ꯂꯣꯏꯅ ꯍꯣꯠꯅꯖꯒꯦ꯫" ꯂꯥꯡꯂꯦꯟ ꯊꯥꯕꯜꯂꯩꯅ ꯆꯪꯈꯤꯕꯗꯨ ꯁꯥꯎꯅ ꯌꯦꯡꯍꯧꯔꯤ꯫ "ꯃꯌꯨꯝ ꯄꯥꯟꯅꯤ ꯄꯥꯟꯈ꯭ꯔꯒ ꯃꯤꯒꯤ ꯃꯌꯨꯝ ꯑꯗꯨꯗ ꯆꯟꯅꯗ꯭ꯔꯕꯅꯤꯅ ꯌꯨꯝ ꯑꯁꯤꯗ ꯍꯜꯂꯛꯇꯨ ꯂꯩꯔꯦꯅꯦ ꯁꯦ꯫ ꯋꯥꯏ ꯑꯣꯟꯊꯣꯛꯅ ꯆꯤꯟꯈ꯭ꯔꯕ꯫ ꯑꯩꯒꯤ ꯅꯨꯄꯥ ꯑꯄꯪꯕ ꯑꯃ ꯂꯩꯔꯤꯕꯁꯤꯅꯅꯦ, ꯃꯈꯣꯏ ꯃꯃꯥ ꯃꯆꯥ ꯑꯅꯤꯁꯦ ꯇꯣꯉꯥꯟꯅ ꯄꯤꯖꯈ꯭ꯔꯁꯤ ꯀꯧꯕꯗꯁꯨ ꯁꯤꯔꯒꯦ ꯈꯩ ꯌꯥꯗꯦ꯫ ꯑꯩꯅ ꯌꯨꯝꯁꯤꯗ ꯏꯪꯅ ꯆꯤꯛꯅ ꯂꯩꯕ ꯀꯥꯏꯗꯣ ꯐꯪꯒꯗꯧ ꯃꯥꯟꯗ꯭ꯔꯦ꯫ ꯆꯌꯦꯠ ꯈꯣꯏꯌꯦꯠꯅꯗꯅ ꯄꯨꯟꯁꯤꯁꯦ ꯃꯐꯝ ꯃꯔꯥꯡ ꯈꯪꯗ ꯂꯩꯗꯧ ꯃꯥꯜꯂꯦ꯫ ꯑꯩꯒꯤ ꯃꯤꯅꯥꯏ ꯑꯣꯏꯒꯦ ꯍꯥꯏꯗꯨꯅ ꯂꯥꯛꯂꯕꯅꯤꯅ ꯃꯤꯅꯥꯏꯗꯤ ꯃꯤꯅꯥꯏ ꯑꯣꯏꯕꯒꯤ ꯊꯕꯛ ꯄꯤꯕ ꯇꯥꯔꯦꯗꯅ꯫" ꯊꯣꯏꯅꯨꯅ, "ꯕꯦꯝꯃ, ꯅꯪꯕꯨ ꯐꯤ ꯁꯨꯒꯦ ꯍꯥꯏꯔꯤꯕ꯭ꯔꯣ? ꯐꯤ ꯌꯥꯝꯕꯗꯨꯗꯤ ꯀꯅꯥ ꯀꯅꯥꯒꯤꯅꯣ ꯇꯧꯔꯤꯕꯗꯨꯕꯣ?" "ꯏꯃꯥ, ꯇꯥꯆꯧꯒꯤꯅꯤ, ꯏꯅꯝꯃꯒꯤꯁꯨ ꯌꯥꯎꯔꯤ꯫ ꯀꯌꯥꯝ ꯀꯨꯏꯅ ꯆꯪꯅꯤ ꯍꯥꯏꯕꯒꯦ?" "ꯀꯨꯏꯔꯣꯏꯗ ꯏꯃꯥ꯫ ꯏꯃꯥꯕꯨ ꯀꯩꯊꯦꯜ ꯆꯠꯂꯣꯏꯗ꯭ꯔꯣ? ꯄꯨꯒꯗꯕ ꯄꯣꯠ ꯂꯣꯏꯅ ꯁꯨꯔꯕ꯭ꯔꯣ? ꯅꯆꯥꯅ ꯑꯃꯨꯛ ꯑꯋꯥꯠ ꯑꯄꯥ ꯌꯦꯡꯈꯣ ꯍꯥꯏꯕ꯭ꯔꯥ?" "ꯌꯥꯔꯦ, ꯌꯥꯔꯅꯤ꯫ ꯏꯃꯥꯒꯤ ꯄꯣꯠ ꯂꯣꯏꯅ ꯁꯨꯔꯦ ꯏꯕꯦꯝꯃ꯫ ꯅꯅꯝꯃꯁꯤꯅꯅꯦ ꯉꯥꯡꯂꯕꯁꯨ ꯈꯨꯝꯂꯨꯅꯨꯀꯣ꯫ ꯂꯩꯀꯥꯏꯒꯤ ꯃꯤꯅ ꯇꯥꯔꯒ ꯅꯤꯉꯣꯜꯒ ꯃꯧꯒ ꯍꯥꯏꯕꯗꯣ ꯍꯥꯏꯅꯈꯤꯅꯤ꯫" "ꯏꯃꯥ, ꯃꯤꯒꯤ ꯃꯃꯥꯡꯗ ꯌꯥꯝꯅ ꯏꯀꯥꯏꯀꯣ, ꯈꯠꯅ ꯆꯩꯅꯕꯗꯣ꯫ ꯐꯔꯦ, ꯏꯃꯥ ꯊꯣꯛꯑꯦꯀꯣ꯫" "ꯍꯣꯏ ꯏꯃꯥ꯫" ꯂꯥꯡꯂꯦꯟꯅ, "ꯊꯥꯕꯜꯂꯩ, ꯐꯤ ꯁꯨꯕꯗꯣ ꯂꯣꯏꯗ꯭ꯔꯤꯕꯣ? ꯑꯣꯟꯊꯣꯛꯅ ꯀꯨꯏꯈ꯭ꯔꯦꯍꯦ ꯏꯕꯦꯝꯃ꯫ ꯁꯠ ꯂꯣꯏꯁꯤꯟꯅꯕ ꯇꯧ꯫ ꯆꯥꯛ ꯊꯣꯡꯕ ꯊꯦꯡꯈ꯭ꯔꯅꯤ꯫ ꯑꯗꯣ ꯆꯥꯛ ꯂꯣꯏꯔꯒ ꯍꯣꯔꯦꯟ ꯅꯨꯃꯤꯗꯥꯡꯒꯤ ꯁꯤꯡꯌꯦꯟ ꯊꯤꯖꯤꯜꯂꯨꯀꯣ꯫ ꯊꯛꯅꯕ ꯄꯨꯟꯒꯤ ꯏꯁꯤꯡꯗꯣ ꯀꯌꯥꯝ ꯌꯥꯎꯔꯤ? ꯌꯥꯎꯗ꯭ꯔꯕꯗꯤ ꯉꯜꯂꯤꯉꯩꯗ ꯏꯁꯤꯡꯗꯣ ꯁꯣꯛꯆꯤꯜꯂꯨꯆꯣ꯫ ꯀꯥꯎꯅꯤꯀꯣ꯫" "ꯍꯣꯏ ꯏꯅꯝꯃ, ꯑꯩ ꯀꯥꯎꯖꯔꯣꯏ꯫ ꯂꯣꯏꯅ ꯉꯝꯅꯕ ꯍꯣꯠꯅꯖꯒꯦ꯫ ꯌꯥꯅꯤ꯫" ꯍꯦ ꯅꯤꯡꯉꯣꯜ ꯑꯣꯏꯕꯤꯒꯤ ꯃꯄꯣꯛ, ꯅꯍꯥꯛꯁꯤ ꯀꯌꯥꯗ ꯇꯣꯟꯈ꯭ꯔꯕꯅꯣ꯫ ꯌꯨꯝꯅꯥꯛ ꯁꯥꯒꯩ ꯑꯣꯟꯖꯔꯕꯁꯨ ꯑꯩꯁꯦ ꯃꯐꯝ ꯑꯁꯤꯗ ꯆꯥꯎꯔꯛꯈꯤꯕꯅꯤ꯫ ꯉꯁꯤꯗꯤ ꯀꯌꯥꯗ ꯈꯦꯟꯅꯔꯕ ꯌꯨꯝ ꯑꯁꯦ꯫ ꯑꯩꯒꯤꯗꯤ ꯁꯔꯨꯛ ꯌꯥꯎꯔꯝꯗ꯭ꯔꯦ꯫ ꯅꯤꯉꯣꯜ ꯑꯣꯏꯕꯤ ꯑꯩꯈꯣꯏꯁꯦ ꯌꯨꯝ ꯄꯥꯟꯈ꯭ꯔꯕꯗꯤ ꯂꯣꯏꯔꯕ꯭ꯔꯥ? ꯑꯩꯒꯤ ꯁꯔꯨꯛ ꯑꯃ ꯐꯥꯎꯕ ꯂꯩꯇ꯭ꯔꯕ꯭ꯔꯥ ꯃꯐꯝ ꯑꯁꯤꯗ? ꯍꯪꯅꯤꯡꯂꯤ ꯄꯦꯟꯅ, ꯌꯨꯝ ꯑꯁꯤꯗ ꯃꯧ ꯑꯣꯏꯗꯨꯅ ꯂꯥꯛꯂꯤꯕ ꯅꯈꯣꯏꯗꯤ ꯅꯤꯉꯣꯜ ꯅꯠꯇ꯭ꯔꯕ꯭ꯔꯥ? ꯅꯈꯣꯏꯁꯨ ꯅꯨꯄꯤꯅꯤ, ꯅꯤꯉꯣꯜꯅꯤ꯫ ꯀꯔꯤꯒꯤ ꯑꯩꯒꯨꯝꯕꯤ ꯂꯥꯏꯕꯛ ꯊꯤꯔꯕꯤ ꯑꯩꯕꯨ ꯑꯗꯨꯛ ꯍꯟꯊꯅ ꯈꯜꯂꯤꯕ? ꯅꯈꯣꯏꯒ ꯑꯩꯒ ꯀꯔꯤꯕꯨ ꯈꯦꯠꯅꯕꯒꯦ? ꯄꯥꯃꯦꯜꯅ, "ꯏꯇꯥꯎ ꯄꯥꯊꯧ, ꯉꯁꯤꯁꯨ ꯊꯣꯛꯂꯛꯂꯔꯣꯏꯗ ꯖꯥꯠꯂꯣ? ꯈꯪꯗ꯭ꯔꯦ꯫ ꯑꯩꯈꯣꯏꯅ ꯃꯥꯕꯨ ꯊꯣꯔꯛꯄ ꯉꯥꯏꯔꯛꯂꯤꯕꯁꯦ ꯅꯨꯃꯤꯠ ꯃꯁꯤꯡ ꯐꯅꯌꯥꯝꯗꯤ ꯌꯥꯝꯂꯦ꯫ ꯈꯪꯗ꯭ꯔꯦ ꯀꯔꯤ ꯇꯧꯒꯗꯕꯅꯣ꯫ ꯑꯩ ꯋꯥꯈꯜꯁꯦ ꯄꯣꯊꯥꯐꯝ ꯈꯪꯗ꯭ꯔꯦ ꯏꯇꯥꯎ꯫ ꯉꯥꯏꯈꯣꯗ ꯅꯪꯁꯨ, ꯉꯥꯏꯕꯗ ꯀꯟꯁꯤ꯫ ꯁꯣꯏꯗꯅ ꯅꯣꯡꯃꯗꯤ ꯊꯣꯔꯛꯀꯅꯤꯗ꯫ ꯃꯗꯨꯗ ꯀꯣꯛ ꯅꯪꯅ ꯍꯥꯏꯅꯤꯡꯂꯤꯕꯁꯤꯡꯗꯣ ꯍꯥꯏꯍꯧꯒꯗꯕꯅꯤ꯫ ꯌꯥꯔꯛꯇ꯭ꯔꯁꯨ ꯀꯤꯔꯤ ꯀꯤꯔꯤ ꯇꯛꯁꯤꯟꯒꯗꯕꯅꯤ꯫ ꯍꯥꯏꯕꯕꯨ ꯂꯦꯞꯇ꯭ꯔꯕ, ꯉꯥꯏꯕꯕꯨ ꯀꯜꯂꯕ, ꯌꯦꯡꯉꯨꯗꯅ ꯃꯥ ꯀꯗꯥꯏꯗ ꯅꯥꯟꯊꯣꯛꯇꯨꯅ ꯆꯠꯄ ꯉꯝꯕꯒꯦ ꯍꯥꯏꯕꯗꯣ ꯌꯦꯡꯁꯤ꯫ ꯅꯪꯒꯤ ꯑꯗꯨꯝ ꯑꯣꯏꯗꯧ ꯂꯩꯔꯦꯁꯦ꯫ ꯐꯛꯂꯥꯡꯗ ꯂꯩꯇꯨꯝꯅ ꯊꯣꯝꯕꯗꯕꯨ ꯄꯥꯟꯗꯦ ꯍꯥꯏꯕ꯭ꯔꯣ? ꯁꯣꯏꯗꯅ ꯄꯥꯟꯒꯅꯤ, ꯁꯣꯏꯗ꯭ꯔꯕꯅꯤ꯫" ꯊꯥꯕꯂꯩ ꯅꯨꯄꯥ ꯑꯅꯤꯗꯨꯅ ꯂꯩꯔꯤꯕ ꯂꯩꯀꯥꯏꯒꯤ ꯄꯨꯈ꯭ꯔꯤ ꯑꯆꯧꯕꯗꯨꯗ ꯏꯁꯤꯡ ꯁꯣꯛꯄ ꯂꯥꯛꯏ꯫ ꯄꯥꯊꯧꯅ, "ꯏꯇꯥꯎ, ꯇꯨ ꯌꯦꯡꯉꯨ, ꯊꯥꯕꯂꯩꯅꯤ ꯏꯁꯤꯡ ꯁꯣꯛꯏꯁꯦ꯫ ꯂꯥꯛꯑꯣ, ꯅꯪꯅ ꯍꯥꯏꯅꯤꯡꯂꯤꯕꯗꯣ ꯍꯥꯏꯍꯧꯔꯨꯔꯁꯤ꯫" "ꯏꯇꯥꯎ, ꯑꯩ ꯍꯥꯏꯕ ꯉꯝꯒꯗꯧ ꯃꯥꯟꯗ꯭ꯔꯦ꯫ ꯃꯤꯍꯨꯜꯁꯦ ꯂꯣꯏꯅ ꯄꯥꯏꯊꯣꯛꯈ꯭ꯔꯦꯕ꯫ ꯑꯁ, ꯏꯁꯥꯁꯦ, ꯁꯣꯔꯁꯦ ꯆꯥꯅꯤꯡ ꯆꯃꯥꯡ ꯁꯝꯅꯗ꯭ꯔꯦꯗ꯫ ꯀꯩꯅꯣ, ꯑꯩꯅ ꯃꯥꯒꯤ ꯃꯁꯛ ꯎꯔꯒ ꯑꯁꯨꯛ ꯄꯥꯈꯠꯂꯛꯏꯁꯤꯕꯣ?" "ꯌꯥꯔꯦ, ꯅꯇꯨꯅ ꯊꯤꯅꯤꯡꯉꯤꯕ, ꯑꯗꯨꯒ ꯅꯔꯤꯅ ꯄꯥꯟꯗ꯭ꯔꯤꯕ꯫ ꯁꯛꯇꯥꯁꯦ, ꯃꯀ꯭ꯂꯥꯎꯀꯁꯤ ꯊꯛ ꯊꯛ ꯅꯤꯛꯇꯅ ꯇꯧꯔꯤꯁꯤ ꯌꯦꯡꯉꯨꯅꯦ꯫ ꯅꯪꯒꯤ ꯑꯗꯨꯒꯨꯝꯕ ꯃꯤꯍꯨꯟ ꯃꯇꯥꯗꯨꯅꯗꯤ ꯅꯇꯨ ꯊꯤꯕ ꯐꯪꯕꯒꯤ ꯋꯥ ꯂꯩꯇ꯭ꯔꯦ꯫ ꯑꯦ, ꯋꯥ ꯍꯥꯏꯅꯔꯤꯉꯩꯗ ꯆꯠꯈꯤꯗꯧꯔꯤꯅꯦ꯫ ꯅꯪ ꯂꯩꯍꯧꯔꯣꯀꯣ, ꯑꯩ ꯑꯃꯨꯛꯇ ꯍꯥꯏꯍꯧꯔꯨꯈꯤꯒꯦ꯫ ꯒꯙꯥꯁꯤꯗꯤ꯫ ꯊꯥꯕꯂꯩ, ꯑꯝꯇ ꯉꯥꯏꯈꯣ꯫ ꯏꯕꯨꯡ ꯄꯥꯊꯧꯅꯤ, ꯑꯩ ꯅꯪꯉꯣꯟꯗ ꯋꯥ ꯑꯝꯇ ꯍꯥꯏꯖꯒꯦ ꯇꯧꯕꯅꯤ꯫" "ꯏꯕꯨꯡ, ꯎꯗꯕ ꯌꯥꯝ ꯀꯨꯏꯔꯦ꯫ ꯀꯔꯤ ꯍꯥꯏꯒꯦ ꯍꯥꯏꯕꯅꯣ? ꯍꯦꯛꯇ ꯍꯥꯏꯕꯤꯌꯨ꯫" "ꯏꯆꯟ, ꯉꯁꯤ ꯅꯕꯨꯡ ꯑꯩꯅ ꯍꯥꯏꯖꯔꯤꯕ ꯋꯥꯁꯦ ꯂꯥꯟꯗꯤ ꯎꯕꯤꯒꯅꯨꯀꯣ꯫ ꯏꯆꯟꯕꯨ ꯑꯩꯈꯣꯏ ꯏꯇꯥꯎ ꯄꯥꯃꯦꯜꯅ ꯅꯨꯡꯁꯤꯖꯔꯛꯄꯁꯦ ꯌꯥꯝ ꯀꯨꯏꯔꯕꯅꯤ꯫ ꯅꯍꯥꯛꯅ ꯂꯩꯁꯥꯔꯤꯉꯩꯗꯒꯤ ꯅꯨꯡꯁꯤꯖꯔꯛꯄꯅꯤ꯫ ꯃꯁꯦ ꯃꯤꯅꯝ ꯅꯠꯇꯦ꯫ ꯍꯧꯖꯤꯛꯁꯨ ꯃꯥꯅ ꯅꯍꯥꯛꯄꯨ ꯅꯨꯡꯁꯤꯕꯗꯤ ꯍꯣꯡꯗ꯭ꯔꯤ꯫ ꯑꯗꯨꯅ ꯏꯆꯟꯒꯤ ꯄꯥꯎꯈꯨꯝ ꯑꯃꯇꯪ ꯇꯥꯖꯅꯤꯡꯏ꯫" "ꯀꯔꯤꯅꯣ ꯏꯕꯨꯡꯅ ꯇꯥꯛꯄꯤꯔꯤꯕꯁꯤꯕꯣ? ꯑꯩꯁꯦ ꯌꯨꯝ ꯄꯥꯜꯂꯨꯔꯦ, ꯑꯗꯨꯅ ꯄꯪꯌꯥꯗ ꯌꯥꯔꯅꯤ ꯑꯁꯤꯔꯥ? ꯏꯕꯨꯡ, ꯇꯥ ꯄꯥꯃꯦꯜꯗ ꯇꯝꯕꯤꯌꯨ ꯅꯆꯟꯒꯤ ꯋꯥꯁꯦ꯫ ꯃꯍꯥꯛ ꯄꯥꯈꯪꯅꯤ, ꯑꯗꯨꯒ ꯑꯩꯅ ꯌꯨꯝꯅꯥꯛ ꯁꯥꯒꯩ ꯑꯣꯜꯂꯕꯤ ꯃꯧꯅꯤ ꯍꯥꯏꯕꯁꯦ ꯀꯧꯕꯤꯒꯅꯨ꯫ ꯌꯥꯔꯦ, ꯌꯧꯕꯤꯔꯣ, ꯑꯩ ꯆꯠꯆꯔꯦ꯫" ꯄꯥꯊꯧ ꯄ꯭ꯔꯞ ꯄ꯭ꯔꯞ ꯂꯥꯛꯇꯨꯅ ꯊꯥꯕꯂꯩꯅ ꯍꯥꯏꯔꯝꯕ ꯈꯨꯗꯤꯡꯃꯛ ꯆꯤꯠꯊꯗꯅ ꯇꯝꯂꯝꯃꯤ꯫ ꯄꯥꯃꯦꯜꯅ, "ꯍꯥꯏꯖꯩ ꯃꯇꯤꯛ ꯅꯥꯄꯜ ꯀꯥꯏ, ꯑꯩꯁꯨ ꯈꯪꯉꯤ꯫ ꯃꯥ ꯃꯧꯅꯤ ꯍꯥꯏꯕ꯫ ꯃꯧ ꯑꯣꯏꯔꯒ ꯀꯩꯗꯧꯔꯒꯦ? ꯄꯥꯈꯪꯅ ꯃꯧ ꯂꯧꯕ ꯌꯥꯗꯦ ꯀꯥꯏꯅꯒ ꯀꯔꯝꯕ ꯋꯥꯔꯤ ꯂꯥꯏꯔꯤꯛꯇ ꯏꯔꯝꯕꯒꯦ? ꯑꯩꯅ ꯃꯥꯕꯨ ꯅꯨꯡꯁꯤꯕꯁꯦ ꯑꯩꯒꯤ ꯏꯔꯥꯜꯂꯣ? ꯃꯁꯦ ꯃꯤꯅ ꯇꯧꯅꯗꯕ꯭ꯔꯥ? ꯈꯪꯅꯤ, ꯑꯩ ꯃꯥ ꯅꯠꯇꯅ ꯑꯩꯒꯤ ꯅꯨꯄꯤ ꯑꯣꯏꯔꯣꯏ꯫ ꯌꯥꯗ ꯌꯥꯗ꯭ꯔꯒꯅ ꯅꯝꯗꯅ ꯐꯥꯔꯒ ꯂꯣꯏꯔꯦ ꯀꯩꯅꯣ, ꯏꯇꯥꯎ꯫" "ꯍꯣꯏ, ꯍꯦꯛꯇ ꯐꯥꯔꯒ ꯂꯣꯏꯔꯦ, ꯏꯇꯥꯎ꯫ ꯏꯇꯥꯎꯅ ꯁꯨꯛ ꯅꯨꯡꯁꯤꯔꯤꯁꯦ ꯃꯥꯁꯨ ꯈꯔ ꯈꯪꯕꯤꯕꯗꯤ ꯌꯥꯕꯅꯤ꯫ ꯅꯨꯄꯤꯅꯦꯅ ꯅꯨꯡꯒꯤ ꯊꯃꯣꯏ ꯄꯥꯟꯕꯤ ꯑꯣꯏꯅ ꯍꯦꯛ ꯇꯧꯔꯗꯅ꯫ ꯑꯗꯣ ꯉꯁꯤꯗꯤ ꯍꯜꯂꯁꯤ, ꯊꯦꯡꯉꯦ꯫" ꯂꯥꯡꯂꯦꯟ ꯃꯄꯨꯔꯣꯏꯕ ꯊꯥꯅꯤꯜꯗ ꯏꯁꯧ ꯇꯧꯔꯤ꯫ "ꯃꯣꯏ ꯇꯥꯆꯧ, ꯑꯩꯅ ꯍꯥꯏꯖꯕꯁꯦ ꯁꯨꯛꯇꯥ ꯇꯥꯕꯤꯔꯣꯏ ꯍꯥꯏꯔꯤꯕ꯭ꯔꯥ ꯍꯥꯏꯕꯅꯤ꯫ ꯏꯃꯥꯒ ꯊꯥꯕꯂꯩꯒ ꯇꯣꯉꯥꯟꯅ ꯂꯩꯍꯟꯈ꯭ꯔꯁꯦꯕ꯫ ꯆꯥꯛꯈꯨꯝ ꯑꯅꯤ ꯊꯣꯛꯂꯁꯤ꯫ ꯑꯩꯅ ꯍꯥꯏꯖꯔꯤꯕꯁꯦ ꯃꯁꯤꯅ ꯇꯨꯡꯗ ꯌꯥꯝ ꯐꯔꯛꯀꯅꯤꯀꯣ꯫ ꯃꯨꯟꯅ ꯑꯃꯨꯛꯇ ꯈꯟꯕꯤꯌꯨ ꯍꯥꯏꯖꯔꯤꯕꯁꯤꯅꯤ꯫" "ꯍꯩ, ꯅꯨꯄꯤ, ꯅꯪꯅ ꯍꯥꯏꯔꯤꯕꯗꯣ ꯂꯩꯀꯥꯏꯒꯤ ꯃꯥꯡꯗ ꯌꯥꯝ ꯐꯖꯗꯦꯅꯦ꯫ ꯑꯩꯈꯣꯏ ꯃꯤ ꯌꯥꯝꯕꯁꯨ ꯅꯠꯇꯦ, ꯑꯩꯈꯣꯏ ꯃꯔꯤꯗꯪ ꯂꯩꯕꯁꯤꯗ ꯏꯃꯥꯒ ꯏꯆꯟꯅꯨꯄꯤꯒꯁꯤꯅ ꯀꯔꯝꯅ ꯇꯣꯉꯥꯟꯅ ꯆꯥꯔꯣ ꯍꯥꯏꯔꯨꯗꯣꯏꯅꯣ, ꯍꯥ? ꯃꯈꯣꯏꯅ ꯀꯔꯤ ꯈꯟꯈꯤꯅꯤ? ꯅꯨꯄꯥ ꯏꯊꯟꯇꯅꯤ, ꯏꯈꯥꯗ ꯏꯌꯥꯝꯕ ꯏꯅꯥꯎ ꯂꯩꯕꯁꯨ ꯅꯠꯇꯦ꯫ ꯅꯪꯒꯤ ꯋꯥꯗꯣ ꯀꯣꯟꯅ ꯈꯟꯅꯁꯤ꯫" "ꯑꯣ, ꯃꯣꯏ ꯇꯥꯆꯧꯗꯤ ꯃꯤꯅꯨꯡꯁꯤ ꯌꯥꯝ ꯆꯥꯎꯕ ꯃꯤꯅꯤꯅꯦ꯫ ꯑꯩꯈꯣꯏꯒꯤꯗꯤ ꯏꯆꯥ ꯂꯩꯔꯛꯑꯣꯏꯗ꯭ꯔꯣ? ꯇꯨꯡꯒꯤꯁꯨ ꯈꯔ ꯈꯟꯕꯤꯌꯨ꯫ ꯅꯆꯟꯅꯨꯄꯤ ꯋꯥꯌꯥꯝꯕꯤꯁꯦ ꯀꯨꯏꯗ꯭ꯔꯕꯅꯤ ꯃꯍꯥꯛꯀꯤ ꯋꯥꯊꯣꯛ ꯂꯥꯟꯊꯣꯛ ꯑꯃꯨꯛ ꯊꯣꯛꯀꯗꯕ꯫" "ꯅꯨꯄꯤ, ꯏꯆꯟꯁꯦ ꯃꯔꯥꯏꯕꯛ ꯊꯤꯗꯅ ꯌꯨꯝ ꯑꯁꯤ ꯂꯩꯔꯤꯕꯁꯦ ꯃꯥ ꯀꯩꯁꯨ ꯅꯨꯡꯉꯥꯏꯕ ꯅꯠꯇꯦꯅꯦ꯫ ꯑꯗꯨꯒꯨꯝꯕ ꯋꯥꯗꯣ ꯍꯥꯏꯒꯅꯨꯀꯣ, ꯑꯩ ꯇꯥꯕ ꯉꯝꯗꯦꯀꯣ꯫" "ꯃꯣꯏ ꯇꯥꯆꯧꯗꯤ ꯀꯔꯤꯁꯨ ꯈꯪꯂꯝꯂꯣꯏ꯫ ꯅꯆꯟ ꯏꯕꯦꯝꯃ ꯂꯤꯟꯗꯥꯎꯕꯤꯁꯤꯅ ꯇꯧꯔꯤ ꯃꯌꯥꯝꯁꯦ꯫ ꯌꯨꯝ ꯑꯁꯤꯗꯅ ꯂꯥꯟꯖꯗꯕꯤ ꯀꯥꯏꯖꯗꯕꯤ ꯇꯨꯃꯤꯟ ꯍꯧꯗꯣꯡ꯫ ꯃꯄꯥꯟ ꯍꯦꯛ ꯊꯣꯛꯈ꯭ꯔꯒꯅ ꯅꯨꯄꯥ ꯃꯌꯥꯝꯒ ꯒꯥ ꯒꯥ ꯒꯥ꯫ ꯑꯩꯈꯣꯏꯗꯤ ꯃꯤꯠꯁꯦ ꯑꯣꯟꯊꯣꯛꯅ ꯅꯥꯔꯕ ꯖꯥꯠꯅꯤ꯫ ꯀꯔꯤꯅꯣ, ꯅꯨꯄꯥ ꯅꯍꯥꯒ ꯁꯪꯒ ꯇꯧꯕ ꯌꯥꯝ ꯄꯥꯝꯃꯤ꯫ ꯃꯔꯝꯆꯠ ꯑꯁꯤꯅ ꯃꯄꯨꯔꯣꯏꯕꯗꯨꯅꯅꯦ ꯇꯥꯟꯊꯣꯛꯄ ꯁꯣꯏꯗꯅ ꯑꯣꯏꯔꯝꯒꯅꯤ꯫ ꯂꯥꯏꯔꯦꯟ ꯃꯇꯨꯡ ꯉꯥꯛꯏꯟꯕꯒ ꯆꯞ ꯃꯥꯟꯅꯔꯦꯕ ꯈꯣ ꯅꯆꯟꯅꯨꯄꯤꯁꯦ꯫" "ꯅꯪꯒꯤ ꯋꯥꯗꯨꯕꯨ ꯑꯁꯦꯡꯕ꯭ꯔꯅꯦ? ꯐꯔꯦ, ꯃꯗꯨꯅ ꯑꯁꯦꯡꯕ ꯑꯣꯏꯔꯝꯂꯕꯗꯤ ꯅꯪꯅ ꯍꯥꯏꯕꯗꯣ ꯑꯩꯁꯨ ꯌꯥꯔꯒꯦ꯫ ꯃꯁꯤꯅ ꯐꯒꯗ꯭ꯔꯥ ꯈꯜꯂꯤ꯫ ꯑꯗꯨꯗꯤ ꯑꯩ ꯊꯕꯛ ꯁꯨꯕ ꯆꯠꯂꯒꯦ꯫" "ꯅꯨꯡꯉꯥꯏꯔꯦ ꯍꯧꯖꯤꯛꯇꯤ, ꯑꯩꯒꯤ ꯅꯤꯡꯕ ꯊꯨꯡꯂꯅꯤ꯫ ꯑꯩꯒꯤ ꯅꯨꯄꯥꯁꯦ ꯑꯩꯅ ꯍꯥꯏꯕꯗ ꯏꯜꯂꯛꯄꯁꯤꯗꯤ ꯋꯥꯈꯜꯁꯦ ꯏꯌꯥꯡ ꯍꯦꯛ ꯌꯥꯡꯉꯤ꯫" ꯑꯌꯨꯛꯀꯤ ꯃꯇꯝꯅꯤ꯫ ꯇꯣꯝꯕꯤ ꯃꯆꯥꯅꯨꯄꯥ ꯄꯥꯃꯦꯜꯒꯤ ꯀꯥꯗ ꯂꯥꯛꯇꯨꯅ ꯇꯨꯝꯂꯒ ꯂꯩꯔꯤꯕ ꯃꯆꯥꯕꯨ ꯍꯧꯗꯣꯛꯂꯤ꯫ "ꯏꯕꯨꯡꯉꯣ, ꯅꯪꯕꯨ ꯍꯧꯒꯠꯂꯣ, ꯅꯣꯡꯉꯥꯟꯕꯁꯤ ꯀꯨꯏꯔꯦꯅꯦ꯫ ꯉꯁꯤꯗꯤ ꯏꯃꯥꯒ ꯋꯥ ꯑꯝꯇ ꯍꯥꯏꯅꯁꯤ꯫ ꯇꯥꯕ꯭ꯔꯥ ꯏꯕꯨꯡꯉꯣ?" "ꯀꯩ ꯂꯩꯔꯒꯦ ꯏꯃꯥ? ꯑꯌꯨꯛꯁꯤꯗ ꯀꯩ ꯋꯥꯔꯤꯅꯣ? ꯍꯦꯛꯇ ꯍꯥꯏꯔꯛꯎ ꯌꯥꯅꯤ꯫" "ꯉꯁꯤ ꯏꯃꯥꯅ ꯍꯥꯏꯒꯗꯧꯔꯤꯕ ꯋꯥꯁꯦ ꯃꯨꯟꯅ ꯈꯜꯂꯒ ꯄꯥꯎꯈꯨꯝ ꯄꯤꯔꯛꯎ꯫ ꯃꯤꯅ ꯆꯤꯕꯣꯟ ꯆꯤꯕꯣꯟ ꯉꯥꯡꯅꯔꯤꯕꯁꯦ ꯑꯆꯨꯝꯕꯔꯥ? ꯅꯍꯥꯛ ꯃꯌꯨꯝ ꯄꯥꯜꯂꯨꯔꯒ ꯍꯜꯂꯛꯇꯨꯅ ꯂꯩꯕꯤ ꯑꯋꯥꯡ ꯂꯩꯀꯥꯏꯒꯤ ꯊꯥꯕꯂꯩꯗ ꯀꯣꯏꯇꯥꯟ ꯇꯥꯟꯅꯩ ꯍꯥꯏꯔꯤꯕꯁꯦ ꯆꯨꯝꯕꯔꯥ? ꯅꯍꯥꯛꯀ ꯃꯔꯤ ꯂꯩꯅꯩ ꯍꯥꯏꯔꯤꯕꯁꯦ ꯑꯆꯨꯝꯕꯔꯥ ꯏꯕꯨꯡꯉꯣ?" "ꯆꯨꯝꯃꯤ ꯏꯃꯥ꯫ ꯑꯩ ꯏꯃꯥꯗ ꯋꯥ ꯂꯣꯠꯂꯣꯏ꯫ ꯑꯁꯦꯡꯕꯗꯣ ꯍꯥꯏꯖꯔꯤꯁꯤꯅꯤ꯫ ꯑꯩ ꯊꯥꯕꯂꯩꯕꯨ ꯑꯩꯒꯤ ꯅꯨꯄꯤ ꯑꯣꯏꯔꯒꯦ ꯈꯜꯂꯤ꯫ ꯃꯔꯥꯏꯕꯛ ꯊꯤꯔꯤꯕꯤ ꯃꯍꯥꯛꯁꯦ ꯅꯆꯥꯅ ꯌꯥꯝ ꯅꯨꯡꯁꯤꯖꯔꯨꯔꯦ꯫ ꯃꯁꯤꯗ ꯏꯃꯥꯅꯁꯨ ꯃꯍꯥꯛꯄꯨ ꯅꯃꯧ ꯑꯣꯏꯅ ꯂꯧꯁꯤꯟꯕꯤꯌꯨ꯫ ꯅꯆꯥꯕꯨ ꯃꯊꯣꯡ ꯍꯨꯛꯇꯕ ꯑꯃꯒꯨꯝ ꯎꯕꯤꯒꯅꯨ꯫" "ꯀꯔꯤꯅꯣ ꯏꯃꯥꯒꯤ ꯏꯕꯨꯡꯉꯣ ꯅꯪꯅ ꯈꯜꯂꯤꯕꯁꯤꯕꯣ? ꯂꯩꯀꯥꯏ ꯃꯌꯥꯝꯅ ꯆꯠꯅꯔꯤꯕ ꯆꯠꯅꯕꯤꯁꯦ ꯀꯔꯤꯒꯤ ꯅꯪꯅ ꯊꯨꯒꯥꯏꯒꯦ ꯈꯜꯂꯤꯕꯅꯣ? ꯏꯆꯥ ꯄꯥꯈꯪꯅꯤ, ꯀꯔꯤꯒꯤ ꯃꯌꯨꯝ ꯄꯥꯜꯂꯕꯤ ꯃꯧ ꯃꯥꯕꯨ ꯀꯔꯤꯒꯤ ꯏꯆꯥꯒꯤ ꯃꯧ ꯑꯣꯏꯒꯅꯤ? ꯃꯗꯣ ꯏꯃꯥ ꯀꯌꯥ ꯄꯥꯝꯗꯦ꯫ ꯏꯃꯥꯕꯨꯅꯦ ꯃꯤꯒꯤ ꯃꯥꯡꯗ ꯆꯣꯞꯍꯟꯒꯦ ꯈꯟꯒꯅꯨꯀꯣ꯫ ꯍꯧꯒꯠꯂꯣꯀꯣ, ꯏꯃꯥ ꯊꯣꯛꯑꯦ꯫" "ꯏꯃꯥ, ꯅꯆꯥꯕꯨ ꯍꯥꯏꯕ ꯏꯟꯗꯦ ꯈꯟꯕꯤꯅꯨ꯫ ꯑꯩ ꯃꯥ ꯅꯠꯇ꯭ꯔꯕꯗꯤ ꯅꯨꯄꯤ ꯊꯤꯔꯣꯏ ꯍꯥꯏꯔꯤꯕꯁꯤꯅꯤ꯫" ꯇꯣꯝꯕꯤ ꯁꯥꯎꯅ ꯋꯥꯍꯩ ꯑꯝꯇ ꯍꯥꯏꯔꯝꯗ ꯇꯨꯃꯤꯟ ꯊꯣꯛꯈ꯭ꯔꯦ꯫ ꯂꯥꯡꯂꯦꯟ ꯆꯥꯛꯉꯟ ꯆꯥꯔꯒ ꯂꯩꯀꯥꯏꯗ ꯋꯥꯔꯦꯝ ꯉꯥꯡꯅꯔꯤ꯫ ꯋꯥꯔꯦꯝ ꯉꯥꯡꯕꯁꯤ ꯃꯍꯥꯛꯀꯤ ꯍꯩꯅꯕꯤꯅꯤ꯫ ꯊꯦꯝꯕꯤꯅ, "ꯂꯥꯡꯂꯦꯟ, ꯅꯣꯏ ꯅꯆꯟꯅꯨꯄꯤ ꯁꯛ ꯐꯖꯕꯤ ꯑꯃ ꯂꯩꯕꯗꯣ ꯅꯣꯏꯕꯨ ꯀꯔꯤꯝꯇ ꯈꯪꯗꯕ꯭ꯔꯥ ꯍꯥꯏꯕꯅꯤ꯫ ꯂꯩꯀꯥꯏ ꯃꯌꯥꯝꯁꯦ ꯂꯣꯏꯅ ꯁꯥꯎꯅꯔꯕꯅꯤꯀꯣ꯫ ꯃꯧ ꯃꯥꯅ ꯃꯤꯒꯤ ꯄꯥꯈꯪꯗꯨꯗ ꯏꯔꯥꯡ ꯍꯧꯖꯤꯟꯗꯅ ꯃꯤꯒꯤ ꯃꯆꯥꯗꯣ ꯃꯥꯡꯅꯕ ꯁꯤꯜꯂꯤꯕ ꯀꯔꯤꯒꯤꯅꯣ ꯍꯥꯏꯕꯅꯤ꯫ ꯃꯁꯥꯁꯤ ꯂꯩꯁꯥꯕꯤ ꯅꯠꯇꯦ ꯍꯥꯏꯕꯁꯦ ꯀꯥꯎꯔ ꯃꯥꯜꯂꯦꯅꯦ꯫" ꯑꯃꯨꯔꯩꯅ, "ꯑꯩꯅ ꯉꯛꯂꯤꯕꯗꯤ ꯅꯨꯄꯥꯗꯨꯁꯨꯅꯤ꯫ ꯂꯩꯀꯥꯏꯁꯤꯗ ꯂꯩꯁꯥꯕꯤ ꯃꯁꯛ ꯐꯖꯕꯤ ꯃꯌꯥꯝ ꯑꯃ ꯂꯩꯔꯤꯕꯁꯦ ꯎꯗ꯭ꯔꯥ ꯈꯪꯗꯦꯅꯦ꯫ ꯄꯥꯈꯪ ꯅꯠꯇꯗꯧꯅ ꯃꯧꯗꯨꯗ ꯃꯥꯒꯤ ꯋꯥꯈꯜ ꯂꯨꯞꯂꯤꯕꯗꯣ, ꯃꯗꯨꯁꯨ ꯀꯌꯥꯗ ꯑꯣꯛꯈꯤꯗ꯭ꯔ ꯄꯥꯈꯪ꯫ ꯖꯨꯒꯣꯠ ꯆꯥꯔꯣꯏꯌꯦ ꯃꯥꯒꯤ ꯄꯥꯃꯦꯜ ꯍꯥꯏꯕ ꯄꯥꯈꯪ ꯑꯔꯤꯕꯗꯣ꯫" ꯂꯥꯡꯂꯦꯟꯅ, "ꯈꯪꯅꯤꯗꯅ ꯉꯁꯤꯗꯤ ꯂꯥꯟ ꯇꯧꯔꯨꯒꯦ꯫ ꯃꯥ ꯇꯧꯉꯝꯕꯤ ꯃꯧꯁꯥꯕꯤꯅꯤ꯫ ꯃꯥꯒꯤ ꯃꯔꯝꯆꯠ ꯂꯨꯗꯕ ꯎꯗꯨꯅꯅꯦ ꯅꯨꯄꯥꯗꯨꯅ ꯌꯨꯝ ꯑꯗꯨꯗꯒꯤ ꯇꯥꯟꯊꯣꯔꯛꯂꯤꯕꯅꯤ꯫ ꯃꯥ ꯑꯣꯛꯇꯕꯤ ꯃꯈꯜ ꯑꯃꯅꯤ꯫ ꯃꯆꯥꯁꯨ ꯌꯥꯎꯗꯦ꯫ ꯑꯗꯨꯅ ꯃꯥꯅ ꯇꯧꯅꯤꯡ ꯇꯧꯅꯤꯡꯗ ꯇꯧꯔꯒ ꯂꯩꯔꯦ꯫ ꯃꯇꯣꯟ ꯊꯣꯛꯂꯦ ꯍꯧꯖꯤꯛꯇꯤ꯫ ꯅꯣꯏ ꯂꯩꯍꯧꯔꯣꯀꯣ, ꯑꯩꯁꯨ ꯆꯠꯂꯒꯦ꯫ ꯉꯁꯤꯗꯤ ꯂꯥꯟꯖꯥꯎ ꯑꯃ ꯂꯩꯗꯧꯔꯦ꯫ ꯑꯩ ꯆꯠꯂꯦ, ꯑꯩ ꯆꯠꯂꯦ꯫" ꯊꯦꯝꯕꯤꯅ, "ꯑꯁ, ꯀꯝꯗꯧꯏ? ꯑꯩꯈꯣꯏꯅ ꯀꯥꯞꯄ ꯇꯦꯟꯕꯨ ꯁꯣꯏ ꯍꯥꯏꯕ꯭ꯔꯣ? ꯉꯁꯤꯗꯤ ꯀꯨꯝꯍꯩ ꯅꯨꯡꯉꯥꯏꯔꯅꯤ꯫ ꯃꯈꯣꯏ ꯏꯃꯨꯡꯗꯣ ꯅꯨꯡꯉꯥꯏꯔꯦ, ꯅꯨꯡꯉꯥꯏꯔꯦ꯫ ꯃꯤꯒꯤ ꯏꯃꯨꯡ ꯃꯅꯨꯡ ꯈꯠꯅ ꯆꯩꯅꯕ ꯇꯥꯕꯁꯦ ꯑꯩꯗꯤ ꯆꯥꯛ ꯑꯣꯟꯊꯣꯛꯅ ꯆꯪꯈ꯭ꯔꯕ꯫" ꯂꯥꯡꯂꯦꯟ ꯌꯥꯝ ꯁꯥꯎꯅꯤꯡꯅ ꯌꯨꯝꯗ ꯄ꯭ꯔꯞ ꯄ꯭ꯔꯞ ꯆꯪꯂꯛꯏ꯫ ꯊꯥꯕꯂꯩ ꯏꯃꯨꯡ ꯋꯥꯏꯔꯝ ꯇꯥꯁꯤꯜꯂꯤ꯫ ꯂꯥꯡꯂꯦꯟ ꯊꯥꯕꯂꯩ ꯎꯕꯗ ꯂꯋꯥꯏ ꯂꯨꯇꯣꯟꯗ ꯍꯦꯛꯇ ꯂꯥꯛꯊꯔꯛꯏ꯫ ꯍꯦ, ꯇꯨꯃꯤꯟ ꯍꯧꯗꯣꯡ ꯆꯐꯨ ꯉꯝꯕꯤ, ꯅꯤꯉꯣꯜ ꯌꯨꯝꯗꯨꯝꯕꯤ, ꯅꯨꯄꯥ ꯅꯍꯥꯒ ꯁꯪꯒ ꯆꯥꯎꯕꯤ, ꯅꯪꯅ ꯂꯩꯀꯥꯏ ꯃꯃꯥꯡ ꯑꯁꯤꯗ ꯑꯩꯈꯣꯏꯕꯨ ꯌꯣꯜꯂꯤꯕꯁꯤ ꯀꯔꯤꯒꯤꯅꯣ ꯍꯥꯏꯕꯅꯤ? ꯅꯔꯝꯆꯠ ꯑꯗꯨꯅꯅꯤ ꯅꯋꯥ ꯑꯗꯨꯅ ꯐꯨꯗꯨꯅ ꯇꯥꯔꯛꯂꯤꯕꯗꯣ꯫ ꯈꯨꯝꯃꯨ, ꯅꯆꯤꯟꯗꯣ ꯈꯨꯝꯃꯨ, ꯆꯤꯟꯊꯤꯕꯤ ꯑꯣꯛꯇꯕꯤ ꯅꯪꯕꯣ, ꯈꯨꯝꯃꯨ ꯅꯆꯤꯟꯗꯣ꯫ ꯀꯩꯅꯣ ꯏꯅꯝꯃ, ꯂꯩꯀꯥꯏ ꯀꯣꯏꯔꯨꯔꯒ ꯑꯆꯨꯝ ꯑꯔꯥꯟ ꯊꯤꯗꯅ ꯑꯗꯨꯛ ꯇꯥꯕꯗ ꯍꯪꯒꯣꯏ ꯇꯨꯀꯠꯆꯔꯕ ꯋꯥꯍꯩꯗꯣ ꯀꯔꯤꯒꯤ ꯅꯆꯟ ꯑꯩꯉꯣꯟꯗ ꯇꯥꯛꯄꯤꯔꯤꯕꯅꯣ? ꯃꯤꯒꯤ ꯃꯤꯋꯥ ꯂꯧꯕꯤꯒꯅꯨ꯫ ꯑꯩꯅ ꯅꯨꯄꯥ ꯑꯝꯇꯒ ꯃꯔꯤ ꯂꯩꯅꯈꯤꯕꯁꯨ ꯂꯩꯇꯦ꯫ ꯅꯆꯜꯗ ꯑꯣꯛꯇꯕꯤ ꯍꯥꯏꯕ ꯑꯗꯨꯛ ꯀꯟꯕ ꯋꯥꯍꯩꯗꯣ ꯀꯔꯤꯒꯤ ꯍꯥꯏꯕꯤꯔꯤꯕꯅꯣ ꯏꯅꯝꯃ? ꯍꯣ, ꯅꯔꯝꯆꯠꯇꯣ ꯑꯗꯨꯅ ꯍꯥꯏꯔꯤꯕ, ꯅꯔꯝꯆꯠꯇꯨꯅ ꯀꯣ꯫ ꯅꯪꯅ ꯀꯩꯁꯨ ꯇꯧꯗꯅ ꯃꯤꯅ ꯍꯦꯛꯇ ꯃꯤ ꯁꯤꯅꯕ ꯌꯥꯒꯗꯕ ꯋꯥꯁꯦ ꯍꯥꯏꯔꯛꯀꯗ꯭ꯔꯥ ꯑꯩꯈꯣꯏꯗ? ꯍꯥ? ꯀꯅꯥꯅ ꯑꯗꯨꯒꯨꯝꯕ ꯋꯥꯗꯣ ꯍꯥꯏꯔꯛꯄꯒꯦ? ꯑꯊꯤꯕ ꯋꯥꯍꯩ ꯍꯥꯏꯕꯁꯦ ꯃꯤ ꯃꯤꯗꯨꯅ ꯇꯧꯕꯒꯤ ꯃꯇꯨꯡ ꯏꯟꯅ ꯍꯥꯏꯔꯛꯂꯤꯕꯅꯤ꯫ ꯁꯛ ꯐꯖꯕꯤ, ꯂꯤꯟꯗꯥꯎꯕꯤ꯫ ꯊꯣꯏꯅꯨꯅ, ꯍꯥꯏ, ꯃꯧ, ꯑꯩꯁꯨ ꯉꯁꯥꯏꯗꯒꯤ ꯇꯥꯒꯦ ꯌꯥꯎꯅ ꯇꯥꯕꯅꯤ꯫ ꯅꯪꯅ ꯏꯃꯨꯡꯒꯤ ꯊꯕꯛꯇꯤ ꯃꯅꯥ ꯑꯝꯇ ꯌꯥꯎꯗ꯭ꯔꯦ꯫ ꯅꯣꯡ ꯐꯨꯡ ꯉꯥꯟꯕꯗꯒꯤ ꯆꯥꯛꯉꯟ ꯁꯥꯔꯦ ꯍꯥꯏꯔꯤꯔꯒ, ꯋꯥꯔꯦꯝ ꯉꯥꯡꯕ ꯌꯥꯕ ꯉꯥꯡꯂꯨꯔꯒ, ꯅꯨꯃꯤꯠꯅ ꯈꯝ ꯇꯥꯔꯒ ꯌꯨꯝꯁꯤꯗ ꯍꯜꯂꯛꯄ ꯅꯠꯇ꯭ꯔꯥ? ꯍꯥ? ꯑꯗꯨꯒ ꯀꯔꯤꯁꯨ ꯃꯔꯥꯜ ꯂꯩꯖꯗꯕꯤ ꯏꯆꯥꯁꯤꯗ ꯅꯍꯥꯛꯅ ꯇꯥꯕꯗ ꯇꯨ ꯆꯨꯡꯂꯕ ꯋꯥꯍꯩ ꯈꯣꯟꯗꯥ ꯁꯤꯖꯤꯟꯅꯗꯨꯅ ꯉꯥꯡꯕꯗꯤ ꯑꯩꯁꯦ ꯅꯍꯥꯛꯅ ꯀꯔꯤ ꯑꯣꯏꯅ ꯎꯕꯒꯦ? ꯏꯆꯥꯒꯤꯗꯃꯛ ꯃꯃꯥ ꯑꯩ ꯑꯃ ꯂꯩ ꯍꯥꯏꯕꯁꯦ ꯅꯪ ꯈꯪꯗ꯭ꯔ ꯃꯥꯜꯂꯦꯅꯦ, ꯋꯥꯀꯣꯏ ꯁꯨꯕꯤ ꯏꯃꯧꯗꯤ꯫ ꯍꯦꯔꯥ ꯏꯃꯥ, ꯋꯥꯒꯤ ꯋꯥ ꯆꯨꯝꯅ ꯑꯗꯨꯝ ꯉꯥꯡꯅꯁꯤ꯫ ꯑꯗꯨꯗꯤ ꯅꯠꯇꯦ, ꯑꯩꯕꯨ ꯋꯥꯀꯣꯏ ꯁꯨꯕꯤ ꯀꯥꯏꯅ꯫ ꯍꯥ ꯍꯥ, ꯉꯛꯄꯨ ꯉꯛꯆꯩꯅꯦ꯫ ꯃꯆꯥꯅꯨꯄꯤ ꯂꯝꯀꯦꯠꯄꯤꯁꯦ ꯋꯥꯔꯛꯀꯦꯗꯤ ꯍꯥꯏꯗ꯭ꯔꯗꯅ ꯑꯩꯈꯣꯏꯗ ꯑꯣꯟꯁꯤꯜꯂꯛꯇꯅꯒ ꯇꯧꯔꯗꯅ꯫ ꯅꯣꯏꯕꯨ ꯑꯩꯅ ꯀꯔꯤꯅꯦꯅ ꯈꯜꯂꯒ ꯎꯁꯤꯠꯇꯣꯏꯕ? ꯅꯣꯏꯗꯤ ꯑꯩꯒꯤ ꯃꯤꯅꯥꯏ, ꯃꯤꯅꯥꯏ ꯅꯨꯕꯤ ꯈꯪꯉꯤꯗꯅ, ꯁꯤ ꯍꯥꯏꯗꯤ ꯒ꯭ꯌꯥꯟ ꯇꯥꯔꯝꯃꯅꯤ꯫ ꯀꯌꯥꯗ ꯃꯆꯣꯡ ꯄꯥꯛ ꯅꯥꯏꯈꯤꯗ꯭ꯔꯕ ꯃꯤꯅꯣꯅꯦ꯫ ꯑꯗꯨꯃꯛꯅ ꯅꯍꯥꯛ ꯍꯧꯖꯤꯛ ꯐꯥꯎꯕ ꯅꯃꯤꯠꯇ ꯅꯆꯥ ꯎꯗ꯭ꯔꯤꯕꯗꯣ ꯏꯀꯥꯏꯗꯕꯤꯁꯤꯗꯤ꯫ ꯅꯪ ꯅꯈꯖꯥꯏꯗꯨꯗ ꯈꯨꯄꯥꯛ ꯑꯁꯤ ꯊꯥꯔꯕꯗꯤ ꯄꯦꯟꯒꯗꯕꯅꯤ, ꯆꯤꯟꯊꯤꯕꯤ ꯁꯨꯅꯤꯡꯗꯕꯤꯁꯦ꯫ ꯊꯥꯕꯂꯩꯅ, ꯇꯣꯛꯄꯤꯔꯣꯁꯤ ꯏꯃꯥ, ꯑꯩ ꯇꯥꯕ ꯉꯝꯗ꯭ꯔꯦ꯫ ꯂꯩꯀꯥꯏ ꯃꯃꯥꯡꯁꯤꯗ ꯑꯩ ꯏꯀꯥꯏꯕꯅ ꯂꯣꯏꯔꯦ꯫ ꯑꯩ ꯍꯦꯛꯇ ꯁꯤꯖꯅꯤꯡꯂꯦ꯫ ꯏꯃꯨꯡ ꯑꯁꯤꯒꯤ ꯏꯖꯠ ꯃꯥꯡꯅꯕ, ꯏꯖꯠ ꯃꯥꯡꯅꯕ ꯄꯣꯛꯄ ꯃꯤꯅꯤ ꯑꯩꯁꯦ꯫ ꯍꯥꯏꯔꯝꯂꯒ ꯀꯞ ꯀꯞꯇꯨꯅ ꯏꯃꯨꯡꯗ ꯆꯪꯈ꯭ꯔꯦ꯫ ꯊꯣꯏꯅꯨꯁꯨ ꯃꯆꯥꯒꯤ ꯇꯨꯡ ꯏꯟꯈ꯭ꯔꯦ꯫ ꯈꯪꯅꯤꯗꯅ ꯉꯁꯤꯗꯤ ꯃꯣꯏ ꯇꯥꯆꯧꯗꯣ ꯍꯟꯅ ꯍꯜꯂꯛꯈꯤꯁꯅꯨ꯫ ꯋꯥ ꯆꯞ ꯆꯥꯕꯤ ꯉꯥꯡꯅꯒꯅꯤ, ꯂꯦꯝꯅ ꯈꯛ ꯇꯣꯛꯂꯔꯣꯏꯕ꯫ ꯏꯃꯥ, ꯑꯩ ꯌꯦꯡꯅꯤꯡꯗ꯭ꯔꯦ꯫ ꯃꯤꯌꯥꯝꯒꯤ ꯃꯤꯅꯣꯛ ꯄꯩꯁꯥꯁꯦ ꯑꯩ ꯈꯥꯡꯕ ꯉꯝꯗ꯭ꯔꯦ꯫ ꯑꯩ ꯁꯤꯈ꯭ꯔꯒꯦ, ꯏꯃꯥ꯫ ꯑꯩꯅ ꯁꯨꯝ ꯍꯤꯡꯗꯨꯅ ꯂꯩꯔꯕꯗꯤ ꯂꯩꯀꯥꯏꯒꯤ ꯃꯤꯅꯣꯛ ꯄꯩꯁꯥꯁꯦ ꯀꯣꯛꯂꯔꯣꯏ꯫ ꯏꯃꯨꯡ ꯑꯁꯤꯁꯨ ꯏꯪꯅ ꯆꯤꯛꯅ ꯂꯩꯕ ꯐꯪꯂꯔꯣꯏ, ꯏꯃꯥ꯫ ꯀꯔꯤꯒꯤ ꯑꯗꯨꯝꯅ ꯍꯥꯏꯔꯤꯕꯅꯣ, ꯏꯃꯥꯒꯤ ꯏꯕꯦꯝꯃ? ꯏꯆꯥꯅ ꯉꯁꯤ ꯍꯜꯂꯛꯄꯤ ꯃꯤꯡꯊꯣꯜ ꯐꯪꯂꯤꯕꯁꯦ ꯑꯩꯈꯣꯏꯅꯅꯤ꯫ ꯃꯤꯒꯤ ꯄꯨꯛꯆꯦꯜ ꯈꯪꯗ ꯑꯆꯥ ꯑꯔꯝ ꯄꯥꯝꯂꯨꯕꯗꯒꯤ ꯃꯁꯤ ꯊꯣꯛꯂꯤꯕꯅꯤ꯫ ꯑꯩꯅꯗꯤ ꯐꯅ ꯀꯟꯅ ꯌꯥꯈꯤꯗꯕꯅꯤ, ꯑꯗꯨꯕꯨ ꯅꯪ ꯄꯥꯕꯨꯡꯅ ꯍꯥꯏꯕ ꯑꯣꯏꯈꯤꯕꯅ ꯏꯃꯥꯁꯨ ꯃꯇꯝꯗꯨꯗ ꯀꯔꯤꯁꯨ ꯇꯧꯕ ꯉꯝꯈꯤꯗꯦ꯫ ꯃꯈꯣꯏꯒꯤ ꯏꯃꯨꯡꯅ ꯑꯩꯈꯣꯏꯕꯨ ꯂꯥꯏꯔꯩ ꯅꯪꯂꯩ ꯍꯥꯏꯗꯨꯅ ꯀꯌꯥꯗ ꯍꯟꯊꯅ ꯈꯜꯂꯝꯈ꯭ꯔꯕ꯫ ꯍꯧꯖꯤꯛꯇꯤ ꯄꯨꯝꯅꯃꯛ ꯍꯧꯈ꯭ꯔꯦ, ꯂꯣꯏꯈ꯭ꯔꯦ꯫ ꯑꯗꯨꯅ ꯏꯃꯥꯅ ꯍꯥꯏꯒꯗꯕꯗꯤ ꯈꯥꯡꯕ ꯀꯟꯒꯗꯕꯅꯤ꯫ ꯑꯋꯥꯕ ꯈꯥꯡꯕ ꯍꯩꯇꯕ ꯃꯤꯗꯣ ꯄꯥꯡꯗꯕ ꯑꯌꯝꯕ ꯃꯤꯅꯤ꯫ ꯃꯁꯤ ꯀꯥꯎꯒꯅꯨ꯫ ꯊꯧꯅꯥ ꯂꯩꯅ ꯍꯤꯡꯒꯗꯕꯅꯤ꯫ ꯏꯪꯂꯕ ꯋꯥꯛꯆꯤꯡꯒꯤ ꯎꯂꯦꯟ ꯃꯥꯕꯨ ꯁꯤꯡꯅꯗꯨꯅ ꯂꯩꯔꯥꯡ ꯃꯥꯅꯗꯤ ꯂꯩꯀꯥ ꯐꯅ ꯁꯥꯠꯄ ꯉꯝꯂꯒ ꯏꯆꯥꯅꯗꯤ ꯀꯔꯤꯒꯤ ꯉꯝꯂꯣꯏꯗꯒꯦ? ꯈꯥꯡꯈꯣ꯫ ꯑꯈꯥꯡ ꯀꯟꯕꯤ ꯂꯩꯔꯥꯡ ꯑꯃꯒꯨꯝꯅꯦ꯫ ꯏꯆꯥꯒꯤꯁꯨ ꯁꯣꯏꯗꯅ ꯄꯨꯔꯅꯤꯃꯥ ꯍꯥꯏꯕꯗꯣ ꯂꯥꯛꯈꯤꯅꯤ, ꯏꯃꯥꯒꯤ ꯏꯕꯦꯝꯃ꯫ ꯑꯁꯨꯝꯅ ꯃꯃꯥ ꯃꯆꯥꯁꯨ ꯄꯨꯟꯅ ꯀꯞꯃꯤꯟꯅꯔꯤ꯫ ꯅꯨꯃꯤꯗꯥꯡꯒꯤ ꯃꯇꯝꯅꯤ꯫ ꯊꯥꯅꯤꯜ ꯃꯌꯨꯝꯗ ꯍꯜꯂꯛꯏ꯫ ꯂꯥꯡꯂꯦꯟ ꯐꯃꯨꯡꯗ ꯀꯞꯁꯤꯟꯅꯗꯨꯅ ꯂꯩꯔꯤ꯫ "ꯑꯩ, ꯅꯨꯄꯤ, ꯀꯩꯗꯧꯔꯦ ꯅꯪꯅ ꯀꯞꯂꯒ ꯑꯃꯨꯛ ꯂꯩꯔꯝꯂꯤꯕꯁꯤꯕꯣ? ꯀꯩꯗꯧꯔꯒꯦ ꯍꯥꯏꯕꯅꯤ? ꯁꯤ, ꯑꯩꯉꯣꯟꯗ ꯍꯥꯏꯌꯨ, ꯁꯤꯅꯤ꯫" ꯃꯣꯏ ꯇꯥꯆꯧ, ꯑꯩꯅ ꯍꯥꯏꯖꯈꯤꯗ꯭ꯔꯣ? ꯍꯧꯖꯤꯛꯇꯤ ꯀꯔꯤ ꯊꯣꯛꯂꯦ? ꯑꯩꯅ ꯑꯩꯈꯣꯏ ꯊꯥꯕꯜꯂꯩꯁꯦ ꯅꯨꯄꯥ ꯅꯍꯥꯒ ꯌꯥꯝ ꯄꯨꯟꯕꯁꯦ ꯏꯃꯤꯠ ꯑꯁꯤꯅꯁꯨ ꯎꯔꯕꯅꯤ꯫ ꯂꯩꯀꯥꯏ ꯃꯤꯅꯁꯨ ꯑꯩ ꯎꯕ ꯌꯥꯗ꯭ꯔꯦ, ꯅꯆꯟꯅꯨꯄꯤꯁꯦ ꯅꯈꯣꯏꯅ ꯈꯔ ꯉꯥꯡꯖꯌꯨ ꯌꯥꯗ꯭ꯔꯥ ꯍꯥꯏꯗꯨꯅ ꯍꯥꯏꯔꯛꯄꯁꯦ ꯃꯁꯤꯡ ꯊꯤꯕ ꯉꯝꯃꯤ꯫ ꯑꯗꯨꯗ ꯑꯩꯅ ꯏꯆꯝ ꯆꯝꯅ ꯑꯗꯨꯃꯥꯏꯅ ꯇꯧꯒꯅꯨ ꯍꯥꯏꯔꯨꯕꯗ, ꯏꯃꯥꯅ ꯊꯥꯕꯜꯂꯩꯒꯤ ꯃꯤꯆꯪ ꯆꯪꯂꯒ ꯑꯩꯕꯨ ꯅꯃꯤꯠꯇ ꯅꯆꯥ ꯍꯧꯖꯤꯛ ꯐꯥꯎꯕ ꯎꯗ꯭ꯔꯤꯕꯗꯣ ꯍꯥꯏꯗꯨꯅ ꯏꯔꯝꯆꯠꯄꯨ ꯄꯜꯂꯒ ꯀꯌꯥꯗ ꯊꯤꯅ ꯍꯥꯏꯔꯛꯈ꯭ꯔꯕ꯫ ꯑꯩ ꯉꯁꯤꯗꯤ ꯊꯋꯥꯏ ꯌꯥꯝ ꯅꯨꯡꯉꯥꯏꯇꯦ, ꯃꯣꯏ ꯇꯥꯆꯧ꯫ ꯈꯪꯉꯤ, ꯑꯩꯅꯗꯤ ꯃꯈꯣꯏꯕꯨ ꯀꯌꯥꯗ ꯂꯨꯅ ꯆꯥꯟꯅ ꯅꯤꯡꯖꯔꯤꯕ, ꯑꯗꯨꯒ ꯃꯣꯏꯅ ꯈꯟꯗꯣꯔꯛꯄꯅ ꯀꯌꯥꯗ ꯈꯦꯠꯅꯔꯤꯕꯅꯣꯁꯦ꯫ ꯑꯩꯁꯨ ꯂꯩꯀꯥꯏꯒꯤ ꯃꯤꯅ ꯀꯌꯥꯔꯛ ꯍꯥꯏꯔꯛꯈ꯭ꯔꯦ, ꯑꯗꯨꯕꯨ ꯑꯩꯅ ꯉꯁꯤ ꯐꯥꯎꯕ ꯈꯥꯡꯗꯨꯅ, ꯈꯪꯅ ꯈꯪꯅ ꯈꯪꯁꯤꯟꯅꯗ ꯎꯁꯤꯟꯅꯗ ꯂꯩꯔꯛꯄꯅꯤ꯫ ꯉꯁꯤꯗꯤ ꯋꯥ ꯆꯞ ꯆꯥꯕꯤ ꯑꯃ ꯉꯥꯡꯅꯧꯔꯒꯦ꯫ ꯅꯨꯡꯉꯥꯏꯔꯦ, ꯀꯨꯝꯍꯩ ꯍꯧꯈꯤꯗꯧꯔꯦ꯫ ꯃꯁꯤꯗ ꯇꯥꯡ ꯑꯃ ꯍꯥꯏꯗꯅ ꯑꯩꯅ ꯀꯌꯥꯗ ꯋꯥꯅ ꯁꯤꯟꯈ꯭ꯔꯕꯅꯣ꯫ ꯏꯆꯟ, ꯅꯪ ꯏꯃꯨꯡ ꯑꯁꯤꯕꯨ ꯂꯩꯈꯥ ꯇꯥꯅ ꯆꯤꯡꯊꯅꯕ ꯍꯣꯠꯅꯔꯤꯕꯁꯤ ꯀꯔꯤꯒꯤꯅꯣ? ꯑꯁꯨꯛ ꯋꯥꯈꯜ ꯌꯥꯎꯗ꯭ꯔꯤꯕꯗꯨ ꯀꯔꯤꯒꯤꯅꯣ ꯍꯥꯏꯕꯅꯤ? ꯅꯪ ꯁꯤ ꯃꯧꯅꯤ ꯍꯥꯏꯕꯁꯤ ꯀꯥꯎꯔꯕ꯭ꯔꯥ? ꯅꯁꯥꯒꯤ ꯅꯕꯨꯡ ꯋꯥꯔꯛꯄ ꯉꯝꯗ꯭ꯔꯤꯕ ꯀꯔꯤꯒꯤꯅꯣ ꯍꯥꯏꯕꯅꯤ?" ꯊꯣꯏꯅꯨꯅ, "ꯍꯩ, ꯏꯕꯨꯡꯉꯣ, ꯅꯪꯒꯤ ꯋꯥꯗꯣ ꯇꯥꯕ ꯌꯥꯗꯦꯀꯣ꯫ ꯅꯆꯜ ꯑꯁꯤꯅ ꯀꯔꯤ ꯑꯔꯥꯟꯕ ꯇꯧꯔꯝꯂꯕꯒꯦ? ꯅꯪ ꯅꯃꯤꯠꯃꯛꯅ ꯎꯔꯕ꯭ꯔꯥ? ꯇꯧꯅꯨ, ꯇꯧꯅꯨ꯫ ꯃꯤꯋꯥ ꯂꯧꯔꯒ ꯏꯃꯨꯡ ꯃꯍꯤ ꯂꯥꯡꯅꯕ ꯁꯤꯟꯒꯅꯨꯀꯣ꯫ ꯂꯩꯀꯥꯏ ꯃꯃꯥꯡꯗ ꯏꯃꯥ ꯌꯥꯝ ꯏꯀꯥꯏꯀꯣ꯫" "ꯈꯪꯉꯦ ꯌꯥꯔꯦ꯫ ꯃꯤꯒꯤ ꯃꯤꯋꯥ ꯂꯧꯕꯒꯤ ꯋꯥ ꯉꯥꯛꯇꯁꯨ ꯅꯠꯇꯦ꯫ ꯏꯃꯥꯅ ꯑꯉꯥꯡꯁꯦ ꯅꯋꯥꯡꯍꯜꯂꯦ꯫ ꯃꯍꯥꯛꯅ ꯇꯧꯅꯤꯡꯕꯗ ꯇꯧꯍꯜꯂꯕꯅꯤꯅ ꯑꯩ ꯅꯈꯣꯏꯒ ꯄꯨꯟꯅ ꯂꯩꯕꯁꯦ ꯑꯩ ꯇꯜꯂꯦ꯫ ꯑꯗꯨꯅ ꯑꯩ ꯍꯌꯦꯡꯗꯒꯤ ꯇꯣꯉꯥꯟ ꯆꯥꯈ꯭ꯔꯒꯦ꯫ ꯏꯃꯥ ꯍꯣꯏꯁꯨ ꯑꯗꯨꯝ ꯆꯥꯔꯣ꯫ ꯑꯁꯤꯗꯒꯤ ꯋꯥ ꯃꯈꯥꯃꯨꯛ ꯇꯥꯅꯔꯣꯏꯁꯦ꯫ ꯑꯩ ꯆꯠꯂꯦ, ꯏꯃꯥ꯫" ꯀꯌꯥꯗ ꯀꯟꯈ꯭ꯔꯕ ꯅꯨꯄꯤ ꯍꯥꯏꯕ ꯅꯪꯒꯤ ꯁꯥꯔꯤꯁꯦ꯫ ꯃꯗꯨꯒꯤ ꯃꯋꯥ ꯂꯧꯗꯅ ꯑꯩꯈꯣꯏꯕꯨ ꯑꯔꯥꯟꯕ ꯇꯥꯍꯜꯂꯝꯂꯗꯅ ꯑꯣꯟꯊꯣꯛꯅ ꯄꯨꯛꯆꯦꯜ ꯄꯤꯛꯏꯗꯀꯣ, ꯏꯃꯧ ꯏꯕꯦꯝꯃ ꯅꯪꯁꯦ꯫ ꯑꯁꯨꯝꯅ ꯃꯇꯝ ꯈꯔ ꯍꯧꯈ꯭ꯔꯦ꯫ ꯄꯥꯃꯦꯜ ꯃꯁꯥꯗꯨ ꯂꯩꯐꯝ ꯈꯪꯗ꯭ꯔꯦ꯫ ꯃꯇꯥꯎ ꯑꯅꯤꯗꯨꯒ ꯋꯥ ꯇꯥꯅꯔꯤ꯫ ꯄꯥꯊꯧꯅ, "ꯏꯇꯥꯎ ꯄꯥꯃꯦꯜ, ꯍꯧꯖꯤꯛ ꯀꯃꯥꯏꯅ ꯇꯧꯁꯦ ꯍꯥꯏꯔꯤꯅꯣ? ꯅꯪꯒꯤ ꯑꯄꯥꯝꯕꯗꯨꯅꯤ ꯑꯩꯈꯣꯏꯅ ꯅꯇꯨꯡ ꯏꯟꯗꯣꯏꯁꯦ꯫ ꯍꯥꯏꯌꯣ꯫" "ꯏꯇꯥꯎ, ꯑꯩ ꯃꯥꯒ ꯍꯤꯡꯃꯤꯟꯅꯕ ꯄꯥꯝꯃꯤ꯫ ꯃꯥꯅ ꯃꯁꯥꯅ ꯌꯥꯗ꯭ꯔꯁꯨ ꯑꯩꯗꯤ ꯂꯧꯅꯤ꯫ ꯌꯥꯔꯁꯨ ꯂꯧꯅꯤ, ꯌꯥꯗ꯭ꯔꯁꯨ ꯂꯧꯅꯤ꯫ ꯑꯩ ꯃꯥ ꯅꯠꯇꯕ ꯅꯨꯄꯤ ꯑꯝꯇ ꯄꯥꯝꯗꯦ꯫" ꯄꯣꯏꯔꯩꯅ, "ꯂꯨꯔꯤꯕꯗꯤ ꯊꯥꯕꯂꯦꯟꯅ ꯁꯨꯡꯌꯥ ꯌꯥꯗꯕꯁꯤꯅꯤ꯫ ꯃꯗꯨꯒꯤ ꯅꯨꯄꯤ ꯃꯆꯥꯗꯨꯁꯨ ꯑꯅꯝ ꯌꯥꯝ ꯀꯜꯂꯤ꯫ ꯃꯤꯅ ꯄꯥꯝꯃꯤ ꯅꯨꯡꯁꯤ ꯍꯥꯏꯕꯗ ꯁꯨꯡꯌꯥ ꯌꯥꯗꯕ ꯉꯝꯃꯤ ꯍꯥꯏꯕꯅꯤ꯫ ꯁꯣꯝꯗꯅ ꯑꯃꯁꯤꯅ ꯉꯥꯎꯗꯅ ꯆꯠꯈꯤꯗꯧꯔꯦ꯫ ꯀꯩꯊꯦꯜ ꯇꯥꯗꯦ ꯍꯥꯏꯕꯗ ꯃꯉꯥꯏꯔꯦ꯫" ꯄꯥꯊꯧꯅ, "ꯁꯨꯝꯗꯧꯔꯁꯤ꯫ ꯃꯥ ꯃꯔꯛ ꯃꯔꯛꯇ ꯀꯩꯊꯦꯜꯗ ꯃꯣꯏ ꯃꯃꯥꯒꯤ ꯅꯥꯛꯇ ꯆꯠꯄꯗꯣ, ꯑꯗꯨꯗ ꯑꯩꯈꯣꯏꯅ ꯉꯥꯏꯔꯒ ꯍꯦꯛꯇ ꯅꯝꯗꯅ ꯐꯥꯔꯁꯤ꯫ ꯅꯌꯨꯝꯕ ꯌꯧꯔꯕꯗꯤ ꯊꯣꯛꯄ ꯑꯃ ꯁꯣꯏꯗꯅ ꯂꯥꯛꯆꯔꯅꯤ꯫ ꯑꯩꯅ ꯍꯥꯏꯔꯤꯕꯁꯤꯅ ꯐꯔꯅꯤ ꯈꯜꯂꯤ꯫" "ꯍꯣꯏ ꯏꯇꯥꯎ, ꯑꯗꯣ ꯑꯩ ꯃꯥꯒ ꯑꯃꯨꯛꯇꯪ ꯎꯅꯗꯨꯅ ꯋꯥꯔꯤ ꯁꯥꯟꯅꯔꯒ ꯌꯦꯡꯒꯦ꯫ ꯑꯗꯨꯗ ꯌꯥꯗ꯭ꯔꯒꯅ ꯏꯇꯥꯎꯅ ꯍꯥꯏꯔꯤꯕꯗꯨꯃꯛ ꯇꯧꯔꯁꯤ꯫ ꯏꯇꯥꯎ ꯑꯅꯤꯃꯛ ꯍꯧꯖꯤꯛ ꯂꯝꯕꯤꯗ ꯉꯥꯏꯍꯥꯛ ꯉꯥꯏꯔꯒ ꯌꯦꯡꯂꯨꯁꯤ, ꯃꯍꯥꯛ ꯂꯥꯛꯄ꯭ꯔꯥ ꯍꯥꯏꯕꯗꯣ꯫" ꯄꯣꯏꯔꯩꯅ, "ꯍꯣꯏ, ꯑꯗꯨꯅ ꯐꯔꯅꯤ, ꯆꯠꯂꯁꯤ꯫" ꯑꯁꯨꯝ ꯍꯥꯏꯅꯗꯨꯅ ꯃꯇꯥꯎ ꯑꯍꯨꯝꯗꯨ ꯀꯩꯊꯦꯜ ꯆꯠꯅꯕ ꯂꯝꯕꯤꯁꯤꯗ ꯉꯥꯏꯗꯨꯅ ꯂꯩꯈ꯭ꯔꯦ꯫ ꯊꯥꯕꯂꯩ ꯀꯩꯊꯦꯜ ꯇꯝꯅ ꯂꯥꯛꯏ ꯃꯍꯥꯛ꯫ ꯄꯥꯃꯦꯜꯅ, "ꯊꯥꯕꯂꯩ, ꯑꯃꯨꯛꯇ ꯉꯥꯏꯈꯣ꯫ ꯑꯩ ꯅꯪꯒ ꯉꯁꯤꯗꯤ ꯋꯥꯔꯤ ꯈꯔ ꯁꯥꯟꯅꯕ ꯄꯥꯝꯃꯤ꯫" "ꯅꯪꯁꯦ ꯀꯔꯤ ꯂꯥꯏꯅ ꯁꯥꯔꯛꯄ ꯃꯤꯅꯣ? ꯅꯪꯅꯁꯨ ꯋꯥꯈꯜ ꯇꯥꯗ꯭ꯔꯤꯕꯁꯤ ꯀꯔꯤꯒꯤꯅꯣ? ꯑꯩꯁꯤ ꯃꯧꯅꯤ꯫ ꯅꯪꯅ ꯍꯥꯏꯕꯗ ꯏꯌꯥꯗ ꯌꯥꯔꯒꯅꯤ ꯍꯥꯏꯅ ꯈꯜꯂꯤꯕ꯭ꯔꯥ? ꯅꯪꯅ ꯑꯩꯉꯣꯟꯗ ꯑꯁꯨꯛ ꯌꯦꯠꯄꯤꯔꯤꯕꯁꯤ ꯀꯔꯤꯒꯤꯅꯣ? ꯅꯪꯅ ꯄꯥꯈꯪ, ꯑꯩꯅ ꯃꯧ꯫ ꯃꯁꯤ ꯅꯍꯥꯛ ꯀꯥꯎꯔꯕ꯭ꯔꯥ? ꯃꯇꯨꯡ ꯑꯁꯤꯒꯨꯝꯅ ꯇꯧꯕꯤꯒꯅꯨ꯫ ꯅꯁꯥꯒ ꯆꯥꯟꯅꯕ ꯅꯨꯄꯤ ꯌꯦꯡꯕꯤꯌꯨ꯫" "ꯉꯥꯏꯈꯣ, ꯆꯠꯈꯤꯅꯨ꯫ ꯑꯩꯒꯤ ꯋꯥꯁꯦ ꯇꯥꯗꯕ ꯌꯥꯔꯣꯏ꯫ ꯑꯩꯁꯨ ꯈꯪꯏ, ꯅꯪ ꯃꯧꯅꯤ ꯍꯥꯏꯕ꯫ ꯑꯗꯨꯕꯨ ꯑꯩꯒꯤ ꯆꯝꯂꯕ ꯊꯃꯣꯏꯁꯤꯅꯗꯤ ꯅꯪꯕꯨ ꯅꯨꯡꯁꯤꯒꯅꯨ ꯌꯥꯗꯦ꯫ ꯃꯁꯦ ꯑꯩꯒꯤ ꯏꯔꯥꯜꯂ? ꯅꯪꯁꯨ ꯑꯃꯨꯛꯇ ꯍꯥꯏꯌꯨ꯫ ꯃꯗꯨꯗꯤ ꯅꯁꯥꯒꯤ ꯑꯣꯏꯖꯕ ꯊꯤꯕꯅꯤ꯫ ꯅꯪꯅ ꯄꯥꯝꯂꯤꯕꯁꯦ ꯑꯩꯒꯤ ꯃꯄꯥꯟ ꯊꯣꯡꯒꯤ ꯁꯛꯇꯝ ꯑꯁꯤ ꯅꯠꯇ꯭ꯔꯥ? ꯅꯪꯅ ꯑꯩꯕꯨ ꯅꯨꯡꯁꯤꯔꯤꯕꯁꯦ ꯃꯄꯥꯟ ꯊꯣꯡꯒꯤ ꯁꯛꯇꯝ ꯑꯁꯤꯕꯨ ꯅꯠꯇꯕ꯭ꯔꯥ? ꯑꯩꯕꯨ ꯂꯩꯈꯥ ꯇꯥꯅꯕ ꯀꯔꯤꯒꯤ ꯍꯣꯠꯅꯕꯤꯔꯤꯕꯅꯣ? ꯋꯥꯈꯜꯗꯨ ꯑꯣꯟꯅꯔꯦ꯫ ꯑꯩꯅ ꯅꯪꯕꯨ ꯅꯨꯡꯁꯤꯕꯗꯤ ꯅꯪꯒꯤ ꯂꯨ ꯇꯣꯡꯅ ꯁꯥꯕ ꯍꯛꯆꯥꯡ ꯄꯣꯂꯥꯡ ꯑꯁꯤꯗ ꯃꯤꯠ ꯇꯥꯕ ꯅꯠꯇꯦ꯫ ꯍꯣꯏ, ꯅꯨꯡꯁꯤꯕ ꯍꯥꯏꯕꯁꯦ ꯑꯄꯥꯝꯕ, ꯅꯨꯡꯁꯤꯕ ꯑꯅꯤꯃꯛ ꯆꯪꯏ, ꯅꯠꯇ꯭ꯔꯅꯦ? ꯂꯧꯊꯣꯛ ꯂꯧꯀꯣꯏ ꯂꯩꯇ꯭ꯔꯕꯤ ꯅꯪꯒꯤ ꯋꯥꯉꯥꯡ, ꯆꯝꯂꯕꯤ ꯅꯪꯒꯤ ꯊꯃꯣꯏ, ꯑꯔꯣꯠꯄ ꯌꯥꯎꯗ꯭ꯔꯕ ꯅꯪꯒꯤ ꯁꯦꯡꯂꯕ ꯊꯃꯣꯏ, ꯃꯁꯤꯗꯅꯤ ꯑꯩꯅ ꯅꯪꯕꯨ ꯉꯥꯎꯔꯤꯕꯁꯦ꯫ ꯑꯩꯕꯨ ꯑꯣꯏꯖꯕ ꯊꯤꯕ, ꯑꯣꯛꯇꯕ ꯃꯤ ꯑꯃꯒꯨꯝ ꯎꯕꯤꯒꯅꯨ꯫ ꯑꯩꯅ ꯅꯪꯕꯨ ꯈꯛ ꯃꯥꯡꯅꯕ ꯁꯤꯜꯂꯣꯏ꯫ ꯑꯩꯒꯤ ꯌꯨꯝꯗ ꯄꯨꯟꯁꯤꯒꯤ ꯑꯋꯥ ꯅꯨꯡꯉꯥꯏ ꯁꯔꯨꯛ ꯌꯥꯃꯤꯟꯅꯁꯤ ꯍꯥꯏꯖꯕꯅꯤ꯫ ꯌꯥꯗꯕ ꯇꯧꯕꯤꯒꯅꯨ꯫ ꯃꯁꯦ ꯑꯩꯒꯤ ꯑꯔꯣꯏꯕ ꯋꯥꯍꯩ ꯑꯣꯏꯍꯟꯕꯤꯌꯨ꯫ ꯇꯥ ꯄꯥꯃꯦꯜ, ꯑꯩꯕꯨ ꯅꯆꯜ ꯑꯃꯒꯨꯝ ꯈꯟꯕꯤꯌꯨ꯫ ꯑꯍꯦꯟꯕ ꯋꯥꯈꯜ ꯈꯟꯕꯤꯒꯅꯨ꯫ ꯅꯪꯒ ꯑꯩꯒ ꯄꯨꯟꯅ ꯍꯤꯡꯃꯤꯟꯅꯕ ꯈꯛ ꯑꯣꯏꯊꯣꯛꯂꯣꯏ꯫ ꯀꯔꯝꯕ ꯃꯄꯥ ꯃꯃꯥꯅ ꯃꯧ ꯑꯣꯏꯔꯕꯤ ꯑꯩꯕꯨ ꯃꯆꯥ ꯃꯃꯧ ꯑꯣꯏꯅꯤꯡꯒꯅꯤ? ꯅꯪꯁꯨ ꯃꯤꯅ ꯊꯤꯅ ꯍꯥꯏꯅꯕꯤꯈꯤꯅꯤ꯫ ꯅꯍꯥꯛ ꯑꯩꯕꯨ ꯑꯁꯦꯡꯕ ꯅꯨꯡꯁꯤꯕ ꯑꯣꯏꯔꯕꯗꯤ ꯑꯩꯕꯨ ꯏꯃꯪ ꯑꯅꯤ ꯁꯨꯍꯟꯕꯤꯅꯨ꯫ ꯑꯩ ꯃꯗꯨ ꯌꯥꯕ ꯉꯝꯖꯔꯣꯏ꯫ ꯑꯩ ꯃꯗꯨ ꯌꯥꯕ ꯉꯝꯂꯣꯏ꯫ ꯅꯪ ꯅꯠꯇꯕ ꯅꯨꯄꯤ ꯑꯃꯠꯇꯒ ꯑꯩ ꯌꯨꯝ ꯄꯥꯟꯃꯤꯟꯅꯔꯣꯏ꯫ ꯃꯁꯦ ꯑꯩꯒꯤ ꯋꯥꯁꯛꯅꯤ꯫ ꯑꯇꯣꯞꯄ ꯂꯝꯂꯥꯟꯕꯤ ꯅꯨꯄꯤ ꯑꯃꯠꯇ ꯑꯩꯒꯤ ꯃꯤꯠ ꯑꯁꯤꯗ ꯎꯗꯦ꯫ ꯅꯪ ꯈꯛꯇꯅꯤ ꯑꯩꯅ ꯎꯔꯤꯕꯁꯦ꯫ ꯅꯍꯥꯛ ꯐꯤꯃꯜꯁꯤ ꯌꯥꯝꯅ ꯄꯥꯝꯕ꯭ꯔꯥ? ꯐꯤ ꯑꯃꯟꯕꯁꯦ ꯅꯨꯔꯥ ꯑꯣꯏꯅꯕ ꯅꯠꯇꯅ ꯀꯔꯤꯁꯨ ꯃꯍꯥꯛꯀꯤ ꯆꯟꯅꯐꯝ ꯂꯩꯇꯕꯅꯤ꯫ ꯑꯩꯗꯤ ꯂꯩꯃꯟ ꯆꯟꯈ꯭ꯔꯕꯤꯅꯤ꯫ ꯃꯧꯒꯤ ꯁꯤꯡꯗ ꯆꯜꯂꯕꯤꯅꯤ꯫ ꯅꯍꯥꯛꯅꯁꯨ ꯋꯥꯈꯜ ꯌꯥꯎꯗ꯭ꯔꯤꯕ ꯀꯔꯤꯒꯤꯅꯣ? ꯐꯖꯩ ꯍꯥꯏꯗꯨꯅ ꯑꯉꯥꯡꯕ ꯀꯨꯔꯥꯎ ꯃꯄꯥꯜꯁꯦ ꯂꯥꯏꯗ ꯀꯠꯅꯗꯕꯅꯤ꯫ ꯐꯖꯩ ꯈꯛꯇ ꯍꯥꯏꯅ ꯁꯣꯟꯅꯕ ꯈꯛꯇꯅꯤ꯫ ꯍꯦꯛꯂꯒ ꯀꯅꯥꯅꯁꯨ ꯅꯥꯞꯄꯒꯤ ꯂꯩꯇꯦꯡ ꯑꯣꯏꯅ ꯁꯤꯖꯤꯟꯅꯗꯕꯅꯤ꯫ ꯑꯗꯨꯒ ꯄꯥꯡꯈꯛ ꯑꯣꯏꯔꯕꯤꯅꯤ ꯑꯩꯁꯦ꯫ ꯑꯍꯥꯟꯕ ꯐꯤ ꯈꯛꯇꯅ ꯐꯖꯕ ꯅꯠꯇꯦ꯫ ꯐꯤꯃꯜ ꯑꯣꯏꯔꯕ ꯃꯥꯁꯨ ꯁꯦꯡꯅ ꯁꯨꯗꯣꯛ ꯆꯥꯝꯊꯣꯛꯂꯒ ꯁꯦꯠꯄꯗꯨꯁꯨ ꯃꯒꯨꯟ ꯂꯩꯕꯅꯤ꯫ ꯍꯣꯏ, ꯑꯉꯥꯡꯕ ꯀꯨꯔꯥꯎ ꯃꯄꯥꯜꯁꯦ ꯂꯥꯏꯗ ꯀꯠꯅꯗꯦ, ꯑꯗꯨꯕꯨ ꯑꯋꯥꯡꯕ ꯎꯄꯥꯜꯗ ꯁꯥꯠꯄꯤ ꯑꯣꯏꯕꯅ ꯍꯦꯛꯄ ꯉꯝꯗꯕꯒꯤ ꯀꯠꯅꯗꯕꯅꯤ꯫ ꯅꯥꯞꯄꯗ ꯆꯤꯟꯕ ꯐꯪꯗꯕꯅꯤ꯫ ꯑꯗꯣ ꯑꯩꯒꯤ ꯈꯨꯠꯅ ꯍꯦꯛꯂꯒ ꯁꯣꯏꯗꯅ ꯆꯤꯜꯂꯒꯦ꯫ ꯄꯥꯈꯪ ꯑꯣꯏꯕ ꯑꯩꯅ ꯂꯩꯔꯥꯡ ꯑꯉꯥꯡꯕ, ꯀꯨꯔꯥꯎ ꯃꯄꯥꯜꯒꯤ ꯐꯖꯔꯕꯤ ꯂꯩꯔꯥꯡ ꯅꯍꯥꯛꯁꯦ꯫ ꯑꯌꯨꯛ ꯅꯨꯡꯊꯤꯜꯗ ꯊꯣꯛꯂꯤꯕ ꯅꯨꯃꯤꯠꯀ ꯅꯨꯃꯤꯗꯥꯡꯗ ꯊꯣꯛꯄ ꯊꯥꯖ ꯃꯍꯥꯛꯀ ꯅꯪꯁꯤꯟꯅꯕ ꯈꯛ ꯌꯥꯔꯣꯏ ꯍꯥꯏꯕꯁꯦ ꯀꯥꯎꯕꯤꯅꯨ꯫ ꯑꯩ ꯆꯠꯆꯔꯦ꯫ ꯃꯇꯨꯡꯗ ꯁꯨꯝ ꯇꯧꯕꯤꯅꯨ꯫ ꯐꯔꯦ, ꯅꯍꯥꯛ ꯑꯩꯒꯤ ꯈꯨꯠꯇꯒꯤ ꯀꯔꯝꯅ ꯅꯥꯟꯊꯣꯛꯄꯒꯦ ꯍꯥꯏꯕꯗꯣ ꯌꯦꯡꯅꯔꯁꯤ꯫ ꯍꯥꯏꯖꯩ ꯃꯇꯤꯛ ꯅꯥꯄꯜ ꯀꯥꯕꯁꯦ ꯅꯨꯄꯤ ꯑꯣꯏꯕꯤ ꯅꯈꯣꯏꯒꯤ ꯍꯧꯅꯁꯥꯔꯥ? ꯑꯩ ꯅꯨꯄꯥꯅꯤ, ꯂꯣꯏꯅꯃꯛ ꯃꯥꯌꯣꯛꯅꯒꯅꯤ꯫ ꯏꯇꯥꯎ, ꯆꯠꯁꯤꯜꯂꯛꯑꯣ꯫ ꯑꯁꯤ ꯍꯥꯏꯔꯝꯂꯒ ꯁꯥꯎꯅ ꯆꯠꯈ꯭ꯔꯦ ꯃꯇꯥꯎ ꯑꯅꯤꯁꯨ꯫ ꯃꯇꯥꯎꯒꯤ ꯅꯨꯡꯁꯨꯛ ꯅꯨꯡꯖꯥꯟꯅꯕ ꯃꯇꯧ ꯑꯁꯤꯗ ꯇꯨꯃꯤꯟ ꯂꯩꯈ꯭ꯔꯦ, ꯋꯥ ꯑꯝꯇ ꯉꯥꯡꯕ ꯇꯧꯗ ꯃꯇꯥꯎꯒꯤ ꯇꯨꯡ ꯏꯟꯈ꯭ꯔꯦ꯫ ꯇꯣꯝꯕꯤꯅ, "ꯏꯕꯨꯡꯉꯣ, ꯅꯪꯕꯨ ꯀꯗꯥꯏꯗ ꯆꯠꯂꯨꯒꯦ ꯍꯥꯏꯕꯅꯤ? ꯅꯣꯡ ꯐꯨꯡ ꯉꯥꯟꯕꯗꯒꯤ ꯌꯨꯝ ꯑꯁꯤꯗꯒꯤ ꯊꯣꯛꯈ꯭ꯔꯦ, ꯑꯗꯨꯒ ꯍꯧꯖꯤꯛ ꯅꯨꯃꯤꯠ ꯇꯥꯔꯀꯥꯟꯁꯤꯗ ꯍꯟꯖꯤꯜꯂꯛꯂꯤꯕꯁꯤꯕꯨ ꯀꯗꯥꯏꯗ ꯂꯩꯔꯨꯒꯦ ꯅꯪꯕꯣ? ꯅꯪ ꯈꯔꯗꯤ ꯍꯦꯟꯃꯜꯂꯕꯅꯤꯀꯣ꯫ ꯍꯥꯏꯌꯨ, ꯏꯆꯥꯒꯤ ꯀꯔꯤ ꯄꯦꯟꯗꯕ ꯂꯩꯔꯕꯒꯦ? ꯏꯃꯥꯅ ꯁꯦꯡꯅ ꯍꯥꯏꯌꯨ꯫ ꯏꯃꯥꯅ ꯍꯤꯡꯂꯤꯕꯁꯦ ꯏꯆꯥꯒꯤꯗꯃꯛꯇꯅꯤ꯫ ꯅꯪꯒꯤ ꯑꯁꯥꯗ ꯍꯤꯡꯂꯤꯕꯅꯤ ꯏꯃꯥꯁꯤ꯫" "ꯏꯃꯥ, ꯑꯗꯨꯗꯤ ꯍꯥꯏꯕꯤꯌꯨ, ꯁꯦꯡꯅ ꯈꯨꯝꯕꯤꯌꯨ꯫ ꯊꯥꯕꯜꯂꯩꯁꯦ ꯏꯃꯥꯅ ꯅꯃꯧ ꯑꯣꯏꯅ ꯂꯧꯁꯤꯟꯕ ꯁꯨꯡꯉꯝ ꯉꯝꯂꯔꯣꯏꯗ꯭ꯔꯥ? ꯈꯨꯝꯕꯤꯌꯨ ꯏꯃꯥ, ꯑꯩ ꯏꯃꯥꯒꯤ ꯄꯥꯎꯈꯨꯝ ꯇꯥꯅꯤꯡꯏ꯫" "ꯍꯩ, ꯏꯃꯥꯅ ꯃꯥꯕꯨ ꯅꯨꯡꯁꯤꯗꯕ ꯅꯠꯇꯦꯅꯦ꯫ ꯆꯠꯅꯕꯤ ꯍꯥꯏꯕ ꯑꯃ ꯂꯩꯔꯝꯕꯁꯤꯅ ꯏꯃꯥꯁꯨ ꯍꯦꯛꯇ ꯀꯔꯝꯅ ꯏꯆꯥꯒꯤ ꯏꯃꯧ ꯑꯣꯏꯔꯁꯤ ꯍꯥꯏꯒꯅꯤ? ꯃꯥꯅ ꯃꯧ, ꯑꯗꯨꯒ ꯅꯍꯥꯛꯅ ꯄꯥꯈꯪ꯫ ꯐꯔꯦ, ꯏꯆꯥꯅ ꯑꯗꯨꯛ ꯄꯥꯝꯖꯅ ꯈꯟꯖꯔꯕꯗꯨ ꯎꯕꯗꯅꯦ, ꯏꯃꯥꯁꯨ ꯌꯥꯔꯦ꯫ ꯏꯃꯥꯁꯨ ꯅꯨꯄꯤꯅꯤ, ꯅꯨꯄꯤ ꯑꯃꯅꯤ꯫ ꯃꯍꯥꯛꯀꯤ ꯑꯋꯥꯕ ꯏꯃꯥꯁꯨ ꯈꯪꯗꯕ ꯅꯠꯇꯦ꯫ ꯑꯊꯨꯕꯗ ꯃꯍꯥꯛꯄꯨ ꯌꯨꯝ ꯑꯁꯤꯗ ꯄꯨꯁꯤꯜꯂꯛꯅꯕ ꯇꯧꯔꯣ꯫ ꯂꯥꯛꯑꯣ, ꯏꯃꯥꯒ ꯆꯥꯛ ꯆꯥꯔꯨꯁꯤ, ꯆꯥꯛ ꯂꯣꯏꯔꯦ꯫" "ꯑꯁꯦꯡꯕꯔ ꯏꯃꯥ? ꯍꯣꯏ, ꯆꯥꯔꯁꯤ꯫" "ꯑꯁꯦꯡꯕꯅꯤ, ꯂꯥꯛꯑꯣ, ꯂꯥꯛꯑꯣ꯫" ꯄꯥꯃꯦꯜ ꯅꯨꯃꯤꯠ ꯈꯨꯗꯤꯡ ꯊꯥꯕꯂꯩ ꯉꯥꯏꯕꯅ ꯃꯥꯒꯤ ꯃꯊꯧ ꯍꯥꯏꯕꯗꯨ ꯑꯣꯏꯔꯦ꯫ "ꯊꯥꯕꯂꯩ, ꯑꯃꯨꯛꯇ ꯉꯥꯏꯈꯣ, ꯇꯥꯗ꯭ꯔꯣ ꯑꯩꯅ ꯀꯧꯔꯤꯁꯤꯕꯣ?" "ꯇꯥ ꯄꯥꯃꯦꯜ, ꯃꯥꯏꯗꯣ ꯏꯀꯥꯏꯕ ꯈꯔ ꯈꯪꯅꯁꯤ꯫ ꯅꯪꯒꯤ ꯃꯔꯝꯅ ꯑꯩꯒꯤ ꯏꯃꯨꯡꯒꯤ ꯃꯤꯑꯣꯏꯁꯤꯡꯅ ꯑꯩꯁꯦ ꯑꯣꯛꯇꯕꯤ ꯍꯥꯏꯕ ꯃꯤꯡꯊꯣꯜ ꯑꯗꯨꯁꯨ ꯑꯩ ꯐꯪꯂꯕꯅꯤ꯫ ꯅꯪ ꯃꯁꯤꯗꯁꯨ ꯄꯦꯟꯗ꯭ꯔꯤꯕ꯭ꯔꯥ? ꯑꯩꯕꯨ ꯀꯌꯥꯝ ꯀꯨꯏꯅ ꯑꯣꯠꯈꯤꯗꯧꯔꯤꯒꯦ? ꯑꯩꯁꯦ ꯁꯤꯈ꯭ꯔꯣ ꯍꯥꯏꯕ꯭ꯔꯥ?" "ꯅꯪ ꯁꯤꯔꯗꯤ ꯑꯩꯁꯨ ꯁꯤꯈꯤꯕ ꯇꯥꯕꯅꯤ꯫ ꯀꯩꯒꯤ ꯁꯤꯗꯣꯏꯅꯣ? ꯅꯪꯅ ꯃꯤꯅꯨꯡꯁꯤ ꯑꯁꯨꯛ ꯌꯥꯝ ꯈꯪꯗ꯭ꯔꯤꯁꯤ ꯀꯩꯒꯤꯅꯣ? ꯍꯥꯏꯖꯩ ꯅꯣꯟꯖꯩ ꯍꯥꯏꯕꯒꯤ ꯃꯇꯤꯛ ꯅꯥꯄꯜ ꯀꯥꯕꯁꯦ ꯐꯠꯇꯦ꯫ ꯑꯗꯨ ꯑꯗꯥ ꯈꯪꯗꯦ, ꯅꯪ ꯑꯩꯒꯤ ꯅꯨꯄꯤꯅꯤ ꯍꯥꯏꯔꯤꯕꯁꯤꯅꯤ꯫ ꯅꯪ ꯃꯁꯤ ꯀꯥꯎꯒꯅꯨ꯫ ꯉꯁꯤꯗꯤ ꯑꯩ ꯆꯠꯂꯦ꯫ ꯋꯥꯈꯜ ꯃꯨꯟꯅ ꯈꯜꯂꯨ꯫" ꯃꯁꯦ ꯃꯈꯣꯛ ꯑꯁꯤ ꯆꯥꯛꯄ꯭ꯔꯥ ꯈꯪꯗꯦꯅꯦ꯫ ꯑꯁꯨꯛ ꯊꯤꯅ ꯉꯥꯡꯂ ꯐꯥꯎ ꯃꯅꯥꯗ ꯍꯥꯞꯇꯦ꯫ ꯑꯁꯨꯛ ꯑꯅꯝ ꯀꯟꯕ ꯅꯨꯄꯥꯁꯦ ꯏꯃꯥꯅ ꯄꯣꯛꯄꯗꯒꯤ ꯊꯦꯡꯅꯖꯔꯛꯇ꯭ꯔꯤ꯫ ꯃꯁꯤꯒꯤ ꯅꯨꯄꯥꯁꯤꯅ ꯑꯍꯥꯟꯕꯅꯤ꯫ ꯊꯣꯏꯅꯨꯅ, "ꯏꯕꯦꯝꯃ, ꯀꯔꯤ ꯏꯟꯁꯥꯡ ꯑꯣꯏꯅ ꯊꯣꯡꯂꯒꯦ ꯏꯆꯥꯕꯨ?" "ꯏꯃꯥ, ꯍꯋꯥꯏ ꯑꯣꯏꯅ ꯊꯣꯡꯖꯤꯜꯂꯤ꯫ ꯏꯃꯥꯕꯨ ꯆꯥꯛ ꯂꯥꯝꯂꯕ꯭ꯔꯣ? ꯆꯥꯔꯁꯤ, ꯆꯥꯛ ꯏꯟꯁꯥꯡꯁꯨ ꯂꯣꯏꯔꯕꯅꯤ꯫" ꯉꯁꯤꯗꯤ ꯏꯃꯥꯅ ꯄꯥꯎ ꯑꯃ ꯇꯥꯔꯛꯏ꯫ ꯃꯅꯤꯗꯣ, ꯃꯍꯥꯛꯅ ꯌꯥꯝ ꯄꯥꯝꯅ ꯊꯤꯔꯛꯄ ꯅꯨꯄꯤꯗꯣ, ꯅꯨꯄꯥ ꯑꯇꯣꯞꯄ ꯑꯃꯗ ꯆꯦꯟꯈ꯭ꯔꯦ ꯍꯥꯏꯅ ꯍꯧꯏ꯫ ꯀꯩꯊꯦꯜꯗ ꯃꯁꯤꯒꯤ ꯋꯥꯔꯤ ꯉꯥꯛꯇ ꯉꯥꯏꯍꯧꯔꯦ꯫ ꯃꯍꯥꯛꯅ ꯏꯆꯥꯕꯨ ꯂꯩꯇꯦ ꯂꯥꯏꯔꯩ, ꯉꯝꯃꯤ ꯃꯇꯥꯒꯨꯝ ꯑꯣꯠ ꯅꯩꯔꯒ ꯇꯥꯟꯊꯣꯔꯛꯈꯤꯕꯅꯤ꯫ ꯑꯗꯨꯕꯨ ꯃꯥꯒꯤꯁꯨ ꯃꯇꯝ ꯂꯥꯛꯂꯦꯗꯅ, ꯃꯥꯕꯨꯁꯨ ꯉꯝꯕ ꯅꯨꯄꯤ ꯑꯃꯗꯤ ꯂꯩꯔꯝꯂꯦ꯫ ꯏꯃꯥꯗꯤ ꯍꯔꯥꯎꯕꯅ ꯉꯁꯤꯗꯤ ꯀꯂꯛ ꯍꯦꯛ ꯄꯦꯜꯂꯤꯗ꯫ ꯋꯥꯇꯣꯟꯅ ꯋꯥꯡꯂꯒ ꯀ꯭ꯋꯥꯛꯅ ꯐꯝꯗꯦꯛꯏ ꯍꯥꯏꯕꯗꯣ ꯆꯨꯝꯈ꯭ꯔꯦ꯫ ꯀ꯭ꯋꯥꯛ ꯑꯃꯣꯝ ꯑꯃꯅꯅꯦ ꯃꯥꯒꯤ ꯅꯥꯄꯜꯗꯣ ꯌꯩꯊꯦꯛꯈ꯭ꯔꯦꯗꯅ꯫ ꯐꯔꯕꯅꯤ, ꯃꯗꯨꯅ ꯃꯍꯥꯛꯀꯤꯗꯤ ꯃꯇꯤꯛ ꯆꯞ ꯆꯥꯔꯕꯅꯤ꯫ ꯀꯥꯟꯅꯗꯦ ꯏꯃꯥ, ꯆꯥꯛ ꯆꯥꯅꯕ ꯇꯧꯔꯁꯤ꯫ ꯑꯍꯤꯡꯒꯤ ꯃꯇꯝꯅꯤ, ꯄꯥꯃꯦꯜ ꯋꯥꯈꯜ ꯃꯋꯣꯟ ꯃꯋꯣꯟ ꯈꯜꯂꯤ꯫ ꯀꯔꯤꯅꯣ ꯃꯗꯨꯒꯤ ꯅꯨꯄꯤꯗꯨꯕꯣ? ꯑꯅꯝ ꯑꯣꯟꯊꯣꯛꯅ ꯀꯟꯈ꯭ꯔꯦ꯫ ꯍꯟꯗꯛꯇꯤ ꯃꯍꯥꯛ ꯑꯔꯣꯏꯕ ꯑꯣꯏꯅ ꯆꯞ ꯆꯥꯕꯤ ꯑꯃ ꯉꯥꯡꯅꯗꯕ ꯌꯥꯔꯣꯏ꯫ ꯅꯨꯡꯊꯤꯜ ꯅꯨꯃꯤꯗꯥꯡ ꯋꯥꯏꯔꯝ ꯑꯣꯏꯔꯛꯄ ꯇꯥꯟꯖꯥꯅꯤ꯫ ꯂꯩꯕꯥꯛꯂꯩ ꯍꯥꯊꯨ ꯍꯥꯊꯨ ꯃꯌꯨꯝ ꯇꯝꯅ ꯍꯜꯂꯛꯏ꯫ ꯄꯥꯊꯧ, ꯄꯣꯏꯔꯩ, ꯄꯥꯃꯦꯜ ꯃꯇꯥꯎ ꯑꯍꯨꯝꯁꯨ ꯊꯥꯕꯜꯂꯩ ꯍꯜꯂꯛꯄ ꯉꯥꯏꯔꯤ꯫ ꯄꯣꯏꯔꯩꯅ, "ꯏꯇꯥꯎ, ꯁꯣꯏꯍꯟꯕ ꯌꯥꯗꯦ ꯉꯁꯤꯗꯤ꯫ ꯎꯄꯥꯏ ꯑꯃ ꯇꯧꯔꯒ ꯅꯌꯨꯝ ꯌꯧꯍꯧꯗꯕ ꯌꯥꯗꯕꯅꯤꯀꯣ꯫" ꯄꯥꯊꯧꯅ, "ꯃꯤꯒꯤꯗꯤ ꯅꯨꯄꯥ ꯊꯣꯛꯁꯤꯀꯣ, ꯅꯔꯤꯜ ꯄꯥꯟꯗꯕ ꯇꯧꯅꯨ꯫ ꯉꯁꯤꯗꯤ ꯁꯣꯏꯍꯟꯕ ꯌꯥꯔꯣꯏ꯫" ꯍꯥꯏꯅꯔꯤꯉꯩꯗ ꯊꯥꯕꯜꯂꯩꯁꯤ ꯂꯥꯛꯑꯦ꯫ "ꯑꯩꯈꯣꯏ ꯁ꯭ꯋꯥꯏ ꯃꯔꯨꯝꯁꯤꯗ ꯁꯤ ꯂꯩꯒꯦꯀꯣ꯫" ꯄꯥꯃꯦꯜꯅ, "ꯊꯥꯕꯜꯂꯩ, ꯑꯃꯨꯛꯇ ꯉꯥꯏꯈꯣ꯫" "ꯇꯥ ꯄꯥꯃꯦꯜ, ꯍꯧꯖꯤꯛꯁꯦ ꯅꯨꯃꯤꯠ ꯇꯥꯒꯗꯧ ꯇꯧꯔꯤꯕꯁꯤ ꯎꯗꯕ꯭ꯔꯥ? ꯊꯦꯡꯂꯦ, ꯀꯥꯔꯟ ꯇꯥꯕꯤꯔꯛꯀꯅꯨ꯫ ꯀꯔꯤ ꯊꯣꯏꯅ ꯇꯧꯖꯁꯦ ꯍꯥꯏꯅꯣ ꯈꯪꯗꯦ꯫" "ꯀꯥꯔꯟ ꯅꯠꯇꯦ, ꯅꯪ ꯇꯁꯦꯡꯅ ꯑꯩꯅ ꯍꯥꯏꯖꯕꯁꯦ ꯁꯨꯡꯌꯥ ꯌꯥꯔꯣꯏ ꯈꯜꯂꯕ꯭ꯔꯥ? ꯄꯥꯎꯈꯨꯝ ꯑꯁꯤ ꯑꯃꯇꯪ ꯈꯨꯝꯕꯤꯔꯝꯃꯣ꯫" "ꯑꯩ ꯇꯥ ꯄꯥꯃꯦꯜꯕꯨ ꯏꯕꯨꯡꯅꯤ ꯈꯟꯖꯩ꯫ ꯑꯍꯦꯟꯕ ꯑꯩ ꯀꯩꯁꯨ ꯈꯟꯕ ꯉꯝꯗꯦ꯫ ꯃꯁꯤꯅꯤ ꯑꯩꯒꯤ ꯄꯥꯎꯈꯨꯝ꯫ ꯑꯩ ꯆꯠꯀꯦ꯫ ꯑꯩꯒꯤ ꯂꯝꯕꯤꯗ ꯑꯄꯟꯕ ꯄꯤꯒꯦ ꯈꯟꯕꯤꯅꯨ꯫" "ꯐꯔꯦ, ꯐꯔꯦ꯫ ꯅꯪꯒꯤ ꯋꯥꯈꯜꯅ ꯑꯗꯨ ꯌꯧꯔꯕꯗꯤ ꯑꯩꯅ ꯍꯤꯡꯗꯨ ꯂꯩꯔꯨꯕꯒꯤ ꯀꯥꯟꯅꯕ ꯂꯩꯇ꯭ꯔꯦ꯫" ꯑꯁꯤ ꯍꯥꯏꯔꯒ ꯍꯩꯖ꯭ꯔꯥꯡ ꯑꯃ ꯄꯨꯊꯣꯔꯛꯂꯒ ꯃꯁꯥ ꯃꯊꯟꯇ ꯊꯤꯟꯖꯤꯟꯅꯕ ꯇꯧꯔꯛꯄ ꯇꯥꯟꯖꯥꯅꯤ꯫ ꯉꯁꯥꯏꯗꯒꯤ ꯂꯨꯝꯗꯨꯅ ꯂꯩꯔꯤꯕ ꯃꯇꯥꯎ ꯑꯅꯤꯗꯨ ꯂꯩꯕ ꯌꯥꯔꯛꯇ꯭ꯔꯗꯨꯅ ꯃꯈꯣꯏ ꯄꯥꯃꯦꯜꯒꯤ ꯃꯅꯥꯛꯇ ꯊꯨꯅ ꯆꯦꯟꯁꯤꯜꯂꯛꯇꯨꯅ ꯄꯥꯃꯦꯜꯕꯨ ꯐꯥꯈ꯭ꯔꯦ꯫ "ꯏꯇꯥꯎ, ꯊꯥꯡꯗꯨ ꯄꯤꯔꯛꯎ, ꯑꯩꯕꯨ ꯈꯥꯝꯃꯨꯅꯨ꯫ ꯑꯩꯁꯤ ꯌꯥꯝꯅ ꯐꯠꯇꯕ ꯃꯤꯅꯤ꯫ ꯑꯩ ꯁꯤꯈ꯭ꯔꯕꯗꯤ ꯃꯉꯣꯟꯗ ꯌꯦꯠꯂꯔꯣꯏ꯫ ꯑꯩꯅ ꯍꯤꯡꯗꯨꯅ ꯁꯨꯝ ꯂꯩꯔꯕꯗꯤ ꯑꯩ ꯃꯉꯣꯟꯗ ꯌꯦꯠꯇꯕ ꯉꯝꯂꯣꯏ, ꯏꯇꯥꯎ꯫" ꯄꯥꯊꯧꯅ, "ꯊꯥꯕꯜꯂꯩ, ꯅꯪꯅ ꯑꯗꯨꯛ ꯃꯤꯅꯨꯡꯁꯤ ꯂꯩꯇ꯭ꯔꯤꯕꯁꯤ ꯀꯔꯤꯒꯤꯅꯣ? ꯅꯨꯡꯒꯨꯝꯅ ꯀꯔꯤꯒꯤ ꯑꯗꯨꯛ ꯊꯃꯣꯏ ꯀꯜꯂꯤꯕꯅꯣ? ꯅꯪ ꯄꯦꯜꯂꯨꯀꯣ꯫ ꯑꯩꯈꯣꯏꯒꯤ ꯏꯇꯥꯎꯁꯤꯅ ꯁꯤꯈ꯭ꯔꯒ ꯅꯪ ꯄꯦꯜꯂꯣ꯫" ꯄꯣꯏꯔꯩꯅ, ꯊꯥꯕꯜꯂꯩ, ꯅꯪꯅ ꯑꯩꯒꯤ ꯏꯇꯥꯎꯒꯤ ꯄꯨꯟꯁꯤꯁꯦ ꯑꯃꯨꯛꯇ ꯀꯟꯕꯤꯌꯨ꯫ ꯃꯍꯥꯛ ꯉꯁꯤ ꯁꯣꯏꯗꯅ ꯐꯔꯛ ꯇꯥꯅꯔꯅꯤ꯫ ꯑꯩ ꯌꯥꯝ ꯆꯤꯡꯅꯩ꯫ ꯃꯔꯤꯜ ꯈꯥꯕ ꯏꯇꯥꯎꯅꯤ, ꯃꯥꯅ ꯈꯟꯈ꯭ꯔꯕꯗꯤ ꯍꯣꯡꯗꯕꯅꯤ꯫ ꯃꯍꯥꯛꯅ ꯄꯥꯝꯂꯤꯕꯁꯦ ꯑꯃꯨꯛꯇ ꯊꯨꯡꯍꯟꯕꯤꯌꯨ꯫ ꯅꯪꯅ ꯄꯥꯝꯂꯤꯕꯁꯤ ꯏꯇꯥꯎꯅ ꯁꯤꯈꯤꯕꯗꯨꯔꯣ? ꯍꯥꯏꯌꯨ, ꯍꯥꯏꯌꯨ ꯊꯥꯕꯜꯂꯩ꯫ ꯊꯥꯕꯜꯂꯩ ꯑꯃꯅ ꯑꯃ ꯍꯥꯏꯖꯤꯜꯂ ꯒ꯭ꯌꯥꯟ ꯃꯥꯡꯅ ꯅꯨꯄꯥ ꯑꯍꯨꯝꯗꯨꯒꯤ ꯃꯇꯨꯡ ꯏꯟꯗꯨꯅ ꯑꯗꯨꯃꯛ ꯆꯠꯈ꯭ꯔꯦ꯫ ꯃꯇꯝ ꯃꯥꯅ ꯁꯨꯝ ꯆꯠꯈꯤꯕꯅ ꯏꯃꯨꯡ ꯑꯅꯤꯗꯨ ꯌꯥꯅꯔꯗꯨꯅ ꯊꯥꯕꯜꯂꯩ ꯄꯥꯃꯦꯜꯒ ꯌꯨꯝꯕꯥꯟ ꯄꯨꯟꯁꯤꯗ ꯑꯃꯠꯇ ꯑꯣꯏꯅ ꯆꯠꯃꯤꯟꯅꯔꯦ꯫ ꯍꯧꯖꯤꯛꯇꯤ ꯄꯥꯃꯦꯜ ꯍꯔꯥꯎ ꯅꯨꯡꯉꯥꯏꯕꯅ ꯄꯤꯛ ꯊꯟꯈ꯭ꯔꯦ, ꯃꯤꯀꯨꯞ ꯈꯨꯗꯤꯡ ꯃꯣꯟ ꯃꯤꯅꯣꯛ ꯅꯣꯛꯆꯕ ꯍꯥꯏꯕꯗꯨ ꯑꯣꯏꯔꯦ꯫ ꯃꯇꯝ ꯃꯥꯒꯤ ꯈꯣꯡꯆꯠꯇꯤ ꯀꯥꯏꯗꯕꯅ ꯄꯥꯃꯦꯜ ꯃꯄꯥ ꯃꯤꯡꯊꯣꯜ ꯐꯪꯖꯔꯦ ꯍꯧꯖꯤꯛꯇꯤ꯫ ꯇꯣꯝꯕꯤꯅ, "ꯑꯩꯒꯤ ꯏꯁꯨꯁꯦ ꯅꯨꯡꯁꯤꯈ꯭ꯔꯦꯗ ꯑꯣꯟꯊꯣꯛꯅ꯫ ꯃꯁꯛꯅ ꯐꯖꯔꯤꯕ, ꯃꯒꯨꯟꯅ ꯂꯩꯔꯤꯕ, ꯅꯨꯄꯥꯗ ꯅꯨꯄꯥ ꯃꯥꯜꯂꯤ ꯍꯩ꯫ ꯑꯩꯒꯤ ꯏꯆꯥ ꯅꯨꯄꯥꯁꯤꯅ ꯏꯃꯧ ꯅꯨꯄꯤꯁꯦ ꯑꯣꯟꯊꯣꯛꯅ ꯄꯥꯝꯈ꯭ꯔꯕ ꯍꯥꯏꯗꯨꯅꯤ꯫ ꯏꯁꯨꯁꯦ ꯃꯃꯥ ꯑꯣꯟꯊꯣꯛꯅ ꯃꯥꯟꯈ꯭ꯔꯕ꯫ ꯑꯩꯒꯤ ꯏꯃꯧꯁꯦ ꯑꯣꯟꯊꯣꯛꯅ ꯅꯨꯡꯁꯤꯈ꯭ꯔꯦ꯫ ꯃꯁꯛꯁꯨ ꯐꯖꯩ, ꯃꯇꯤꯛ ꯃꯒꯨꯟꯁꯨ ꯂꯩꯈ꯭ꯔꯦ꯫ ꯍꯧꯅ ꯂꯣꯟꯆꯠꯅ ꯈꯪꯂꯤꯕ꯫ ꯐꯈ꯭ꯔꯦ, ꯐꯈ꯭ꯔꯦ꯫ ꯆꯥꯡꯗꯝꯅꯅꯤꯡꯉꯥꯏ ꯄꯣꯠꯁꯛ ꯑꯃꯠꯇ ꯍꯦꯛ ꯂꯩꯇꯦ꯫" ꯊꯥꯕꯜꯂꯩꯒꯤ ꯏꯆꯝ ꯆꯝꯖꯕꯤ ꯊꯃꯣꯏꯅ ꯏꯃꯨꯡ ꯑꯁꯤꯕꯨ ꯆꯦꯠꯅ ꯄꯨꯟꯁꯤꯟꯗꯨꯅ ꯃꯔꯥ ꯇꯞꯄ, ꯑꯋꯥꯠ ꯑꯄꯥ ꯂꯩꯇꯕ ꯌꯨꯝꯕꯥꯜ ꯑꯃ ꯑꯣꯏꯗꯨꯅ ꯅꯨꯡꯉꯥꯏꯅ ꯄꯥꯟꯈꯤ꯫ ꯊꯥꯏꯅ ꯃꯃꯥꯡꯉꯩꯗ ꯌꯥꯝꯅ ꯇꯝꯖꯅꯤꯡꯉꯥꯏ ꯑꯣꯏꯕ ꯈꯨꯜ ꯑꯃ ꯂꯩꯔꯝꯃꯤ꯫ ꯈꯨꯜ ꯑꯗꯨꯒꯤ ꯃꯤꯑꯣꯏꯁꯤꯡ ꯑꯗꯨ ꯑꯃꯅ ꯑꯃꯕꯨ ꯌꯥꯝꯅ ꯅꯨꯡꯁꯤ ꯆꯥꯟꯅꯅ, ꯑꯔꯩ ꯂꯩꯇ ꯇꯥꯊꯣꯛ ꯇꯥꯁꯤꯟ ꯇꯧꯅꯗꯨꯅ ꯂꯩꯃꯤꯟꯅꯔꯝꯃꯤ꯫ ꯈꯨꯜ ꯑꯗꯨꯗ ꯁꯅꯔꯤ ꯀꯧꯕꯤ, ꯌꯥꯝꯅ ꯏꯪ ꯂꯦꯝꯂꯕꯤ, ꯃꯁꯛ ꯃꯇꯧ ꯆꯪꯈꯣꯜꯂꯕꯤ, ꯅꯨꯄꯤ ꯑꯣꯏꯕꯤꯒꯤ ꯐꯖꯕ, ꯅꯤꯡꯊꯤꯕ, ꯏꯪ ꯂꯦꯝꯕ ꯒꯨꯟ ꯄꯨꯝꯅꯃꯛꯅ ꯂꯩꯇꯦꯡꯂꯕꯤ ꯑꯃ ꯂꯩꯔꯝꯃꯤ꯫ ꯃꯍꯥꯛꯀꯤꯅꯤ ꯍꯥꯏꯕꯗ ꯃꯃꯥꯈꯛ ꯅꯠꯇꯅ ꯀꯅꯥꯁꯨ ꯂꯩꯔꯝꯗꯦ꯫ ꯃꯍꯥꯛꯅ ꯃꯥꯒꯤ ꯁꯟ ꯂꯥꯕ ꯑꯃꯗꯤ ꯑꯃꯣꯝ ꯈꯔꯒ ꯂꯣꯏꯔꯝꯃꯤ꯫ ꯃꯗꯨꯗꯒꯤ ꯃꯍꯥꯛꯅ ꯁꯪꯒꯣꯝ ꯁꯨꯝꯂꯗꯨꯅ ꯈꯨꯜ ꯑꯗꯨꯒꯤ ꯁꯪꯒꯣꯝ ꯄꯤꯔꯝꯃꯤ꯫ ꯅꯣꯡꯃꯒꯤ ꯅꯨꯃꯤꯠ ꯑꯃꯗꯅꯤ, ꯈꯨꯜꯒꯤ ꯂꯝꯄꯥꯛꯇ ꯁꯟꯁꯤꯡ ꯑꯗꯨ ꯁꯖꯤꯛ ꯄꯤꯖꯔꯝꯃꯤ꯫ ꯁꯅꯔꯤꯛꯅ, "ꯑꯩꯒꯤ ꯁꯟꯁꯤꯡꯁꯦ ꯑꯣꯟꯊꯣꯛꯅ ꯃꯕꯨꯛ ꯃꯄꯥꯎ ꯐꯈ꯭ꯔꯦ꯫ ꯃꯈꯣꯏ ꯂꯩꯔꯝꯕꯒꯤ ꯑꯩꯈꯣꯏ ꯏꯃꯥ ꯏꯆꯥꯅ ꯅꯨꯡꯉꯥꯏꯔꯤꯕꯅꯤ꯫ ꯆꯧ, ꯆꯧ, ꯆꯧ꯫ ꯍꯥꯏ, ꯑꯃꯨꯕꯤ, ꯅꯪꯗꯤ ꯀꯔꯤꯃꯇ ꯆꯥꯗ꯭ꯔꯕꯣ? ꯆꯥꯁꯤꯜꯂꯨꯅꯦ ꯅꯪꯁꯨ꯫ ꯍꯌꯦꯡ ꯁꯪꯒꯣꯝ ꯌꯥꯝ ꯂꯧꯗꯧꯔꯤꯕꯅꯤꯅꯦ꯫ ꯅꯈꯣꯏꯒꯤ ꯁꯪꯒꯣꯝꯁꯤꯡꯁꯤꯅ ꯑꯩꯈꯣꯏꯕꯨꯁꯨ ꯄꯨꯛ ꯊꯜꯍꯜꯂꯤꯕꯅꯤꯅꯦ꯫ ꯑꯗꯨꯅꯅꯦ, ꯅꯈꯣꯏꯁꯨ ꯄꯨꯛ ꯊꯟꯅ ꯆꯥꯗ꯭ꯔꯕꯗꯤ ꯁꯪꯒꯣꯝ ꯐꯖꯅ ꯊꯣꯛꯂꯣꯏꯕ꯫ ꯁꯦ, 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 ꯆꯥꯁꯤꯜꯂꯣ, ꯆꯥꯁꯤꯜꯂꯣ꯫" ꯈꯨꯜꯒꯤ ꯃꯧ ꯅꯍꯥ ꯈꯔꯅ ꯁꯅꯔꯤꯛꯅ ꯇꯧꯔꯤꯕꯗꯨ ꯎꯔꯝꯃꯤ꯫ ꯃꯇꯧꯗꯨꯗ ꯅꯨꯡꯁꯤꯕ ꯄꯣꯛꯂꯗꯨꯅ ꯂꯦꯞꯇꯨꯅ ꯌꯦꯡꯗꯨꯅ ꯂꯩꯔꯝꯃꯤ꯫ ꯅꯨꯄꯤ ꯑꯃꯅ, "ꯏꯕꯦꯝꯃ, ꯁꯅꯔꯤꯛ, ꯅꯪꯕꯨ ꯁꯟꯁꯤꯡ ꯑꯁꯤ ꯁꯖꯤꯛ ꯄꯤꯖꯔꯝꯃꯤꯔꯣ?" ꯁꯅꯔꯤꯛꯅ, "ꯍꯣꯏꯅꯦ, ꯄꯤꯖꯔꯝꯃꯤꯅꯦ꯫ ꯍꯌꯦꯡꯗꯤ ꯁꯪꯒꯣꯝꯁꯨ ꯈꯔ ꯌꯥꯝ ꯂꯧꯒꯦ ꯍꯥꯏꯗꯨꯅ ꯑꯇꯣꯞꯄ ꯈꯨꯜꯗꯒꯤ ꯑꯍꯜ ꯑꯃ ꯉꯔꯥꯡ ꯂꯥꯛꯇꯨꯅ ꯍꯥꯏꯔꯝꯃꯦ꯫" "ꯑꯦ ꯑꯦ, ꯍꯩꯃꯥ, ꯑꯇꯣꯞꯄ ꯈꯨꯜꯗꯒꯤ ꯃꯤꯅ ꯐꯥꯎꯕ ꯅꯪꯒꯤ ꯁꯪꯒꯣꯝꯁꯦ ꯄꯥꯝꯅꯔꯕꯣꯏꯔꯦ꯫ ꯍꯣꯏꯅꯦ, ꯅꯪꯒꯤ ꯁꯟꯁꯤꯡꯁꯦ ꯑꯣꯟꯊꯣꯛꯅ ꯐꯈ꯭ꯔꯦ꯫ ꯃꯈꯣꯏꯒꯤ ꯁꯪꯒꯣꯝꯁꯤꯅ ꯅꯈꯣꯏꯅ ꯋꯥꯠꯇ ꯄꯥꯗꯅ ꯅꯨꯡꯉꯥꯏꯅ ꯂꯩꯔꯤꯕꯅꯤꯗꯣ꯫" ꯅꯨꯄꯤ ꯑꯃꯅ, "ꯑꯇꯣꯞꯄ ꯈꯨꯜꯗꯒꯤ ꯃꯤꯅꯁꯨ ꯅꯪꯒꯤ ꯁꯪꯒꯣꯝꯁꯦ ꯄꯤꯌꯣ ꯍꯥꯏꯔꯕ? ꯐꯩꯅꯦ, ꯐꯩꯅꯦ ꯑꯗꯨꯗꯤ꯫" "ꯍꯣꯏꯅꯦ, ꯑꯩꯒꯤ ꯁꯟꯁꯤꯡꯁꯦ ꯃꯈꯣꯏ ꯂꯩꯔꯝꯕꯒꯤꯅꯦ ꯑꯩꯈꯣꯏꯅ ꯅꯨꯡꯉꯥꯏꯅ ꯂꯩꯔꯤꯕꯁꯦ꯫ ꯑꯗꯨꯅ ꯃꯈꯣꯏꯕꯨ ꯂꯨꯅ ꯇꯧꯕꯤꯕ, ꯃꯕꯨꯛ ꯊꯟꯅ ꯃꯆꯤꯟꯖꯥꯛ ꯄꯤꯖꯕꯤꯕꯁꯦ ꯑꯩꯒꯤꯗꯤ ꯏꯊꯧꯅꯤꯗꯣ ꯏꯅꯦ꯫" ꯅꯨꯄꯤꯗꯨꯅ, "ꯆꯨꯝꯃꯤ, ꯆꯨꯝꯃꯤ ꯏꯕꯦꯝꯃ ꯁꯅꯔꯤꯛ, ꯅꯪꯁꯦ ꯑꯣꯟꯊꯣꯛꯅ ꯋꯥꯈꯜ ꯇꯥꯈ꯭ꯔꯦꯗꯀꯣ꯫ ꯅꯪꯒꯤ ꯏꯃꯥꯕꯨꯁꯨ ꯂꯨꯅ ꯆꯥꯟꯅ ꯇꯧꯕꯤꯌꯨꯀꯣ꯫" "ꯍꯣꯏꯅꯦ, ꯑꯩ ꯂꯩꯔꯤꯉꯩꯗ ꯏꯃꯥꯗꯤ ꯀꯩꯗꯧꯅꯨꯡꯗ ꯋꯥꯍꯜꯂꯣꯏꯌꯦ꯫" "ꯐꯔꯦ, ꯐꯔꯦ, ꯑꯗꯨꯗꯤ ꯅꯪ ꯂꯩꯍꯧꯈꯣꯀꯣ, ꯑꯩꯈꯣꯏ ꯍꯜꯂꯝꯃꯒꯦ꯫" "ꯍꯣꯏꯅꯦ, ꯂꯩꯖꯍꯧꯔꯒꯦ꯫" ꯅꯨꯄꯤ ꯑꯅꯤꯗꯨꯅ ꯁꯅꯔꯤꯛꯀꯤ ꯇꯝꯖꯅꯤꯡꯉꯥꯏ ꯑꯣꯏꯕ ꯃꯇꯧꯅ ꯑꯃꯗꯤ ꯂꯤꯆꯠ ꯁꯥꯖꯠ ꯐꯖꯕ ꯑꯗꯨꯅ ꯐꯈ꯭ꯔꯦꯗꯀꯣ ꯍꯥꯏꯗꯨꯅ ꯁꯣꯟꯅꯗꯨꯅ ꯆꯠꯈꯤꯔꯝꯃꯤ꯫ ꯁꯅꯔꯤꯛꯁꯨ ꯃꯥꯒꯤ ꯁꯟꯁꯤꯡ ꯑꯗꯨ ꯃꯆꯤꯟꯖꯥꯛ ꯄꯤꯖꯕ ꯂꯣꯏꯔꯗꯨꯅ ꯃꯌꯨꯝꯗ ꯍꯣꯏ ꯍꯣꯏꯗꯨꯅ ꯄꯨꯗꯨꯅ ꯍꯜꯂꯛꯂꯝꯃꯤ꯫ ꯃꯌꯨꯝ ꯌꯧꯔꯕ ꯃꯇꯨꯡꯗ ꯁꯅꯔꯤꯛ ꯃꯃꯥꯕꯨ ꯀꯩꯊꯦꯜꯗꯒꯤ ꯂꯧꯕ ꯑꯃꯨꯛ ꯆꯠꯄꯤꯔꯝꯃꯤ꯫ ꯀꯦꯇꯨꯀꯤꯅ, "ꯍꯩꯃꯥ, ꯕꯦꯝꯃ, ꯅꯪ ꯂꯥꯛꯑꯕ꯭ꯔꯣ? ꯅꯠꯇꯦ, ꯅꯪꯕꯨ ꯁꯟꯁꯤꯡ ꯑꯗꯨꯕꯨ ꯁꯖꯤꯛ ꯄꯤꯖꯔꯝꯃꯕ꯭ꯔꯣ?" "ꯍꯣꯏ ꯏꯃꯥ, ꯄꯤꯖꯔꯝꯃꯤ꯫ ꯏꯃꯥ, ꯂꯣꯏꯁꯤꯜꯂꯣ, ꯍꯜꯂꯁꯤ꯫ ꯉꯁꯤꯗꯤ ꯑꯩ ꯆꯥꯛꯁꯨ ꯌꯥꯝ ꯂꯥꯝꯃꯦꯕ, ꯑꯗꯨꯅ ꯉꯟꯇꯥꯅ ꯆꯥꯛ ꯏꯁꯤꯡ ꯊꯣꯡꯂꯒ ꯆꯥꯔꯨꯔꯁꯤ꯫ ꯍꯌꯦꯡꯗꯤ ꯑꯩ ꯊꯕꯛ ꯌꯥꯝ ꯌꯥꯝꯃꯦ꯫" "ꯍꯩꯃꯥ, ꯅꯠꯇꯦꯅꯦ, ꯍꯌꯦꯡꯕꯨ ꯀꯔꯤ ꯊꯕꯛ ꯂꯩꯒꯦ ꯅꯪꯅ ꯊꯕꯛ ꯌꯥꯝꯃꯦ ꯍꯥꯏꯔꯤꯗꯨꯕꯣ?" "ꯑꯣ, ꯍꯩꯃꯥ, ꯑꯩꯗꯤ ꯏꯃꯥꯗ ꯍꯥꯏꯕ ꯀꯥꯎꯔꯦꯗꯅ꯫ ꯉꯔꯥꯡꯗꯣ ꯈꯨꯜ ꯊꯪꯅꯕ ꯑꯁꯤꯗꯒꯤ ꯑꯍꯜ ꯑꯃ ꯂꯥꯛꯂꯒ ꯍꯌꯦꯡꯁꯦ ꯁꯪꯒꯣꯝ ꯈꯔ ꯌꯥꯝꯅ ꯄꯤꯗꯕ ꯌꯥꯗꯦ ꯍꯥꯏꯅ ꯁꯤꯡꯅꯔꯝꯃꯦ꯫ ꯑꯗꯨꯒꯤꯅꯦ ꯏꯃꯥ꯫ ꯍꯥꯟꯅꯒꯤ ꯁꯪꯒꯣꯝ ꯂꯧꯕ ꯈꯨꯠꯐꯥꯁꯤꯡꯗꯣ ꯑꯗꯨꯒꯤꯁꯨ ꯄꯤꯗꯣꯏꯅꯤ꯫ ꯑꯗꯨꯒ ꯉꯔꯥꯡ ꯂꯥꯛꯑꯝꯕ ꯑꯍꯜꯗꯣ ꯑꯗꯨꯒꯤꯁꯨ ꯂꯣꯏꯅꯃꯛ ꯁꯨꯅꯅꯕ ꯄꯤꯗꯣꯏꯅꯦꯕ꯫ ꯑꯗꯨꯅ ꯑꯩ ꯉꯟꯇꯥ ꯍꯧꯒꯠꯇꯕ ꯌꯥꯔꯣꯏꯕ꯫ ꯑꯗꯨꯅꯅꯦ, ꯉꯁꯤꯗꯤ ꯆꯥꯛ ꯉꯟꯅ ꯆꯥꯊꯣꯛꯂꯒ ꯉꯟꯇꯥ ꯇꯨꯝꯅꯅꯕ ꯇꯧꯔꯨꯔꯁꯦꯕ, ꯏꯃꯥ꯫" "ꯍꯩꯃꯥ, ꯍꯩꯃꯥ, ꯉꯥꯏꯈꯣꯅꯦ, ꯅꯪꯕꯨ ꯁꯪꯒꯣꯝꯁꯤꯡ ꯑꯗꯨꯕꯨ ꯊꯣꯛꯄꯨ ꯊꯣꯛꯀꯗ꯭ꯔꯣ? ꯅꯨꯡꯇꯤꯒꯤ ꯈꯨꯠꯐꯥꯁꯤꯡꯒꯤꯗꯨꯗꯤ ꯀꯣꯟꯅꯅꯤ꯫ ꯑꯗꯨꯕꯨ ꯑꯇꯣꯞꯄ ꯑꯍꯜ ꯑꯃꯒꯤ ꯍꯥꯏꯗꯨꯕꯨ ꯀꯣꯟꯅꯒꯗꯧꯔꯤꯕ꯭ꯔꯣ? ꯅꯠꯇꯦ, ꯁꯪꯒꯣꯝ ꯑꯗꯨꯕꯨ ꯍꯌꯦꯡ ꯀꯌꯥꯝ ꯊꯣꯛꯀꯅꯤ ꯈꯪꯁꯨ ꯈꯪꯕ ꯉꯝꯕꯁꯨ ꯅꯠꯇꯦ꯫ ꯅꯪꯕꯨ ꯍꯌꯦꯡ ꯁꯣꯏꯗꯅ ꯆꯣꯞꯅꯕ ꯇꯥꯔꯦꯅꯦ, ꯏꯕꯦꯝꯃ꯫" "ꯑꯁ, ꯏꯃꯥ, ꯑꯗꯨꯒꯤꯗꯤ ꯀꯔꯤꯝꯇ ꯈꯜꯂꯨꯅꯨꯁꯦ꯫ ꯉꯁꯤꯗꯣ ꯅꯆꯥꯅꯅꯦ, ꯁꯟꯁꯤꯡꯗꯣ ꯃꯕꯨꯛ ꯀꯥꯏꯕ ꯃꯈꯩꯅꯦ ꯃꯆꯤꯟꯖꯥꯛ ꯄꯤꯖꯈ꯭ꯔꯕꯅꯦ꯫ ꯑꯗꯨꯅꯅꯦ, ꯍꯌꯦꯡꯗꯤ ꯁꯪꯒꯣꯝ ꯃꯌꯥꯝ ꯊꯣꯛꯄꯁꯨ ꯌꯥꯏ꯫ ꯌꯥꯝ ꯍꯦꯟꯅꯁꯨ ꯈꯜꯂꯨꯅꯨꯁꯦ, ꯏꯃꯥ꯫ ꯑꯗꯨꯏ ꯁꯔꯨꯛ ꯌꯨꯝꯗ ꯍꯟꯅꯕ ꯇꯧꯔꯁꯦ꯫" "ꯍꯩꯃꯥ, ꯍꯩꯃꯥ, ꯑꯣꯟꯊꯣꯛꯅ ꯃꯉꯥꯎ ꯊꯤꯈ꯭ꯔꯦꯗꯀꯣ ꯑꯩꯒꯤ ꯏꯆꯥꯁꯦ꯫ ꯍꯣꯏ, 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 ꯆꯠꯂꯁꯤ, ꯆꯠꯂꯁꯤ꯫ ꯁꯦ, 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 ꯄꯣꯠ ꯆꯩꯁꯤꯡꯁꯦ ꯉꯁꯤꯗꯤ ꯌꯥꯝꯅ ꯁꯤꯠꯇꯦ꯫ ꯁꯦ, ꯂꯣꯏꯁꯤꯟꯕ ꯍꯧꯔꯛꯑꯣ꯫" "ꯍꯣꯏ, ꯏꯃꯥ꯫" ꯅꯨꯄꯤ ꯑꯃꯅ, "ꯍꯩꯃꯥ, ꯏꯆꯦ, ꯏꯆꯦ ꯀꯦꯇꯨꯀꯤ, ꯀꯩꯅꯣ, ꯌꯨꯝ ꯍꯜꯂꯛꯀꯦ ꯍꯥꯏꯕ꯭ꯔꯣ? ꯉꯁꯤꯗꯤ ꯌꯥꯝ ꯉꯜꯂꯤꯅ꯫ ꯅꯠꯇꯦ, ꯀꯔꯤ ꯊꯕꯛ ꯂꯩꯍꯧꯕꯒꯦ?" "ꯀꯩꯁꯨ ꯂꯩꯍꯧꯗꯦꯗ꯫ ꯁꯦ, ꯇꯨ, ꯏꯆꯥꯅꯨꯄꯤꯁꯦ ꯉꯁꯤꯗꯤ ꯆꯥꯛ ꯂꯥꯝꯃꯦ, ꯉꯟꯅ ꯊꯣꯡꯉꯒ ꯆꯥꯁꯦ ꯍꯥꯏꯔꯤꯕ꯫ ꯑꯗꯨꯅ ꯉꯁꯤꯗꯤ ꯉꯟꯅ ꯂꯣꯏꯁꯤꯜꯂꯒꯦ ꯇꯧꯕꯅꯦ꯫" ꯅꯨꯄꯤ ꯑꯃꯅ ꯑꯃꯨꯛ, "ꯍꯣꯏꯅꯦ, ꯍꯣꯏꯅꯦ, ꯁꯅꯔꯤꯛꯁꯨ ꯋꯥꯔꯝꯃꯅꯤ꯫ ꯏꯆꯦꯅ ꯀꯩꯊꯦꯜ ꯊꯣꯛꯂꯛꯄ ꯉꯝꯃꯤꯁꯦ ꯁꯅꯔꯤꯛ ꯂꯩꯕꯅꯅꯤꯗꯣ꯫ ꯃꯥꯅ ꯏꯃꯨꯡꯒꯤ ꯊꯕꯛ ꯃꯌꯥꯝꯕꯨ ꯇꯧꯒꯗ꯭ꯔꯥ, ꯑꯗꯨꯒ ꯃꯥꯒꯤ ꯁꯟꯁꯤꯡꯕꯨ ꯃꯆꯤꯟꯖꯥꯛ ꯄꯤꯖꯅꯕꯕꯨ ꯍꯣꯠꯅꯒꯗ꯭ꯔꯥ? ꯏꯆꯟꯁꯦ ꯌꯥꯝ ꯋꯥꯖꯔꯕꯅꯤ꯫" ꯁꯅꯔꯤꯛ ꯅꯨꯄꯤꯗꯨꯗ ꯌꯦꯡꯂꯒ ꯍꯥꯏꯐꯦꯠ ꯅꯣꯛꯆꯩ꯫ ꯅꯨꯄꯤꯗꯨꯅ, "ꯁꯅꯔꯤꯛ, ꯅꯪꯗꯤ ꯑꯣꯟꯊꯣꯛꯅ ꯃꯔꯝ ꯃꯣꯛꯈ꯭ꯔꯦ꯫ ꯈꯨꯜ ꯑꯁꯤꯒꯤ ꯂꯩꯁꯥꯕꯤꯅꯤ ꯍꯥꯏꯕꯗ ꯆꯥꯎꯊꯣꯛꯆꯅꯤꯡꯉꯥꯏꯅꯤꯗꯣ꯫ ꯅꯠꯇꯦ, ꯅꯪꯕꯨ ꯋꯥꯕꯨ ꯋꯥꯗꯕ꯭ꯔꯥ ꯍꯥꯏꯃꯤ?" "ꯏꯅꯝꯃ, ꯑꯩꯗꯤ ꯀꯩꯁꯨ ꯋꯥꯗꯦꯗ꯫ ꯑꯗꯣ ꯉꯁꯤꯗꯤ ꯆꯥꯛ ꯌꯥꯝꯅ ꯂꯥꯝꯃꯕ꯫ ꯑꯗ ꯏꯃꯥꯁꯦ ꯉꯁꯤꯗꯤ ꯉꯟꯇꯥ ꯍꯦꯛꯇ ꯂꯧꯕ ꯂꯥꯛꯑꯕꯅꯦ꯫" "ꯍꯣꯏꯗ, ꯍꯣꯏꯗ, ꯅꯣꯡ ꯐꯥꯗꯣꯛꯁꯨ ꯅꯨꯡꯉꯥꯏꯅ ꯉꯟꯇꯥꯅ ꯌꯨꯝꯗ ꯍꯟꯖꯤꯟꯕ ꯀꯩꯁꯨ ꯀꯥꯏꯗꯦꯗ꯫ ꯐꯔꯦ, ꯐꯔꯦ, ꯆꯪꯉꯣ, ꯆꯪꯉꯣ ꯑꯗꯨꯗꯤ꯫" ꯀꯦꯇꯨꯀꯤꯅ, "ꯐꯔꯦ, ꯐꯔꯦ, ꯏꯅꯥꯎ, ꯑꯗꯨꯗꯤ ꯑꯩ ꯈꯔ ꯍꯜꯂꯝꯃꯒꯦꯀꯣ, ꯅꯈꯣꯏ ꯌꯣꯜꯍꯧꯈꯣ꯫" ꯑꯁꯤ ꯍꯥꯏꯅꯔꯗꯨꯅ ꯁꯅꯔꯤꯛ ꯃꯃꯥꯒ ꯄꯨꯟꯅ ꯄꯣꯠꯆꯩ ꯂꯣꯏꯁꯤꯟꯃꯤꯟꯅꯔꯗꯨꯅ ꯃꯌꯨꯝꯗ ꯍꯟꯃꯤꯟꯅꯔꯛꯂꯝꯃꯤ꯫ ꯂꯝ ꯑꯗꯨꯒꯤ ꯃꯤꯑꯣꯏꯁꯤꯡ ꯑꯗꯨ ꯀꯅꯥꯃꯠꯇꯅ ꯐꯠꯇꯅ ꯌꯦꯡꯕ, ꯈꯠꯅꯕ ꯇꯧꯅꯔꯝꯗꯦ꯫ ꯑꯗꯨꯛꯀꯤ ꯃꯇꯤꯛ ꯅꯨꯡꯁꯤ ꯆꯥꯟꯅꯅ ꯂꯩꯃꯤꯟꯅꯔꯝꯃꯤ꯫ ꯑꯃꯅ ꯑꯃꯒꯤ ꯑꯋꯥꯕꯗꯁꯨ ꯃꯇꯦꯡ ꯄꯥꯡꯅꯔꯗꯨꯅ ꯅꯨꯡꯉꯥꯏꯅ ꯂꯩꯃꯤꯟꯅꯩ꯫ ꯑꯗꯨꯅ ꯈꯨꯜ ꯑꯁꯤꯕꯨ ꯊꯪꯅꯕ ꯑꯇꯣꯞꯄ ꯈꯨꯜꯒꯤ ꯃꯤꯁꯤꯡꯅ ꯌꯥꯝꯅ ꯀꯂꯛꯅꯕ ꯍꯥꯏꯕꯗꯨ ꯑꯣꯏꯔꯝꯃꯤ꯫ ꯑꯃꯗꯤ ꯀꯔꯤ ꯀꯝꯗꯧꯅ ꯈꯨꯜ ꯑꯁꯤ ꯃꯥꯡ ꯇꯥꯛꯍꯟꯁꯤꯒꯦꯗ ꯈꯟꯗꯨꯅ ꯂꯩꯕ ꯃꯤꯁꯨ ꯃꯁꯤꯡ ꯌꯥꯝꯅ ꯌꯥꯝꯂꯝꯃꯤ꯫ ꯏꯕꯨꯡꯉꯣ ꯑꯍꯜꯅ, "ꯄꯥꯕ, ꯄꯥꯕ, ꯄꯥꯕꯅ ꯉꯔꯥꯡ ꯁꯪꯒꯣꯝ ꯃꯌꯥꯝ ꯑꯃ ꯂꯧꯒꯅꯤ ꯍꯥꯏꯅ ꯍꯥꯏꯖꯤꯜꯂꯨꯔꯕꯗꯨꯕꯨ ꯄꯥꯕꯕꯨ ꯁꯦꯜ ꯀꯗꯥꯏꯗꯒꯤꯅꯣ?" ꯑꯍꯜꯗꯨꯅ, "ꯍꯥꯏ, ꯀꯟꯅ ꯉꯥꯡꯒꯅꯨ ꯑꯄꯪ꯫ ꯅꯍꯥꯟ ꯑꯩꯅ ꯃꯅꯤꯡꯒꯤ ꯍꯅꯨꯕꯤꯁꯦ, ꯃꯥꯒꯤ ꯁꯅꯥꯕꯨꯟ ꯑꯃꯒ ꯈꯨꯗꯦꯡ ꯑꯃꯒ ꯑꯩꯅ ꯍꯨꯔꯥꯜꯂꯒ ꯌꯣꯟꯊꯣꯛꯄꯅꯤ꯫ ꯃꯗꯨꯒꯤ ꯁꯦꯜꯅꯅꯤꯅꯦ ꯁꯪꯒꯣꯝ ꯂꯩꯗꯧꯔꯤꯕꯁꯦ꯫ ꯑꯗꯨꯕꯨ ꯄꯥꯕꯕꯨ ꯁꯪꯒꯣꯝ ꯃꯌꯥꯝꯗꯣ ꯀꯩꯗꯧꯅꯗꯧꯔꯤꯅꯣꯕ?" "ꯍꯥꯏ, ꯅꯪꯁꯦ ꯑꯣꯟꯊꯣꯛꯅ ꯄꯪꯈ꯭ꯔꯦꯗꯀꯣ꯫ ꯑꯩꯒꯤ ꯏꯆꯥꯅꯤ ꯍꯥꯏꯕꯗ ꯌꯥꯝꯅ ꯄꯛꯆꯗꯦ꯫ ꯌꯦꯡꯉꯣꯏ, ꯁꯪꯒꯣꯝ ꯂꯩꯒꯗꯧꯔꯤꯕ ꯃꯐꯝꯗꯣ ꯌꯥꯝꯅ ꯋꯥꯠꯇ ꯄꯥꯗꯕ ꯏꯃꯨꯡꯅꯤ꯫ ꯑꯗꯨꯅ ꯃꯗꯨꯗ ꯁꯪꯒꯣꯝ ꯂꯩꯕ ꯁꯥꯔꯒ ꯃꯈꯣꯏꯒꯤ ꯏꯃꯨꯡꯗꯒꯤ ꯄꯣꯠ ꯆꯩ ꯈꯔ ꯄꯨꯔꯛꯀꯗꯧꯔꯤꯕꯅꯤꯅꯦ꯫ ꯑꯗꯨꯒ ꯂꯩꯔꯛꯂꯤꯕ ꯁꯪꯒꯣꯝꯁꯤꯅ ꯏꯄꯥꯅ ꯑꯩꯈꯣꯏ ꯁ꯭ꯋꯥꯏꯗ ꯌꯣꯟꯊꯣꯛꯀꯗꯧꯔꯤꯕꯅꯤꯅꯦ꯫" "ꯑꯁ, ꯁꯪꯒꯣꯝꯗꯣ ꯂꯩꯈꯩ ꯂꯩꯔꯒ ꯑꯃꯨꯛ ꯌꯣꯟꯊꯣꯛꯀꯗꯧꯔꯤꯕ? ꯑꯗꯨꯗꯤ ꯀꯔꯤꯗ ꯀꯥꯟꯅꯔꯤꯕ? ꯑꯩꯅꯗꯤ ꯁꯣꯝꯗ ꯁꯪꯒꯣꯝ ꯄꯨꯔꯛꯑꯗꯤ ꯊꯛꯑꯒꯦ ꯈꯜꯂꯤꯉꯩꯁꯤꯗ꯫" "ꯍꯥꯏ, ꯂꯥꯡꯒꯅꯨꯀꯣ꯫ ꯁꯪꯒꯣꯝ ꯊꯛꯀꯅꯤ ꯀꯀꯥꯏꯗꯅ꯫ ꯌꯥꯔꯣꯏ, ꯌꯥꯔꯣꯏ, ꯁꯦꯜꯒ ꯂꯩꯇꯦ꯫ ꯈꯔ ꯂꯩꯕꯗꯨꯅ ꯂꯩꯗꯧꯔꯤꯕꯅꯤ꯫ ꯑꯗꯨꯒꯅꯦ, ꯑꯩꯅ ꯑꯃꯨꯛ ꯃꯃꯜ ꯍꯥꯏꯒꯠꯂꯒ ꯁ꯭ꯋꯥꯏꯗ ꯌꯣꯟꯗꯧꯔꯤꯕꯅꯤ꯫ ꯀꯅꯥꯝꯇꯅ ꯈꯪꯉꯣꯏ꯫ ꯁ꯭ꯋꯥꯏꯗ ꯃꯥꯒꯤ ꯁꯪꯒꯣꯝꯗꯨꯗꯤ ꯌꯥꯝꯅ ꯍꯥꯎꯕ, ꯃꯃꯤꯡ ꯆꯠꯄ ꯁꯪꯒꯣꯝꯅꯤ꯫ ꯑꯗꯨꯒꯤꯁꯨ ꯃꯊꯛꯇ ꯁꯪꯒꯣꯝ ꯂꯧꯕ ꯆꯪꯕꯗ ꯄꯣꯠ ꯈꯔꯁꯨ ꯄꯨꯔꯛꯀꯗꯣꯏꯅꯤ꯫" "ꯑꯁ, ꯑꯩꯈꯣꯏ ꯄꯥꯕꯁꯤꯃ ꯕꯤꯠꯀ ꯂꯣꯏꯅ ꯍꯦꯛ ꯇꯦꯛꯏ꯫ ꯑꯩꯗꯤ ꯅꯣꯡꯃꯗꯁꯨ ꯑꯍꯥꯎꯕ ꯑꯃꯠꯇ ꯄꯤꯖꯧ ꯍꯥꯏꯕꯅꯤ꯫" "ꯍꯥꯏ, ꯅꯇꯨ ꯊꯤꯕ ꯌꯥꯔꯕ ꯅꯪꯅ ꯑꯩꯉꯣꯟꯗ ꯁꯨꯝ ꯇꯛꯇꯅ ꯂꯩꯔꯤꯕꯁꯤ ꯀꯔꯤꯒꯤꯅꯣ? ꯍꯥ? ꯅꯃꯥꯏꯗꯨ ꯏꯀꯥꯏꯗ꯭ꯔꯣ? ꯆꯠꯂꯨ, ꯆꯠꯂꯨ, ꯆꯠꯂꯨ꯫ ꯀꯔꯤ ꯀꯔꯤꯅꯣ ꯇꯧꯕ ꯌꯥꯕ ꯏꯃꯨꯡꯒꯤ ꯊꯕꯛꯁꯤꯡ ꯈꯔ ꯇꯧꯔꯨꯔꯣ꯫ ꯆꯠꯂꯨ꯫ ꯏꯄꯥ ꯉꯁꯤ ꯑꯍꯤꯡꯗꯤ ꯀꯅꯥ ꯀꯅꯥꯒꯤꯅꯣ ꯑꯐꯪ ꯑꯐꯪꯕ ꯄꯣꯠ ꯈꯔ ꯍꯨꯔꯨꯗꯧꯔꯤꯕꯅꯤ꯫" "ꯄꯥꯕ, ꯅꯪ ꯍꯥꯏꯕꯤꯗꯦ ꯍꯥꯏꯖꯖꯅꯤ꯫ ꯅꯣꯡꯃꯗꯤ ꯁꯣꯏꯗꯅ ꯐꯥꯗꯅ ꯐꯨꯗꯧꯔꯤꯕꯅꯤ ꯃꯌꯥꯝꯅ꯫" "ꯍꯩ, ꯃꯆꯣꯡ ꯄꯥꯛ ꯅꯥꯏꯗꯕ꯫ ꯑꯗꯨꯒꯨꯝꯕ ꯉꯥꯡꯒꯅꯨꯅꯦ꯫ ꯑꯩꯅ ꯄꯨꯁꯤꯜꯂꯛꯄꯒꯤ ꯅꯠꯇ꯭ꯔꯣ ꯅꯪꯅ ꯐꯝꯗꯅ ꯆꯥꯔꯤꯕꯁꯦ? ꯅꯃꯥꯁꯨ ꯉꯟꯇꯥꯅ ꯂꯩꯈꯤꯗ꯭ꯔꯦ꯫ ꯏꯃꯨꯡꯁꯦ ꯑꯩꯅ ꯄꯨꯔꯤꯕ ꯅꯠꯇ꯭ꯔꯣ?" "ꯍꯣꯏꯕ ꯄꯥꯕ, ꯌꯥꯔꯁꯦ꯫ ꯑꯩ ꯆꯥꯛ ꯊꯣꯡꯖꯔꯨꯔꯒꯦ꯫" ꯑꯁꯤ ꯍꯥꯏꯔꯗꯨꯅ ꯏꯕꯨꯡꯉꯣ ꯑꯍꯜꯗꯨ ꯏꯃꯨꯡꯗ ꯆꯪꯈꯤꯔꯝꯃꯤ꯫ ꯑꯐꯕ ꯂꯩꯔꯕꯗꯤ ꯐꯠꯇꯕ ꯂꯩꯕ ꯃꯍꯧꯁꯥꯅꯤ꯫ ꯐꯖꯕ ꯂꯩꯔꯗꯤ ꯑꯊꯤꯕ ꯂꯩꯕ ꯍꯥꯏꯕꯁꯤꯁꯨ ꯃꯍꯧꯁꯥꯅꯤ꯫ ꯃꯁꯤꯗꯤ ꯃꯥꯂꯦꯝ ꯄ꯭ꯔꯤꯊꯤꯕꯤ ꯑꯁꯤꯕꯨ ꯁꯦꯝꯕꯤꯔꯤꯕ ꯏꯁꯣꯔ ꯃꯍꯥꯛꯀꯤ ꯈꯨꯠꯁꯦꯝꯅꯤ꯫ ꯃꯊꯪꯒꯤ ꯅꯨꯃꯤꯠꯅꯤ꯫ ꯊꯪꯅꯕ ꯈꯨꯜ ꯑꯗꯨꯒꯤ ꯑꯍꯜ ꯑꯗꯨ ꯁꯅꯔꯤꯛꯀꯤ ꯃꯌꯨꯝ ꯇꯝꯅ ꯂꯥꯛꯂꯝꯃꯤ꯫ ꯑꯍꯜꯗꯨꯅ, "ꯌꯨꯝꯁꯤꯕꯨ ꯃꯤ ꯂꯩꯕꯤꯕ꯭ꯔꯣ? ꯀꯅꯥ ꯀꯅꯥ ꯂꯩꯒꯦ?" ꯑꯍꯜ ꯑꯗꯨ ꯁꯅꯔꯤꯛꯀꯤ ꯁꯨꯃꯥꯡꯗꯨꯗ ꯂꯦꯞꯇꯨꯅ ꯀꯧꯔꯛꯂꯝꯃꯤ꯫ ꯀꯧꯔꯤꯕꯗꯨ ꯇꯥꯔꯗꯨꯅ ꯁꯪꯒꯣꯟꯗ ꯁꯪꯒꯣꯝ ꯁꯨꯝꯗꯨꯅ ꯂꯩꯔꯝꯕ ꯁꯅꯔꯤꯛꯇꯨ ꯈꯨꯝꯂꯛꯂꯝꯃꯤ꯫ "ꯂꯩꯌꯦ꯫ ꯀꯅꯥ ꯑꯣꯏꯕꯤꯔꯕꯅꯣ? ꯁꯣꯝꯗ ꯍꯦꯛꯇ ꯂꯥꯛꯄꯤꯔꯣ꯫ ꯑꯩ ꯈꯨꯠ ꯊꯥꯗꯣꯛꯄ ꯌꯥꯗꯗꯨꯅ ꯇꯧꯖꯕꯅꯦ꯫" ꯑꯍꯜꯗꯨꯅ, "ꯏꯕꯦꯝꯃ, ꯑꯩꯅꯤ꯫ ꯅꯍꯥꯟ ꯁꯪꯒꯣꯝ ꯈꯔ ꯂꯧꯒꯦ ꯍꯥꯏꯅ ꯍꯥꯏꯖꯔꯝꯕꯗꯣ꯫" "ꯑꯣ, ꯃꯥꯃꯥ, ꯌꯥꯅꯤ꯫ ꯃꯥꯡꯒꯣꯜꯗ ꯉꯥꯏꯍꯥꯛꯇ ꯂꯦꯡꯁꯤꯟꯕꯤꯔꯝꯃꯣ꯫ ꯑꯩ ꯂꯣꯏꯒꯗꯧꯔꯦ, ꯑꯗꯨꯒ ꯑꯩ ꯄꯨꯖꯔꯛꯂꯒꯦ꯫" "ꯍꯣꯏ, ꯍꯣꯏ, ꯍꯣꯏ, ꯍꯣꯏ꯫ ꯌꯥꯅꯤ, ꯌꯥꯅꯤ, ꯏꯕꯦꯝꯃ꯫" ꯑꯁꯤ ꯍꯥꯏꯔꯗꯨꯅ ꯑꯍꯜ ꯑꯗꯨꯅ ꯁꯅꯔꯤꯛꯀꯤ ꯌꯨꯝꯒꯤ ꯑꯀꯣꯏꯕꯗꯨ ꯁꯤꯟꯕ ꯊꯨꯡꯅ ꯌꯦꯡꯂꯛꯂꯝꯃꯤ꯫ ꯏꯪꯈꯣꯜꯗꯨꯗ ꯊꯥꯔꯤꯕ ꯃꯅꯥ ꯃꯁꯤꯡ, ꯍꯩꯄꯥꯜ ꯂꯩꯄꯥꯜ ꯌꯦꯡꯕꯒꯤ ꯄꯦꯟꯕ ꯅꯥꯏꯔꯝꯗꯦ꯫ ꯑꯃꯗꯤ ꯌꯥꯝꯈ꯭ꯔꯕ ꯁꯟꯌꯥꯝꯁꯤꯡ ꯑꯗꯨ ꯎꯕꯗ ꯀꯜꯂꯛꯄ ꯃꯤꯍꯧꯕꯒꯤ ꯏꯊꯤꯜ ꯑꯃ ꯐꯥꯎꯔꯛꯂꯝꯃꯤ꯫ ꯑꯗꯨꯕꯨ ꯑꯁꯦꯡꯕ ꯑꯍꯜ ꯑꯣꯏꯕꯅ ꯌꯥꯝꯅ ꯆꯝꯖꯕ ꯃꯤ ꯑꯃ ꯁꯥꯔꯗꯨꯅ, ꯃꯁꯥꯒꯤ ꯑꯁꯦꯡꯕ ꯁꯛꯇꯝ ꯑꯗꯨ ꯂꯣꯠꯂꯗꯨꯅ, ꯈꯪꯁꯤꯟꯅꯗꯕ ꯁꯥꯔꯗꯨꯅ ꯇꯨꯃꯤꯟꯅ ꯐꯝꯁꯤꯟꯅꯗꯨꯅ ꯂꯩꯔꯝꯃꯤ꯫ ꯁꯅꯔꯤꯛꯅ, "ꯃꯥꯃꯥ, ꯉꯥꯏꯕꯗ ꯋꯥꯕꯤꯔꯝꯂꯅꯤ꯫ ꯉꯁꯤꯗꯤ ꯑꯩꯒꯤ ꯁꯟꯁꯤꯡꯁꯦ ꯁꯪꯒꯣꯝ ꯑꯣꯟꯊꯣꯛꯅ ꯌꯥꯝꯅ ꯊꯣꯛꯈ꯭ꯔꯦ꯫ ꯑꯗ ꯈꯖꯤꯛꯇꯪ ꯃꯥꯃꯕꯨ ꯉꯥꯏꯍꯟꯈ꯭ꯔꯦ꯫ ꯋꯥꯔꯧꯕꯤꯅꯨꯀꯣ, ꯃꯥꯃꯥ꯫" "ꯀꯥꯏꯗꯦꯗ, ꯀꯥꯏꯗꯦꯗ, ꯏꯆꯥꯁꯤꯗꯤ꯫ ꯉꯥꯏꯈꯣꯅꯦ꯫ ꯑꯗꯨꯕꯨ ꯅꯪꯒꯤ ꯁꯟꯁꯤꯡꯗꯨꯕꯨ ꯌꯥꯝꯅꯕꯨꯗꯤ ꯌꯥꯝꯃꯦ ꯍꯥꯏꯕꯕꯨ, ꯅꯨꯡꯇꯤꯒꯤ ꯊꯣꯛꯂꯤꯕ ꯆꯥꯡꯗꯒꯤꯗꯤ ꯉꯁꯤꯅ ꯍꯦꯟꯅ ꯊꯣꯛꯄ ꯉꯝꯂꯤꯕꯁꯤꯕꯨ ꯀꯝꯗꯧꯅꯅꯣꯅꯦ, ꯏꯕꯦꯝꯃ?" "ꯃꯕꯨꯛ ꯃꯄꯥꯎ ꯐꯈ꯭ꯔꯕ ꯁꯟ ꯉꯥꯛꯇꯅꯦ, ꯃꯥꯃꯥ꯫ ꯑꯩꯒꯤ ꯁꯟꯁꯦ ꯑꯩꯈꯣꯏꯒꯤ ꯑꯋꯥꯕ ꯀꯌꯥ ꯑꯃ ꯀꯣꯛꯍꯟꯕꯤꯔꯤꯕꯅꯤ꯫ ꯏꯃꯥꯒ ꯑꯩꯒꯒꯤꯗꯤ ꯊꯋꯥꯏꯅꯦ, ꯃꯥꯃꯥ꯫" "ꯑꯗꯨꯅꯤꯅꯦ, ꯑꯗꯨꯅꯤꯅꯦ꯫ ꯑꯣꯟꯊꯣꯛꯅ ꯐꯈ꯭ꯔꯦ ꯍꯥꯏ ꯋꯥꯅꯤ꯫ ꯑꯩꯒꯤꯗꯨꯕꯨ ꯌꯥꯔꯗ꯭ꯔꯣ?" "ꯍꯣꯏ, ꯃꯥꯃꯥ, ꯌꯥꯔꯅꯤ꯫ ꯁꯦ, ꯁꯤꯗ ꯂꯩꯔꯦ, ꯃꯥꯃꯥ꯫" "ꯐꯔꯦ, ꯐꯔꯦ, ꯑꯗꯨꯗꯤ꯫ ꯁꯦꯜꯁꯦ ꯁꯤꯗ ꯂꯩꯔꯦꯁꯦ꯫ ꯅꯪꯒꯤ ꯁꯪꯒꯣꯝꯁꯤꯅ ꯐꯕ ꯍꯦꯜꯂꯤ ꯍꯥꯏꯅ ꯍꯥꯏꯅꯕꯗꯒꯤ ꯑꯩꯁꯨ ꯂꯧꯕ ꯂꯥꯛꯂꯤꯕꯁꯤꯅꯤ꯫ ꯃꯊꯪꯗꯁꯨ ꯂꯥꯛꯀꯦꯀꯣ꯫" "ꯑꯍꯣꯏ ꯃꯥꯃꯥ, ꯐꯅꯤ ꯂꯥꯛꯄꯤꯌꯣ꯫ ꯑꯩ ꯂꯩꯖꯍꯧꯔꯒꯦ꯫" ꯑꯁꯨꯝꯅ ꯍꯥꯏꯅꯔꯗꯨꯅ ꯁꯅꯔꯤꯛ ꯑꯇꯣꯞꯄ ꯅꯨꯡꯇꯤꯒꯤ ꯃꯥꯒꯤ ꯈꯨꯠꯐꯥꯁꯤꯡ ꯑꯗꯨꯒꯤꯁꯨ ꯄꯤꯅꯅꯕ ꯁꯦꯝ ꯁꯥꯔꯝꯃꯤ꯫ ꯅꯥꯀꯜ ꯑꯃꯔꯣꯝꯗꯅ ꯃꯈꯣꯏꯒꯤ ꯏꯪꯈꯣꯜꯗꯒꯤ ꯍꯦꯛꯄ ꯌꯥꯕ ꯃꯅꯥ ꯃꯁꯤꯡ ꯑꯗꯨ ꯀꯦꯇꯨꯀꯤ ꯍꯦꯛꯇꯨꯅ ꯂꯩꯔꯝꯃꯤ꯫ ꯀꯩꯊꯦꯜꯗ ꯄꯨꯅꯅꯕ ꯁꯦꯝ ꯁꯥꯔꯝꯃꯤ꯫ ꯁꯅꯔꯤꯛꯅ, "ꯏꯃꯥ! ꯏꯃꯥ! ꯂꯣꯏꯗ꯭ꯔꯤꯕꯣ ꯏꯃꯥ? ꯀꯩꯊꯦꯜ ꯊꯣꯛꯄ ꯊꯦꯡꯈ꯭ꯔꯅꯤꯌꯦ ꯏꯃꯥ!" "ꯂꯣꯏꯔꯦ, ꯂꯣꯏꯔꯦ ꯏꯕꯦꯝꯃ꯫ ꯍꯪꯒꯥꯝꯁꯤꯡꯁꯦ ꯃꯄꯨꯟ ꯄꯨꯟꯈꯤꯒꯦ, ꯑꯗꯨꯒ ꯌꯥꯔꯅꯤ꯫ ꯅꯪꯕꯨ ꯁꯪꯒꯣꯝ ꯄꯤꯕ ꯂꯣꯏꯔꯕ꯭ꯔꯣ?" "ꯑꯩꯈꯣꯏ ꯈꯨꯜꯒꯤꯗꯤ ꯄꯤꯗ꯭ꯔꯤꯌꯦ ꯏꯃꯥ꯫ ꯑꯗꯨꯒ ꯉꯍꯥꯟ ꯍꯥꯏꯔꯝꯃꯦ ꯍꯥꯏꯕ ꯑꯍꯜꯗꯨꯒꯤꯗꯤ ꯂꯥꯛꯑꯝꯃꯦ, ꯂꯧꯈ꯭ꯔꯦ꯫" "ꯍꯩꯃꯥ, ꯑꯩꯗꯤ ꯈꯪꯍꯧꯗ꯭ꯔꯦꯗꯅ꯫ ꯐꯔꯦ, ꯐꯔꯦ ꯑꯗꯨꯗꯤ꯫" ꯈꯨꯜ ꯑꯗꯨꯒꯤ ꯑꯍꯜ ꯑꯃ ꯂꯥꯛꯇꯨꯅ ꯀꯦꯇꯨꯀꯤꯒꯤ ꯃꯌꯨꯝ ꯇꯝꯅ ꯍꯥꯊꯨ ꯍꯥꯊꯨ ꯂꯥꯛꯂꯝꯃꯤ꯫ ꯑꯍꯜꯗꯨꯅ, "ꯍꯥꯏ, ꯀꯦꯇꯨꯀꯤ, ꯀꯦꯇꯨꯀꯤ, ꯅꯪꯕꯨ ꯇꯥꯕ꯭ꯔꯅꯦ? ꯀꯗꯥꯏꯗ ꯂꯩꯒꯦ?" "ꯃꯥꯃꯥ, ꯏꯃꯥꯗꯤ ꯍꯤꯡꯒꯣꯜꯗ ꯂꯩꯈꯤꯕꯅꯤ꯫ ꯀꯔꯤ ꯂꯩꯔꯒꯦ ꯃꯥꯃꯥ, ꯑꯁꯨꯛ ꯌꯥꯝ ꯐꯤꯡꯅ ꯂꯥꯛꯄꯤꯔꯤꯁꯤꯕꯣ?" ꯉꯥꯡꯅꯔꯤꯕꯗꯨ ꯇꯥꯔꯗꯨꯅ ꯍꯤꯡꯒꯣꯜꯗ ꯐꯝꯅ ꯐꯝꯅ ꯍꯪꯒꯥꯝ ꯃꯄꯨꯜ ꯄꯨꯜꯂꯤꯕ ꯀꯦꯇꯨꯀꯤꯗꯨ ꯇꯥꯔꯗꯨꯅ ꯊꯣꯛꯂꯛꯂꯝꯃꯤ꯫ "ꯍꯩꯃꯥ, ꯇꯥꯗ, ꯀꯔꯤ ꯂꯩꯕꯤꯔꯒꯦ? ꯑꯣꯟꯊꯣꯛꯅ ꯐꯤꯡꯅ ꯂꯥꯛꯄꯤꯔꯤꯁꯤꯕꯣ? ꯉꯥꯏꯍꯥꯛꯇ ꯃꯥꯡꯒꯣꯜꯗ ꯂꯦꯡꯁꯤꯟꯁꯤ꯫" "ꯍꯥꯏ, ꯉꯁꯤ ꯑꯌꯨꯛ ꯅꯈꯣꯏꯒꯤ ꯌꯨꯝꯗ ꯊꯪꯅꯕ ꯈꯨꯜ ꯑꯁꯤꯗꯒꯤ ꯑꯩꯈꯣꯏꯒꯤ ꯂꯦꯡꯒꯥ ꯑꯣꯏꯕ ꯅꯨꯄꯥ ꯑꯃ ꯂꯥꯛꯂꯝꯕ꯭ꯔꯥ?" "ꯂꯥꯛꯑꯝꯃꯤ ꯃꯥꯃꯥ꯫ ꯅꯍꯥꯟ ꯁꯪꯒꯣꯝ ꯂꯧꯒꯦ ꯍꯥꯏꯗꯨꯅ ꯁꯤꯡꯅꯔꯝꯕꯅꯤ꯫ ꯑꯗꯨꯗ ꯉꯁꯤ ꯂꯧꯕ ꯂꯥꯛꯑꯝꯃꯤ꯫" "ꯍꯥꯏ, ꯉꯥꯏꯈꯣ꯫ ꯅꯈꯣꯏꯒꯤ ꯄꯣꯠ ꯆꯩ ꯀꯔꯤ ꯀꯔꯤ ꯄꯨꯈꯤ? ꯅꯠꯇꯦ, ꯀꯔꯤ ꯀꯔꯤ ꯃꯥꯡꯒꯦ ꯍꯥꯏꯌꯨꯅꯦ꯫" ꯀꯦꯇꯨꯀꯤꯅ, "ꯀꯔꯤꯅꯣꯅꯦ ꯇꯥꯗ ꯍꯥꯏꯔꯤꯁꯤꯕꯣ? ꯑꯩꯗꯤ ꯍꯤꯡꯈꯣꯜꯗ ꯂꯩꯔꯤꯉꯩꯗ ꯈꯪꯍꯧꯗ꯭ꯔꯦ꯫ ꯀꯩꯗꯧꯕ ꯌꯥꯎꯔꯒꯦ?" "ꯈꯪꯗꯦꯌꯦ ꯃꯥꯃꯥ꯫ ꯑꯩꯗꯤ ꯑꯍꯜꯗꯨꯒꯤ ꯁꯪꯒꯣꯝꯗꯣ ꯄꯤꯕ ꯂꯣꯏꯕꯒ ꯑꯇꯣꯞꯄ ꯃꯤꯁꯤꯡꯒꯤ ꯁꯪꯒꯣꯝ ꯊꯤꯜꯂꯨꯅꯕ ꯍꯥꯏꯗꯨꯅ ꯁꯦꯝ ꯁꯥꯔꯨꯔꯤꯅꯦ꯫" ꯑꯍꯜꯗꯨꯅ ꯌꯥꯝꯅ ꯄꯥꯈꯠꯅ ꯍꯥꯏꯔꯛꯂꯝꯃꯤ꯫ "ꯍꯥꯏ ꯍꯥꯏ, ꯃꯅꯤꯡ ꯃꯌꯥꯒꯗꯣ ꯑꯃꯨꯛꯇ ꯄꯣꯠ ꯆꯩ ꯀꯔꯤ ꯀꯔꯤ ꯋꯥꯠꯀꯦ ꯌꯦꯡꯂꯨꯁꯨ ꯆꯠꯂꯨ꯫ ꯂꯥꯛꯂꯝꯃꯤꯕ ꯃꯤꯁꯛꯇꯣ ꯃꯈꯣꯏꯒꯤ ꯈꯨꯜꯗꯨꯗ ꯌꯥꯝꯅ ꯁꯤꯡꯕ, ꯑꯗꯨꯒ ꯃꯤꯒꯤ ꯃꯄꯣꯠ ꯃꯔꯟ ꯍꯨꯔꯥꯟꯕꯗ ꯃꯀꯣꯛ ꯑꯣꯏꯔꯤꯕ ꯌꯥꯝꯅ ꯍꯩꯕ ꯅꯨꯄꯥꯅꯤꯅꯦ꯫" "ꯍꯩꯃꯥ, ꯀꯔꯤꯅꯣꯅꯦ ꯍꯥꯏꯔꯤꯁꯤꯕꯣ? ꯍꯣꯏ ꯃꯥꯃꯥ, ꯑꯩ ꯃꯅꯤꯡꯂꯣꯝꯗ ꯑꯃꯨꯛꯇ ꯌꯦꯡꯂꯨꯒꯦ꯫" ꯑꯁꯤ ꯍꯥꯏꯔꯗꯨꯅ ꯃꯌꯥꯝ ꯑꯗꯨ ꯏꯄꯥ ꯄꯥꯈꯠꯅꯔꯝꯃꯤ꯫ ꯍꯥꯏꯕꯒ ꯇꯧꯕꯒ ꯃꯈꯣꯏꯒꯤ ꯁꯨꯃꯥꯡꯗ ꯐꯧꯕ ꯉꯥ ꯑꯌꯥꯏꯕꯁꯤꯡ ꯑꯗꯨꯁꯨ ꯂꯩꯔꯝꯗ꯭ꯔꯦ꯫ ꯑꯗꯨꯒ ꯃꯅꯤꯡꯗ ꯄꯥꯟꯕ ꯍꯩ ꯔꯥ, ꯑꯦꯟꯁꯥꯡ ꯃꯅꯥ ꯃꯁꯤꯡꯁꯤꯡꯁꯨ ꯑꯃꯠꯇ ꯂꯩꯔꯝꯗ꯭ꯔꯦ꯫ ꯃꯗꯨ ꯎꯕꯗ ꯁꯅꯔꯤꯛ ꯃꯁꯥꯗꯨ ꯄꯥꯈꯠꯄꯅ ꯆꯃꯝꯅꯔꯝꯃꯤ꯫ ꯑꯃꯨꯛꯇ ꯊꯣꯛꯇꯕ ꯊꯧꯗꯣꯛꯅꯤ꯫ ꯑꯗꯨꯒꯤꯁꯨ ꯃꯊꯛꯇ ꯃꯈꯣꯏꯒꯤ ꯈꯨꯜ ꯑꯗꯨꯗꯤ ꯑꯗꯨꯛꯀꯤ ꯃꯇꯤꯛ ꯅꯨꯡꯁꯤ ꯆꯥꯟꯅꯅ ꯂꯩꯃꯤꯟꯅꯕꯅ ꯑꯗꯨꯒꯨꯝꯕ ꯐꯠꯇꯕ ꯊꯕꯛ ꯑꯁꯤ ꯇꯧꯔꯝꯒꯅꯤ ꯍꯥꯏꯅ ꯅꯤꯡꯂꯨꯗꯕꯅꯤ꯫ ꯁꯅꯔꯤꯛꯅ, "ꯏꯃꯥ, ꯃꯃꯥ, ꯑꯩꯈꯣꯏꯒꯤ ꯃꯅꯤꯡꯒꯤ ꯍꯤꯡꯈꯣꯜꯒꯤ ꯄꯣꯠ ꯆꯩ ꯃꯈꯩ ꯑꯃꯠꯇ ꯂꯩꯔꯝꯗ꯭ꯔꯦ꯫ ꯑꯗꯨꯒ ꯉꯁꯥꯏ ꯑꯩꯅ ꯉꯔꯥꯡ ꯏꯃꯥꯅ ꯂꯩꯔꯛꯄ ꯉꯥ ꯑꯌꯥꯏꯕꯁꯤꯡ ꯑꯗꯨꯁꯨ ꯐꯧꯗꯣꯛꯂꯝꯕꯅꯤ, ꯑꯗꯨꯁꯨ ꯂꯩꯔꯝꯗ꯭ꯔꯦ꯫ ꯀꯃꯥꯏ ꯇꯧꯗꯣꯏꯅꯣ ꯏꯃꯥ?" "ꯍꯥ? ꯀꯔꯤ ꯍꯥꯏꯕ ꯏꯕꯦꯝꯃ, ꯅꯪꯅ ꯍꯥꯏꯔꯤꯗꯨꯕꯣ? ꯂꯣꯏꯔꯦꯗꯅ, ꯏꯃꯥ ꯏꯆꯥꯗꯤ꯫ ꯃꯈꯣꯏꯅ ꯑꯩꯈꯣꯏꯕꯨ ꯏꯃꯥ ꯏꯆꯥꯗꯪ ꯂꯩ ꯍꯥꯏꯗꯨꯅ ꯎꯁꯤꯠꯇꯕ ꯀꯌꯥꯗ ꯍꯩꯈ꯭ꯔꯕꯅꯤ ꯌꯦꯡꯉꯨꯅꯦ꯫ ꯅꯠꯇꯦ, ꯃꯍꯥꯛꯅ ꯐꯅ ꯆꯥꯅꯤꯡꯕ ꯂꯩꯔꯕꯁꯨ ꯍꯥꯏꯔꯒ ꯂꯧꯈꯤꯕꯗ ꯑꯩꯅ ꯑꯗꯨꯝ ꯍꯦꯟꯅ ꯌꯥꯝꯅ ꯄꯤꯔꯝꯒꯗꯕꯅꯤ꯫ ꯀꯔꯤꯅꯣ ꯇꯥꯗ ꯏꯃꯥ ꯏꯆꯥꯅ ꯇꯧꯒꯗꯧꯔꯤꯕꯁꯤꯕꯣ?" "ꯏꯃꯥ, ꯏꯃꯥ, ꯀꯩꯅꯣ? ꯑꯩꯕꯨ ꯃꯪꯂꯣ ꯇꯥꯏꯕꯪꯂꯣ? ꯍꯧꯖꯤꯛ ꯈꯛꯇꯗ ꯏꯃꯥꯡꯗ ꯂꯥꯛꯂꯝꯕ ꯑꯍꯜꯗꯨꯅꯕꯨ?" ꯁꯅꯔꯤꯛ ꯋꯥꯈꯜ ꯊꯣꯛꯇ꯭ꯔꯦ, ꯆꯃꯝꯅꯔꯝꯃꯤ꯫ ꯑꯍꯜ ꯑꯗꯨꯅ, "ꯌꯥꯔꯦꯁꯦ, ꯌꯥꯔꯦꯁꯦ, ꯍꯧꯈ꯭ꯔꯗꯤ ꯍꯧꯈ꯭ꯔꯦꯗꯅ꯫ ꯀꯔꯤꯁꯨ ꯈꯜꯂꯨꯔꯅꯨꯁꯦ꯫ ꯃꯊꯪꯗꯗꯤ ꯑꯃꯨꯛ ꯍꯟꯅ ꯆꯪꯕ ꯉꯝꯗꯅꯕ ꯈꯨꯜꯒꯤ ꯃꯤꯌꯥꯝ ꯇꯥꯟꯅꯔꯒ ꯋꯥ ꯈꯟꯅꯅꯕ ꯑꯩ ꯍꯥꯏꯒꯦ꯫ ꯃꯈꯣꯏꯅ ꯄꯪꯇꯧꯗ ꯇꯧꯕꯁꯨ ꯌꯥꯕ ꯅꯠꯇꯦꯗ꯫ ꯊꯧꯗꯣꯛ ꯑꯁꯤ ꯉꯁꯤꯅ ꯑꯍꯥꯟꯕ ꯑꯃꯁꯨꯡ ꯑꯔꯣꯏꯕ ꯑꯣꯏꯔꯁꯅꯨ꯫ ꯐꯔꯦ, ꯐꯔꯦ, ꯐꯔꯦ꯫ ꯅꯃꯥ ꯅꯆꯥ ꯆꯦꯛꯁꯤꯟꯅ ꯂꯩꯌꯨꯀꯣ꯫ ꯀꯔꯤꯁꯨ ꯈꯜꯂꯨꯅꯨ꯫ ꯑꯩꯈꯣꯏ ꯃꯌꯥꯝ ꯂꯩꯔꯤꯁꯤꯗꯤ꯫ ꯍꯦꯛ ꯅꯨꯡꯉꯥꯏꯔꯛꯇꯕꯗ ꯑꯩꯕꯨꯁꯨ ꯀꯧꯔꯛꯎ꯫" "ꯍꯣꯏ ꯇꯥꯗ꯫ ꯑꯗꯨꯗꯤ ꯇꯥꯗ, ꯅꯆꯜ ꯑꯩ ꯆꯠꯍꯧꯔꯒꯦ꯫" "ꯐꯔꯦ, ꯐꯔꯦ꯫ ꯀꯩꯁꯨ ꯈꯜꯂꯨꯅꯨꯗ꯫ ꯅꯨꯡꯉꯥꯏꯅ ꯂꯩꯊꯣꯛꯎ꯫ ꯁꯅꯔꯤꯛ, ꯅꯪꯁꯨ ꯋꯥꯈꯜ ꯄꯤꯛꯊꯒꯅꯨꯀꯣ꯫ ꯅꯪꯅ ꯋꯥꯈꯜ ꯄꯤꯛꯊꯔꯕꯗꯤ ꯅꯪꯒꯤ ꯏꯃꯥꯁꯦ, ꯃꯥꯁꯨ ꯋꯥꯈꯜ ꯅꯨꯡꯉꯥꯏꯈꯤꯔꯣꯏꯀꯣ꯫ ꯃꯥꯃ ꯆꯠꯂꯒꯦ, ꯃꯥꯃ ꯆꯠꯂꯒꯦ꯫" "ꯑꯍꯣꯏ ꯃꯥꯃ, ꯂꯩꯖꯍꯧꯔꯒꯦ꯫" ꯑꯁꯤ ꯍꯥꯏꯅꯔꯗꯨꯅ ꯇꯣꯃꯥꯜ ꯆꯠꯈꯤꯔꯝꯃꯤ ꯑꯃꯗꯤ ꯁꯅꯔꯤꯛ ꯑꯃꯗꯤ ꯀꯦꯇꯨꯀꯤ ꯃꯃꯥ ꯃꯆꯥꯗꯨ ꯋꯥꯈꯜ, ꯄꯨꯛꯅꯤꯡ, ꯍꯛꯆꯥꯡ ꯂꯣꯏꯅꯃꯛ ꯁꯣꯟꯊꯈꯤꯔꯝꯃꯤ꯫ ꯑꯇꯣꯞꯄ ꯈꯨꯜꯒꯤ ꯃꯤꯅ ꯌꯥꯝꯅ ꯂꯥꯏꯅ ꯂꯥꯛꯆꯈꯤꯕ ꯑꯁꯤꯗ ꯁꯥꯎꯅꯤꯡꯕꯒ ꯄꯦꯟꯗꯕꯒ ꯄꯨꯜꯂꯗꯨꯅ ꯑꯗꯨꯛꯀꯤ ꯃꯇꯤꯛ ꯅꯨꯡꯉꯥꯏꯔꯝꯗꯦ꯫ ꯃꯁꯤꯒꯤ ꯃꯇꯨꯡ ꯃꯃꯥ ꯃꯆꯥꯗꯨ ꯆꯥꯛ ꯏꯁꯤꯡ ꯆꯥꯕꯣꯏ ꯆꯥꯗꯕꯣꯏ ꯇꯧꯔꯛꯄꯗꯒꯤ ꯋꯥꯈꯜꯒꯤ ꯂꯥꯏꯅꯥꯅ ꯀꯦꯇꯨꯀꯤ ꯌꯥꯝꯅ ꯀꯟꯅ ꯅꯥꯔꯛꯂꯝꯃꯤ꯫ ꯁꯅꯔꯤꯛꯅ, "ꯏꯃꯥ, ꯏꯃꯥ, ꯀꯩꯗꯧꯔꯒꯦ? ꯏꯃꯥꯕꯨ ꯌꯥꯝꯅ ꯋꯥꯔꯕ꯭ꯔꯣ?" ꯀꯦꯇꯨꯀꯤ ꯌꯥꯝꯅ ꯋꯥꯅ ꯈꯨꯝꯂꯛꯂꯝꯃꯤ꯫ "ꯋꯥꯗꯦꯗ, ꯋꯥꯗꯦꯗ, ꯏꯆꯥꯁꯤꯗꯤ ꯌꯥꯝꯅ ꯍꯦꯟꯖꯤꯟꯅꯁꯨ ꯈꯜꯂꯨꯅꯨ꯫ ꯏꯃꯥ ꯀꯔꯤꯁꯨ ꯇꯧꯗꯦ꯫ ꯆꯠꯂꯣ, ꯆꯠꯂꯣ, ꯅꯊꯧ ꯇꯧꯖꯔꯨꯔꯣ꯫ ꯏꯃꯥ ꯉꯥꯏꯍꯥꯛꯇ ꯄꯣꯊꯥꯒꯦ꯫" ꯑꯁꯤ ꯍꯥꯏꯔꯗꯨꯅ ꯀꯦꯇꯨꯀꯤ ꯇꯨꯃꯤꯟꯅ ꯍꯤꯞꯊꯈꯤꯔꯝꯃꯤ꯫ ꯅꯥꯀꯜ ꯑꯃꯔꯣꯝꯗꯅ ꯊꯪꯅꯕ ꯈꯨꯜ ꯑꯗꯨꯒꯤ ꯍꯨꯔꯥꯟꯕ ꯑꯗꯨꯗꯤ ꯄꯣꯠ ꯆꯩ ꯌꯥꯝꯅ ꯂꯥꯏꯅ ꯍꯨꯔꯛꯄ ꯌꯥꯕ ꯃꯐꯝ ꯑꯃ ꯊꯦꯡꯅꯔꯛꯄꯗꯒꯤ ꯑꯃꯨꯛꯀꯁꯨ ꯆꯠꯅꯤꯡꯕ ꯐꯥꯎꯔꯛꯂꯝꯃꯤ꯫ ꯃꯍꯥꯛꯅ ꯀꯜꯂꯛꯂꯤꯕꯗꯤ ꯁꯅꯥꯔꯤꯛꯀꯤ ꯁꯟꯁꯤꯡ ꯑꯗꯨꯅꯤ꯫ ꯑꯗꯨꯅ ꯋꯥꯈꯜ ꯇꯧꯏ, ꯀꯔꯝꯅ ꯀꯝꯗꯧꯅ ꯍꯨꯔꯥꯟꯁꯤꯒꯦ ꯍꯥꯏꯅ꯫ ꯑꯃꯔꯣꯝꯗꯅ ꯁꯅꯥꯔꯤꯛꯀꯤ ꯈꯨꯜꯒꯤ ꯑꯍꯜ ꯂꯃꯟꯁꯤꯡ ꯊꯣꯛꯈ꯭ꯔꯤꯕ ꯌꯥꯝꯅ ꯅꯨꯡꯉꯥꯏꯇꯕ ꯊꯧꯗꯣꯛ ꯑꯗꯨꯒꯤꯗꯃꯛ ꯈꯨꯜꯒꯤ ꯃꯤꯌꯥꯝꯅꯁꯨ ꯅꯨꯡꯉꯥꯏꯇꯕ ꯐꯣꯡꯗꯣꯛꯅꯔꯝꯃꯤ ꯑꯃꯗꯤ ꯃꯤ ꯃꯁꯛ ꯈꯪꯗꯕ ꯀꯅꯥꯒꯨꯝꯕ ꯃꯤꯑꯣꯏ ꯑꯃ ꯆꯪꯂꯛꯄ ꯊꯣꯛꯂꯕꯗꯤ ꯇꯥꯟꯊꯣꯛꯄ ꯅꯠꯇ꯭ꯔꯒ ꯃꯌꯥꯝꯅ ꯐꯨꯕ ꯆꯩꯕ ꯇꯧꯕ ꯍꯥꯏꯗꯨꯅ ꯌꯥꯅꯔꯝꯃꯤ꯫ ꯅꯣꯡꯃꯒꯤ ꯅꯨꯃꯤꯠ ꯑꯃꯗꯅꯤ, ꯁꯅꯥꯔꯤꯛꯅ ꯃꯥꯒꯤ ꯁꯟꯁꯤꯡ ꯑꯗꯨ ꯁꯖꯤꯛ ꯄꯤꯖꯔꯨꯕꯒꯤ ꯍꯜꯂꯛꯄꯗ ꯇꯣꯃꯥꯜꯅ, "ꯍꯥꯏ, ꯁꯅꯥꯔꯤꯛ, ꯅꯪꯕꯨ ꯁꯟꯁꯤꯡ ꯑꯁꯤ ꯁꯖꯤꯛ ꯄꯤꯖꯔꯨꯔꯤꯕ꯭ꯔꯣ?" "ꯍꯣꯏ ꯃꯥꯃ, ꯑꯩꯒꯤ ꯁꯟꯁꯤꯡ ꯑꯁꯦ ꯃꯆꯤꯟꯖꯥꯛ ꯄꯤꯖꯕ ꯑꯍꯥ ꯂꯝꯄꯥꯛ ꯑꯁꯤꯗ ꯄꯨꯊꯣꯛꯂꯨꯕꯅꯦ ꯃꯥꯃ꯫" "ꯐꯩ ꯐꯩ, ꯍꯣꯠꯅꯕ ꯂꯦꯞꯄꯣꯏꯗꯕꯅꯤꯀꯣ꯫" "ꯍꯣꯏ ꯃꯥꯃ꯫" "ꯅꯪꯒꯤ ꯏꯃꯥꯗꯨꯕꯨ ꯌꯨꯝꯗ ꯂꯩꯔꯝꯒꯗ꯭ꯔꯣ? ꯅꯠꯇ꯭ꯔꯒ ꯀꯩꯊꯦꯜ ꯊꯣꯛꯂꯝꯒꯗ꯭ꯔꯣ? ꯃꯥꯕꯨ ꯑꯩꯕꯨ ꯑꯃꯨꯛꯇ ꯎꯅꯅꯤꯡꯕꯅꯤꯅꯦ꯫" "ꯃꯥꯃ, ꯏꯃꯥꯗꯤ ꯃꯁꯥ ꯉꯝꯗꯗꯨꯅ ꯀꯩꯊꯦꯜ ꯆꯠꯇꯕ ꯀꯨꯏꯔꯦ꯫" "ꯍꯩꯃꯥ, ꯀꯔꯤ ꯑꯣꯏꯅ ꯉꯝꯗꯕꯅꯣꯅꯦ? ꯂꯥꯛꯑꯣ, ꯂꯥꯛꯑꯣ, ꯃꯥꯃꯒ ꯄꯨꯟꯅ ꯆꯠꯂꯁꯤ꯫" "ꯑꯍꯣꯏ ꯃꯥꯃ꯫" ꯑꯁꯤ ꯍꯥꯏꯅꯔꯗꯨꯅ ꯃꯈꯣꯏ ꯑꯅꯤ ꯁꯟꯁꯤꯡ ꯑꯗꯨꯒ ꯍꯣꯏꯔ ꯍꯣꯏꯔꯗꯨꯅ ꯃꯌꯨꯝ ꯌꯧꯔꯛꯂꯝꯃꯤ꯫ ꯀꯦꯇꯨꯀꯤ ꯃꯥꯡꯒꯣꯜꯗ ꯍꯤꯞꯇꯨꯅ ꯃꯆꯥꯕꯨ ꯍꯜꯂꯛꯄ ꯉꯥꯏꯔꯝꯃꯤ꯫ ꯇꯣꯃꯥꯜꯒ ꯁꯅꯥꯔꯤꯛꯀ ꯂꯥꯛꯄ ꯎꯕꯗ ꯀꯦꯇꯨꯀꯤ ꯇꯞꯅ ꯍꯧꯒꯠꯂꯛꯂꯝꯃꯤ꯫ "ꯗꯥꯗꯥ, ꯂꯥꯛꯄꯤꯔꯤꯌꯦ꯫ ꯁꯣꯝꯗ ꯂꯦꯡꯁꯤꯟꯕꯤꯔꯛꯎ꯫ ꯀꯔꯤ ꯂꯩꯔꯕꯒꯦ?" "ꯑꯩꯁꯦ ꯅꯪꯉꯣꯟꯗ ꯋꯥ ꯑꯃ ꯍꯥꯏꯒꯦ ꯈꯜꯂꯒ ꯂꯥꯛꯄꯅꯤ꯫ ꯑꯗꯨꯕꯨ ꯅꯪ ꯅꯁꯥ ꯉꯝꯗꯦ ꯍꯥꯏꯗꯨꯅ ꯅꯆꯥꯅꯨꯄꯤꯅ ꯇꯝꯃꯤ꯫ ꯑꯗꯨꯗꯒꯤ ꯑꯅꯥꯕ ꯍꯪꯕ ꯂꯥꯛꯂꯤꯕꯅꯤꯅꯦ꯫ ꯅꯠꯇꯦ, ꯅꯪꯕꯨ ꯀꯔꯤ ꯑꯣꯏꯅ ꯉꯝꯗ꯭ꯔꯤꯅꯣ?" "ꯈꯪꯗ꯭ꯔꯦꯗ ꯗꯥꯗꯥ, ꯀꯔꯤ ꯍꯥꯏꯒꯗꯕꯅꯣ? ꯅꯍꯥꯟ ꯃꯈꯩꯗꯤ ꯀꯔꯤꯁꯨ ꯇꯧꯗꯕꯅꯤ꯫ ꯑꯗꯨꯕꯨ ꯍꯟꯗꯛ ꯃꯔꯛꯁꯦ ꯏꯁꯥꯁꯦ ꯈꯪꯅꯨꯡ ꯍꯦꯛ ꯅꯨꯡꯉꯥꯏꯔꯛꯇ꯭ꯔꯦ꯫" "ꯍꯩꯃꯥ, ꯑꯗꯨꯗꯤ ꯅꯆꯥꯅꯨꯄꯤꯗ ꯈꯔ ꯍꯥꯏꯌꯨꯗꯅ꯫ ꯉꯁꯤꯗꯤ ꯃꯥꯁꯨ ꯁꯟꯁꯤꯡ ꯑꯁꯤ ꯁꯖꯤꯛ ꯄꯤꯖꯗ꯭ꯔꯁꯨ ꯅꯪꯒꯤ ꯁꯦꯕꯥ ꯇꯧꯍꯜꯂꯒ ꯂꯩꯍꯜꯂꯨ ꯌꯥꯗꯕ꯭ꯔꯣ?" "ꯃꯥꯅꯕꯨꯗꯤ ꯉꯁꯤꯁꯦ ꯁꯟꯁꯤꯡ ꯑꯁꯦ ꯁꯖꯤꯛ ꯄꯤꯖꯕ ꯄꯨꯊꯣꯛꯄꯤꯔꯔꯣꯏꯒꯦ ꯍꯥꯏꯕꯅꯤ꯫ ꯑꯗ ꯑꯩꯅ ꯌꯥꯅꯤ ꯍꯥꯏꯗꯅ ꯇꯧꯕꯅꯤ꯫" "ꯍꯩꯃꯥ, ꯀꯔꯤꯒꯤ ꯌꯥꯕꯅꯣꯅꯦ? ꯑꯁꯨꯛ ꯀꯟꯅ ꯉꯝꯗ꯭ꯔꯒꯕꯣ? "ꯌꯦꯡꯉꯨꯍꯣꯏ, ꯑꯩ ꯂꯥꯛꯏꯉꯩꯁꯤꯗ ꯑꯃꯥꯏꯕ ꯑꯃ ꯀꯧꯕꯤꯔꯝꯒꯦ꯫ ꯅꯈꯣꯏꯅ ꯃꯥꯅ ꯆꯥꯇꯪ ꯂꯩ ꯍꯥꯏꯅ ꯄꯨꯛꯅꯤꯡ ꯄꯤꯛꯊꯒꯅꯨ꯫ ꯑꯩꯈꯣꯏ ꯈꯨꯜꯁꯤꯒꯤ ꯃꯤꯑꯣꯏꯁꯤꯡ ꯑꯁꯨꯛ ꯌꯥꯝ ꯂꯩꯔꯤꯕ ꯑꯁꯤꯗꯤ꯫ ꯄꯣꯊꯥꯔꯝꯃꯨ, ꯄꯣꯊꯥꯔꯝꯃꯨ꯫ ꯑꯩ ꯑꯃꯥꯏꯕ ꯀꯧꯔꯨꯈꯤꯒꯦ꯫" "ꯐꯅꯤ ꯇꯥꯗ꯫" ꯑꯁꯤ ꯍꯥꯏꯔꯗꯨꯅ ꯀꯦꯇꯨꯀꯤ ꯑꯃꯨꯛ ꯍꯤꯞꯊꯔꯝꯃꯤ꯫ ꯁꯅꯔꯤꯛ ꯃꯥꯒꯤ ꯁꯟꯁꯤꯡ ꯑꯗꯨ ꯁꯪꯒꯣꯜꯗ ꯄꯨꯜꯂꯝꯂꯒ ꯃꯃꯥꯒꯤ ꯃꯅꯥꯛꯇ ꯆꯪꯂꯛꯂꯝꯃꯤ꯫ "ꯏꯃꯥ, ꯏꯃꯥ, ꯃꯥꯃ ꯇꯣꯃꯥꯜꯗꯤ ꯆꯠꯈ꯭ꯔꯕꯣ?" "ꯎꯝ, ꯑꯩ ꯍꯛꯆꯥꯡ ꯉꯝꯗꯕꯁꯤꯗ ꯑꯃꯥꯏꯕ ꯑꯃ ꯀꯧꯔꯨꯒꯦ ꯍꯥꯏꯔꯝꯂꯒ ꯆꯠꯈ꯭ꯔꯦ꯫" "ꯑꯗꯨ ꯏꯃꯥ, ꯑꯩ ꯀꯩꯗꯧꯔꯛꯎꯒꯦ? ꯏꯁꯤꯡ ꯈꯔ ꯁꯥꯍꯜꯂꯧꯔꯦ ꯏꯃꯥ?" "ꯌꯥꯔꯅꯤꯗ, ꯏꯃꯥ ꯀꯩꯁꯨ ꯇꯧꯔꯣꯏ꯫ ꯏꯁꯥꯁꯦ ꯈꯔ ꯏꯪꯊꯝ ꯆꯟꯕꯈꯛꯅꯤ꯫" "ꯑꯁ, ꯑꯩ ꯏꯁꯤꯡ ꯁꯥꯍꯜꯂꯛꯀꯦꯁꯦ꯫ ꯑꯩ ꯏꯃꯥꯅ ꯍꯛꯆꯥꯡ ꯉꯝꯗꯅ ꯂꯩꯕꯁꯦ ꯑꯩ ꯏꯁꯥꯁꯦ ꯇꯧꯐꯝ ꯑꯃ ꯈꯪꯗ꯭ꯔꯦꯕ꯫ ꯏꯃꯥ, ꯅꯪꯕꯨ ꯐꯔꯣꯕ? ꯆꯥꯛꯁꯨ ꯐꯖꯅ ꯆꯥꯔꯛꯇꯕ ꯀꯨꯏꯔꯦ꯫ ꯁꯨꯃꯥꯏꯅ ꯁꯨꯝ ꯇꯧꯔꯒ ꯂꯩꯔꯗꯤ ꯍꯛꯆꯥꯡꯁꯦ ꯁꯨꯝ ꯁꯨꯝ ꯁꯣꯟꯖꯤꯜꯂꯛꯄ ꯇꯥꯔꯤꯕ꯫ ꯏꯃꯥ, ꯑꯩꯒꯤꯗꯤ ꯏꯃꯥ ꯈꯛꯇꯅꯤ꯫ ꯏꯃꯥꯅ ꯍꯛꯆꯥꯡ ꯉꯝꯗ꯭ꯔꯕꯗꯤ ꯑꯩꯁꯨ ꯋꯥꯈꯜꯁꯦ ꯌꯥꯝꯅ ꯄꯤꯛꯁꯤꯜꯂꯦꯕ꯫" ꯁꯅꯔꯤꯛ ꯃꯄꯨꯛꯅꯤꯡ ꯅꯨꯡꯁꯤꯔꯛꯂꯝꯃꯤ꯫ "ꯍꯥꯏ, ꯑꯉꯥꯎꯕꯤꯁꯤꯗꯤ꯫ ꯏꯃꯥ ꯀꯔꯤꯁꯨ ꯇꯧꯔꯣꯏꯅꯦ ꯅꯪꯕꯣ꯫ ꯆꯠꯂꯣ, ꯆꯠꯂꯣ, ꯅꯊꯧ ꯇꯧꯖꯔꯨꯔꯣ꯫" ꯁꯅꯔꯤꯛ ꯃꯃꯥꯕꯨ ꯅꯨꯡꯁꯤꯅ ꯌꯦꯡꯂꯝꯂꯒ ꯃꯃꯥꯒꯤ ꯏꯁꯤꯡ ꯁꯥꯍꯟꯕ ꯆꯪꯈꯤꯔꯝꯃꯤ꯫ ꯃꯃꯥꯕꯨ ꯀꯔꯥꯏꯗ ꯀꯔꯤ ꯁꯣꯏꯈꯤꯒꯗꯒꯦ ꯍꯥꯏꯗꯨꯅ ꯀꯨꯞꯅ ꯁꯦꯟꯅꯕꯤꯔꯝꯃꯤ꯫ ꯑꯗꯨꯕꯨ ꯑꯃꯥꯏꯕ ꯀꯌꯥꯅ ꯀꯦꯇꯨꯀꯤꯕꯨ ꯂꯥꯌꯦꯡꯂꯕꯁꯨ ꯐꯒꯠꯄ ꯉꯝꯂꯝꯗꯦ꯫ ꯅꯣꯡꯃ ꯅꯣꯡꯃꯒꯤ ꯀꯦꯇꯨꯀꯤꯒꯤ ꯍꯛꯆꯥꯡ ꯁꯣꯟꯊꯔꯛꯄ ꯍꯧꯔꯛꯂꯝꯃꯤ꯫ ꯁꯅꯔꯤꯛ ꯃꯃꯥꯕꯨ ꯁꯦꯟꯅꯒꯗ꯭ꯔꯥ, ꯃꯍꯥꯛꯀꯤ ꯁꯟꯁꯤꯡ ꯑꯗꯨꯒꯤ ꯁꯖꯤꯛꯁꯤꯡꯕꯨ ꯄꯤꯖꯒꯗ꯭ꯔꯥ ꯑꯃꯗꯤ ꯁꯪꯒꯣꯝ ꯁꯨꯝꯗꯨꯅ ꯌꯣꯟꯒꯗ꯭ꯔꯥ, ꯃꯊꯟꯇ ꯀꯣꯏꯆꯦꯟ ꯆꯦꯟꯗꯨꯅ ꯍꯣꯠꯅꯖꯔꯝꯃꯤ꯫ ꯍꯤꯡꯈꯣꯜꯒꯤ ꯃꯅꯥ ꯃꯁꯤꯡꯁꯤꯡꯁꯨ ꯐꯖꯅ ꯃꯍꯩ ꯃꯔꯣꯡ ꯌꯥꯟꯕ ꯉꯝꯂꯝꯗꯦ꯫ ꯈꯨꯜ ꯑꯗꯨꯒꯤ ꯃꯤꯑꯣꯏꯁꯤꯡꯅꯁꯨ ꯃꯈꯣꯏꯒꯤ ꯏꯃꯨꯡꯒꯤ ꯑꯋꯥꯕꯗꯨ ꯌꯦꯡꯕ ꯉꯝꯅꯔꯝꯗꯦ ꯑꯃꯗꯤ ꯏꯟꯈꯠꯂꯛꯂꯤꯕ ꯇꯊꯣꯠ ꯇꯊꯣꯠ ꯇꯅꯥꯟ ꯇꯅꯥꯟ ꯂꯩꯖꯒꯗꯕ ꯁꯅꯔꯤꯛꯄꯨꯁꯨ ꯃꯃꯥꯒꯤ ꯈꯟꯕꯗ ꯃꯊꯥ ꯁꯥꯔꯝꯃꯤ꯫ ꯈꯨꯜꯒꯤ ꯃꯤꯑꯣꯏ ꯀꯌꯥꯅ ꯅꯨꯡꯇꯤ ꯅꯨꯃꯤꯠ ꯈꯨꯗꯤꯡꯒꯤ ꯑꯃ ꯅꯠꯇ꯭ꯔꯒ ꯑꯃꯅ ꯑꯅꯥꯕ ꯍꯪꯕ ꯑꯃꯗꯤ ꯁꯦꯕꯥ ꯐꯥꯎꯕ ꯇꯧꯕ ꯂꯥꯛꯅꯔꯝꯃꯤ꯫ ꯁꯥꯟꯇꯤꯅ, "ꯍꯥꯏ, ꯊꯔꯣ, ꯅꯪꯕꯨ ꯂꯣꯏꯗ꯭ꯔꯤꯕꯔꯣ? ꯂꯥꯛꯑꯣꯅꯦ꯫ ꯅꯇꯥ ꯁꯅꯔꯤꯛꯇꯣ ꯋꯥꯔꯝꯃꯅꯤꯅꯦ꯫ ꯉꯔꯥꯡꯁꯨ ꯏꯆꯦ ꯀꯦꯇꯨꯀꯤꯗꯣ ꯃꯁꯥꯗꯣ ꯑꯅꯥꯕ ꯈꯪꯍꯦꯟ ꯍꯦꯟꯖꯤꯜꯍꯧꯕꯅꯤꯅꯦ꯫" ꯊꯔꯣꯅ, "ꯏꯃꯥ, ꯂꯥꯛꯑꯦ, ꯂꯥꯛꯑꯦ꯫ ꯑꯁꯤ ꯍꯥꯏꯔꯗꯨꯅ ꯊꯔꯣ ꯑꯃꯗꯤ ꯁꯥꯟꯇꯤ ꯃꯃꯥ ꯃꯆꯥꯗꯨ ꯀꯦꯇꯨꯀꯤꯒꯤ ꯃꯅꯥꯛ ꯇꯝꯅ ꯂꯥꯛꯂꯝꯃꯤ꯫ ꯊꯪꯅꯕ ꯈꯨꯜ ꯑꯗꯨꯒꯤ ꯍꯨꯔꯥꯟꯕ ꯑꯗꯨ ꯄꯥꯎ ꯄꯨꯝꯕ ꯇꯥꯔꯤꯕꯅꯤ꯫ ꯃꯍꯥꯛꯇꯤ ꯇꯥꯟꯖꯥ ꯉꯥꯏꯗꯨꯅ ꯍꯨꯔꯥꯟꯕ ꯆꯪꯒꯦ ꯈꯜꯂꯤꯕꯅꯤ꯫ ꯁꯥꯟꯇꯤꯅ, "ꯏꯆꯦ, ꯏꯆꯦ ꯀꯦꯇꯨꯀꯤ, ꯍꯛꯆꯥꯡꯁꯦ ꯌꯥꯝꯅ ꯉꯝꯁꯤꯜꯂꯛꯇ꯭ꯔꯕ ꯃꯥꯜꯂꯦ꯫ ꯑꯩ ꯑꯃꯥꯏꯕ ꯑꯃꯠꯇ ꯀꯧꯔꯨꯒꯦ꯫ ꯈꯨꯜꯒꯤ ꯑꯍꯜ ꯈꯔꯁꯨ ꯂꯥꯛꯂꯅꯤ ꯍꯥꯏꯔꯛꯄꯅꯤ꯫ ꯑꯩꯒ ꯂꯝꯕꯤꯗ ꯊꯦꯡꯅꯔꯛꯏ꯫ ꯍꯥꯏ, ꯊꯔꯣ, ꯁꯅꯔꯤ, ꯅꯕꯥꯅꯤꯒꯤ ꯃꯅꯨꯡꯗ ꯑꯃꯅꯅꯦ ꯏꯆꯦꯒꯤ ꯃꯅꯥꯛꯇ ꯂꯩꯍꯧꯔꯣ ꯂꯥꯛꯑꯣ꯫ ꯑꯃꯅ ꯀꯔꯤ ꯀꯔꯤꯅꯣ ꯆꯥꯕ ꯌꯥꯕ ꯈꯔ ꯂꯥꯡꯉꯨ꯫ ꯑꯩ ꯑꯃꯥꯏꯕ ꯑꯃꯠꯇ ꯀꯧꯔꯨꯈꯤꯒꯦ꯫" ꯀꯦꯇꯨꯀꯤ ꯌꯥꯝꯅ ꯋꯥꯅ ꯈꯨꯝꯂꯛꯂꯝꯃꯤ꯫ "ꯁꯥꯟꯇꯤ, ꯑꯩ ꯀꯩꯁꯨ ꯇꯧꯔꯣꯏꯌꯦ꯫ ꯅꯈꯣꯏꯅ ꯄꯪꯄꯥꯗ ꯄꯥꯈꯠꯂꯦ꯫ ꯑꯩ ꯍꯛꯆꯥꯡ ꯀꯩꯁꯨ ꯇꯧꯔꯣꯏꯌꯦ꯫ ꯅꯣꯏꯁꯨ ꯄꯪꯋꯥ ꯋꯥꯕꯤꯔꯦ꯫ ꯀꯔꯤꯅ ꯂꯃꯟ ꯁꯤꯡꯒꯅꯤ ꯈꯪꯗ꯭ꯔꯦ ꯏꯆꯦꯅ꯫" "ꯏꯆꯦ, ꯀꯔꯤꯒꯤ ꯂꯃꯟꯅꯣ? ꯃꯁꯤꯗꯤ ꯑꯃꯅ ꯑꯃꯒꯤ ꯃꯇꯦꯡ ꯄꯥꯡꯅꯕꯅꯤ꯫ ꯋꯥꯈꯜ ꯅꯨꯡꯉꯥꯏꯅ ꯂꯩꯊꯣꯛꯎ ꯏꯆꯦ꯫" "ꯁꯥꯟꯇꯤ, ꯑꯩ ꯍꯧꯖꯤꯛꯇꯤ ꯑꯩ ꯏꯁꯥꯒꯤ ꯑꯣꯏꯕ ꯀꯔꯤꯃꯠꯇ ꯈꯟꯗ꯭ꯔꯦ꯫ ꯑꯩꯅ ꯋꯥꯔꯤꯕꯗꯤ ꯑꯩꯒꯤ ꯏꯆꯥ ꯁꯅꯔꯤꯛ ꯑꯁꯤ ꯍꯌꯦꯡ ꯑꯩꯅ ꯂꯩꯈꯤꯗ꯭ꯔꯕ ꯃꯇꯝꯗ ꯃꯥꯕꯨ ꯀꯅꯥꯅ ꯌꯦꯡꯁꯤꯟꯕꯤꯍꯧꯒꯅꯤ? ꯃꯁꯤꯇꯅꯤ ꯑꯩꯅ ꯋꯥꯔꯤꯕꯁꯦ꯫" "ꯑꯁ, ꯍꯥꯏ ꯍꯩꯗꯤ ꯍꯥꯏꯔꯒꯦ ꯏꯆꯦꯁꯤꯃ꯫ ꯌꯥꯔꯦꯁꯦ, ꯋꯥꯔꯅꯤ, ꯄꯣꯊꯥꯅꯕ ꯇꯧꯔꯣ꯫ ꯑꯩ ꯑꯃꯥꯏꯕ ꯑꯃꯇ ꯀꯧꯔꯨꯈꯤꯒꯦ꯫ ꯍꯥꯏ, ꯅꯈꯣꯏꯕꯨ ꯂꯥꯛꯑꯣꯅꯦ꯫" ꯊꯔꯣꯅ, "ꯍꯣꯏ ꯏꯃꯥ, ꯂꯥꯛꯑꯦ꯫" ꯑꯁꯤ ꯍꯥꯏꯔꯗꯨꯅ ꯑꯃꯥꯏꯕ ꯂꯥꯛꯄ ꯉꯥꯏꯅꯔꯝꯃꯤ꯫ ꯈꯨꯜ ꯑꯗꯨꯒꯤ ꯃꯤ ꯑꯌꯥꯝꯕꯅ ꯀꯦꯇꯨꯀꯤ ꯅꯥꯕ ꯍꯦꯟꯖꯤꯜꯂꯦ ꯇꯥꯕꯗ ꯃꯍꯩ ꯃꯍꯩ ꯂꯥꯛꯅꯔꯝꯃꯤ꯫ ꯀꯦꯇꯨꯀꯤ ꯌꯥꯝꯅ ꯋꯥꯅ ꯑꯃꯥꯏꯕꯕꯨ ꯉꯥꯏꯔꯝꯃꯤ꯫ ꯑꯗꯨꯕꯨ ꯅꯣꯡꯗꯝꯕ ꯃꯥꯅ ꯇꯥꯏꯕꯪ ꯃꯤꯑꯣꯏꯕꯒꯤ ꯃꯔꯛꯇ ꯂꯩꯔꯅꯨ ꯇꯝꯂꯝꯕꯅ ꯑꯃꯥꯏꯕꯗꯨ ꯌꯧꯔꯛꯇ꯭ꯔꯤꯉꯩꯗ ꯀꯦꯇꯨꯀꯤꯒꯤ ꯄꯨꯟꯁꯤ ꯂꯣꯏꯈꯤꯔꯝꯃꯤ꯫ ꯈꯨꯜꯒꯤ ꯃꯤꯌꯥꯝ ꯄꯨꯝꯕ ꯑꯗꯨꯛꯀꯤ ꯃꯇꯤꯛ ꯅꯨꯡꯉꯥꯏꯔꯝꯗꯦ꯫ ꯃꯤꯌꯥꯝ ꯑꯗꯨ ꯀꯞꯄ ꯂꯥꯎꯕ ꯇꯧꯔꯝꯃꯤ꯫ ꯁꯅꯔꯤꯛ ꯋꯥꯈꯜꯅ ꯆꯥꯒꯅꯤ ꯊꯛꯀꯅꯤ ꯈꯪꯈꯤꯗ꯭ꯔꯦ꯫ ꯃꯍꯥꯛꯀꯤ ꯃꯌꯨꯝ ꯑꯃꯗꯤ ꯁꯟꯁꯤꯡ ꯌꯦꯡꯁꯤꯟꯈꯤꯗ꯭ꯔꯦ꯫ ꯄꯥꯎ ꯑꯁꯤ ꯂꯨꯝꯗꯨꯅ ꯂꯩꯔꯤꯕ ꯍꯨꯔꯥꯟꯕ ꯑꯗꯨꯅ ꯂꯣꯏꯅꯃꯛ ꯇꯥꯔꯝꯃꯤ꯫ ꯅꯣꯡꯃꯒꯤ ꯅꯨꯃꯤꯠ ꯑꯃꯗꯅꯤ꯫ ꯑꯍꯜꯗꯨꯅ, "ꯍꯥꯏꯁ, ꯉꯁꯤꯗꯤ ꯑꯩ ꯅꯨꯄꯤ ꯃꯆꯥꯗꯨꯒꯤ ꯃꯌꯨꯝꯗ ꯆꯠꯇꯨꯅ ꯃꯥꯒꯤ ꯂꯩꯔꯤꯕ ꯁꯟꯁꯤꯡꯗꯨ ꯍꯦꯛꯇ ꯍꯨꯔꯥꯜꯂꯨꯔꯒꯦ꯫ ꯑꯗꯨ ꯑꯣꯏꯔꯕꯗꯤ ꯑꯩ ꯅꯨꯡꯉꯥꯏꯅ ꯍꯤꯡꯂꯅꯤ꯫" ꯑꯁꯨꯝꯅ ꯈꯜꯂꯗꯨꯅ ꯂꯣꯟꯅ ꯀꯅꯥꯁꯨ ꯎꯗꯅꯕ ꯍꯥꯏꯗꯨꯅ ꯅꯨꯃꯤꯗꯥꯡꯒꯤ ꯃꯇꯝꯗ ꯁꯅꯔꯤꯛꯀꯤ ꯈꯨꯜ ꯇꯝꯅ ꯆꯪꯂꯛꯂꯝꯃꯤ꯫ ꯃꯇꯝꯗꯣ ꯑꯍꯤꯡ ꯅꯣꯡꯌꯥꯏ ꯑꯣꯏꯕꯅ ꯀꯅꯥꯁꯨ ꯈꯪꯂꯝꯗꯦ꯫ ꯑꯍꯜꯗꯨꯅ, "ꯑꯩꯁꯦ ꯂꯥꯏꯕꯛꯇꯤ ꯑꯣꯟꯊꯣꯛꯅ ꯐꯕꯖꯥꯠꯅꯤ꯫ ꯁꯟꯁꯤꯡ ꯑꯁꯤ ꯉꯁꯤꯗꯒꯤꯗꯤ ꯑꯩꯒꯤ ꯉꯥꯛꯇ ꯑꯣꯏꯗꯧꯔꯕ꯫ ꯀꯔꯤ? ꯅꯨꯄꯤ ꯃꯆꯥꯗꯨꯅ ꯍꯥꯏꯕꯗꯨꯕꯨ ꯃꯥꯒꯤ ꯁꯟꯁꯤꯡ ꯑꯁꯤ ꯃꯕꯨꯛ ꯃꯄꯥꯎ ꯌꯥꯝꯅ ꯐꯩ ꯍꯥꯏꯕ, ꯑꯗꯨꯒ ꯌꯥꯝꯅꯁꯨ ꯇꯦ ꯍꯥꯏꯕ꯫ ꯐꯔꯦ, ꯉꯁꯤꯗꯤ ꯂꯥꯏꯅ ꯄꯤꯕ ꯍꯥꯏꯕꯗꯨꯅꯤ꯫" ꯑꯁꯤ ꯍꯥꯏꯔꯗꯨꯅ ꯍꯤꯞꯇꯨꯅ ꯂꯩꯔꯝꯕ ꯁꯟꯁꯤꯡ ꯑꯗꯨ ꯏꯇꯦ ꯇꯦꯔꯗꯨꯅ ꯑꯍꯜꯗꯨꯅ ꯍꯣꯏꯗꯨꯅ ꯄꯨꯕꯗ ꯀꯔꯤꯁꯨ ꯈꯣꯡꯂꯝꯗꯦ꯫ ꯈꯨꯜ ꯑꯗꯨꯒꯤ ꯃꯤꯌꯥꯝꯁꯤꯡ ꯑꯗꯨꯁꯨ ꯍꯥꯟꯅꯒꯨꯝ ꯍꯨꯔꯥꯟꯕ ꯆꯪꯂꯛꯀꯅꯤ ꯍꯥꯏꯕ ꯈꯟꯅꯗꯅ ꯅꯨꯡꯉꯥꯏꯅ ꯇꯨꯝꯗꯨꯅ ꯂꯩꯅꯔꯝꯃꯤ꯫ ꯑꯗꯨꯕꯨ ꯁꯅꯔꯤꯛꯇꯤ ꯃꯄꯥꯟꯗ ꯃꯃꯥꯕꯨ ꯅꯤꯡꯁꯤꯡꯗꯨꯅ ꯀꯞꯇꯨꯅ ꯂꯩꯔꯝꯃꯤ ꯑꯃꯗꯤ ꯃꯥꯒꯤ ꯅꯨꯡꯁꯤꯔꯕ ꯁꯟꯁꯤꯡ ꯑꯗꯨꯒꯤ ꯃꯅꯥꯛꯇ ꯆꯪꯂꯛꯂꯝꯃꯤ꯫ ꯑꯗꯨꯕꯨ ꯁꯟꯁꯤꯡ ꯑꯗꯨꯗꯤ ꯑꯃꯠꯇ ꯂꯩꯔꯝꯗ꯭ꯔꯦ꯫ ꯃꯇꯧ ꯑꯗꯨ ꯎꯕꯗ ꯌꯥꯝꯅ ꯄꯥꯈꯠꯂꯗꯨꯅ, "ꯂꯩꯀꯥꯏ ꯂꯩꯀꯥꯏ ꯀꯅꯥ ꯀꯅꯥ ꯂꯩꯒꯦ? ꯑꯩꯒꯤ ꯁꯟꯁꯤꯡ ꯂꯩꯔꯝꯗ꯭ꯔꯦ! ꯑꯩꯒꯤ ꯁꯟꯁꯤꯡ ꯂꯩꯔꯝꯗ꯭ꯔꯦ!" ꯈꯨꯜ ꯑꯗꯨꯒꯤ ꯃꯤꯌꯥꯝ ꯑꯗꯨ ꯇꯨꯝꯂꯝꯕꯗꯒꯤ ꯁꯅꯔꯤꯛꯅ ꯂꯥꯎꯕ ꯃꯈꯣꯜ ꯑꯗꯨ ꯇꯥꯕꯗ ꯆꯦꯟꯊꯣꯛꯅꯔꯛꯂꯝꯃꯤ ꯑꯃꯗꯤ ꯂꯝꯕꯤ ꯇꯪꯈꯥꯏ ꯆꯠꯂꯛꯄꯗ ꯑꯍꯜ ꯍꯨꯔꯥꯟꯕ ꯑꯗꯨꯅ ꯁꯟ ꯃꯌꯥꯝ ꯑꯗꯨ ꯍꯣꯏꯗꯨꯅ ꯄꯨꯔꯤꯕꯗꯨ ꯊꯦꯡꯅꯔꯝꯃꯤ꯫ ꯅꯨꯄꯤ ꯑꯃꯅ, "ꯃꯌꯥꯝ, ꯃꯌꯥꯝ, ꯍꯨꯔꯥꯟꯕ ꯂꯩꯔꯦ, ꯍꯨꯔꯥꯟꯕ ꯂꯩꯔꯦ, ꯂꯥꯛꯑꯣ ꯃꯌꯥꯝ!" ꯃꯌꯥꯝ ꯑꯗꯨ ꯅꯨꯄꯤꯗꯨꯅ ꯂꯥꯎꯔꯤꯕ ꯃꯥꯏꯀꯩ ꯑꯗꯣꯝꯗ ꯆꯦꯟꯁꯤꯟꯅꯔꯛꯂꯝꯃꯤ꯫ ꯁꯅꯔꯤꯛꯁꯨ ꯆꯦꯜꯂꯛꯂꯝꯃꯤ꯫ ꯅꯨꯄꯤ ꯑꯃꯅ, "ꯃꯁꯤꯗꯤ ꯑꯍꯜꯅꯤꯅ, ꯀꯌꯥꯗꯅꯣꯗ ꯌꯦꯡꯉꯨꯅꯦꯍꯦ꯫ ꯑꯁꯨꯛ ꯑꯍꯜ ꯑꯣꯏꯔꯕ ꯃꯍꯥꯛꯅ ꯋꯥꯈꯜ ꯇꯥꯅ ꯃꯌꯨꯝꯗ ꯅꯁꯨ ꯅꯆꯥ ꯁꯦꯟꯅꯗꯨꯅ ꯂꯩꯒꯦꯗꯤ ꯍꯥꯏꯗꯗꯨꯅ ꯀꯌꯥꯗꯅꯣꯅꯦꯍꯦ?" ꯑꯍꯜ ꯑꯗꯨꯅ, "ꯃꯌꯥꯝ ꯑꯩꯕꯨ ꯐꯨꯕꯤꯒꯅꯨ, ꯑꯩꯕꯨ ꯐꯨꯕꯤꯒꯅꯨ꯫ ꯑꯩ ꯇꯁꯦꯡꯅ ꯁꯟꯁꯤꯡ ꯑꯁꯦ ꯍꯨꯔꯥꯟꯕ ꯂꯥꯛꯄ ꯅꯠꯆꯗꯦ꯫" ꯅꯨꯄꯤ ꯑꯃꯅ, "ꯁꯟꯁꯤꯡ ꯑꯁꯤ ꯍꯨꯔꯥꯟꯕ ꯂꯥꯛꯄ ꯅꯠꯇ꯭ꯔꯗꯤ ꯁꯟꯁꯤꯡ ꯑꯁꯤ ꯍꯣꯏꯗꯨꯅ ꯄꯨꯔꯒ ꯆꯠꯂꯤꯕꯁꯤꯅ ꯀꯗꯥꯏꯗꯅꯣ, ꯍꯥ? ꯑꯍꯟꯁꯨ ꯐꯅ ꯑꯣꯏꯔꯦ, ꯋꯥ ꯌꯥꯝꯅ ꯉꯥꯡꯅꯤꯡꯗꯦ꯫" ꯅꯨꯄꯥ ꯑꯃꯅ, "ꯃꯁꯦ, ꯃꯁꯤꯒꯤ ꯍꯨꯔꯥꯟꯕꯁꯦ ꯑꯍꯜ ꯑꯣꯏꯖꯔꯕꯁꯨ ꯃꯤꯅꯨꯡꯁꯤ ꯎꯠꯂꯣꯏꯗꯕꯅꯤ꯫ ꯃꯥꯅꯅꯤ ꯍꯥꯟꯅꯁꯨ ꯁꯅꯔꯤꯛꯀꯤ ꯄꯣꯠꯆꯩ ꯍꯨꯔꯥꯟꯈꯤꯕꯗꯣ꯫ ꯃꯥꯒꯤ ꯍꯥꯛꯇꯛꯇ ꯏꯅꯦ ꯀꯦꯇꯨꯀꯤꯁꯨ ꯐꯠꯇ꯭ꯔꯕ ꯃꯍꯥꯛꯅ ꯄꯣꯠꯆꯩ ꯍꯨꯔꯥꯟꯈꯤꯕꯗꯒꯤ ꯋꯥꯈꯜ ꯂꯩꯅꯥꯅ ꯅꯥꯗꯨꯅ ꯁꯤꯈꯤꯕꯅꯤ꯫ ꯃꯁꯤꯗ ꯍꯥꯠꯂꯁꯤ ꯃꯌꯥꯝ!" ꯃꯌꯥꯝ ꯑꯗꯨ ꯍꯧ ꯍꯧ ꯇꯧꯗꯨꯅ ꯍꯨꯔꯥꯟꯕ ꯑꯗꯨꯗ ꯑꯣꯝꯁꯤꯜꯂꯝꯃꯤ꯫ ꯑꯗꯨꯒ ꯍꯨꯔꯥꯟꯕ ꯑꯗꯨ ꯅꯍꯥ ꯅꯨꯄꯥ ꯈꯔ ꯇꯧꯔꯒ ꯇꯞ ꯇꯥꯕ ꯃꯈꯩ ꯐꯨꯗꯔꯝꯃꯤ꯫ ꯑꯍꯜꯗꯨꯅ, "ꯏꯆꯥꯁꯥ, ꯏꯆꯥꯁꯥ, ꯑꯩꯗꯗꯤ ꯍꯥꯠꯄꯤꯒꯅꯨ꯫ ꯑꯩ ꯃꯇꯨꯡꯗ ꯑꯁꯤꯒꯨꯝꯕ ꯐꯠꯇꯕ ꯊꯕꯛꯁꯤꯡꯁꯦ ꯑꯃꯨꯛ ꯍꯟꯅ ꯇꯧꯖꯔꯔꯣꯏ꯫ ꯑꯩꯒꯤ ꯊꯋꯥꯏꯗꯗꯤ ꯀꯟꯕꯤꯌꯨ, ꯃꯥ꯫" ꯅꯨꯄꯥ ꯑꯃꯅ, "ꯀꯔꯤ? ꯊꯋꯥꯏ ꯀꯟꯕꯤꯌꯨ ꯀꯥꯏꯅ? ꯅꯪꯁꯦ ꯅꯍꯥꯟ ꯃꯈꯩ ꯈꯨꯜꯁꯤꯗ ꯑꯃꯨꯛ ꯆꯪꯂꯛꯄ ꯉꯥꯏꯔꯤꯕꯅꯤꯅꯦ꯫ ꯁꯤꯡꯗꯨꯅ ꯂꯩꯔꯛꯂꯤꯕꯁꯦ ꯀꯨꯏꯔꯕꯅꯤ꯫" ꯅꯨꯄꯥ ꯑꯃꯅ ꯑꯃꯨꯛ, "ꯃꯥꯅꯤ꯫ ꯑꯗꯨꯛ ꯑꯍꯜ ꯑꯣꯏꯔꯕ ꯅꯪꯅꯁꯨ ꯍꯨꯔꯥꯟꯕꯒꯤ ꯊꯕꯛꯁꯤ ꯇꯧꯔꯤꯅꯦꯕ꯫ ꯍꯌꯦꯡ ꯁꯤꯕꯗ ꯄꯨꯒꯦ ꯍꯥꯏꯕ꯭ꯔꯣ?" "ꯑꯩ ꯂꯥꯟꯖꯔꯦ, ꯑꯩ ꯂꯥꯟꯖꯔꯦ꯫ ꯑꯩ ꯃꯁꯤꯒꯤ ꯊꯕꯛꯁꯦ ꯑꯃꯨꯛ ꯍꯟꯅ ꯇꯧꯖꯔꯔꯣꯏ꯫ ꯑꯩ ꯅꯈꯣꯏꯒꯤ ꯅꯈꯣꯡ ꯄꯥꯏꯗꯨꯅ ꯈꯨꯔꯨꯝꯖꯔꯤ꯫" ꯃꯤꯅꯨꯡꯁꯤ ꯂꯩꯕ ꯅꯍꯥ ꯉꯥꯛꯇꯅꯤ꯫ ꯃꯤꯅꯨꯡꯁꯤ ꯂꯩꯕ, ꯃꯤꯒꯤ ꯑꯋꯥꯕ ꯎꯕ ꯌꯥꯗꯕ ꯈꯨꯜꯗꯒꯤ ꯍꯧꯔꯛꯄꯅ ꯑꯍꯜ ꯑꯗꯨꯒꯤ ꯃꯇꯧ ꯑꯗꯨ ꯐꯅ ꯂꯥꯜꯂꯕꯁꯨ ꯅꯨꯡꯉꯥꯏꯇꯕ ꯄꯣꯛꯂꯝꯃꯤ꯫ ꯑꯗꯨꯅ ꯃꯈꯣꯏꯅ ꯑꯃꯨꯛ ꯍꯟꯅ ꯇꯧꯗꯅꯕ ꯍꯥꯏꯔꯗꯨꯅ ꯏꯔꯦꯟꯖꯅ ꯊꯥꯗꯣꯛꯄꯤꯈꯤꯔꯝꯃꯤ꯫ ꯍꯨꯔꯥꯟꯕꯗꯨ ꯑꯃꯨꯛ ꯍꯟꯅ ꯈꯨꯜ ꯑꯗꯨꯗ ꯆꯪꯂꯛꯈꯤꯔꯝꯗꯦ꯫ ꯃꯁꯤꯒꯤ ꯃꯇꯨꯡ ꯈꯨꯜ ꯑꯗꯨꯒꯤ ꯑꯍꯜꯁꯤꯡ ꯑꯗꯨ ꯋꯥ ꯈꯟꯅꯔꯝꯃꯤ꯫ ꯑꯍꯜ ꯑꯃꯅ, "ꯃꯌꯥꯝ, ꯑꯩꯅ ꯉꯁꯤ ꯍꯧꯗꯣꯛꯆꯒꯗꯧꯔꯤꯕ ꯋꯥꯐꯝ ꯑꯁꯦ ꯑꯩꯈꯣꯏ ꯁꯅꯥꯔꯤꯛꯀꯤꯅꯤ꯫ ꯃꯍꯥꯛ ꯑꯁꯤ ꯀꯅꯥ ꯂꯩꯇ꯭ꯔꯦ ꯍꯥꯏꯗꯨꯅ ꯃꯄꯨꯛꯅꯤꯡ ꯌꯥꯝꯅ ꯄꯤꯛꯁꯤꯟꯈ꯭ꯔꯦ꯫ ꯑꯗꯨꯅ ꯃꯅꯨꯡ ꯃꯇꯝꯁꯨ ꯆꯞ ꯆꯥꯔꯦ꯫ ꯑꯗꯨꯅ ꯑꯩꯈꯣꯏ ꯈꯨꯜ ꯑꯁꯤꯒꯤ ꯑꯩꯒꯤ ꯏꯆꯥꯅꯨꯄꯥꯒ ꯃꯕꯥꯅꯤꯁꯤ ꯍꯥꯟꯅꯗꯒꯤꯁꯨ ꯂꯣꯏꯅꯗꯨꯅ ꯂꯥꯛꯂꯤ꯫ ꯃꯥꯒꯁꯨ ꯄꯤꯛꯂꯤꯉꯩꯗꯒꯤ ꯂꯣꯏꯅꯗꯨꯅ ꯂꯥꯛꯆꯔꯕꯅꯤꯅ, ꯑꯩꯒꯤ ꯏꯆꯥꯅꯨꯄꯥ ꯄꯣꯏꯔꯩꯒ ꯂꯨꯍꯣꯡꯕꯤꯔꯒꯦ ꯍꯥꯏꯕꯁꯤꯗ ꯃꯌꯥꯝꯒꯤ ꯃꯣꯠ ꯑꯃꯨꯛꯇꯪ ꯍꯥꯏꯕꯤꯌꯨꯗꯣ꯫" ꯑꯍꯜ ꯅꯨꯄꯤ ꯑꯃꯅ, "ꯀꯔꯤꯁꯨ ꯀꯥꯏꯗꯦ, ꯏꯄꯜꯅ ꯇꯥꯛꯄꯤꯔꯤꯕꯁꯤꯁꯨ꯫ ꯑꯗꯨꯕꯨ ꯁꯅꯥꯔꯤꯛꯀꯤ ꯃꯐꯝꯗꯒꯤ ꯃꯥꯒꯤ ꯄꯨꯛꯅꯤꯡꯅꯁꯨ ꯅꯨꯡꯉꯥꯏꯖꯅꯕ ꯃꯥꯒꯤ ꯋꯥ ꯑꯃꯇꯪꯗꯤ ꯇꯥꯈꯤꯁꯤꯗꯣ꯫" ꯅꯨꯄꯤ ꯑꯃꯅ ꯑꯃꯨꯛ, "ꯍꯥꯏꯌꯣ, ꯍꯥꯏꯌꯣ, ꯏꯃꯧꯁꯤꯗꯤ꯫ ꯑꯗꯣ ꯇꯥꯗꯒꯤ ꯏꯆꯥ ꯄꯣꯏꯔꯩꯗꯨꯕꯨ ꯃꯅꯦꯒꯤꯗ ꯂꯩꯈꯤꯕꯗꯨꯕꯨ ꯀꯔꯝꯕ ꯀꯥꯟꯗ ꯍꯜꯂꯛꯀꯗꯧꯔꯤꯕꯅꯣ? ꯃꯈꯣꯏ ꯃꯁꯦꯜꯁꯨ ꯋꯥꯔꯤ ꯑꯃꯨꯛꯇꯪ ꯁꯥꯟꯅꯍꯜꯂꯕꯗꯤ ꯐꯒꯅꯤ ꯍꯥꯏꯅ ꯈꯟꯖꯩ꯫" "ꯑꯗꯨꯒꯤꯕꯨꯗꯤ ꯑꯩ ꯍꯌꯦꯡꯃꯛ ꯍꯦꯛꯇ ꯀꯧꯔꯒꯦ꯫ ꯏꯕꯦꯝꯃ ꯁꯅꯥꯔꯤꯛ, ꯀꯣꯏꯒꯅꯨ, ꯀꯣꯏꯒꯅꯨ꯫ ꯅꯪꯒꯤꯁꯨ ꯑꯅꯤꯡꯕꯗꯣ ꯍꯦꯛꯇ ꯍꯥꯏꯌꯨ꯫" ꯁꯅꯥꯔꯤꯛ ꯃꯆꯤ ꯑꯃꯗ ꯇꯨꯃꯤꯟꯅ ꯃꯌꯥꯝꯅ ꯉꯥꯡꯅꯔꯤꯕꯗꯨ ꯇꯥꯗꯨꯅ ꯂꯩꯔꯝꯃꯤ꯫ "ꯑꯩꯒꯤꯗꯤ ꯈꯨꯜꯒꯤ ꯑꯍꯜꯁꯤꯡꯅ ꯃꯁꯤꯅ ꯐꯒꯅꯤ ꯇꯥꯛꯄꯤꯕꯗꯣ ꯌꯥꯖꯔꯦ꯫ ꯍꯧꯖꯤꯛꯄꯨ ꯑꯩꯅ ꯀꯔꯤ ꯑꯍꯦꯟꯕ ꯄꯥꯝꯂꯨꯒꯅꯤ? ꯑꯩꯒꯤꯗꯤ ꯏꯃꯥꯁꯨ ꯄꯥꯕꯁꯨ ꯑꯃꯠꯇ ꯂꯩꯇ꯭ꯔꯦ꯫ ꯑꯗꯨꯅ ꯑꯩꯒꯤꯗꯤ ꯑꯍꯜꯁꯤꯡꯅ ꯁꯤꯟꯕꯤꯕꯁꯤꯅ ꯌꯥꯖꯔꯦ꯫" ꯅꯨꯄꯤ ꯑꯃꯅ, "ꯑꯗꯨꯅꯤꯗꯅ꯫ ꯐꯔꯦ, ꯐꯔꯦ, ꯅꯨꯡꯉꯥꯏꯔꯦ꯫ ꯑꯗꯨꯗꯤ ꯇꯥꯗ, ꯅꯨꯃꯤꯠ ꯑꯐꯕ ꯑꯃ ꯌꯦꯡꯂꯒ ꯃꯈꯣꯏꯒꯤ ꯂꯨꯍꯣꯡꯕ ꯑꯁꯦ ꯄꯥꯡꯊꯣꯛꯅꯕ ꯇꯧꯔꯁꯤ ꯍꯦꯛꯇ꯫" ꯃꯌꯥꯝ ꯑꯗꯨ ꯍꯔꯥꯎꯅꯔꯗꯨꯅ ꯍꯣꯏ ꯍꯣꯏ ꯍꯥꯏꯅꯔꯝꯃꯤ꯫ ꯃꯁꯤꯒꯤ ꯃꯇꯨꯡ ꯄꯣꯏꯔꯩꯁꯨ ꯃꯄꯥꯅ ꯀꯧꯔꯨꯔꯕ ꯃꯇꯨꯡꯗ ꯃꯍꯥꯛꯁꯨ ꯁꯅꯔꯤꯛꯄꯨ ꯎꯅꯤꯡꯃꯟꯈꯤꯗꯨꯅ ꯎꯅꯔꯝꯃꯤ ꯑꯃꯗꯤ ꯃꯍꯥꯛꯀꯤ ꯊꯃꯣꯏꯗ ꯃꯇꯝ ꯀꯨꯏꯅꯗꯒꯤ ꯁꯅꯔꯤꯛꯀꯤ ꯃꯃꯤ ꯆꯥꯎꯅ ꯇꯥꯔꯝꯕ ꯑꯗꯨꯁꯨ ꯃꯌꯥꯝꯅ ꯁꯤꯟꯕꯤꯕꯒ ꯅꯤꯡꯕ ꯊꯨꯡꯈꯤꯕꯅ ꯍꯔꯥꯎꯕꯅ ꯄꯟꯈꯩ ꯂꯩꯔꯝꯗꯦ꯫ ꯁꯅꯔꯤꯛꯀꯤ ꯃꯇꯧ ꯇꯨꯃꯤꯟ ꯇꯨꯃꯤꯟꯅ ꯂꯩꯕ ꯑꯗꯨꯁꯨ ꯄꯣꯏꯔꯩ ꯂꯥꯛꯄꯗꯒꯤꯗꯤ ꯈꯔ ꯃꯈꯩꯗꯤ ꯀꯣꯛꯍꯟꯕ ꯉꯝꯈꯤꯔꯝꯃꯤ꯫ ꯃꯁꯤꯒꯤ ꯃꯇꯨꯡ ꯏꯀꯨꯏ ꯀꯨꯏꯗꯅ ꯄꯣꯏꯔꯩ ꯑꯃꯗꯤ ꯁꯅꯔꯤꯛ ꯈꯨꯜꯒꯤ ꯃꯤꯌꯥꯝꯅ ꯂꯨꯍꯣꯡꯕꯤꯔꯝꯃꯤ꯫ ꯁꯅꯔꯤꯛ ꯌꯨꯝ ꯑꯃꯒꯤ ꯃꯧ ꯍꯥꯏꯕꯗꯨ ꯑꯣꯏꯔꯛꯄꯗꯒꯤ ꯃꯍꯥꯛꯄꯨ ꯂꯨꯅ ꯇꯧꯕꯤꯕ ꯃꯌꯥꯝ ꯑꯃꯗꯤ ꯋꯥꯈꯜ ꯅꯨꯡꯉꯥꯏꯅ ꯊꯝꯕꯤꯕꯅ ꯃꯍꯥꯛꯀꯤ ꯄꯨꯟꯁꯤꯗ ꯑꯅꯧꯕ ꯃꯉꯥꯜ ꯑꯃ ꯂꯥꯛꯈꯤꯔꯝꯃꯤ ꯑꯃꯗꯤ ꯅꯨꯡꯉꯥꯏ ꯌꯥꯏꯐꯅ ꯄꯥꯟꯕ ꯌꯨꯝꯕꯥꯟ ꯑꯣꯏꯈꯤꯔꯝꯃꯤ꯫